ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯋꯥꯔꯤꯁꯤꯗꯤ ꯃꯌꯥꯝꯗꯒꯤ ꯈꯤꯇꯪ ꯇꯣꯉꯥꯜꯂꯦ, ꯇꯥꯕꯗ ꯍꯦꯟꯅ ꯅꯨꯡꯉꯥꯏꯒꯅꯤ ꯍꯥꯏꯅ ꯈꯟꯖꯩ꯫ ꯅꯍꯥꯟꯈꯩꯗꯤ ꯅꯥꯀꯟ ꯅꯥꯝꯃ ꯀꯣ, ꯃꯤꯁꯛ ꯑꯃꯈꯛꯅ ꯋꯥꯔꯤ ꯊꯥꯕꯤꯔꯒ ꯑꯩꯅ ꯁꯤꯌꯔ ꯇꯧꯖꯕꯅꯤ, ꯑꯗꯨꯒ ꯉꯁꯤꯒꯤꯗꯤ ꯅꯥꯀꯟ ꯑꯅꯤꯃꯛꯇꯒꯤ ꯏꯕꯨꯡ ꯑꯃꯗꯤ ꯃꯥꯒꯤ ꯂꯣꯏꯅꯕꯤ ꯅꯝꯕꯦꯝꯃ ꯃꯣꯏꯕꯥꯅꯤꯒꯤ ꯄꯨꯟꯁꯤꯒꯤ ꯑꯣꯏꯕ ꯋꯥꯔꯤꯅꯤ, ꯑꯩ ꯃꯌꯥꯝꯗ ꯈꯤꯇꯪ ꯁꯤꯌꯔ ꯇꯧꯖꯔꯛꯀꯦ꯫ ꯍꯧꯖꯤꯛꯀꯤ ꯏꯕꯨꯡꯁꯦ ꯃꯥꯁꯦ 2018ꯗ, 18ꯒꯤ ꯂꯝꯇꯥ ꯊꯥꯗ ꯂꯨꯍꯣꯡꯉꯦ꯫ ꯂꯨꯍꯣꯡꯕꯅꯦꯅ ꯌꯥꯝꯅ ꯍꯔꯥꯎꯕ, ꯊꯃꯣꯏꯗ ꯃꯊꯨꯝ ꯃꯔꯥꯡꯒ ꯍꯧꯗꯅ, ꯂꯨꯍꯣꯡꯕ ꯍꯥꯏꯁꯦ ꯑꯩꯁꯦ ꯉꯁꯤꯗꯒꯤ ꯄꯥꯈꯪ ꯍꯥꯏꯗꯣꯛꯇꯣꯔꯕꯅꯤ ꯀꯥꯏꯅꯒ ꯏꯁꯥꯗ ꯌꯨꯝꯕꯥꯟ ꯂꯝꯕꯤꯗ ꯈꯣꯡꯗꯥꯗꯣꯔꯦ ꯀꯥꯏꯅꯒ ꯄꯥꯈꯠꯄ ꯊꯨꯀꯠꯄ ꯅꯨꯡꯉꯥꯏꯕ ꯃꯌꯥꯝ ꯑꯃ ꯐꯥꯎꯅꯩꯗꯅ, ꯑꯗꯣ ꯏꯕꯨꯡꯁꯤꯒꯤ ꯑꯣꯏꯅꯗꯤ ꯊꯣꯏꯗꯣꯛꯄ ꯐꯥꯎꯈꯤꯗꯦ꯫ ꯂꯨꯍꯣꯡꯕꯒꯤ ꯅꯨꯃꯤꯗꯥꯡꯅꯤ, ꯑꯗꯒꯤ ꯃꯃꯥꯟꯅꯕ ꯀꯩꯒ ꯇꯧꯔꯦ, ꯑꯗꯒꯤ ꯂꯨꯍꯣꯡꯕꯒꯤ ꯅꯨꯡꯗꯥꯡꯁꯦ ꯒ꯭ꯌꯥꯟ ꯇꯥꯕ ꯀꯥꯡꯕꯨꯅ ꯄꯥꯏꯅꯗꯦ, ꯑꯗꯨꯝ ꯈꯔ ꯄꯥꯝꯖꯕ ꯀꯥꯡꯕꯨꯅ ꯃꯃꯥꯟꯅꯕꯒꯤ ꯃꯥꯏ ꯌꯦꯡꯉꯤꯅꯦꯅꯀꯣ ꯍꯤꯗꯥꯛ ꯂꯥꯡꯊꯛ ꯈꯔ ꯄꯥꯏ, ꯑꯗꯨꯒ ꯏꯕꯨꯡꯁꯤꯁꯨ ꯑꯗꯨꯝ ꯄꯥꯏꯁꯜꯂꯦ꯫ ꯄꯥꯏꯁꯜꯂꯒ ꯃꯥ ꯆꯥꯛ ꯆꯥꯔꯦ, ꯃꯥꯏ ꯑꯔꯦꯝꯕꯗꯣ ꯀꯩꯅꯥꯅ ꯆꯥꯒꯗꯕꯅꯦ ꯈꯣꯠꯀꯗꯕꯅꯦ ꯇꯧꯔ ꯃꯥꯁꯦ ꯃꯃꯥꯟꯅꯕꯒ ꯐꯅ ꯀꯨꯏꯅ ꯀꯩꯅꯣꯗ ꯂꯩꯌꯦ, ꯂꯝꯕꯤꯗꯀꯣ, ꯃꯣꯏ ꯁꯣꯔꯣꯛꯁꯤꯗ ꯂꯩ꯫ ꯃꯃꯥꯟꯅꯕ ꯃꯌꯥꯝꯒ ꯋꯥꯔꯤ ꯋꯥꯇꯥꯏ ꯁꯥꯟꯅꯗꯅ ꯈꯣꯠꯇꯅ, ꯑꯗꯩ ꯃꯃꯥꯟꯅꯕ ꯃꯁꯦꯟ ꯑꯩꯈꯣꯏ ꯉꯥꯡꯈꯠꯅꯕ ꯍꯥꯏꯇꯥꯔꯦꯅꯦ꯫ ꯉꯥꯎꯔꯀꯥꯟꯗ ꯀꯩꯁꯨ ꯅꯠꯇꯕꯗ ꯃꯔꯩ ꯑꯃꯗ ꯉꯥꯡꯈꯠꯅꯕ ꯍꯥꯏꯁꯤꯗꯤ ꯑꯗꯨꯝ ꯅꯨꯄꯥꯁꯤꯡꯅ ꯑꯗꯨꯝ ꯒ꯭ꯌꯥꯟ ꯇꯥꯕꯤꯔꯝꯒꯅꯤꯗ, ꯑꯗꯨꯃꯥꯏꯅ ꯉꯥꯡꯈꯠꯅꯕ, ꯈꯥꯝꯗꯣꯛ ꯈꯥꯝꯖꯤꯟ ꯇꯧꯗꯅ ꯈꯣꯠꯇꯅ, ꯑꯗꯩ ꯃꯃꯥꯟꯅꯕ ꯒ꯭ꯌꯥꯟ ꯇꯥꯕ ꯈꯔꯅꯗꯤ ꯑꯗꯨꯝ ꯍꯥꯏꯕꯤꯌꯦꯕꯀꯣ ꯏꯕꯨꯡꯁꯤꯗ, "ꯑꯁ, ꯅꯪ ꯉꯁꯤ ꯅꯪ ꯂꯨꯍꯣꯡꯕ ꯅꯨꯃꯤꯠꯅꯤ, ꯌꯥꯔꯦ, ꯅꯪ ꯆꯪꯈ꯭ꯔꯣ, ꯊꯦꯡꯉꯦ, ꯊꯦꯡꯉꯦ" ꯀꯥꯏꯅ꯫ "ꯑꯁ, ꯌꯥꯅꯤꯗ, ꯌꯥꯅꯤꯗ" ꯍꯥꯏ ꯃꯥꯜꯂꯦ꯫ ꯀꯩꯁꯨ ꯌꯥꯝꯅ ꯀꯩꯅꯣ ꯇꯧꯖꯗꯕꯗꯣ, ꯑꯁ, ꯂꯨꯍꯣꯡꯕꯅꯤ ꯀꯥꯏꯅ ꯀꯌꯥ ꯍꯔꯥꯎꯖꯗꯦꯕꯀꯣ ꯃꯥꯁꯦ꯫ ꯊꯦꯡꯉꯦ, ꯐꯅ ꯊꯦꯡꯉꯀꯥꯟꯁꯤꯗ ꯃꯥꯁꯦ ꯆꯪꯉꯦ꯫ ꯆꯪꯉꯀꯥꯟꯁꯤꯗ ꯃꯌꯥꯝ ꯇꯨꯝꯅ ꯍꯤꯞꯅꯔꯝꯕ ꯃꯇꯝꯅꯦ꯫ ꯏꯕꯨꯡꯁꯤꯒꯤ ꯌꯨꯝꯁꯦ ꯃꯥꯁꯦ ꯇꯣꯉꯥꯟꯅ ꯁꯥꯏꯌꯦ, ꯆꯥꯛꯁꯪꯅ ꯄꯨꯜꯂꯦꯕꯀꯣ꯫ ꯑꯗꯨ ꯃꯣꯏꯁꯦ ꯃꯌꯥꯝꯕꯉꯩꯒꯤ ꯂꯣꯏꯅ ꯇꯣꯉꯥꯟ ꯆꯥꯟꯅꯈ꯭ꯔꯦ꯫ ꯑꯗꯨꯒ ꯃꯥꯒꯤ ꯌꯨꯝꯅ ꯑꯃꯨꯛ ꯏꯕꯨꯡꯁꯤꯅ ꯑꯇꯣꯝꯕ ꯑꯣꯏꯕꯩ ꯇꯣꯉꯥꯟꯅ ꯁꯥꯕ, ꯆꯥꯛꯁꯪꯅ ꯁꯣꯝ ꯅꯥꯀꯟꯗ ꯂꯩꯕ꯫ ꯑꯗ ꯃꯥꯏ ꯀꯥꯁꯦ ꯊꯣꯡ ꯑꯗꯨꯝ ꯍꯥꯡꯉꯝꯃꯦ, ꯊꯣꯡ ꯍꯥꯡꯇꯣꯛ ꯃꯥ ꯊꯣꯡ ꯂꯣꯟꯁꯜꯂꯦ꯫ ꯂꯣꯟꯁꯜꯂ ꯃꯥꯁꯦ ꯃꯧ ꯑꯅꯧꯕꯤꯀꯣ, ꯃꯧ ꯑꯅꯧꯕꯤ ꯏꯅꯝꯕꯦꯝꯃꯒꯤ ꯀꯥꯁꯦ ꯁꯤꯗꯩꯁꯤꯗ ꯃꯥꯁꯦ ꯆꯪꯗꯦꯕꯀꯣ꯫ ꯁꯣꯐꯥ ꯀꯥꯁꯤꯗ ꯃꯥꯁꯦ ꯑꯗꯨꯝ ꯍꯤꯞꯄꯦ, ꯍꯤꯞꯄꯒ ꯑꯗꯨꯝ ꯂꯩꯔꯦ꯫ ꯑꯗ ꯈꯟꯗꯤ ꯈꯜꯂꯦ, ꯃꯥꯒ ꯌꯨꯝꯕꯥꯟ ꯃꯔꯤꯗ ꯈꯣꯡ ꯊꯥꯡꯉꯛꯑꯕ ꯏꯅꯝꯕꯦꯝꯃꯁꯤꯅ ꯀꯧꯁꯜꯂꯛꯑꯒꯗꯤ ꯃꯥꯁꯤ ꯆꯪꯒꯦ ꯁꯤꯅꯤ꯫ ꯑꯗ ꯀꯩ ꯍꯥꯏꯅꯤ, ꯑꯗ ꯄꯣꯊꯥꯕꯤꯔꯅꯨ, ꯐꯃꯨꯡꯗ ꯆꯪꯉꯒ ꯄꯣꯊꯥꯕꯤꯔꯣ ꯂꯥꯛꯑꯣ, ꯊꯦꯡꯉꯦ ꯀꯥꯏꯅ ꯍꯥꯏꯔꯦ꯫ ꯑꯁ, ꯆꯪꯒꯦ ꯀꯥꯏꯅ ꯈꯟꯕ ꯏꯕꯨꯡꯁꯦ꯫ ꯑꯗꯣ ꯍꯥꯏꯔꯛꯇꯦ, ꯏꯅꯝ ꯕꯦꯝꯃꯁꯨ ꯍꯥꯏꯔꯛꯇꯦ, ꯀꯣꯏꯕꯅꯤ ꯈꯪꯗꯦ, ꯑꯃꯒꯤꯅꯤ ꯈꯪꯗꯦ꯫ ꯃꯥꯁꯦ ꯁꯣꯐꯥꯗ ꯑꯗꯨꯝ ꯂꯣꯡꯅ ꯍꯤꯞꯄꯦ, ꯂꯣꯡꯅ ꯑꯗꯨꯝ ꯍꯤꯞꯄꯒ ꯂꯩꯔꯦ ꯐꯅ ꯀꯨꯏꯅ꯫ ꯁꯨꯡꯍꯥꯏ ꯍꯥꯏꯔꯛꯇꯕꯤꯗ ꯃꯥꯁꯦ ꯃꯥꯒꯤ ꯃꯃꯥꯟꯅꯕ ꯌꯥꯝ ꯂꯨꯅ ꯇꯤꯟꯅꯕꯀꯣ, ꯈꯤꯇꯪ ꯑꯉꯥꯡ ꯑꯣꯏꯅ ꯅꯨꯄꯤ ꯊꯤꯕ, ꯃꯃꯤꯠꯀ ꯈꯔ ꯉꯥꯎꯇꯛꯀ ꯇꯧꯕ ꯑꯃ ꯂꯩꯌꯦ꯫ ꯃꯅꯥꯎꯄꯥ ꯆꯍꯤꯗꯤ ꯏꯕꯨꯡꯁꯤꯅ ꯍꯜꯂꯦꯕꯀꯣ, ꯑꯗꯣ ꯃꯃꯥꯟꯅꯕ ꯑꯣꯏꯅ ꯇꯤꯟꯅꯕꯗꯣ, ꯑꯗꯣ ꯃꯥꯅ ꯐꯣꯟ ꯇꯧꯁꯜꯂꯦꯀꯣ꯫ ꯑꯗꯣ ꯇꯧꯁꯜꯂꯀꯥꯟ ꯁꯣꯝ ꯅꯥꯀꯟꯗꯩ ꯄꯥꯏꯔꯛꯑꯦ꯫ ꯄꯥꯏꯔꯛ, "ꯀꯩꯅꯣ ꯅꯪ ꯊꯦꯡꯉꯀꯥꯟꯗ ꯐꯣꯟ ꯇꯧꯔꯛꯏꯁꯤꯅ?" ꯁꯤꯅꯦꯕꯀꯣ꯫ "ꯀꯩꯁꯨ ꯇꯧꯗꯦ, ꯇꯨꯝꯃꯕ?" ꯁꯤꯅꯦꯕ꯫ ꯉꯁꯥꯏꯒꯤ ꯃꯃꯥꯟꯅꯕꯁꯦ ꯁꯤꯁꯤꯅ, "ꯇꯨꯝꯃꯦ ꯀꯩꯅꯣ, ꯑꯩꯈꯣꯏꯐꯥꯎ ꯇꯨꯝꯃꯦ, ꯅꯣꯏꯗꯤ ꯍꯧꯖꯤꯛꯐꯥꯎ ꯇꯨꯝꯗ꯭ꯔꯤꯕ ꯍꯥꯏꯁꯦ? ꯀꯩꯅꯥꯅ ꯀꯥꯏ ꯆꯠꯈ꯭ꯔꯒꯦ?" ꯁꯤꯅꯤ꯫ "ꯀꯩꯅꯥꯗꯤ ꯃꯥ ꯇꯨꯝꯃꯝꯗꯧ ꯃꯥꯜꯂꯦ, ꯑꯩ ꯁꯣꯐꯥ ꯀꯥꯗ ꯂꯩ" ꯁꯤꯅꯤ꯫ ꯍꯧꯖꯤꯛꯀꯤ ꯃꯃꯥꯟꯅꯕꯁꯤꯅ, "ꯑꯦ, ꯀꯧꯁꯜꯂꯛꯇ꯭ꯔꯥ ꯍꯥꯏꯁꯦ?" ꯁꯤꯅꯦꯕꯀꯣ꯫ ꯃꯥꯁꯨ ꯑꯗꯨꯝ ꯏꯁꯦꯡ ꯁꯦꯡꯅ ꯍꯥꯏꯕꯗꯣ, "ꯑꯁ, ꯀꯧꯁꯜꯂꯛꯇꯦꯗ, ꯑꯩꯁꯨ ꯆꯪꯕ ꯇꯜꯂꯦ, ꯀꯃꯥꯏꯅ ꯇꯧꯗꯣꯏꯅꯣ? ꯑꯩ ꯁꯤ ꯑꯗꯨꯝ ꯇꯨꯝꯃꯁꯤꯔꯥ ꯈꯪꯗꯦ꯫" "ꯑꯩ ꯆꯪꯉꯨꯍꯦ, ꯀꯩꯅꯣ, ꯅꯪꯒꯤ ꯀꯥ ꯑꯗꯨ ꯑꯣꯏꯔꯅꯤ, ꯅꯪ ꯐꯃꯨꯡ ꯑꯗꯨ ꯑꯣꯏꯔꯅꯤ, ꯑꯗꯨꯝ ꯆꯪꯉꯨ ꯀꯩꯅꯣꯅꯦ" ꯍꯥꯏ꯫ "ꯑꯁ, ꯑꯩ ꯇꯜꯂꯦ ꯈꯣꯠꯂꯦ" ꯍꯥꯏ꯫ "ꯑꯁ, ꯌꯥꯔꯦ, ꯑꯣꯏꯅꯗꯅꯒ ꯇꯧꯔꯅꯨ, ꯌꯥꯔꯦ, ꯅꯒꯨꯟ ꯈꯪꯉꯦ, ꯅꯤꯄꯥ ꯆꯪꯉꯣ" ꯀꯥꯏ ꯍꯥꯏ ꯍꯥꯏꯀꯣ꯫ "ꯑꯁ, ꯌꯥꯔꯦ, ꯋꯥꯊꯤ ꯇꯧꯔꯅꯨ, ꯇꯨꯝꯃꯨ ꯌꯥꯔꯦ", ꯃꯥꯏ ꯐꯣꯟꯁꯦ ꯄꯠ ꯂꯥꯎ ꯀꯛꯊꯠꯂꯦ, ꯏꯀꯥꯏ ꯅꯨꯡꯁꯤ ꯌꯥꯅꯕ ꯍꯥꯏꯇꯥꯔꯦ꯫ ꯉꯁꯥꯏ ꯆꯪꯉꯦ ꯍꯥꯏꯕꯒꯤ ꯃꯈꯣꯟꯗꯤ ꯀꯩꯅꯥꯁꯨ ꯇꯥꯔꯝꯅꯤ, ꯊꯣꯡ ꯂꯣꯟꯖꯟꯈꯤꯕꯒꯤ ꯃꯈꯣꯟꯁꯨ ꯇꯥꯔꯝꯅꯤ꯫ ꯑꯗ ꯃꯥꯅ ꯍꯥꯏꯗ꯭ꯔꯒ, ꯃꯥꯅ ꯆꯪꯉꯣ ꯀꯥꯏꯅ ꯍꯥꯏꯗ꯭ꯔꯒ, ꯑꯩꯅ ꯍꯦꯛꯇ ꯆꯪꯁꯤꯜꯂ ꯇꯨꯝꯒꯗꯕ ꯅꯤꯄꯥ ꯅꯠꯇꯦ ꯁꯤꯅꯦꯕꯀꯣ꯫ ꯍꯧꯖꯤꯛꯀꯤ ꯏꯕꯨꯡꯁꯦ ꯑꯉꯥꯡ ꯃꯆꯥ ꯏꯟꯈꯠꯂꯛꯄ ꯃꯇꯝꯗꯒ ꯂꯨꯍꯣꯡꯕꯅꯤ ꯍꯥꯏꯕꯁꯨ ꯅꯠꯇꯦ꯫ ꯐꯔꯁꯨ ꯐꯠꯇ꯭ꯔꯁꯨ ꯏꯕꯨꯡꯁꯤꯗꯤ ꯆꯍꯤ 38 ꯀꯣ, 38, 39 ꯁ꯭ꯋꯥꯏ ꯅꯛꯁꯜꯂꯛꯑꯕꯅꯦ꯫ ꯑꯗꯨꯒ ꯀꯩꯅꯥ ꯑꯣꯏꯔꯤꯕꯤ ꯏꯅꯝ ꯕꯦꯝꯃꯁꯦ ꯆꯍꯤ ꯃꯥꯅ 32, 33 ꯁ꯭ꯋꯥꯏꯒ ꯁꯨꯔꯛꯑꯕꯅꯤ꯫ ꯂꯣꯏꯅꯃꯛ ꯋꯥꯈꯜ ꯂꯣꯏꯅ ꯈꯟꯕ ꯉꯝꯅꯔꯕ, ꯃꯦꯆ꯭ꯌꯣꯔ ꯑꯣꯏꯕ ꯃꯤ ꯉꯥꯛꯇ ꯑꯣꯏꯕꯅꯤꯅ ꯏꯀꯥꯏꯅꯖꯕꯗꯣ ꯑꯗꯨꯒꯤ ꯃꯥꯜꯂꯦ꯫ ꯁꯨꯃꯥꯏꯅ ꯃꯥꯁꯦ ꯁꯣꯐꯥ ꯑꯗꯨꯝ ꯇꯨꯝꯊꯣꯛꯈ꯭ꯔꯦ꯫ ꯑꯗꯨꯒ ꯏꯅꯝ ꯕꯦꯝꯃꯁꯨ ꯃꯥꯒꯤ ꯀꯥꯗꯨꯗꯀꯣ ꯑꯗꯨꯝ ꯇꯨꯝꯈ꯭ꯔꯦ꯫ ꯑꯗꯨꯒ ꯅꯣꯡꯉꯥꯜꯂꯛꯑꯒ ꯑꯩꯈꯣꯏꯒꯤ ꯆꯥꯅ ꯊꯛꯅꯕ, ꯑꯩꯈꯣꯏ ꯂꯨꯍꯣꯡ ꯅꯣꯡꯉꯥꯟꯕꯒꯤ ꯁꯤꯜꯂꯤꯗꯅ, ꯇꯧꯐꯝ ꯊꯣꯛꯄ ꯂꯣꯏ ꯁꯤꯜꯂꯤ꯫ ꯑꯗꯣ ꯉꯁꯥꯏꯒꯤ ꯏꯕꯨꯡꯁꯦ ꯃꯥꯗꯤ ꯃꯣꯏꯒꯤ ꯃꯇꯩ ꯃꯌꯥꯏꯃꯒꯤ ꯀꯥꯁꯦ ꯑꯗꯨꯝ ꯍꯤꯞꯄꯒ ꯂꯩꯔꯦꯕꯀꯣ꯫ ꯍꯤꯞꯄꯒ ꯂꯩꯔꯦ꯫ ꯑꯌꯨꯛꯀꯤ ꯆꯥꯛ ꯏꯁꯤꯡ ꯈꯔ ꯆꯥꯔꯒ ꯅꯨꯃꯤꯗꯥꯡꯒꯤ ꯃꯇꯝꯁꯦ ꯏꯕꯨꯡ ꯍꯣꯏꯁꯦ ꯃꯣꯏꯁꯦ ꯈꯔ ꯑꯗꯨꯝ ꯇꯣꯏꯅ ꯍꯤꯗꯥꯛꯁꯦ ꯁꯤꯖꯤꯟꯅꯕ ꯃꯤ ꯑꯣꯏꯌꯦ꯫ ꯀꯨꯏꯅ ꯄꯥꯈꯪ ꯑꯣꯏꯔꯛꯄꯒꯤ, ꯅꯨꯄꯤꯒ ꯀꯌꯥ ꯀꯣꯏꯔꯛꯇꯕꯒꯤꯀꯣ, ꯋꯥꯇꯤꯟꯃꯛꯇ ꯑꯣꯏꯔꯁꯨ ꯑꯗꯨꯝ ꯃꯥꯔꯤꯔꯛꯄ, ꯑꯗꯩ ꯊꯨꯝꯒ ꯃꯣꯔꯣꯛꯀꯗ ꯑꯣꯏꯔꯁꯨ, ꯉꯥꯔꯤꯒꯗ ꯑꯣꯏꯔꯁꯨ ꯅꯣꯡꯃꯒꯤ ꯄꯦꯛ ꯃꯆꯥ ꯑꯃꯅꯤꯒ ꯑꯗꯨꯝ ꯍꯩꯅꯕꯤꯁꯦ ꯂꯩꯈ꯭ꯔꯦꯕ ꯃꯥꯁꯦ꯫ ꯑꯗꯨꯗꯒꯤ ꯂꯨꯍꯣꯡ ꯅꯣꯡꯉꯥꯟꯕꯒꯤ ꯅꯨꯃꯤꯗꯥꯡꯁꯦ ꯃꯥꯁꯦ ꯆꯥꯛꯁꯪꯁꯤꯗ ꯆꯪꯉꯦ꯫ ꯉꯁꯥꯏꯒꯤ ꯀꯥꯡꯍꯧ ꯀꯩꯀꯥ ꯇꯧꯕꯗꯣ ꯑꯔꯦꯝꯕ ꯈꯔ ꯂꯧꯊꯣꯛꯑꯦ, ꯁꯤꯡꯖꯨꯒ ꯇꯧꯕꯗꯣ ꯂꯧꯊꯣꯛꯑ ꯃꯥꯁꯦ ꯄ꯭ꯂꯦꯠ ꯑꯝꯗ ꯍꯥꯞꯄꯦ꯫ ꯍꯥꯞꯄꯤꯉꯩꯁꯤꯗ ꯏꯅꯝꯕꯦꯝꯃꯁꯦ ꯆꯪꯉꯛꯑꯦꯕꯀꯣ꯫ ꯏꯅꯝꯕꯦꯝꯃꯁꯦ ꯀꯩꯝꯇ ꯍꯥꯏꯗꯦ, ꯇꯨꯃꯤꯟꯅ ꯑꯗꯨꯝ ꯌꯦꯡꯉ ꯂꯩ꯫ ꯃꯥꯅ ꯆꯥꯛ ꯊꯣꯡꯕ ꯆꯪꯖꯔꯛꯄ, ꯑꯗꯨꯒ ꯁꯣꯝ ꯅꯥꯀꯟꯗꯅ ꯏꯕꯨꯡꯁꯤꯅ ꯃꯥꯔꯤꯅꯕ ꯄꯣꯠꯇꯣ ꯑꯗꯨꯗꯣ ꯂꯧꯕ ꯆꯪꯖꯔꯛꯄꯀꯣ꯫ ꯑꯗ ꯑꯃꯅ ꯃꯅꯤꯡ ꯑꯣꯟꯊꯣꯛꯑꯒ ꯑꯩꯈꯣꯏꯒꯤ ꯑꯣꯟꯈꯠꯂꯛꯄ, ꯏꯅꯝꯕꯦꯝꯃ ꯆꯥꯛ ꯊꯣꯡꯕ ꯆꯪꯖꯔꯛꯄꯁꯦ ꯃꯣꯏꯕꯥꯅꯤꯁꯦ ꯃꯥꯌꯣꯛꯅꯕꯗꯣ, ꯗꯛ ꯂꯥꯎ ꯈꯪꯕꯗꯣ꯫ ꯑꯗ ꯏꯅꯝꯕꯦꯝꯃꯁꯨ ꯈꯪꯉꯦ, ꯑꯗꯨꯒ ꯏꯕꯨꯡꯁꯤꯁꯨ ꯈꯪꯉꯦꯕ꯫ ꯈꯪꯉꯦ, ꯑꯗꯣ ꯀꯩꯅꯣꯁꯦ ꯑꯗꯨꯝ ꯊꯣꯛꯂꯛꯑꯦ, ꯏꯕꯨꯡꯁꯦ ꯑꯗꯨꯝ ꯊꯣꯛꯂꯛꯑꯦ꯫ ꯊꯣꯛꯂꯛꯑ ꯃꯥꯁꯦ ꯄ꯭ꯂꯦꯠꯁꯦ ꯇꯧꯔꯒ ꯃꯥꯔꯤꯔꯦꯀꯣ, ꯃꯥꯔꯤꯔꯦ꯫ ꯑꯗꯨꯒ ꯆꯪꯉꯛꯑꯦ ꯅꯨꯃꯤꯗꯥꯡꯁꯦ꯫ ꯆꯪꯉꯒ ꯃꯥꯁꯦ ꯆꯥꯛꯁꯦ ꯀꯌꯥ ꯆꯥꯅꯤꯡꯗ꯭ꯔꯦꯕꯀꯣ꯫ ꯉꯁꯥꯏꯒꯤ ꯄꯨꯛ ꯏꯊꯪ ꯊꯟꯀꯠꯄꯗꯣ꯫ ꯃꯥꯏ ꯀꯥꯁꯦ ꯆꯪꯉꯦ, ꯆꯥꯛꯁꯦ ꯀꯃꯥꯏꯅ ꯇꯧꯒꯦꯗ ꯇꯦꯕꯜꯁꯤꯗ ꯊꯝꯕꯤꯔꯝꯃꯦ ꯏꯅꯝꯕꯦꯝꯃꯅ ꯐꯖꯅ꯫ ꯑꯗꯣ ꯆꯥꯅꯤꯡꯗ ꯆꯥꯅꯤꯡꯗ ꯏꯟꯁꯥꯡꯁꯦ ꯍꯥꯏꯐꯦꯠꯇꯤ ꯌꯦꯡꯉꯦ꯫ ꯌꯦꯡꯉꯒ ꯏꯟꯁꯥꯡꯁꯦ ꯃꯥꯁꯦ ꯈꯔ ꯆꯥꯔꯦ꯫ ꯅꯨꯃꯤꯠꯇꯨꯒꯤ ꯏꯟꯁꯥꯡꯁꯦ ꯃꯥꯁꯦ ꯀꯥꯎꯔꯦ ꯍꯥꯏꯌꯦ꯫ ꯁꯨꯃꯥꯏꯅ ꯆꯥꯔꯒ ꯃꯥꯁꯦ ꯅꯨꯃꯤꯠꯁꯤꯁꯨ ꯁꯣꯐꯥꯗ ꯇꯨꯝꯁꯤꯔꯥ ꯍꯥꯏꯅ ꯈꯟꯕꯅꯦꯕ꯫ ꯑꯗꯣ ꯁꯣꯐꯥꯗ ꯇꯨꯝꯁꯤꯔꯥ ꯍꯥꯏꯅ ꯈꯟ, ꯉꯁꯥꯏ ꯀꯥꯡ ꯆꯤꯛꯑꯦ ꯍꯥꯏꯌꯦꯕꯀꯣ꯫ ꯁꯤꯗꯩ ꯈꯤꯇꯪ ꯈꯤꯇꯪ ꯁꯥꯒꯠꯂꯛꯄ ꯃꯇꯝ, ꯀꯥꯡ ꯈꯤꯇꯪ ꯍꯧꯕ ꯃꯇꯝꯒ ꯑꯣꯏꯕꯒꯤ ꯀꯥꯡꯒ ꯆꯤꯛꯄꯗꯤ ꯃꯥꯁꯦ ꯆꯪꯁꯜꯂꯒ ꯃꯥꯁꯦ ꯇꯨꯝꯈ꯭ꯔꯦ꯫ ꯏꯅꯝꯕꯦꯝꯃꯅ ꯇꯨꯝꯃꯝꯃꯤ ꯐꯃꯨꯡꯁꯤꯅ ꯃꯣꯏꯒꯤ ꯐꯃꯨꯡ ꯀꯩꯅꯣꯗꯣ, ꯗꯕꯜ ꯅꯠꯇꯕꯗꯣ, ꯑꯗꯨ ꯇꯨꯝꯃꯦ, ꯐꯝꯖꯥꯎ ꯍꯥꯏꯅꯩꯗꯅ, ꯑꯗꯣ ꯏꯅꯝꯕꯦꯝꯃꯅ ꯇꯨꯝꯃꯦ꯫ ꯑꯗꯨꯒ ꯁꯣꯝ ꯅꯥꯀꯟꯒꯤ ꯐꯃꯨꯡ ꯗꯕꯜꯗꯅ ꯏꯕꯨꯡꯁꯤꯅ ꯇꯨꯝꯃꯦ꯫ ꯃꯣꯏ ꯑꯅꯤꯁꯦ ꯀꯌꯥ ꯂꯣꯏꯅꯗꯦ, ꯉꯥꯡꯅ ꯁꯛꯅꯕ ꯀꯌꯥ ꯇꯧꯗꯦ꯫ ꯃꯁꯛ ꯁꯨꯛꯈꯪ ꯈꯪꯅꯗꯕ꯭ꯔꯥ, ꯁꯨꯛꯎꯟ ꯎꯅꯗꯕ꯭ꯔꯥ ꯍꯥꯏꯕꯗꯤ ꯅꯠꯇꯦ꯫ ꯃꯔꯛꯇ ꯐꯣꯟ ꯋꯥꯔꯤ ꯑꯃꯨꯛ ꯁꯥꯟꯅꯈ꯭ꯔꯦ, ꯑꯗꯨꯒ ꯁꯛ ꯎꯅꯕ ꯑꯃꯨꯛꯇꯪꯒ ꯎꯅꯈ꯭ꯔꯦ꯫ ꯏꯅꯝꯕꯦꯝꯃꯁꯦ ꯃꯁꯛ ꯀꯌꯥ ꯊꯣꯏꯅ ꯍꯦꯟꯅ ꯀꯩꯁꯨ ꯌꯥꯝꯅ ꯐꯖꯕ ꯑꯣꯏꯗꯦꯕꯀꯣ꯫ ꯃꯁꯝꯗꯤ ꯌꯥꯝ ꯁꯥꯡꯉꯦ꯫ ꯇꯨꯡꯗ ꯌꯦꯡꯕꯗꯗꯤ ꯃꯥꯁꯦ ꯌꯥꯝ ꯐꯖꯩꯌꯦ꯫ ꯐꯤꯒꯔꯒ ꯌꯥꯝ ꯇꯥꯕ, ꯄꯥꯇꯛ ꯇꯧꯔꯒ ꯋꯥꯡꯉꯒ ꯃꯁꯝꯒ ꯌꯥꯝ ꯁꯥꯡꯕꯗꯣ ꯑꯣꯏꯌꯦ ꯏꯅꯝꯕꯦꯝꯃꯁꯦ꯫ ꯁꯨꯃꯥꯏꯅ ꯁꯨꯝ ꯁꯨꯝ ꯍꯧꯈ꯭ꯔꯦ꯫ ꯍꯧꯈ꯭ꯔꯀꯥꯟꯁꯤꯗ ꯑꯩꯈꯣꯏꯒꯤ ꯆꯥꯛꯀꯧꯕꯗ ꯆꯠꯅꯕ ꯀꯩꯅꯣ ꯂꯩꯅꯩꯗꯅ, ꯈꯣꯡꯎꯞꯀ ꯑꯗꯨꯝ ꯕꯦꯒꯀ ꯂꯩꯅꯕ ꯌꯥꯎꯋꯦ꯫ ꯂꯩꯅꯕꯁꯦ ꯑꯩꯈꯣꯏꯒꯤ ꯌꯨꯝ ꯄꯥꯜꯂꯛꯄ ꯀꯨꯏꯗ꯭ꯔꯤꯕ ꯃꯇꯩ ꯃꯅꯥꯎꯁꯤꯅ ꯍꯦꯛ ꯆꯠꯃꯤꯟꯅꯩꯗꯅ꯫ ꯏꯕꯨꯡꯁꯦ ꯃꯥ ꯆꯠꯀꯦ ꯈꯟꯗꯦꯕꯀꯣ, ꯑꯉꯥꯡ ꯃꯆꯥ ꯑꯣꯏꯅꯒ ꯂꯨꯍꯣꯡꯕ ꯅꯠꯇꯕꯅꯤꯅ꯫ ꯃꯥꯅ, ꯅꯨꯄꯤꯁꯤꯅꯗꯤ ꯍꯥꯟꯅ ꯍꯪꯖꯔꯦ ꯏꯅꯝꯕꯦꯝꯃꯅ, "ꯀꯩꯅꯣ ꯆꯠꯄꯒꯤ ꯑꯩꯗꯤ ꯂꯨꯍꯣꯡꯕꯗ ꯈꯣꯡꯎꯞꯁꯦ ꯄꯨꯕ ꯐꯠꯇꯦꯅ ꯄꯣꯔꯛꯇꯦ, ꯑꯃꯇꯪ ꯂꯩꯗ꯭ꯔꯒꯗꯤ ꯑꯩ ꯇꯣꯡꯅꯤꯡꯉꯥꯏ ꯂꯩꯇꯦꯅ" ꯍꯥꯏ꯫ ꯅꯝꯍꯥꯏ ꯇꯧꯏꯀꯣ, ꯑꯗꯨ ꯑꯗꯥ ꯀꯔꯤꯝ ꯀꯧꯗꯦ, ꯃꯃꯤꯡꯁꯦ ꯅꯝꯍꯥꯏ ꯇꯧꯔꯒ ꯉꯥꯡꯉꯛꯄ꯫ ꯍꯧꯖꯤꯛꯀꯤ ꯏꯕꯨꯡꯁꯤꯅ ꯈꯨꯝꯃꯦꯕꯀꯣ, "ꯑꯁ, ꯑꯩ ꯂꯩꯕ ꯍꯩꯇꯦ, ꯑꯗꯣ ꯑꯉꯥꯡ ꯑꯃꯒ ꯆꯠꯂꯣ, ꯑꯩ ꯍꯥꯏꯕꯤꯔꯒꯦ"꯫ ꯅ ꯍꯥꯏꯔꯦ꯫ ꯍꯣꯏꯅ ꯍꯥꯏ ꯏꯅꯝꯕꯦꯝꯃꯁꯨ ꯑꯗꯨꯝ꯫ ꯑꯗ ꯑꯉꯥꯡ ꯍꯥꯏꯁꯤꯅ ꯀꯩꯅꯣꯒꯤ ꯏꯕꯨꯡꯁꯤꯒꯤ ꯃꯌꯥꯝꯕ ꯑꯍꯟ ꯀꯣ, ꯃꯇꯩꯃ ꯑꯍꯟꯒꯤ ꯃꯆꯥꯅꯨꯄꯤꯁꯦ ꯂꯩꯁꯥꯕꯤ ꯐꯥꯔꯦ, ꯂꯩꯁꯥꯕꯤ ꯃꯆꯥ ꯐꯥꯖꯔꯦ꯫ ꯃꯉꯣꯟꯗ ꯍꯥꯏꯔꯦ, "ꯑꯝꯇ ꯆꯠꯃꯤꯟꯅꯧꯑꯣꯅ, ꯅꯟꯗꯣꯆꯥꯒ ꯆꯠꯃꯤꯟꯅꯧꯑꯣꯅ"꯫ ꯑꯗꯩ ꯁꯦꯜꯁꯤꯗꯨ ꯑꯗꯨꯝ ꯀꯩꯅꯣꯗ ꯗ꯭ꯔꯦꯁꯤꯡ ꯇꯦꯕꯜ ꯃꯃꯥꯡꯗ ꯊꯝꯃꯝꯃꯦ ꯍꯥꯏ꯫ ꯁꯤꯁꯤꯅ ꯌꯥꯗ꯭ꯔꯥꯅ, "ꯌꯥꯔꯅꯤ" ꯍꯥꯏ꯫ ꯆꯠꯈ꯭ꯔꯦꯀꯣ꯫ ꯆꯠꯈ꯭ꯔꯒ ꯅꯨꯃꯤꯗꯥꯡꯁꯦ ꯑꯩꯈꯣꯏꯒꯤ ꯏꯕꯨꯡꯁꯦ ꯃꯥꯁꯦ ꯊꯦꯡꯉ ꯊꯦꯡꯉꯀꯥꯟꯗ ꯍꯟꯖꯜꯂꯦꯕ꯫ ꯃꯥꯒꯤ ꯃꯑꯣꯡ ꯃꯇꯧꯁꯦ ꯏꯅꯝꯕꯦꯝꯃꯅꯁꯨ ꯀꯩꯁꯨ ꯍꯥꯏꯗꯕꯀꯣ, ꯀꯩꯝꯇ, ꯅꯨꯡꯁꯤꯅꯅ, ꯅꯨꯡꯁꯤꯅꯔꯒ ꯂꯧꯅꯔꯛꯄ ꯅꯠꯇꯕꯒꯤ ꯀꯣꯏꯅꯔꯤꯅꯤ ꯈꯪꯗꯦ, ꯍꯪꯒꯣꯏꯅꯔꯤꯅꯤ ꯈꯪꯗꯦ ꯇꯧꯕ꯫ ꯑꯗꯨꯒ ꯏꯕꯨꯡ ꯃꯥꯒꯤ ꯑꯣꯏꯅꯗꯤ, ꯏꯕꯨꯡꯁꯤꯒꯤ ꯑꯣꯏꯅꯗꯤ ꯃꯥꯁꯦ ꯊꯃꯣꯏ ꯈꯔ ꯀꯥꯏꯖꯩꯌꯦꯕ꯫ ꯃꯥꯅ ꯌꯥꯝ ꯅꯨꯡꯁꯤꯖꯕ ꯅꯨꯄꯤ ꯑꯃ ꯂꯩꯌꯦ, ꯑꯗꯨ ꯂꯩꯕꯗꯣ ꯀꯥꯏꯅꯈꯤꯕꯗꯒꯤ ꯃꯥꯁꯦ ꯅꯨꯄꯤ ꯀꯣꯏꯗꯅ ꯂꯩꯔꯛꯄ ꯃꯤ ꯑꯣꯏꯕ꯫ ꯁꯤꯗꯒꯤ ꯆꯥꯛꯀꯧꯕ ꯅꯨꯃꯤꯠ ꯌꯧꯁꯜꯂꯛꯑꯦ, ꯑꯗꯨꯒ ꯆꯥꯛꯀꯧꯕ ꯅꯨꯃꯤꯠꯁꯤꯗ ꯏꯅꯝꯕꯦꯝꯃꯁꯤꯅꯁꯨ ꯋꯥ ꯉꯥꯡꯕ ꯍꯧꯋꯦ, ꯗꯈꯤꯅꯥꯒꯤ ꯃꯇꯥꯡꯗ ꯍꯥꯏꯕ, "ꯗꯈꯤꯅꯥꯗꯣ ꯄꯩꯁꯥ ꯂꯩꯔꯤꯕ꯭ꯔꯥ, ꯁꯤꯉꯩ ꯇꯧꯕꯤꯔꯝꯃꯣ ꯈꯣꯠꯄꯤꯔꯝꯃꯣꯅ" ꯍꯥꯏ꯫ ꯑꯗꯨꯁꯨ "ꯂꯩꯔꯤ, ꯌꯥꯅꯤ, ꯑꯩ ꯇꯧꯒꯦ"꯫ ꯁꯤꯗꯒꯤ ꯍꯦꯟꯅ ꯃꯣꯏꯕꯥꯅꯤꯁꯦ ꯋꯥ ꯑꯝꯇ ꯉꯥꯡꯅꯗꯦꯕꯀꯣ, ꯋꯥ ꯑꯝꯇ ꯉꯥꯡꯅꯗꯔꯦ꯫ ꯁꯤꯗꯩ ꯆꯥꯛꯀꯧꯕ ꯆꯠꯂꯦ, ꯆꯥꯛꯀꯧꯕ ꯂꯣꯏꯔꯒ ꯂꯩ꯫ ꯑꯗꯣ ꯂꯣꯏꯔꯒ ꯃꯥꯅ ꯐꯤꯔꯣꯟ ꯍꯣꯡꯗꯣꯛꯄ ꯆꯪꯕꯁꯦ, ꯐꯤꯔꯣꯟꯁꯦ ꯃꯥꯅ ꯆꯈꯥꯏꯔ ꯊꯝꯃꯝꯃꯕ꯫ ꯍꯥꯏꯗꯤ ꯕꯣꯔꯒꯤ ꯐꯤꯔꯣꯟꯁꯤꯗꯤ ꯑꯉꯧꯕ ꯉꯥꯛꯇ ꯁꯦꯠꯂꯤꯗꯅ, ꯐꯩꯖꯣꯝ ꯄꯨꯡꯌꯥꯠ ꯀꯩꯀꯥꯗꯣ, ꯑꯗꯣ ꯂꯣꯏꯅ ꯆꯈꯥꯏꯔꯒ ꯊꯝꯃꯕꯗ ꯃꯥ ꯉꯁꯥꯏ ꯀꯩꯅꯣꯗ ꯌꯥꯍꯧꯔꯕ ꯍꯥꯏꯇꯥꯔꯦꯅꯦ, ꯄꯣꯠ ꯑꯃ ꯀꯥꯎꯍꯧꯔꯕ꯫ ꯑꯗꯨ ꯌꯥꯎꯔꯝꯃꯅꯤ꯫ ꯃꯥ ꯆꯪꯉꯦ, ꯅꯨꯃꯤꯠ ꯇꯥꯔꯕꯅꯤꯀꯣ ꯁꯤꯁꯦ꯫ ꯅꯨꯃꯤꯠ ꯇꯥꯔꯀꯥꯟꯁꯤꯗ ꯏꯅꯝꯕꯦꯝꯃꯁꯦ ꯃꯥꯒꯤ ꯐꯤꯔꯣꯟꯁꯦ ꯊꯨꯞꯄ ꯊꯨꯞꯄꯒ ꯊꯝꯃꯦ꯫ ꯊꯨꯞꯄ ꯊꯨꯞꯄ ꯊꯝ ꯀꯥꯟꯁꯤꯗ ꯏꯕꯨꯡꯁꯤꯅ ꯏꯅꯝꯕꯦꯝꯃꯅ ꯀꯞꯄꯁꯦ ꯎꯏꯌꯦꯕ꯫ ꯑꯗꯨꯝ ꯃꯩꯒ ꯄꯨꯡꯉꯥꯟ ꯉꯥꯟꯅ ꯊꯥꯟꯕꯒꯤ ꯑꯣꯏꯔꯦ, ꯑꯗꯒꯤ ꯃꯥꯗꯤ ꯆꯪꯉꯛꯀꯅꯤ ꯈꯪꯗꯕꯒꯤ, ꯃꯄꯤꯗꯣ ꯑꯣꯔꯣ ꯑꯣꯔꯣ ꯇꯥꯔꯒ ꯃꯥꯁꯦ ꯀꯞꯄꯒ ꯁꯨꯠ ꯁꯨꯠ ꯂꯥꯎꯅ ꯀꯞꯄꯒ ꯂꯩꯔꯝꯕ ꯍꯥꯏꯇꯥꯔꯦ꯫ ꯃꯥꯁꯦ ꯀꯞꯄꯦꯗꯤ ꯈꯪꯉꯒ ꯀꯩꯝꯇ ꯍꯥꯏꯗ꯭ꯔꯦ꯫ ꯃꯥꯁꯦ ꯃꯥꯒꯤ ꯂꯧꯐꯝ ꯊꯣꯛꯄ ꯄꯣꯠꯇꯣ ꯂꯧꯔꯒ ꯃꯥꯁꯦ ꯊꯣꯛꯂꯛꯑꯦ꯫ ꯅꯨꯃꯤꯗꯥꯡꯒꯤ, ꯍꯥꯏꯗꯤ ꯃꯤꯀꯞ ꯊꯣꯛꯂꯛꯄ ꯃꯇꯝ, ꯌꯥꯝꯅ ꯆꯤꯛ ꯆꯤꯛ ꯂꯥꯎꯕ ꯃꯇꯝꯗꯣ, ꯇꯤꯟ ꯀꯥꯡꯅ ꯈꯣꯡꯕꯒꯤ ꯈꯣꯟꯖꯦꯜ ꯈꯛ ꯇꯥꯕ ꯃꯇꯝꯁꯤꯗ ꯏꯕꯨꯡꯁꯦ ꯃꯤꯀꯞ ꯊꯣꯛꯂꯛꯑꯦꯕꯀꯣ꯫ ꯃꯥꯁꯦ ꯅꯤꯡꯁꯤꯡꯉꯦ, ꯄꯨꯟꯁꯤꯒꯤ ꯋꯥꯔꯤꯁꯤꯡꯗꯣ ꯅꯤꯡꯁꯤꯡꯉꯛꯄ ꯍꯥꯏꯇꯥꯔꯦꯅꯦ꯫ ꯉꯁꯥꯏꯒꯤ ꯃꯥꯒꯤ ꯅꯨꯄꯤ ꯑꯣꯏꯔꯤꯕꯁꯤꯅ ꯃꯉꯣꯟꯗ ꯀꯞꯄꯗ ꯃꯥ ꯀꯩꯁꯨ ꯊꯃꯣꯏꯗ ꯅꯨꯡꯉꯥꯏꯇꯕ ꯀꯩꯝꯇ ꯐꯥꯎꯖꯗꯕꯗꯣꯀꯣ꯫ ꯃꯥꯅ ꯁꯨꯞꯅꯇꯪꯒꯤ ꯅꯤꯡꯁꯤꯡꯖꯕꯁꯦ ꯃꯥꯒ ꯅꯨꯡꯁꯤꯅꯔꯝꯕ ꯅꯨꯄꯤ ꯃꯆꯥ ꯍꯥꯏꯖꯔꯛꯀꯦ, ꯈꯪꯅꯕꯀꯣ, ꯅꯨꯄꯤ ꯃꯆꯥꯁꯤ ꯈꯛꯅꯦꯕ꯫ ꯏꯕꯨꯡꯁꯤꯅ ꯌꯥꯝꯅ ꯅꯨꯡꯁꯤꯖꯕ ꯅꯨꯄꯤ ꯃꯆꯥꯁꯤꯒ ꯃꯣꯏꯕꯥꯅꯤꯅ ꯊꯦꯡꯅꯕꯁꯦ ꯅꯣꯡꯃ ꯂꯝꯕꯤꯗꯅꯦ꯫ ꯂꯝꯕꯤꯗ ꯅꯨꯄꯤ ꯃꯆꯥꯁꯤꯒ ꯃꯣꯏꯒꯤ ꯃꯆꯤ ꯆꯤꯡꯊꯣꯛꯄ ꯑꯃꯒ ꯒꯥꯔꯤꯁꯦ ꯂꯣꯡꯁꯤꯜꯂ ꯂꯩꯔꯝꯕ ꯖꯥꯠꯅꯤꯗ꯫ ꯒꯥꯔꯤꯁꯦ ꯑꯦꯛꯇꯤꯚꯥꯅꯦ ꯍꯥꯏꯌꯦ, ꯋꯥꯔꯛꯁꯤꯗ ꯂꯣꯡꯁꯤꯜꯂꯒ ꯂꯩꯔꯝꯕ꯫ ꯑꯗꯩ ꯆꯤꯡꯈꯠꯄ ꯉꯝꯗꯅ ꯂꯩꯔꯤꯉꯩꯁꯤꯗ ꯏꯕꯨꯡꯈꯣꯏꯁꯤꯁꯨ ꯃꯣꯏꯁꯨ ꯊꯕꯛ ꯑꯃ ꯆꯠꯂꯨꯕꯗꯒꯤ ꯂꯝꯕꯦꯟꯁꯤꯗ ꯐꯥꯎꯕ ꯀꯥꯟꯁꯤꯗ ꯃꯤ ꯅꯨꯄꯤꯀꯣ, ꯃꯧ, ꯑꯗꯒꯤ ꯑꯍꯟꯁꯤꯡꯁꯤꯁꯨ ꯆꯤꯡꯈꯠꯄ ꯉꯝꯗꯗꯅ, ꯒꯥꯔꯤꯁꯤꯗ ꯍꯦꯛ ꯆꯤꯡꯈꯠꯄ ꯉꯝꯗꯦꯗꯅ ꯅꯨꯄꯤꯅ, ꯑꯗꯩ ꯋꯥꯔꯛꯇꯒ ꯑꯣꯏꯔꯦ, ꯍꯦꯛꯇ ꯂꯩꯔꯝꯕꯗ ꯆꯤꯡꯈꯠꯄ ꯉꯝꯗꯗꯅ ꯑꯗꯨꯃꯥꯏꯅ ꯃꯇꯦꯡ ꯄꯥꯡꯉꯦ꯫ ꯃꯇꯦꯡ ꯄꯥꯡꯕ ꯀꯥꯟꯁꯤꯗ ꯍꯧꯖꯤꯛꯀꯤ ꯅꯨꯄꯤ ꯃꯆꯥꯁꯦꯀꯣ, ꯌꯥꯝꯕꯨꯡꯅ ꯌꯥꯝ, ꯁꯣꯔꯤ, ꯏꯕꯨꯡꯁꯤꯅ ꯌꯥꯝꯅ ꯍꯟꯗꯣꯏꯅꯦꯕ, ꯅꯨꯄꯤꯁꯦ ꯆꯍꯤ ꯈꯔ ꯍꯜꯂꯦꯕ꯫ ꯑꯗꯨꯅꯦ ꯑꯩꯅ ꯅꯨꯄꯤ ꯃꯆꯥ ꯍꯥꯏꯖꯔꯤꯁꯦ꯫ ꯃꯣꯏꯁꯦ ꯁꯣꯛꯑꯕꯀꯣ, ꯅꯨꯄꯤꯁꯤꯡꯁꯦ ꯈꯦꯠꯄ ꯌꯥꯎ, ꯑꯗꯒꯤ ꯍꯨꯕꯥꯠꯄ ꯌꯥꯎ ꯇꯧꯕꯒꯤ ꯁꯣꯛꯄꯁꯤꯗ ꯒꯥꯔꯤꯁꯦ ꯏꯟꯖꯟꯕꯤꯒꯦꯅ ꯏꯕꯨꯡꯁꯤꯅ ꯒꯥꯔꯤꯁꯦ ꯏꯟꯖꯟꯕꯤꯕꯅꯦ꯫ ꯐꯖꯅ ꯁꯥꯡꯅ ꯏꯟꯖꯜꯂꯦ꯫ ꯑꯗ ꯊꯣꯡꯒꯥꯟ ꯌꯧꯔꯝꯗꯥꯏ, ꯃꯣꯏꯒꯤ ꯃꯌꯨꯝ ꯃꯄꯥꯁꯦ ꯌꯧꯔꯝꯗꯥꯏꯁꯤꯗ ꯃꯣꯏꯒꯤ ꯃꯅꯥꯎꯅꯨꯄꯥꯁꯤꯡ ꯊꯣꯛꯂꯛꯑꯦ꯫ ꯃꯅꯥꯎꯅꯨꯄꯥꯁꯤꯡ ꯊꯣꯛꯂꯒ "ꯑꯝꯇ ꯏꯟꯖꯜꯂꯨ ꯂꯥꯎ, ꯇꯨꯁꯜꯂꯦ ꯈꯣꯠꯂꯦ" ꯀꯥꯏꯅ ꯍꯥꯏꯅꯕꯗꯒꯤ ꯃꯅꯥꯎꯅꯨꯄꯥꯁꯤꯅ ꯒꯥꯔꯤꯁꯦ ꯏꯕꯨꯡꯁꯤꯗꯒꯤ ꯂꯧꯔꯦꯀꯣ, ꯑꯗꯨꯒ ꯏꯟꯖꯜꯂꯒ ꯆꯪꯈ꯭ꯔꯦ꯫ ꯑꯗꯩ ꯅꯣꯡꯃ ꯈꯪꯅꯁꯦ, ꯁꯨꯝ ꯏꯆꯝ ꯆꯝꯅ ꯈꯪꯅꯁꯦꯅ ꯍꯥꯏꯕꯗꯒꯤ ꯐꯣꯟ ꯅꯝꯕꯔ ꯂꯧꯅꯕꯅꯦ꯫ ꯏꯕꯨꯡꯁꯤꯅ ꯅꯨꯄꯤ ꯃꯆꯥꯗꯣ, ꯅꯨꯄꯤ ꯃꯆꯥꯗꯨꯒꯤ ꯃꯁꯛ ꯃꯇꯧꯗꯣ ꯍꯦꯛ ꯌꯦꯡꯕꯗ ꯅꯨꯡꯁꯤꯕ ꯑꯃ ꯑꯣꯏꯕꯀꯣ꯫ ꯃꯀꯣꯛꯇ ꯑꯩꯈꯣꯏꯒꯤ ꯀꯩꯅꯣ ꯃꯆꯥ ꯍꯥꯏ ꯐꯥꯏ, ꯍꯤꯌꯔ ꯕꯦꯜ ꯑꯣꯏꯗꯣꯏꯅꯦ, ꯏꯕꯨꯡꯁꯤꯅ ꯍꯥꯏꯕ ꯍꯩꯇꯕꯒꯤꯅꯦ꯫ ꯍꯤꯌꯔ ꯕꯦꯜꯒ ꯐꯥꯔꯒ ꯌꯥꯝ ꯅꯨꯡꯁꯤꯕꯗꯣ, ꯃꯁꯛꯀꯗꯤ ꯌꯥꯝ ꯐꯖꯩ ꯍꯥꯏ, ꯅꯨꯡꯁꯤ ꯍꯥꯏ꯫ ꯀꯩꯅꯣ ꯃꯥꯜꯂꯦ ꯍꯥꯏ, ꯊꯥꯏꯅ ꯑꯗꯨꯝ ꯑꯦꯜꯕꯝꯒ ꯀꯨꯝꯕꯤ ꯑꯞꯁꯔꯥꯅ ꯑꯃ ꯂꯩꯕꯗꯣ, ꯑꯗꯨꯗꯣ ꯃꯥꯜꯂꯦ ꯍꯥꯏꯕ ꯃꯁꯛꯁꯦ꯫ ꯃꯇꯝꯗꯨꯗ ꯑꯗꯨꯒꯤ ꯍꯤꯌꯔ ꯁ꯭ꯇꯥꯏꯜ ꯇꯥꯏꯞꯇ ꯁꯥꯏꯒꯁꯦ ꯀꯛꯑꯒ ꯌꯦꯠꯂꯣꯝꯗ ꯄꯨꯕꯅ ꯄꯨꯕ, ꯑꯣꯏꯔꯣꯝꯗ ꯄꯨꯕꯅ ꯄꯨꯕ ꯍꯤꯌꯔ ꯁ꯭ꯇꯥꯏꯜ ꯑꯃ ꯂꯩꯗꯅ, ꯑꯗꯨꯝ ꯁꯝ ꯕ꯭ꯂꯦꯗꯅ ꯀꯛꯄ ꯌꯥꯝ ꯆꯠꯅꯔꯤꯉꯩ ꯃꯇꯝꯗꯣ, ꯑꯗꯨꯒꯤ ꯃꯇꯝꯅꯦ꯫ ꯃꯥꯅ ꯄꯥꯝꯖꯕ ꯅꯨꯡꯁꯤꯖꯕ ꯑꯣꯏꯕ ꯐꯣꯟ ꯅꯝꯕꯔꯁꯦ ꯂꯧꯔꯦ, ꯍꯔꯥꯎ ꯍꯔꯥꯎ ꯄꯤꯔꯛꯑꯦ꯫ ꯑꯗ ꯅꯨꯃꯤꯗꯥꯡꯁꯤꯗꯀꯣ ꯍꯜꯂꯛꯑꯒ ꯐꯣꯟ ꯇꯧꯋꯦ꯫ ꯑꯗ ꯐꯣꯟ ꯇꯧꯔꯒ ꯋꯥꯔꯤꯁꯦ ꯁꯥꯟꯅꯔꯦ꯫ ꯑꯗ "ꯀꯌꯥꯝ ꯁꯣꯛꯀꯦ ꯈꯣꯠꯀꯦ, ꯅꯪ ꯉꯁꯥꯏ ꯌꯥꯝ ꯅꯥꯔꯝꯃꯅꯤꯅꯦ" ꯀꯥꯏ, "ꯅꯪ ꯌꯥꯝ ꯅꯥꯕ ꯃꯥꯜꯂꯦ, ꯅꯪ ꯉꯁꯥꯏ ꯈꯨꯆꯠꯇꯣ ꯁꯦꯛ ꯁꯦꯛꯇꯅꯒ ꯆꯠꯂꯦꯅ" ꯏꯕꯨꯡꯁꯤꯅ ꯋꯥꯔꯤ ꯇꯧꯋꯦ꯫ ꯑꯗ ꯐꯣꯇꯣꯒ ꯊꯥꯖꯤꯜꯂꯛꯄ ꯍꯥꯏꯇꯥꯔꯦ, ꯋꯥꯆꯞꯇ ꯐꯣꯇꯣ ꯀꯥꯞꯄ ꯀꯥꯞꯄ ꯉꯁꯥꯏꯒꯤ ꯑꯩꯈꯣꯏꯒꯤ ꯈꯨꯕꯣꯝꯗꯒ ꯁꯣꯛꯄ, ꯑꯗꯒꯤ ꯈꯨꯅꯤꯡ ꯁꯣꯛꯄ ꯈꯣꯠꯄ, ꯍꯨꯕꯥꯠꯄ ꯀꯔꯤ ꯀꯔꯥꯁꯦ ꯂꯣꯏ ꯊꯥꯖꯤꯜꯂꯛꯄ꯫ ꯑꯗꯩ ꯈꯨꯕꯣꯝꯒ ꯊꯥꯖꯤꯜꯂꯛꯄꯁꯤꯗ ꯇꯁꯦꯡꯅ ꯅꯨꯄꯤ ꯃꯆꯥꯗꯨꯅꯗꯤ ꯀꯣꯏꯗꯗꯅ ꯏꯆꯝ ꯆꯝꯅ ꯊꯥꯔꯛꯈꯤꯕ ꯑꯣꯏꯔꯝꯕ ꯌꯥꯏ꯫ ꯑꯗꯣ ꯅꯨꯄꯥ ꯑꯃ ꯑꯣꯏꯅꯀꯣ ꯄꯥꯝꯖꯕ ꯅꯨꯡꯁꯤꯕ ꯅꯨꯄꯤꯒꯤ ꯈꯨꯕꯣꯝꯁꯦ ꯍꯦꯛ ꯎꯕꯁꯤꯗ, "ꯑꯦ, ꯀꯩꯅꯣꯅꯦ ꯈꯨꯕꯣꯝꯒ ꯊꯥꯖꯤꯜꯂꯛꯏꯁꯤꯕꯣ?" ꯀꯥꯏꯅꯒ ꯈꯟꯕꯗꯣ꯫ ꯑꯗ ꯁꯤꯗꯒꯤ ꯃꯥꯅ ꯑꯗꯨꯝ ꯈꯟꯖꯒꯦꯗꯣ, "ꯑꯁ, ꯏꯉꯥꯎ ꯉꯥꯎꯔ ꯏꯆꯝ ꯆꯝꯃꯦ, ꯑꯉꯥꯡꯅꯤꯅ ꯀꯌꯥ ꯆꯝꯃꯤꯅꯣ ꯌꯦꯡꯉꯨꯅꯦ" ꯀꯥꯏꯅꯒ꯫ ꯅꯨꯡꯕꯨ ꯅꯨꯡꯁꯤꯔꯗꯤ ꯐꯅꯔꯣꯝꯗ ꯂꯣꯏ ꯈꯜꯂꯦ, ꯅꯨꯡꯁꯤꯗ꯭ꯔꯒꯅ ꯐꯠꯇꯕꯔꯣꯝꯗ ꯂꯣꯏ ꯈꯜꯂꯤꯗꯅ꯫ ꯁꯨꯃꯥꯏꯅ ꯏꯕꯨꯡꯁꯤꯅ ꯈꯜꯂꯒ ꯃꯣꯏꯕꯥꯅꯤꯁꯦ ꯇꯞꯅ ꯇꯞꯅ ꯋꯥꯔꯤ ꯁꯥꯟꯅꯔꯛꯑꯦ꯫ ꯋꯥꯔꯤꯒ ꯁꯥꯟꯅ ꯂꯣꯏꯔꯀꯥꯟꯗ ꯏꯕꯨꯡꯁꯦ ꯃꯥꯁꯦ ꯐꯃꯨꯡꯗꯒꯀꯣ ꯂꯣꯡꯅꯒ ꯍꯤꯞꯄꯒ ꯏꯁꯩꯒꯁꯦ ꯍꯦꯛꯇ ꯉꯪꯉꯦ꯫ ꯃꯇꯝꯗ ꯃꯥꯅ ꯉꯪꯕ ꯏꯁꯩꯁꯦꯀꯣ, "ꯏꯉꯥꯎ ꯉꯥꯎꯖꯕꯤ" ꯇꯧꯕ ꯏꯁꯩꯗꯣ, ꯑꯗꯨꯗꯣ ꯍꯦꯛꯇ ꯉꯪꯉꯦ ꯍꯥꯏꯕ꯫ ꯆꯤꯟꯗꯒꯤ ꯈꯪꯍꯧꯗꯅ ꯉꯪꯊꯣꯛꯄꯗꯣ ꯃꯥꯒꯤ ꯃꯤꯠꯇꯨꯗ ꯏꯆꯝ ꯆꯝꯅ ꯏꯉꯥꯎ ꯉꯥꯎꯅ ꯑꯣꯏꯅ ꯎꯔꯦ꯫ ꯍꯞꯇꯥ ꯑꯃ ꯈꯔ ꯍꯦꯟꯅ ꯋꯥꯔꯤ ꯁꯥꯟꯅꯩ ꯍꯥꯏꯌꯦ꯫ ꯑꯌꯥꯝꯕ ꯃꯇꯝꯗ ꯃꯣꯏꯁꯦ ꯃꯦꯁꯦꯖ ꯊꯥꯅꯗꯦꯕꯀꯣ, ꯋꯥꯔꯤ ꯑꯣꯏꯅ ꯁꯥꯟꯅꯩ꯫ ꯑꯗꯩ "ꯅꯪ ꯁꯣꯛꯄ ꯐꯔꯕꯣ?"ꯅ ꯍꯪꯉꯦ꯫ "ꯑꯧ, ꯁꯣꯛꯄ ꯐꯔꯦ, ꯑꯗꯨꯗꯤ ꯑꯩ ꯀꯣꯏꯔꯛꯀꯦ, ꯏꯃꯥꯟꯅꯕ ꯑꯃꯒ ꯊꯣꯛꯂꯛꯑꯣ"ꯅ ꯍꯥꯏ꯫ ꯑꯗ ꯅꯨꯄꯤꯁꯨ "ꯍꯣꯏ"ꯅ ꯍꯥꯏ꯫ ꯏꯕꯨꯡꯁꯦ ꯃꯥꯁꯦ ꯃꯃꯥꯡ ꯃꯃꯥꯡꯗ ꯅꯨꯄꯤ ꯑꯗꯨꯝ ꯊꯦꯡꯅꯈꯤ, ꯀꯣꯏꯅꯈꯤ ꯈꯜꯂꯛꯄꯒꯤ, ꯑꯗꯨꯒ ꯊꯃꯣꯏ ꯌꯧꯅ ꯅꯨꯡꯁꯤꯕ ꯀꯥꯎꯉꯝꯗꯕ ꯑꯁꯦ ꯍꯧꯖꯤꯛꯀꯤ ꯅꯨꯄꯤ ꯃꯆꯥꯁꯤꯅ ꯑꯣꯏꯗꯣꯏꯅꯦꯕꯀꯣ꯫ ꯑꯔꯣꯏꯕꯤꯗ ꯀꯦꯔꯒ ꯆꯠꯄꯅꯦ, ꯍꯥꯏꯗꯤ ꯃꯇꯝ ꯐꯅ ꯀꯨꯏꯅ ꯅꯨꯄꯤꯒ ꯀꯣꯏꯔꯛꯇ꯭ꯔꯒ ꯌꯥꯝ ꯅꯨꯡꯁꯤꯕ ꯅꯨꯄꯤ ꯑꯃ ꯊꯦꯡꯅꯖꯕꯁꯤꯗ ꯄꯣꯁꯁꯦ ꯑꯔꯣꯏꯕꯤ ꯇꯥꯔꯖꯅꯨ ꯀꯥꯏꯅ ꯈꯜꯂꯒ ꯆꯠꯆꯕꯗꯣ꯫ ꯊꯣꯛꯂꯛꯑꯦ ꯅꯨꯄꯤꯁꯦꯀꯣ꯫ ꯂꯝꯗꯤ ꯈꯔ ꯂꯥꯞꯅꯩꯌꯦ, ꯒꯥꯔꯤ ꯃꯆꯥꯗ ꯑꯗꯨꯝ ꯂꯦꯞꯇꯕꯤ ꯊꯧꯕ ꯀꯥꯟꯗ ꯄꯨꯡ 1ꯃꯨꯛ ꯆꯪꯉꯦ ꯍꯥꯏꯕ, ꯂꯝꯁꯦ ꯈꯔ ꯂꯥꯞꯅꯩ ꯍꯥꯏ꯫ ꯑꯗꯣ ꯏꯁꯀꯔꯠ ꯑꯃꯒ ꯁꯦꯠꯂꯒ ꯊꯣꯛꯂꯛꯑꯦ ꯍꯥꯏꯌꯦꯕꯀꯣ꯫ ꯑꯗꯣ ꯃꯥꯁꯦ ꯃꯀꯣꯛꯇ ꯍꯤꯌꯔ ꯕꯦꯜꯁꯦ ꯑꯗꯨꯝ ꯊꯥꯗꯕꯖꯥꯠꯅꯤ꯫ ꯑꯗ ꯌꯥꯝ ꯅꯨꯡꯁꯤꯕꯗꯣ, ꯀꯩ ꯍꯥꯏꯅꯤ, ꯆꯤꯝꯕꯥꯟꯒꯁꯦ ꯇꯉꯥꯡ ꯇꯉꯥꯡꯉꯗꯅꯀꯣ, ꯃꯃꯤꯠꯀꯁꯦ ꯇꯔꯥꯎ ꯇꯔꯥꯎꯔꯒ, ꯀꯦꯕꯁꯨ ꯌꯥꯝ ꯍꯩ ꯍꯥꯏꯕ, ꯑꯉꯥꯡ ꯑꯣꯏꯔꯁꯨ ꯀꯦꯕ ꯍꯩꯇꯕꯗꯣ ꯑꯣꯏꯗꯦ꯫ ꯀꯦꯕꯒ ꯍꯩꯔꯒ ꯌꯥꯝꯅ ꯊꯃꯣꯏꯁꯦ ꯃꯊꯨꯝ ꯃꯔꯥꯡ ꯍꯧꯍꯟꯕꯗꯣ ꯑꯣꯏꯌꯦ ꯍꯧꯖꯤꯛꯀꯤ ꯅꯨꯄꯤ ꯃꯆꯥꯁꯦ꯫ "ꯀꯩ ꯆꯥꯅꯤꯡꯒꯦ?"ꯅ ꯍꯪꯕꯖꯥꯠꯅꯤ꯫ "ꯀꯩ ꯆꯥꯅꯤꯡꯒꯦ?"ꯅ ꯍꯪꯕꯖꯥꯠ, "ꯆꯣꯀ꯭ꯂꯦꯠ ꯆꯥꯅꯤꯡꯉꯦ" ꯍꯥꯏ꯫ "ꯑꯩ ꯆꯣꯀ꯭ꯂꯦꯠ ꯌꯥꯝ ꯄꯥꯝꯃꯦ꯫" ꯆꯣꯀ꯭ꯂꯦꯠꯁꯦ ꯏꯕꯨꯡꯁꯤꯅ ꯃꯇꯝꯗ ꯂꯩꯕꯁꯤꯗꯀꯣ, ꯆꯣꯀ꯭ꯂꯦꯠꯁꯦ ꯌꯥꯝ ꯍꯣꯡꯉꯝꯒꯗꯕ ꯃꯥꯜꯂꯦ ꯍꯥꯏꯕꯀꯣ꯫ ꯑꯗꯣ ꯗꯨꯀꯥꯟꯗ ꯆꯪꯕ ꯀꯥꯟꯗ ꯅꯨꯄꯤ ꯃꯆꯥꯗꯨꯅ ꯈꯜꯂꯤꯕ ꯆꯣꯀ꯭ꯂꯦꯠꯇꯨꯗꯤ ꯑꯇꯥꯡ ꯑꯇꯥꯡꯕ ꯑꯣꯏꯕꯖꯥꯠꯅꯤ꯫ ꯃꯥꯗꯤ ꯆꯣꯀ꯭ꯂꯦꯠꯁꯦ ꯊꯑꯣꯏꯅ ꯂꯩꯗꯦ꯫ ꯃꯌꯥꯝꯕꯒꯤ ꯃꯆꯥꯁꯤꯡ ꯂꯩꯕꯗꯤ ꯃꯥ 5 ꯄꯤꯕ, ꯑꯗꯨꯒꯨꯝꯕ 10 ꯄꯤꯕꯁꯤꯅ ꯉꯥꯏ, ꯑꯌꯥꯝꯕꯅ 5 ꯄꯤꯕ ꯉꯥꯛꯇ ꯂꯩ ꯍꯥꯏ꯫ ꯑꯗꯨꯝ ꯈꯟꯖꯕꯗꯣ, "ꯑꯁ, ꯑꯉꯥꯡꯒꯤ ꯇꯥꯏꯞꯅꯤꯅꯦ, ꯆꯝꯕꯅꯤꯅ ꯆꯣꯀ꯭ꯂꯦꯠ ꯆꯥꯒꯦ ꯍꯥꯏꯅꯤ" ꯀꯥꯏ, "ꯗꯃꯥꯗꯝ ꯂꯩꯔꯒꯦ" ꯀꯥꯏꯅ, "ꯈꯜꯂꯣ, ꯈꯜꯂꯣ, ꯈꯜꯂꯣ" ꯀꯥꯏꯅ ꯍꯥꯏ꯫ "ꯈꯜꯂꯣ, ꯈꯜꯂꯣ" ꯍꯥꯏꯕꯒꯤ ꯑꯃꯗꯨꯁꯨ ꯑꯗꯨꯝ ꯈꯟꯖꯜꯂꯕ꯫ ꯃꯃꯜ ꯀꯌꯥ ꯇꯥꯔꯒꯦꯅ ꯍꯪꯕ ꯀꯥꯟꯁꯤꯗ ꯄꯩꯁꯥꯁꯦ ꯍꯦꯛꯇ ꯃꯌꯥꯝ ꯌꯥꯝꯃꯕꯀꯣ꯫ ꯑꯗꯨꯒ ꯍꯧꯖꯤꯛꯀꯤ ꯏꯕꯨꯡꯁꯦ ꯃꯥꯒ ꯆꯠꯃꯤꯟꯅꯔꯤꯕ ꯃꯃꯥꯟꯅꯕꯁꯦ, ꯃꯕꯥꯏꯁꯦ ꯃꯃꯤꯠ ꯌꯦꯡꯅꯩ, "ꯀꯩꯅꯣ?" ꯀꯥꯏꯅꯒ, ꯍꯥꯏꯗꯤ ꯃꯌꯥꯝ ꯇꯥꯔꯝꯕꯗꯣ꯫ ꯑꯗꯣ ꯄꯩꯁꯥꯗꯤ ꯎꯆꯤꯟ ꯅꯥꯆꯤꯟꯅ ꯌꯥꯎꯗꯤ ꯌꯥꯎꯋꯦ ꯁꯨꯕ꯫ ꯑꯗꯒꯤ ꯆꯣꯀ꯭ꯂꯦꯠꯇꯣ ꯂꯩꯕꯤꯔꯝꯃꯦ, ꯂꯩꯕꯤꯔꯝꯃꯒ ꯍꯜꯂꯒꯦ ꯈꯣꯠꯂꯒꯦ ꯍꯥꯏꯅꯔꯦ꯫ ꯑꯗ ꯁꯤꯒꯤ ꯃꯇꯨꯡꯗꯒꯤꯗꯤ ꯃꯣꯏ ꯑꯅꯤꯁꯦ ꯃꯣꯏꯕꯥꯅꯤꯈꯛ ꯑꯣꯏꯅ ꯎꯅꯁꯦ ꯀꯥꯏꯅ ꯍꯥꯏꯅꯩꯌꯦꯕꯀꯣ, ꯏꯕꯨꯡꯁꯤꯒ ꯅꯨꯄꯤ ꯃꯆꯥꯁꯤꯒ꯫ ꯏꯍꯥꯟ ꯍꯥꯟꯅ ꯏꯕꯨꯡꯁꯤꯒ ꯅꯨꯄꯤ ꯃꯆꯥꯁꯤꯒ ꯎꯅꯕꯁꯦ ꯃꯣꯏꯁꯦ ꯁꯦꯟꯗ꯭ꯔꯥꯗ ꯆꯠꯁꯦꯅ ꯍꯥꯏꯅꯩ꯫ ꯁꯦꯟꯗ꯭ꯔꯥꯁꯦ ꯌꯥꯝ ꯆꯠꯅꯤꯡꯉꯦꯅ ꯑꯉꯥꯡꯁꯤꯅ ꯍꯥꯏꯕꯅꯦ꯫ ꯃꯇꯝꯁꯤꯗ ꯏꯕꯨꯡꯍꯣꯏꯒꯤ ꯒꯥꯔꯤꯁꯦ, ꯃꯣꯏ ꯒꯥꯔꯤꯁꯦ ꯃꯟꯕ, ꯂꯝꯁꯥꯡ ꯆꯠꯄꯗꯤ ꯀꯌꯥ ꯅꯨꯡꯉꯥꯏꯇꯕꯀꯣ, ꯅꯨꯡꯉꯥꯏꯇꯕ ꯃꯥꯅ ꯃꯃꯥꯟꯅꯕ ꯑꯃꯗꯒꯤ ꯒꯥꯔꯤꯁꯦ ꯋꯥꯏꯔꯦ꯫ ꯒꯥꯔꯤꯁꯦ ꯋꯥꯏꯔꯒ ꯄꯨꯔꯒ ꯆꯠꯂꯦ꯫ ꯕꯥꯏꯛꯅꯤ ꯃꯥꯅ ꯋꯥꯏꯔꯤꯁꯦꯀꯣ꯫ ꯋꯥꯏꯔꯒ ꯉꯥꯏꯔꯒ ꯊꯣꯛꯂꯛꯑꯦ, ꯊꯣꯛꯂꯒ ꯇꯣꯡꯉꯒ ꯆꯠꯂꯦ꯫ ꯇꯣꯡꯉꯒꯀꯣ, ꯑꯁ, ꯀꯩꯅꯣꯒ ꯍꯥꯏ, ꯇꯥꯍꯧꯗꯣꯔꯦ ꯀꯥꯏꯅ ꯀꯤꯖꯕꯒꯤꯀꯣ, ꯗꯛ ꯂꯥꯎꯅꯒ ꯀꯣꯜꯂꯛꯑꯦ ꯍꯥꯏꯕꯀꯣ ꯅꯨꯄꯤ ꯃꯆꯥꯁꯤꯅ꯫ ꯑꯗꯣ ꯀꯩ ꯍꯥꯏꯅꯤ, ꯀꯣꯜꯂꯛꯄꯁꯤꯗꯀꯣ ꯁ꯭ꯋꯥꯏꯒ ꯂꯥꯎꯋꯦ꯫ ꯍꯥꯏꯗꯤ ꯀꯣꯜꯂꯛꯀꯅꯤ ꯈꯪꯗꯕꯗꯣꯀꯣ, ꯃꯊꯟꯇ ꯃꯣꯃꯣꯟꯒ ꯅꯣꯛꯑꯦ ꯍꯥꯏꯕꯀꯣ꯫ ꯑꯗ ꯃꯈꯨꯠꯇꯒ ꯀꯩꯅꯣꯅ, ꯏꯕꯨꯡꯁꯤꯅꯒ ꯇꯞꯀ ꯄꯥꯏ ꯍꯥꯏ, "ꯀꯤꯖꯕ꯭ꯔꯣ?" ꯀꯥꯏꯅ, "ꯇꯞꯅ ꯊꯧꯑꯣ"ꯒ ꯍꯥꯏ, "ꯊꯧꯒꯦ, ꯊꯧꯒꯦ, ꯇꯞꯅ ꯊꯧꯒꯦ" ꯀꯥꯏꯅꯒ꯫ ꯌꯥꯝ ꯅꯨꯡꯉꯥꯏ ꯍꯥꯏ ꯅꯨꯃꯤꯠꯁꯦ꯫ ꯅꯨꯡꯁꯥꯁꯨ ꯌꯥꯝ ꯁꯥꯕ ꯑꯣꯏꯗꯦ, ꯑꯗꯨꯒ ꯅꯣꯡꯒ ꯃꯪꯂꯤ ꯃꯪꯂꯤꯒ ꯇꯧꯔꯒ ꯀꯣꯏꯕ ꯆꯠꯄꯗ ꯌꯥꯝ ꯅꯨꯡꯉꯥꯏꯕꯗꯣ, ꯑꯗꯨꯗꯣ ꯑꯣꯏꯌꯦꯕ꯫ ꯁꯦꯟꯗ꯭ꯔꯥꯒꯤ ꯃꯣꯏꯒꯤ ꯃꯊꯛꯇ ꯀꯥꯈꯠꯂꯒ ꯐꯝꯐꯝ ꯂꯩ ꯍꯥꯏ, ꯐꯝꯐꯝꯁꯤꯗ ꯐꯝꯃꯦ꯫ ꯑꯗꯨ ꯅꯨꯃꯤꯠꯁꯦ ꯃꯤꯁꯨ ꯑꯗꯨꯝ ꯌꯦꯡꯕ ꯂꯥꯛꯅꯩ ꯍꯥꯏ꯫ ꯂꯥꯛꯅꯔꯀꯥꯟꯁꯤꯗ ꯑꯁꯣꯝ ꯅꯥꯀꯟꯗ ꯑꯣꯟꯁꯤꯜꯂꯒ ꯊꯥꯡꯒꯔꯣꯝꯗ ꯂꯩꯕꯒꯤ ꯃꯥꯏꯀꯩ ꯑꯃ ꯂꯩꯗꯅ, ꯑꯗꯣꯝꯗ ꯃꯤꯠꯌꯦꯡꯐꯝ ꯊꯝꯕꯗꯣ, ꯑꯗꯨꯏ ꯐꯝꯐꯝꯗꯨꯗ ꯐꯝꯃꯦ꯫ ꯀꯛꯆꯦꯡꯁꯨ ꯑꯗꯨꯝ ꯀꯥꯏ ꯍꯥꯏꯌꯦꯀꯣ꯫ ꯑꯩꯈꯣꯏꯒꯤ ꯐꯝꯐꯝ ꯂꯩꯔꯁꯨ ꯃꯊꯛꯇ ꯀꯛꯆꯦꯡꯁꯦ ꯀꯗꯥꯏꯗꯩꯅꯣ ꯈꯪꯗꯦ, ꯄꯪꯀꯥ ꯀꯥꯔꯛꯄꯤꯗꯣ, ꯐꯝꯐꯝ ꯈꯪꯗꯕꯤꯗꯣ꯫ ꯀꯛꯆꯦꯡꯒꯁꯦ ꯃꯥꯅ ꯁꯨꯝ ꯍꯥꯠꯄꯤ, ꯏꯕꯨꯡꯁꯤꯅ ꯅꯨꯄꯤ ꯃꯆꯥꯒꯤ ꯀꯩꯅꯣꯗꯒ ꯀꯛꯆꯦꯡ ꯀꯥꯕꯒꯁꯦ ꯍꯥꯠꯄꯤ, ꯀꯛꯆꯦꯡ ꯍꯥꯠꯄꯤ ꯁꯥꯟꯅ ꯂꯩ, ꯈꯪꯕ꯭ꯔꯥ? ꯑꯗꯒꯤ ꯀꯛꯆꯦꯡ ꯍꯥꯠꯄꯤ ꯁꯥꯟꯅꯔꯝꯕꯗꯒꯤ ꯏꯕꯨꯡꯁꯤꯅ ꯅꯨꯡꯁꯤꯃꯟꯕꯒꯤ, ꯇꯁꯦꯡꯅ ꯍꯥꯏꯔꯒ ꯀꯜꯂꯛꯄ ꯑꯄꯥꯝꯕ ꯐꯥꯎꯔꯤꯁꯦ, ꯅꯨꯡꯁꯤꯕ ꯐꯥꯎꯔꯤꯁꯦ, ꯉꯥꯏꯍꯥꯛꯀꯤ ꯏꯊꯛꯀꯤ ꯏꯔꯥꯡꯒꯤ ꯉꯥꯛꯁꯨ ꯅꯠꯇꯅ ꯅꯨꯡꯁꯤꯕ ꯍꯦꯟꯃꯜꯂꯒꯁꯨ ꯑꯄꯥꯝꯕ ꯐꯥꯎꯋꯦ ꯍꯥꯏꯁꯦ꯫ ꯃꯥꯅ ꯃꯈꯨꯠꯁꯦ ꯇꯥꯞ ꯄꯥꯏꯕꯖꯥꯠꯅꯤꯗ꯫ ꯅꯨꯄꯤ ꯁꯨꯃꯥꯏꯅ ꯌꯦꯡꯉꯛꯑꯦ, ꯈꯪꯕ꯭ꯔꯥ? ꯅꯨꯄꯤ ꯃꯆꯥꯁꯦ ꯃꯃꯤꯠꯀ ꯏꯔꯥꯎ ꯂꯥꯎꯉꯩ, ꯈꯪꯕ꯭ꯔꯥ? ꯑꯗ ꯀꯩꯅꯣꯅ ꯍꯥꯏ, ꯏꯕꯨꯡꯁꯤꯅ, "ꯅꯪ ꯄꯥꯈꯠꯄ꯭ꯔꯣ?" ꯍꯥꯏ꯫ "ꯄꯥꯈꯠꯇꯦꯗ" ꯍꯥꯏꯌꯦꯀꯣ꯫ ꯄꯥꯏꯔꯒ, "ꯅꯪ ꯑꯇꯣꯞꯄ ꯅꯨꯄꯥ ꯀꯣꯏꯕ꯭ꯔꯥ, ꯈꯪꯅꯕ꯭ꯔꯥ?" ꯁꯤꯅꯤ꯫ "ꯈꯪꯅꯗꯦꯗ, ꯈꯪꯅꯔꯒꯕꯨ ꯅꯪꯒ ꯀꯃꯥꯏꯅ ꯅꯨꯡꯁꯤꯅꯗꯣꯏꯅꯣ, ꯀꯣꯏꯅꯗꯣꯏꯅꯣ?" "ꯍꯥꯏꯔꯛꯄꯗꯤ ꯂꯩꯕ꯭ꯔꯥ?" "ꯂꯩ, ꯑꯩ ꯌꯥꯅꯤꯡꯗꯦ, ꯄꯥꯝꯗꯦ, ꯑꯩꯈꯣꯏ ꯂꯩꯀꯥꯏꯗꯩꯁꯨ ꯍꯥꯏ ꯈꯣꯠꯂꯤ" ꯀꯥꯏꯅ ꯍꯥꯏ꯫ ꯂꯩꯀꯥꯏꯗꯩ ꯍꯥꯏ ꯍꯥꯏꯕꯁꯦ ꯌꯥꯝꯅ ꯁꯥꯎꯅꯤꯡꯕꯗꯣ, ꯁꯥꯎꯅꯤꯡꯕꯗꯣ ꯑꯣꯏꯒꯦ ꯍꯥꯏꯌꯦꯕꯀꯣ ꯏꯕꯨꯡꯁꯦ꯫ ꯑꯗ ꯃꯈꯨꯠꯁꯦ ꯁꯨꯡꯊꯥ ꯊꯥꯗꯣꯛꯇꯦ, ꯈꯪꯕ꯭ꯔꯥ, ꯋꯥꯔꯤ ꯁꯥꯟꯅꯩ꯫ ꯑꯗꯩ ꯃꯈꯨꯠꯁꯦ ꯃꯥꯅ ꯃꯈꯨꯠ ꯑꯅꯤ ꯂꯣꯟꯁꯟꯅꯔꯒ, ꯅꯨꯄꯤ ꯃꯆꯥꯒꯤ ꯃꯈꯨꯠ ꯑꯃꯁꯦ ꯃꯥꯅ ꯃꯈꯨꯠ ꯑꯅꯤ ꯂꯣꯟꯁꯤꯜꯂꯒ ꯇꯣꯞ ꯇꯣꯞꯀ ꯐꯥꯔ, ꯍꯥꯏꯗꯤ ꯊꯥꯔꯒ ꯄꯥꯏꯕꯤꯔꯤ ꯀꯥꯟꯁꯤꯗ, ꯅꯨꯄꯤ ꯃꯆꯥꯁꯤꯅ ꯃꯥꯏ ꯃꯈꯨꯠ ꯌꯦꯠꯁꯤꯅ ꯑꯃꯨꯛ ꯃꯊꯛꯇ ꯑꯃꯨꯛ ꯄꯥꯏꯈꯠꯂꯒ ꯇꯣꯞ ꯇꯣꯞꯀ ꯑꯃꯨꯛ ꯊꯥꯕꯤꯔꯛꯄꯗꯣ, ꯃꯥꯅ ꯌꯥꯝꯅ ꯇꯧꯔꯤꯕ ꯊꯕꯛꯁꯦ ꯑꯉꯥꯡ ꯃꯆꯥ ꯑꯃꯅ ꯇꯧꯕ ꯌꯥꯝ ꯅꯨꯡꯁꯤꯕ ꯃꯑꯣꯡꯗꯣ ꯑꯣꯏꯌꯦꯕꯀꯣ꯫ ꯑꯗ "ꯅꯪ ꯀꯩ ꯆꯥꯅꯤꯡꯒꯦꯅ?" ꯍꯪꯉꯦ꯫ ꯑꯗ "ꯆꯣꯀ꯭ꯂꯦꯠ ꯅꯠꯇꯕ ꯀꯩ ꯆꯥꯅꯤꯡꯒꯦꯅ?" ꯑꯗ ꯅꯨꯄꯤ ꯃꯆꯥꯁꯤꯅ "ꯑꯩꯗꯤ ꯄꯣꯛ ꯊꯣꯡꯕ ꯆꯥꯅꯤꯡꯉꯦ" ꯍꯥꯏ꯫ "ꯅꯪ ꯄꯣꯛ ꯆꯥꯕ꯭ꯔꯥ?" ꯁꯤꯅꯦꯕ꯫ "ꯎꯝ, ꯆꯥꯏ" ꯁꯤꯅꯤ꯫ "ꯑꯩꯈꯣꯏ ꯏꯇꯩꯃꯉꯩꯗꯤ ꯑꯝꯇ ꯆꯥꯗꯦ, ꯅꯪ ꯍꯌꯦꯡꯋꯥꯏ ꯑꯩꯈꯣꯏꯗꯒ ꯂꯩꯔꯗꯤ ꯅꯪ ꯄꯣꯛ ꯆꯥꯕꯗꯨꯗꯤ ꯌꯥꯒꯗ꯭ꯔꯥ?" ꯍꯥꯏ꯫ ꯅꯨꯄꯤ ꯃꯆꯥꯁꯤ ꯑꯗꯨꯝ ꯈꯨꯝꯃꯦ, "ꯑꯩꯗꯤ ꯆꯥꯗ꯭ꯔꯗꯤ ꯑꯩꯗꯤ ꯉꯝꯃꯣꯏ" ꯍꯥꯏ꯫ "ꯍꯣꯏꯗ, ꯑꯩ ꯍꯌꯦꯡꯋꯥꯏ ꯇꯨꯃꯤꯟ ꯇꯨꯃꯤꯟ ꯂꯩꯔꯛꯀꯦ, ꯅꯪꯒꯤ ꯇꯨꯃꯤꯟ ꯇꯨꯃꯤꯟꯅ ꯆꯥꯎ, ꯐꯣꯡꯅꯗꯤ ꯆꯥꯕ ꯌꯥꯗꯦꯀꯣꯅ" ꯍꯥꯏ꯫ ꯏꯕꯨꯡꯁꯤꯅ ꯃꯇꯝꯁꯤꯗ ꯍꯥꯏꯈ꯭ꯔꯤꯁꯦ, ꯃꯥ ꯇꯁꯦꯡꯅ ꯅꯨꯄꯤ ꯃꯆꯥꯁꯦ ꯂꯧꯔꯒꯦꯅ ꯈꯟꯖꯩꯕꯀꯣ꯫ ꯅꯨꯄꯤ ꯃꯆꯥꯁꯨ "ꯍꯣꯏ" ꯀꯥꯏꯅ ꯍꯥꯏ꯫ ꯍꯥꯏꯔꯒ ꯌꯥꯝ ꯅꯨꯡꯁꯤ ꯅꯨꯡꯁꯤꯕ ꯋꯥꯔꯤ ꯁꯥꯟꯅꯩꯀꯣ꯫ ꯈꯨꯠꯁꯤꯗꯤ ꯁꯨꯡꯊꯥ ꯊꯥꯗꯣꯛꯅꯈꯤꯗꯦ ꯍꯥꯏ꯫ ꯊꯥꯗꯣꯛꯀꯗꯕ ꯄꯥꯝꯃꯨꯕꯗꯣ, ꯃꯈꯨꯠꯀꯥꯁꯦ ꯃꯣꯟ ꯃꯣꯟꯒ ꯂꯥꯎꯔꯒꯅꯦ, ꯃꯇꯝꯁꯤꯗ ꯃꯥꯅ ꯅꯦꯜ ꯄꯣꯂꯤꯁ ꯁꯪꯉꯛꯈꯤꯕꯁꯦ ꯃꯆꯨꯁꯦ ꯔꯦꯗꯅꯤ ꯍꯥꯏꯕꯀꯣ꯫ ꯗꯥꯏꯔꯦꯛ ꯂꯥꯏꯠ ꯔꯦꯗꯇꯣ, ꯑꯗꯨꯗꯣ ꯁꯪꯈꯤꯕꯅꯤ꯫ ꯃꯈꯨꯠꯀꯗꯣ ꯁꯥꯡꯇꯛꯀ ꯇꯧꯔꯒ, ꯈꯪꯗꯦ, ꯌꯥꯝ ꯐꯖꯩ, ꯀꯦꯕ ꯍꯩꯕꯒꯤ ꯌꯥꯝ ꯐꯖꯕ ꯑꯉꯥꯡꯗꯣ ꯑꯣꯏꯌꯦꯕ꯫ ꯑꯗꯣ ꯍꯜꯂꯛꯑꯦ ꯁꯦꯟꯗ꯭ꯔꯥꯗꯒꯤꯀꯣ꯫ ꯍꯜꯂꯛꯑꯀꯥꯟꯁꯤꯗ ꯂꯩꯕꯤꯔꯦ ꯃꯥꯒꯤ ꯆꯣꯀ꯭ꯂꯦꯠꯅꯦ, ꯑꯗꯩ ꯑꯆꯥꯄꯣꯠ ꯃꯌꯥꯝ ꯑꯃꯁꯨ ꯂꯩꯌꯦ꯫ ꯄꯣꯛ ꯊꯣꯡꯕ ꯄꯥꯝꯃꯦꯅ ꯃꯥ ꯄꯣꯛ ꯊꯣꯡꯕꯁꯦ ꯀꯣꯏꯊꯤ ꯊꯤꯕꯖꯥꯠꯅꯤꯗ, ꯁꯨꯛꯐꯪ ꯐꯪꯗ꯭ꯔꯕ꯫ ꯑꯗ ꯄꯣꯛ ꯊꯣꯡꯕꯁꯦ ꯅꯨꯃꯤꯠꯇꯨꯒꯤ ꯑꯣꯏꯅ ꯐꯪꯗꯗꯅ ꯆꯤꯛꯀꯟ ꯑꯊꯣꯡꯕ ꯑꯣꯏꯅ ꯂꯩꯔꯝꯃꯦ ꯍꯥꯏꯌꯦꯕꯀꯣ꯫ ꯂꯩꯔꯒ ꯊꯤꯟꯕꯤꯔꯝꯃꯦ꯫ ꯌꯥꯝꯅ ꯇꯣꯏꯅ ꯇꯣꯏꯅ ꯎꯅꯕꯗꯤ ꯐꯪꯗꯦ, ꯂꯝꯁꯦ ꯂꯥꯞꯄꯅꯤꯅ ꯃꯔꯛ ꯃꯔꯛꯇ ꯎꯅꯕ ꯆꯠꯂꯦꯕ꯫ ꯏꯕꯨꯡꯁꯤꯁꯨ ꯃꯥꯁꯨ ꯃꯇꯝꯁꯤꯗ ꯃꯥꯅ ꯅꯨꯄꯤ ꯃꯆꯥ ꯀꯣꯏꯅꯔꯤꯁꯦ ꯌꯨꯝꯒ ꯄꯥꯟꯕ ꯌꯥꯔꯕ ꯆꯍꯤꯅꯦꯕ, ꯍꯥꯏꯗꯤ ꯄꯪꯅꯧ ꯅꯧꯕ ꯑꯣꯏꯗ꯭ꯔꯤ, ꯑꯗꯨꯒ ꯄꯪꯂꯤꯁꯨ ꯂꯤꯕ ꯑꯣꯏꯗ꯭ꯔꯤꯕ꯫ ꯃꯥꯁꯦ ꯁꯦꯜ ꯊꯣꯛꯄ ꯊꯕꯛ ꯑꯃ ꯇꯧꯔꯒꯦꯅ, ꯍꯥꯟꯅꯗꯤ ꯑꯗꯨꯝ ꯃꯥꯁꯨ ꯑꯗꯨꯝ ꯀꯣꯏꯉꯥꯎ ꯉꯥꯎ ꯀꯣꯏꯆꯠ ꯆꯠꯂꯒ ꯑꯗꯨꯝ ꯂꯩꯖꯔꯝꯕ, ꯏꯃꯨꯡꯒꯤ ꯑꯋꯥꯕꯁꯨ ꯍꯦꯛ ꯄꯨꯍꯟꯗꯕꯅꯤꯅ꯫ ꯑꯗꯒꯤ ꯃꯌꯥꯝꯕꯒꯤ ꯊꯕꯛ ꯁꯨꯕꯖꯥꯠꯅꯤꯀꯣ, ꯃꯌꯥꯝꯕꯁꯦ ꯊꯕꯛ ꯂꯧꯔ ꯂꯧꯔꯒ ꯁꯨꯕ, ꯑꯗꯨꯝ ꯊꯕꯛ ꯃꯐꯝ ꯑꯅꯤ ꯑꯍꯨꯝ ꯁꯨꯕꯒꯤ ꯊꯕꯛꯇꯤ ꯌꯥꯎ ꯌꯥꯎ ꯍꯥꯏ, ꯃꯥꯅ ꯌꯥꯎꯅꯤꯡꯒꯨꯝ ꯌꯥꯎꯅꯤꯡꯗꯒꯨꯝ ꯇꯧꯕꯁꯤꯗ ꯃꯥꯅ ꯊꯕꯛ ꯃꯐꯝ ꯑꯃ ꯑꯅꯤꯒꯁꯦ ꯃꯥꯅ ꯄꯥꯏꯔꯦ꯫ ꯍꯧꯖꯤꯛꯀꯤ ꯏꯕꯨꯡꯁꯤꯅꯀꯣ, ꯃꯌꯥꯝꯕꯁꯤꯅ ꯃꯉꯣꯟꯗ ꯁꯤꯟꯅꯔꯦ, ꯁꯤꯟꯅꯔꯒ ꯃꯥꯅ ꯊꯕꯛꯇꯣ ꯌꯦꯡꯁꯟꯕꯗꯣ ꯌꯦꯡꯁꯜꯂꯦ꯫ ꯁꯤꯗꯒꯤꯗꯤ ꯊꯕꯛꯁꯦ ꯈꯔ ꯆꯤꯜꯂꯦ, ꯁꯨꯕꯁꯨ ꯌꯥꯎꯔꯦ, ꯌꯦꯡꯁꯨ ꯌꯦꯡꯁꯜꯂꯕꯅꯤꯅ ꯋꯥꯔꯤ ꯁꯥꯟꯅꯕ, ꯍꯥꯟꯅꯗꯤ ꯑꯗꯨꯃꯥꯏꯅ ꯑꯗꯨꯝ ꯄꯨꯡ 24ꯁꯦ, 22, 23ꯗꯤ ꯑꯗꯨꯝ ꯁꯥꯟꯅꯕ, ꯇꯨꯝꯕꯗꯒ ꯐꯣꯟ ꯄꯥꯏꯕꯤ, ꯚꯤꯗꯤꯑꯣ ꯀꯣꯜ ꯑꯗꯨꯝ ꯁꯥꯟꯅꯕꯤ ꯇꯧꯋꯦꯕ꯫ ꯁꯤꯁꯦ ꯀꯌꯥ ꯇꯧꯗ꯭ꯔꯦ ꯃꯥꯁꯨ꯫ ꯉꯁꯥꯏꯒꯤ ꯋꯥꯔꯨꯕꯅꯤꯅ꯫ ꯊꯕꯛ ꯁꯨꯕꯒꯤ ꯁꯦꯜꯒ ꯐꯪꯉꯛꯄ ꯀꯥꯟꯁꯤꯗ ꯃꯥꯅ ꯍꯦꯛ ꯍꯦꯛ ꯊꯤꯟꯕ ꯆꯠꯂꯦ, ꯅꯨꯃꯤꯠ ꯇꯥꯔꯒꯁꯨ ꯇꯥꯅ꯫ ꯁꯤꯗꯒꯤ, ꯏꯕꯨꯡꯍꯣꯏꯒꯤ ꯂꯝꯁꯤꯗꯒꯤꯗꯤ ꯅꯨꯄꯤ ꯃꯆꯥꯁꯦ ꯃꯣꯏꯒꯤ ꯂꯝ ꯇꯥꯟꯅ ꯆꯠꯄ ꯅꯨꯃꯤꯠꯇꯤ ꯇꯥꯗꯣꯔꯕ, ꯁ꯭ꯋꯥꯏꯗꯒꯤꯗꯤ ꯌꯥꯆꯪꯉꯛꯑꯕꯀꯣ꯫ ꯑꯗꯣ ꯑꯗꯨꯝ ꯆꯠꯇꯣꯏꯅꯤ ꯃꯥꯅ꯫ ꯀꯩ ꯆꯥꯅꯤꯡꯒꯦꯒ ꯆꯣꯀ꯭ꯂꯦꯠꯅꯦ, ꯑꯗꯒꯤ ꯄꯣꯛ ꯃꯔꯤꯟꯗꯣ, ꯃꯔꯤꯟꯗꯨꯅꯦ, ꯑꯗꯒꯤ ꯄꯣꯛ ꯑꯊꯣꯡꯕ ꯐꯪꯉꯅ ꯑꯊꯣꯡꯕꯁꯦ ꯃꯌꯥꯝ ꯃꯌꯥꯝꯒ ꯂꯩꯔꯒ ꯆꯠꯂꯦ ꯍꯥꯏꯌꯦꯕꯀꯣ꯫ ꯆꯠꯂꯒ ꯊꯤꯜꯂꯨꯗꯣꯏꯅꯦ, ꯀꯩꯝꯇ ꯎꯅꯗ꯭ꯔꯒꯁꯨ ꯑꯗꯨꯝ ꯄꯤꯕꯤꯔꯝꯕꯗꯣ ꯌꯥꯝ ꯅꯨꯡꯁꯤ ꯍꯥꯏꯌꯦ꯫ ꯃꯥꯅꯁꯦ ꯐꯤꯒꯁꯦ ꯏꯟꯕ ꯍꯩꯇꯦ ꯍꯥꯏꯕꯀꯣ꯫ ꯐꯤꯁꯦ ꯁꯥꯝꯇꯨ ꯐꯤꯒꯁꯦ ꯈꯨꯗꯥꯡꯗ ꯑꯗꯨꯝ ꯖꯔ ꯖꯔ, ꯀꯩ ꯈꯨꯗꯥꯡ ꯍꯥꯏ, ꯑꯩꯈꯣꯏꯒꯤ ꯈꯨꯗꯥꯡ ꯑꯣꯏꯇꯥꯔꯦ, ꯁ꯭ꯋꯥꯏꯗꯒ ꯌꯦꯠꯁꯜꯂꯒ ꯐ꯭ꯔꯛ ꯐ꯭ꯔꯛꯀ ꯑꯗꯨꯝ ꯆꯦꯟꯊꯣꯔꯛꯄꯤ, ꯑꯗꯩ ꯆꯥꯅꯕ ꯄꯣꯠꯇꯣ ꯂꯧꯔꯒ ꯒꯣꯔꯣꯡ ꯒꯣꯔꯣꯡ ꯑꯃꯨꯛ ꯆꯪꯈꯤꯕꯤ, ꯁꯨꯃꯥꯏꯅ ꯇꯧꯋꯦ ꯍꯥꯏꯌꯦ꯫ ꯃꯔꯛꯁꯤꯗ ꯅꯨꯄꯤ ꯃꯆꯥꯁꯦ ꯑꯇꯣꯞꯄ ꯅꯨꯄꯥ ꯀꯣꯏꯔꯝꯕꯒꯤ ꯐꯥꯏ ꯍꯥꯏ꯫ ꯐꯥꯔꯤꯕ ꯅꯨꯃꯤꯠꯁꯤꯅ, ꯁꯤꯒꯤ ꯅꯨꯃꯤꯠꯁꯦ ꯋꯥꯇꯔꯐꯣꯜꯗ ꯆꯠꯂꯦ ꯍꯥꯏꯌꯦ꯫ ꯃꯣꯏ ꯑꯅꯤꯈꯛꯇꯪ ꯆꯠꯄꯅꯦ꯫ ꯏꯁꯤꯡ ꯃꯔꯛꯇ ꯁꯥꯟꯅꯕ ꯀꯥꯟꯁꯤꯗ ꯁꯥꯟꯅꯔꯦ, ꯑꯗꯨꯒ ꯃꯥꯁꯦ ꯐꯣꯇꯣ ꯀꯥꯞꯄꯤꯌꯣꯅ ꯍꯥꯏꯕꯀꯣ꯫ ꯏꯕꯨꯡꯁꯤꯒꯤ ꯐꯣꯟꯗꯒꯤ ꯍꯣꯏ ꯀꯥꯞꯄꯤꯔꯒꯦꯅ ꯍꯥꯏꯕ꯫ ꯑꯗꯣ ꯅꯨꯃꯤꯠꯁꯦ ꯅꯨꯄꯤ ꯃꯆꯥꯁꯤꯅ ꯏꯕꯨꯡꯁꯤꯗ ꯐꯣꯟꯁꯦ ꯄꯤꯔꯝꯗ꯭ꯔꯒꯗꯤ ꯈꯪꯉꯣꯏ ꯍꯥꯏꯌꯦꯕꯀꯣ꯫ ꯃꯥꯅ ꯏꯁꯤꯡ ꯃꯔꯛꯇ ꯆꯪꯁꯤꯟꯕꯗꯨꯗ ꯐꯣꯟꯁꯦ ꯆꯣꯠꯂꯅꯤꯅ ꯃꯥꯒꯤ ꯁꯥꯏꯠ ꯕꯦꯒ ꯑꯃꯒ ꯐꯣꯟꯁꯤꯒ ꯏꯕꯨꯡꯁꯤꯗ ꯄꯤꯔꯝꯕ꯫ ꯏꯕꯨꯡꯁꯤꯗ ꯄꯤꯔꯝꯃꯒ ꯏꯕꯨꯡꯁꯤꯅ ꯐꯣꯇꯣ ꯀꯥꯞꯄꯦ, ꯀꯥꯞꯄꯒ ꯐꯣꯟꯁꯦ ꯃꯦꯁꯦꯖ ꯂꯥꯛꯄ꯫ ꯍꯧꯖꯤꯛꯀꯤ ꯅꯨꯄꯤ ꯃꯆꯥꯒꯤ ꯐꯣꯟꯁꯦ ꯃꯦꯁꯦꯖ ꯂꯥꯛꯄꯁꯦ ꯃꯥꯁꯦ ꯁꯥꯏꯂꯦꯟ ꯊꯝꯗꯕ꯭ꯔꯥ ꯀꯩꯅꯣ, ꯇꯛ ꯂꯥꯎ ꯉꯥꯜꯂꯛꯄꯗꯣ, ꯉꯥꯜꯂꯛꯄꯁꯤꯗ ꯎꯏ ꯍꯥꯏ, "ꯀꯩꯗꯧꯔꯤꯒꯦꯅ?" ꯀꯩꯗꯧꯔꯤꯒꯦ ꯍꯥꯏꯕꯁꯦ ꯃꯥꯁꯦ ꯍꯥꯏꯐꯦꯠ ꯎꯍꯧꯋꯦꯕ꯫ ꯑꯗꯩ ꯃꯥꯅ, "ꯅꯪꯒꯤ ꯐꯣꯟꯗꯩ ꯑꯃꯨꯛ ꯀꯥꯞꯄꯤꯔꯛꯀꯦ, ꯑꯗ ꯅꯪ ꯄꯦꯇꯔꯟ ꯊꯝꯃꯦ ꯍꯥꯏ, ꯄꯦꯇꯔꯟꯁꯦ ꯑꯝꯇ ꯍꯥꯡꯉꯣ" ꯁꯤꯅꯦꯕ꯫ ꯍꯣꯏꯅꯦ, ꯅꯨꯄꯤ ꯃꯆꯥꯁꯦ ꯃꯥ ꯍꯟꯅ ꯇꯨꯅ ꯌꯦꯡꯗꯦ, ꯄꯦꯇꯔꯟꯁꯦ ꯇꯛ ꯇꯛ ꯑꯗꯨꯝ ꯍꯥꯡꯉꯒ ꯄꯤꯔꯛꯄꯖꯥꯠꯅꯤ꯫ ꯐꯣꯟꯁꯦ ꯌꯦꯡꯒꯦꯅ ꯐꯣꯇꯣꯁꯦ ꯑꯃꯅꯤ ꯀꯥꯞꯄꯤꯔꯦ, ꯀꯥꯞꯄꯤꯔꯦ, ꯐꯣꯟꯁꯦ ꯃꯦꯠꯂ ꯃꯦꯠꯂ ꯌꯦꯡꯕꯗ ꯍꯦꯛꯇ ꯃꯦꯁꯦꯖꯁꯦ ꯑꯗꯨꯝ ꯊꯥꯅꯔꯝꯕꯖꯥꯠꯅꯤꯗ, ꯐꯣꯟ ꯋꯥꯔꯤ ꯁꯥꯟꯅꯔꯝꯕꯒꯤ, ꯑꯗꯒꯤ ꯃꯃꯤꯡꯒ ꯑꯗꯨꯝ ꯁꯦꯞ ꯇꯧꯔ ꯇꯧꯔ ꯂꯩ꯫ ꯑꯗꯩ ꯉꯥꯛꯇꯪꯁꯤꯗ ꯀꯩꯅꯣꯁꯤꯅ, ꯏꯕꯨꯡꯁꯤꯅ ꯃꯥ ꯆꯩꯅꯤꯡꯉꯦꯕ, ꯁꯥꯎꯅꯤꯡꯉꯦꯕ ꯃꯥꯁꯦ꯫ ꯁꯥꯎꯅꯤꯡꯉ ꯃꯥꯅ ꯈꯜꯂꯦ, "ꯁꯤ ꯆꯦꯜꯂꯁꯨ ꯆꯦꯜꯂꯒꯦ ꯁꯤ ꯑꯉꯥꯡꯁꯦ꯫ ꯃꯥ ꯋꯥꯇꯔꯐꯣꯜꯁꯦ ꯌꯥꯝ ꯍꯥꯏꯗꯤ ꯄꯥꯝꯅ ꯆꯠꯆꯕꯅꯤ, ꯃꯥ ꯉꯥꯛꯇꯪ ꯅꯨꯡꯉꯥꯏꯖꯔꯁꯅꯣꯅ"꯫ ꯅꯨꯡꯁꯤꯕ ꯍꯦꯟꯃꯟꯕꯒꯤ ꯆꯩꯅꯤꯡꯗꯕꯤꯗꯨꯅꯦꯕ, ꯌꯥꯝ ꯂꯨꯅ ꯇꯧꯖꯕꯗꯣ, ꯀꯩꯅꯣ ꯇꯧꯕꯗꯣ, ꯃꯔꯥꯏꯕꯛ ꯌꯥꯝ ꯐꯩꯅꯀꯣ꯫ ꯅꯨꯄꯤꯁꯤꯡꯁꯦ ꯃꯔꯥꯏꯕꯛ ꯐꯕ ꯌꯥꯝ ꯂꯩ꯫ ꯑꯗꯨꯗꯒꯤꯗꯤ ꯐꯣꯇꯣꯁꯦ ꯀꯥꯞꯄ ꯌꯥꯕ ꯀꯥꯞꯄꯤꯔꯦ, ꯑꯗꯨꯒ ꯊꯣꯛꯂꯛꯑꯦꯀꯣ꯫ ꯊꯣꯛꯂꯛꯑ ꯍꯜꯂꯁꯤ ꯂꯥꯎ ꯍꯥꯏ ꯀꯥꯟꯁꯤꯗ ꯅꯨꯄꯤ ꯃꯆꯥꯁꯤꯒꯤ ꯈꯣꯡꯎꯞꯇꯩ ꯀꯩꯗꯒꯤꯀꯣ ꯍꯧꯖꯤꯛꯀꯤ ꯏꯕꯨꯡꯁꯦ ꯂꯣꯏ ꯄꯥꯏꯔꯦ꯫ ꯄꯥꯏꯔꯒ ꯈꯔ ꯀꯨꯝꯊꯔꯛꯑꯒ ꯐꯝꯐꯝ ꯑꯃ ꯂꯩꯅ, ꯑꯩꯈꯣꯏꯒꯤ ꯌꯣꯠꯅꯒ ꯁꯥꯔꯒ ꯐꯝꯐꯝ ꯑꯃ ꯂꯩ ꯍꯥꯏꯌꯦ꯫ ꯂꯩꯕꯁꯤꯗ ꯐꯝꯃꯒ, "ꯁꯤ ꯀꯅꯥꯅꯣ?" ꯁꯤꯅꯤ꯫ ꯑꯗ ꯃꯔꯩ ꯇꯤꯡꯊꯣꯛ ꯈꯥꯡꯉꯦ ꯍꯥꯏ ꯅꯨꯄꯤ ꯃꯆꯥꯁꯦ꯫ ꯍꯥꯏꯅꯒ ꯇꯧꯔꯒ ꯃꯔꯩꯒ ꯇꯤꯡꯊꯣꯛ, "ꯏꯃꯥ ꯐꯥꯈ꯭ꯔꯦ" ꯀꯩꯅꯒꯀꯣ꯫ ꯃꯥꯅ, "ꯏꯃꯥꯟꯅꯕꯅꯦ" ꯁꯤꯅꯤ꯫ "ꯅꯃꯥꯟꯅꯕ ꯑꯣꯏꯔꯒ ꯁꯤꯗ ꯍꯥꯏꯅꯩꯁꯦ ꯀꯩꯅꯣ?" ꯁꯤꯗ ꯃꯦꯁꯦꯖꯁꯦ ꯐꯥꯀꯠꯂ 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 ꯌꯦꯡꯉꯦ꯫ ꯑꯗꯣ, "ꯅꯍꯥꯟꯋꯥꯏ ꯀꯣꯏꯅꯕꯅꯤꯕ" ꯍꯥꯏꯀꯣ꯫ "ꯅꯆꯤꯟꯗꯣ ꯊꯤꯅꯨ, ꯑꯁꯦꯡꯕ ꯍꯥꯏꯔꯛꯑꯣ" ꯁꯤꯅꯤ꯫ "ꯑꯩ ꯁꯥꯎꯗ꯭ꯔꯤꯉꯩ ꯅꯪ ꯑꯁꯦꯡꯕ ꯍꯥꯏꯔꯛꯑꯣ" ꯍꯥꯏ꯫ "ꯑꯩꯅ ꯄꯥꯝꯃꯒ ꯅꯨꯡꯁꯤꯅꯔꯒ ꯀꯣꯏꯅꯕ ꯅꯠꯇꯦꯕ, ꯃꯥ ꯁꯨꯝ ꯍꯥꯏꯕꯗ ꯁꯨꯝ ꯇꯥꯏꯝ ꯄꯥꯁ ꯑꯣꯏ ꯀꯩ ꯑꯣꯏ ꯁꯨꯝ ꯂꯦꯟꯕꯅꯤ, ꯋꯥꯔꯤ ꯁꯥꯟꯅꯗꯦ, ꯃꯦꯁꯦꯖ ꯑꯣꯏꯅ ꯊꯥꯅꯩꯁꯤꯅꯤꯅ" ꯍꯥꯏ꯫ ꯑꯗꯣ "ꯀꯩꯗꯧꯕꯩ ꯇꯥꯏꯝ ꯄꯥꯁ ꯇꯧꯔꯤꯅꯣ ꯈꯣꯠꯂꯤꯅꯣꯅ" ꯈꯠꯅ ꯆꯩꯅꯗꯅ ꯈꯔ ꯇꯧꯔꯦꯀꯣ꯫ ꯅꯨꯄꯤ ꯃꯆꯥꯁꯦ ꯑꯗꯨꯝ ꯈꯨꯝꯃꯛꯑꯦꯕ ꯃꯥꯁꯦ꯫ "ꯐꯣꯟꯁꯦ ꯃꯥꯅ ꯄꯤꯔꯛꯄꯒꯤ, ꯑꯩꯅ ꯂꯧꯕ ꯉꯝꯃꯣꯏ ꯍꯥꯏꯔ ꯃꯥꯅ ꯅꯝꯗꯅ ꯄꯤꯁꯜꯂꯛꯄꯒꯤ, ꯏꯃꯥꯟꯅꯕꯤꯗꯨꯅ ꯈꯪꯅꯧꯅ ꯈꯪꯅꯕꯅꯦ, ꯃꯥꯒꯤ ꯐꯣꯟꯅꯦꯁꯦ꯫ ꯑꯗꯨꯏ ꯀꯩꯅꯣ ꯈꯪꯗꯦ, ꯆꯀꯥ ꯆꯀꯥ ꯉꯥꯡꯉꯤ ꯃꯤ ꯃꯃꯥꯡꯁꯤꯗ" ꯀꯥꯏ꯫ ꯃꯥꯅ ꯑꯣꯏꯅ ꯆꯥꯎꯁꯜꯂꯛꯑꯕ, ꯅꯨꯄꯤ ꯃꯆꯥꯁꯤꯅ ꯑꯣꯏꯅ ꯆꯥꯎꯁꯜꯂꯛꯑꯕꯀꯣ꯫ ꯏꯕꯨꯡꯁꯦ ꯀꯩꯝꯇ ꯍꯥꯏꯕ ꯉꯝꯗ꯭ꯔꯦ, ꯅꯨꯡꯁꯤꯅꯕꯅ ꯃꯥꯏ ꯋꯥꯈꯜꯗꯅ ꯑꯉꯥꯡꯅꯤꯅ ꯑꯁꯦꯡ ꯑꯁꯦꯡꯕꯗꯣ ꯍꯥꯏꯖꯔꯤꯅꯤ ꯁꯤꯅꯤ ꯈꯟꯖꯔꯤꯁꯦ꯫ "ꯐꯔꯦ, ꯑꯗꯨꯗꯤ ꯏꯕꯥꯅꯤ ꯉꯁꯤ ꯆꯦꯜꯂꯁꯤ" ꯁꯤꯅꯤ꯫ ꯅꯨꯄꯤ ꯃꯆꯥꯁꯤꯅ ꯌꯥꯔꯛꯇꯦ, "ꯑꯩ ꯉꯝꯃꯣꯏꯅ"꯫ ꯑꯗꯩ ꯁꯨꯝ ꯀꯨꯝꯊꯔꯦ, ꯀꯨꯝꯊ ꯀꯨꯝꯊ ꯋꯥꯔꯤ ꯁꯨꯝ ꯁꯥꯟꯅꯔꯦ꯫ "ꯀꯩꯗꯧꯕꯩ ꯉꯝꯃꯣꯏꯗꯣꯏꯅꯣ?" ꯁꯤꯅꯤ꯫ "ꯑꯩ ꯑꯉꯥꯡ ꯌꯥꯝ ꯑꯣꯏꯔꯤ, ꯑꯗꯣ ꯑꯩꯈꯣꯏ ꯃꯥ ꯑꯩꯈꯣꯏ ꯄꯥꯉꯩ ꯁꯣꯛꯂꯨ ꯈꯣꯠꯂꯣꯏ, ꯑꯗꯨꯃꯥꯏꯅ ꯇꯧꯔꯗꯤ ꯍꯥꯠꯇꯣꯛꯀꯅꯤ ꯍꯥꯏ, ꯑꯩ ꯉꯝꯃꯔꯣꯏ, ꯉꯝꯃꯔꯣꯏ" ꯍꯥꯏ꯫ "ꯁꯨꯡꯉꯝ ꯉꯝꯃꯔꯣꯏꯗ꯭ꯔꯥ?" "ꯑꯩ ꯉꯝꯃꯔꯣꯏ" ꯍꯥꯏ꯫ "ꯆꯦꯜꯂꯁꯨ ꯉꯁꯤꯗꯤ ꯆꯦꯜꯂꯣꯏꯁꯤ, ꯈꯔ ꯂꯩꯔꯒ ꯆꯦꯟꯁꯤ" ꯁꯤꯅꯦꯕ꯫ ꯑꯗꯣ ꯃꯑꯣꯡ ꯃꯇꯧꯁꯤꯗ ꯑꯃꯨꯛꯁꯨ ꯑꯗꯨꯝ ꯊꯥꯖꯖꯕꯗꯣꯀꯣ ꯏꯕꯨꯡꯁꯤꯅ꯫ ꯑꯗꯨꯗꯤ ꯏꯕꯨꯡꯁꯤꯅ ꯍꯥꯏꯔꯦ, "ꯏꯕꯥꯅꯤ ꯑꯆꯦꯠꯄ ꯃꯔꯤ ꯊꯝꯁꯦ" ꯁꯤꯅꯦꯕ꯫ ꯅꯨꯄꯤ ꯃꯆꯥꯁꯦ ꯌꯥꯔꯛꯇꯦꯕꯀꯣ꯫ ꯃꯃꯥꯡꯗ ꯐꯣꯟꯗ ꯀꯩꯗ ꯏꯕꯨꯡꯁꯤꯅ, ꯋꯥꯔꯧꯕꯤꯒꯅꯨ ꯃꯌꯥꯝ, ꯑꯗꯨꯝ ꯍꯥꯏꯖꯔꯛꯀꯦ꯫ ꯍꯥꯏꯕꯗꯤ ꯍꯥꯏꯌꯦ ꯃꯥꯁꯦ ꯉꯁꯥꯏꯒꯤ ꯃꯃꯥꯟꯅꯕ ꯃꯌꯥꯝꯒꯀꯣ ꯄꯨꯟꯕ ꯆꯥꯕ ꯊꯛꯄ ꯇꯧꯕꯁꯤꯗ, ꯅꯨꯄꯥꯁꯤꯡꯁꯨ ꯍꯤꯗꯥꯛꯇꯣ ꯉꯥꯎꯔꯕꯅꯤꯅ ꯋꯥꯊꯤ ꯋꯥꯔꯦꯝꯁꯦ ꯈꯔ ꯌꯥꯎꯅꯩꯗꯅꯀꯣ꯫ ꯌꯥꯎꯅꯕ ꯀꯥꯟꯁꯤꯗ, "ꯑꯩꯗꯤ ꯑꯔꯦꯞꯄ ꯐꯪꯉꯦ ꯈꯣꯠꯂꯦ, ꯑꯩꯈꯣꯏꯗꯤ ꯃꯥꯁꯦ ꯑꯩꯒꯤ ꯑꯣꯏꯔꯦ ꯑꯣꯏꯗꯦ" ꯀꯥ ꯍꯥꯏꯅꯕ ꯈꯣꯠꯅꯕ ꯇꯧꯕꯁꯤꯗ, "ꯅꯪꯒꯤꯁꯨ ꯂꯝ ꯂꯥꯞꯄꯅꯤꯅ, ꯑꯔꯦꯞꯄ, ꯃꯥ ꯂꯦꯡꯗꯅꯕ ꯊꯝꯃꯣ, ꯅꯪꯒꯤꯗꯃꯛꯇ ꯑꯔꯦꯞꯄ ꯑꯣꯏꯅ ꯈꯪꯍꯜꯂꯣ ꯈꯣꯠꯍꯜꯂꯣ" ꯀꯥꯏꯅ ꯁꯨꯃꯥꯏꯅ ꯏꯟꯁꯤꯟꯕꯁꯤꯅꯁꯨ ꯃꯥꯒꯤ ꯋꯥꯈꯜꯁꯤꯗ ꯅꯨꯡꯒ ꯅꯨꯡꯁꯤꯖꯔꯦ, ꯄꯥꯝꯖꯔꯨꯕ ꯍꯥꯏꯇꯥꯔꯦꯅꯦ ꯃꯇꯝꯗꯨꯗ꯫ ꯁꯤ ꯑꯣꯏꯔꯗꯤ ꯅꯦꯅꯥ ꯇꯥꯅ ꯂꯩꯔꯅꯤ ꯀꯥꯏꯅ ꯈꯟꯈꯤꯕꯗꯣ, ꯅꯨꯄꯥ ꯑꯃ ꯑꯣꯏꯕꯒꯤ ꯐꯥꯎꯖꯈꯤꯕ ꯏꯍꯨꯜꯗꯣ꯫ ꯑꯗꯨꯗꯨꯅ ꯃꯥꯅ ꯅꯨꯄꯤ ꯃꯆꯥꯁꯤꯗ ꯐꯣꯟꯗ ꯃꯔꯛ ꯃꯔꯛꯇ ꯍꯥꯏꯕ, ꯅꯨꯄꯤ ꯃꯆꯥꯁꯦ ꯀꯌꯥ ꯌꯥꯗꯦ꯫ ꯑꯗꯣ ꯁꯨꯡꯌꯥꯃꯛ ꯌꯥꯗꯕꯗꯤ ꯅꯠꯇꯦꯀꯣ꯫ ꯁꯦꯡꯅ ꯍꯥꯏꯔꯒ ꯃꯇꯝꯗꯨꯗ ꯌꯥꯝ ꯆꯠꯅꯕꯤꯀꯣ, ꯐꯣꯟꯗ ꯀꯩꯅꯣꯗꯣ, ꯑꯩ ꯑꯗꯨꯝ ꯍꯥꯏꯖꯔꯛꯀꯦ, ꯐ꯭ꯂꯥꯏꯌꯤꯡ ꯀꯩꯅꯣꯗꯣ, ꯑꯗꯨꯁꯨ ꯃꯥꯁꯦ ꯃꯔꯛ ꯃꯔꯛꯇ ꯍꯥꯏꯐꯦꯠ ꯂꯪꯁꯤꯜꯂꯛꯄ ꯌꯥꯎꯋꯦ ꯍꯥꯏꯌꯦ꯫ ꯂꯪꯁꯤꯜꯂꯛꯄ ꯀꯥꯏꯁꯦ ꯁꯤꯒꯨꯝꯕ ꯅꯠꯇꯅꯗꯤ ꯑꯇꯣꯞꯄ ꯀꯥ ꯍꯦꯟꯕ ꯋꯥꯔꯤꯗꯤ ꯀꯩꯁꯨ ꯁꯥꯟꯅꯗꯦꯕꯀꯣ꯫ ꯑꯗꯣ ꯅꯨꯃꯤꯠꯁꯦ, ꯋꯥꯇꯔꯐꯣꯜ ꯆꯠꯄꯩ ꯅꯨꯃꯤꯠꯁꯦ ꯌꯥꯝꯕꯨꯡꯁꯦ ꯑꯗꯨꯝ ꯍꯥꯏꯔ ꯂꯩꯔꯦ ꯃꯥꯁꯦ ꯉꯁꯥꯏꯒꯤ ꯈꯝꯍꯟꯕ, ꯅꯨꯡꯁꯤꯕ ꯍꯦꯟꯃꯟꯕꯒꯤꯀꯣ꯫ ꯑꯗ ꯌꯥꯈ꯭ꯔꯦ, ꯅꯨꯄꯤ ꯃꯆꯥꯁꯦ ꯌꯥꯈ꯭ꯔꯦ꯫ ꯏꯕꯨꯡꯁꯤꯒꯤ ꯑꯣꯏꯈ꯭ꯔꯦ ꯅꯨꯄꯤ ꯃꯆꯥꯁꯦ꯫ ꯑꯗꯣ ꯍꯜꯂꯛꯑꯦ, ꯆꯦꯟꯁꯦ ꯌꯥꯗꯕꯅꯤꯅ ꯊꯝꯃꯝꯃꯦꯀꯣ ꯃꯌꯨꯝ ꯃꯅꯥꯛꯁꯤꯗ꯫ ꯃꯔꯛ ꯃꯔꯛꯇ ꯈꯠꯅꯕ ꯌꯥꯎꯋꯦ꯫ ꯑꯗꯒꯤ ꯈꯠꯅꯔꯤꯁꯤꯅ ꯉꯁꯥꯏꯒꯤ ꯐꯣꯟ ꯄꯤꯔꯝꯕ ꯅꯨꯄꯥꯗꯨꯒ ꯀꯣꯏꯅꯔꯤꯕ ꯋꯦꯇꯤꯡ ꯃꯔꯛꯇ ꯊꯦꯡꯅꯕ, ꯑꯌꯥꯝꯕ ꯃꯇꯝ ꯄꯥꯡꯅꯗꯤ ꯊꯦꯡꯅꯗꯦ, ꯃꯦꯁꯦꯖ ꯑꯣꯏꯅ ꯊꯥꯅꯕ ꯃꯥꯜꯂꯦ ꯍꯥꯏꯌꯦꯕꯀꯣ꯫ ꯊꯦꯡꯅꯗꯕꯅꯤꯅ ꯈꯠꯅ ꯈꯣꯠꯅ ꯇꯧ, ꯃꯤꯒꯤ ꯐꯣꯟꯗꯣ ꯄꯤꯊꯣꯛꯀꯣ ꯍꯥꯏ꯫ ꯑꯗ ꯑꯩ ꯐꯣꯟꯁꯤꯗꯗꯤ ꯀꯔꯤ ꯄꯥꯏꯗꯣꯏꯕ ꯈꯣꯠꯇꯣꯏꯕ ꯍꯥꯏꯔꯒ, ꯀꯩꯅꯣꯁꯤꯅ ꯑꯃ ꯂꯩꯕꯤ ꯍꯥꯏ, ꯏꯕꯨꯡꯁꯤꯅ ꯐꯣꯟ ꯑꯃ ꯂꯩꯕꯤꯈꯤ꯫ ꯃꯇꯝꯗꯨꯗ ꯌꯥꯝꯅ ꯇꯥꯡꯉꯦ ꯍꯥꯏ ꯃꯇꯝꯗꯨꯗ ꯐꯣꯟꯁꯦ, ꯂꯨꯄꯥ 10,000 ꯄꯤ ꯍꯥꯏꯕ꯫ 10 ꯄꯤꯕ ꯐꯣꯟꯁꯦ ꯃꯇꯝꯗꯨꯗꯗꯤ ꯌꯥꯝ ꯇꯥꯡꯕ ꯑꯣꯏꯅ ꯁꯤꯖꯤꯟꯅꯔꯝꯃꯦ ꯍꯥꯏꯕ꯫ 10 ꯄꯤꯕ ꯐꯣꯟ ꯑꯃ ꯃꯥꯁꯦ ꯂꯩꯈꯤ, ꯃꯃꯥꯟꯅꯕ ꯑꯃꯒ ꯆꯠꯂꯒ ꯂꯩꯔꯒ ꯃꯥꯁꯦ ꯊꯤꯜꯂꯨꯔꯦ꯫ ꯊꯤꯟꯕꯗꯒꯤ ꯁꯨꯛꯊꯦꯡ ꯊꯦꯡꯅꯗ꯭ꯔꯦ꯫ ꯃꯇꯨꯡꯗ ꯎꯅꯕꯗ ꯐꯣꯟ ꯀꯔꯤꯝꯇ ꯊꯦꯡꯅꯗ꯭ꯔꯦꯕꯀꯣ꯫ ꯋꯥꯔꯤ ꯁꯥꯟꯅꯔꯝꯕꯒꯤ ꯃꯦꯁꯦꯖ ꯅꯨꯡꯁꯦꯖ ꯐꯥꯕ ꯈꯣꯠꯄ, ꯑꯗꯩ ꯋꯦꯇꯤꯡ ꯅꯨꯡꯇꯤꯡ ꯑꯝꯇ ꯊꯦꯡꯅꯗ꯭ꯔꯦ꯫ ꯁꯨꯃꯥꯏꯅ ꯐꯅ ꯀꯨꯏꯅ ꯅꯨꯡꯁꯤꯅꯔꯒ ꯆꯍꯤ 2 ꯍꯦꯜꯂꯦ, 3ꯗꯤ ꯐꯥ ꯐꯥꯗ꯭ꯔꯤ, ꯆꯍꯤ 2 ꯈꯔ ꯍꯦꯜꯂꯛꯄ ꯁ꯭ꯋꯥꯏꯁꯤꯗ ꯐꯣꯟꯁꯦ ꯁ꯭ꯋꯤꯆ ꯑꯣꯐ ꯂꯩꯈꯤꯕꯅꯦꯕ ꯅꯨꯄꯤ ꯃꯆꯥꯁꯤꯒꯤ꯫ ꯐꯣꯟꯁꯦ ꯁꯨꯡꯆꯠ ꯆꯠꯇꯦ, ꯁꯨꯡꯆꯠ ꯆꯠꯇꯦ, ꯄꯥꯎ ꯂꯧꯐꯝꯁꯨ ꯍꯦꯛ ꯂꯩꯇꯕ, ꯂꯧꯐꯝ ꯂꯩꯇꯕꯅꯤꯅ ꯏꯕꯨꯡꯁꯤꯅ ꯃꯃꯥꯟꯅꯕ ꯑꯃꯒ ꯆꯠꯂꯦ꯫ ꯃꯣꯏ ꯑꯗꯨꯋꯥꯏꯗ ꯆꯠꯄꯗ ꯍꯦꯛ ꯍꯦꯛ ꯗꯨꯀꯥꯟ ꯑꯃ ꯂꯩ ꯍꯥꯏꯌꯦ, ꯅꯨꯄꯤ ꯃꯆꯥꯁꯤꯒꯤ ꯑꯆꯥꯄꯣꯠ ꯂꯩꯕꯤꯕ ꯗꯨꯀꯥꯟꯒꯤ, ꯃꯣꯏ ꯏꯇꯩꯃꯁꯤꯒꯁꯨ ꯈꯔ ꯈꯔ ꯈꯪꯅꯕ, ꯑꯉꯥꯡꯁꯦ ꯀꯣꯏꯕꯅꯦ ꯈꯣꯠꯄꯅꯦ ꯍꯥꯏꯔꯒ ꯐꯣꯟꯗꯣ ꯆꯠꯇ꯭ꯔꯦꯅꯦꯅ ꯃꯌꯥ ꯏꯍꯤ ꯍꯤꯒꯠꯂꯒ ꯏꯕꯨꯡꯁꯦ ꯆꯪꯉꯨꯀꯥꯟꯁꯤꯗ ꯃꯥ ꯆꯦꯟꯈ꯭ꯔꯦ, ꯃꯥꯗꯤ ꯆꯦꯟꯈꯤꯕ ꯀꯨꯏꯔꯦꯅꯦ, ꯁꯤ 4ꯅꯤ 5ꯅꯤ ꯁꯨꯔꯦꯅꯦ, ꯅꯪ ꯄꯥꯎ ꯇꯥꯗ꯭ꯔꯥ ꯁꯤꯅꯦꯕ꯫ ꯏꯕꯨꯡꯁꯦ ꯃꯥꯁꯦ ꯅꯣꯟꯊꯔ ꯂꯩ ꯍꯥꯏ꯫ ꯑꯩꯁꯨ ꯌꯥꯝ ꯏꯀꯥꯏꯕ, ꯑꯉꯥꯡ ꯃꯆꯥꯁꯨ ꯅꯠꯇꯕꯅꯤꯅ꯫ ꯑꯗ ꯀꯩ ꯂꯝꯗꯅꯣ ꯈꯣꯠꯇꯅꯣ ꯍꯥꯏ, ꯂꯝꯁꯤꯗꯤ ꯍꯥꯏꯖꯔꯛꯑꯔꯣꯏꯒꯦ, ꯑꯗꯣ ꯅꯨꯄꯥꯁꯤꯗꯤ ꯃꯥꯗꯤ ꯀꯩꯅꯣ ꯇꯧꯋꯦ ꯍꯥꯏ, ꯊꯕꯛ ꯇꯧꯋꯤ, CRPFꯅꯤ ꯍꯥꯏꯌꯦꯕꯀꯣ꯫ ꯑꯗꯣ ꯆꯦ ꯈꯪꯅꯕꯗꯤ ꯃꯥꯁꯦ ꯏꯀꯨꯏ ꯀꯨꯏꯗ꯭ꯔꯤꯕ ꯃꯥꯜꯂꯤ ꯈꯪꯅꯕ, ꯍꯟꯗꯛ ꯁꯨꯇꯤ ꯊꯣꯛꯂꯛꯄꯗ ꯃꯣꯏꯁꯦ ꯆꯦꯟꯕ ꯃꯥꯜꯂꯤꯅꯦꯅ ꯍꯥꯏ꯫ ꯑꯝꯇꯪꯗꯤ ꯎꯅꯅꯤꯡꯕꯅꯤ ꯈꯣꯠꯄꯅꯦ꯫ ꯍꯧꯖꯤꯛ ꯊꯣꯛꯂꯛꯄ ꯌꯥꯗꯧ ꯃꯥꯟꯗꯦꯗ, ꯍꯌꯦꯡ ꯈꯔ ꯂꯩꯔꯒ ꯂꯥꯛꯑꯣ, ꯑꯩꯁꯨ ꯍꯥꯏꯕꯤꯔꯝꯒꯦ ꯅꯪ ꯂꯥꯛꯑꯝꯃꯦ ꯈꯣꯠꯂꯝꯃꯦ꯫ ꯅꯨꯡꯗꯤ ꯌꯥꯝ ꯅꯨꯡꯉꯥꯏꯇꯦ, ꯌꯥꯝ ꯊꯥꯖꯗꯦ ꯅꯣꯏꯕꯥꯅꯤꯁꯦ, ꯑꯩꯗꯤ ꯅꯪꯉꯣꯟꯗꯒ ꯂꯩꯗꯧ ꯃꯥꯜꯂꯒ ꯀꯃꯥꯏꯅ ꯇꯧꯔꯤꯅꯣ ꯈꯪꯗꯦꯅꯦ, ꯏꯟꯈꯠꯂꯛꯄꯅꯤꯅ ꯃꯃꯤꯠꯁꯨ ꯈꯔ ꯉꯥꯎꯕꯅꯤ ꯈꯣꯠꯄꯅꯤ ꯀꯥꯏ ꯍꯥꯏꯔꯦ꯫ ꯏꯀꯥꯏ ꯏꯀꯥꯏꯅ ꯍꯜꯂꯛꯑꯦ ꯅꯨꯃꯤꯠꯁꯦ꯫ ꯊꯋꯥꯏꯁꯦ ꯅꯨꯡꯉꯥꯏꯇ꯭ꯔꯦ ꯃꯥꯁꯦ꯫ ꯃꯃꯥꯟꯅꯕꯁꯦ ꯀꯩꯝꯇ ꯍꯥꯏꯅꯗꯦ꯫ ꯃꯃꯥꯟꯅꯕꯁꯤꯅꯀꯣ, "ꯑꯁ, ꯀꯩꯝ ꯈꯜꯂꯨꯅꯨꯁꯦ, ꯅꯨꯄꯤ ꯃꯆꯥ ꯑꯃꯈꯛꯀꯤꯕꯨ ꯑꯗꯨꯃꯥꯏꯅ ꯇꯧꯕ ꯍꯧꯅꯗꯦ ꯈꯣꯠꯇꯦ" ꯍꯥꯏ꯫ ꯃꯌꯨꯝꯗꯒ ꯆꯪꯗꯦ ꯍꯥꯏ꯫ ꯅꯨꯃꯤꯠꯁꯦ ꯍꯦꯛꯇ ꯃꯥꯒꯤ ꯑꯆꯥꯄꯣꯠ ꯀꯩꯀꯥ ꯂꯩꯕꯤꯒꯦ ꯀꯥꯏꯅ ꯁꯦꯜꯒ ꯈꯔ ꯄꯥꯏꯖꯕ ꯁꯦꯜꯁꯦ ꯍꯦꯛꯇ ꯋꯥꯟꯊꯣꯛꯑꯒꯅꯦ, ꯁꯦꯔ ꯀꯌꯥꯅꯣ, ꯁꯦꯔ 4-5ꯃꯨꯛꯇꯤ ꯑꯣꯏꯔꯝꯒꯗꯧ ꯃꯥꯜꯂꯤ꯫ ꯋꯥꯜꯂꯒ ꯃꯣꯏꯒꯤ ꯂꯧꯔꯤ, ꯀꯩꯅꯣ, ꯂꯩꯔꯛ ꯃꯆꯥ ꯑꯃ ꯂꯩ ꯍꯥꯏꯕꯀꯣ, ꯑꯗꯣ ꯐꯝꯃꯒ ꯊꯛꯄꯅꯦ꯫ ꯊꯛꯄꯁꯦ ꯅꯨꯃꯤꯠꯁꯦ ꯒꯨꯗ ꯅꯥꯏꯠꯀ ꯊꯥꯏ ꯍꯥꯏ꯫ ꯍꯦꯛꯇ ꯐꯖꯅ ꯊꯛꯑꯒꯦ, ꯇꯨꯗ꯭ꯔꯤꯐꯥꯎ ꯊꯛꯑꯒꯦꯒꯤ ꯋꯥꯈꯜꯁꯦ ꯃꯥꯁꯦ ꯊꯛꯀꯦ ꯍꯥꯏꯌꯦꯕꯀꯣ꯫ ꯃꯔꯝ ꯆꯠꯂꯦ ꯍꯥꯏ꯫ ꯀꯩꯅꯣꯒ, ꯍꯤꯗꯥꯛꯀ ꯉꯥꯎꯔꯕꯅꯤꯅꯀꯣ, ꯑꯁ, ꯀꯞꯁꯨ ꯌꯥꯝ ꯀꯞꯈꯤ꯫ ꯑꯗꯨꯒ ꯅꯨꯃꯤꯠꯇꯨꯃꯗꯤ ꯊꯃꯣꯏ ꯆꯥꯛꯄꯁꯦ ꯀꯌꯥ ꯐꯥꯎꯗꯦ ꯍꯥꯏꯌꯦꯕ꯫ ꯉꯥꯎꯕ ꯍꯦꯟꯃꯟꯈꯤꯕꯒꯤ ꯊꯃꯣꯏ ꯆꯥꯛꯄꯁꯦ ꯈꯪꯗꯦ꯫ ꯅꯣꯡꯉꯥꯜꯂꯛꯄꯩ ꯃꯤꯀꯞ ꯊꯣꯛꯂꯛꯄꯁꯦ, ꯑꯁ, ꯁꯤꯗ ꯑꯣꯏꯔꯦ, ꯀꯣꯛꯅꯒ ꯑꯔꯣꯏꯕꯤ ꯆꯤꯛꯄꯅꯦ, ꯍꯟꯇꯣꯛꯅꯤꯡꯕꯁꯨ ꯐꯥꯎꯕ ꯃꯥꯁꯦ꯫ ꯑꯩ ꯍꯦꯟꯖꯟꯈꯤꯕꯒꯤ, ꯑꯗꯨꯒ ꯋꯥꯈꯜꯒ ꯅꯨꯡꯉꯥꯏꯇꯕꯒꯤ ꯏꯕꯨꯡꯁꯦ ꯌꯥꯝ ꯋꯥꯅ ꯈꯥꯡꯉꯦ ꯍꯥꯏꯌꯦ꯫ ꯄꯥꯎꯗꯤ ꯑꯃꯨꯛ ꯍꯟꯅ ꯐꯥꯎꯅꯕ ꯐꯪꯈꯤꯗ꯭ꯔꯦ꯫ ꯅꯨꯄꯤ ꯃꯆꯥꯒꯤ ꯐꯣꯇꯣꯁꯦ ꯌꯦꯡꯉ ꯌꯦꯡꯉ ꯀꯞꯄꯦ꯫ ꯑꯗꯨ ꯅꯪ ꯃꯤꯒꯤ ꯑꯣꯏꯈ꯭ꯔꯦꯀꯣ, ꯃꯤꯒꯤ ꯑꯣꯏꯈ꯭ꯔꯦꯀꯣ ꯀꯥꯏꯁꯦ ꯈꯜꯂꯒꯅꯦ ꯊꯃꯣꯏꯁꯦ ꯄ꯭ꯔꯣꯛ ꯄ꯭ꯔꯣꯛ ꯍꯦꯛ ꯆꯥꯛꯄ꯫ ꯄꯥꯏꯔꯝ ꯄꯥꯏꯔꯝꯕ ꯄꯣꯠꯁꯦ ꯄꯛ ꯄꯛ ꯊꯨꯒꯥꯏꯕꯅꯤ ꯍꯥꯏ꯫ ꯂꯤꯛꯂꯤ ꯒ꯭ꯂꯥꯁꯀꯁꯦ ꯑꯗꯨꯝ ꯄꯥꯏꯔꯒ ꯑꯗꯨꯝ ꯈꯨꯠꯅ ꯆꯦꯠꯅ ꯄꯥꯏꯁꯟꯕꯗꯣ꯫ ꯃꯤ ꯃꯃꯥꯡꯗꯁꯨ ꯀꯩꯅꯣꯁꯦ ꯎꯠꯅꯤꯡꯗꯕ, ꯃꯤ ꯃꯥꯡꯗ ꯅꯨꯄꯤ ꯀꯥꯏꯅꯔꯦ ꯍꯥꯏꯔꯒ ꯑꯣ ꯈꯣꯡꯉꯩ ꯀꯞꯄꯁꯨ ꯐꯣꯡꯗꯣꯛꯅꯤꯡꯗꯒꯨꯝ ꯇꯧ, ꯑꯉꯥꯡ ꯃꯆꯥꯃꯛ ꯅꯠꯇꯕꯅꯤꯅ꯫ ꯃꯃꯥꯟꯅꯕ ꯃꯌꯥꯝꯒꯤ ꯃꯃꯥꯡꯗꯁꯨ ꯏꯀꯥꯏꯒꯨꯝ ꯇꯧ꯫ ꯅꯨꯄꯥ ꯃꯁꯦꯟꯁꯦ ꯀꯣꯏꯅꯗ꯭ꯔꯗꯤ ꯃꯣꯏꯗꯤ ꯌꯥꯝ ꯊꯤ ꯊꯤ ꯂꯛꯅꯩ, "ꯅꯨꯄꯤ ꯂꯪꯊꯣꯛꯄꯤꯔꯝꯕꯣ" ꯀꯥꯏꯅꯒ ꯍꯦꯛꯇ ꯍꯥꯏꯅꯕꯗꯣ꯫ ꯀꯩꯁꯨ ꯈꯟꯗ꯭ꯔꯒꯁꯨ ꯂꯪꯊꯣꯛꯄꯤꯔꯝꯕꯗ, ꯂꯪꯊꯣꯛꯄꯤꯔꯝꯕ ꯍꯥꯏꯕꯁꯦ ꯑꯄꯥꯝꯗꯕ ꯅꯨꯄꯤꯅ ꯂꯪꯊꯣꯛꯄꯤꯔꯝꯕ ꯑꯣꯏꯔꯒꯗꯤ ꯐꯩ꯫ ꯊꯋꯥꯏꯒꯤ ꯃꯕꯦꯝꯃꯅꯤ ꯈꯜꯂꯒ ꯂꯥꯠꯆꯕꯤ ꯏꯃꯥꯃꯛꯅ ꯂꯪꯊꯣꯛꯄꯤꯔꯝꯕꯗꯨꯗꯤ ꯊꯃꯣꯏꯁꯦ ꯌꯥꯝ ꯀꯥꯏ ꯍꯥꯏꯕꯀꯣ꯫ ꯂꯤꯛꯂꯤ ꯒ꯭ꯂꯥꯁꯀ, ꯍꯥꯏꯗꯤ ꯂꯤꯛꯂꯤ ꯒ꯭ꯂꯥꯁꯀꯥꯁꯦ ꯍꯦꯛꯇ ꯄꯥꯏꯔꯒ ꯑꯗꯨꯝ ꯊꯨꯒꯥꯏꯕꯤ ꯈꯣꯠꯀꯥꯏꯕꯤ ꯑꯗꯨꯝ ꯇꯧꯋꯤ, ꯃꯈꯨꯠꯇꯒ ꯁꯣꯛꯇꯅ ꯈꯣꯠꯇꯅ꯫ ꯆꯩꯅꯥꯗꯤ ꯀꯩꯝꯇ ꯐꯥꯎꯈꯤꯗꯦ ꯍꯥꯏ꯫ ꯁꯤꯗꯒꯤꯗꯤ ꯏꯕꯨꯡꯁꯦ ꯃꯥꯁꯦ, ꯅꯨꯄꯤꯁꯦ ꯑꯗꯨꯝ ꯊꯃꯣꯏ ꯁꯦꯡꯅ ꯅꯨꯡꯁꯤꯕꯁꯦ ꯊꯦꯡꯅꯈꯤꯗ꯭ꯔꯦ꯫ ꯀꯨꯝꯍꯩ ꯍꯔꯥꯎ ꯃꯇꯝꯗ ꯆꯤꯊꯗꯦ ꯆꯠꯂꯤ, ꯑꯗꯣ ꯌꯥꯅꯤꯡꯗꯕ ꯍꯥꯏꯇꯥꯔꯦꯅꯦ, ꯗ꯭ꯔꯦꯁꯃꯛꯇ ꯑꯣꯏꯔꯣ ꯅꯥꯟꯒꯤ ꯈꯣꯠꯅꯤ ꯈꯪꯗꯕ, ꯊꯕꯛ ꯁꯨꯔ ꯈꯣꯠꯂꯨꯔꯒ ꯑꯩꯈꯣꯏꯒꯤ ꯍꯤꯗꯥꯛꯇꯣ ꯊꯛꯆꯜꯂꯒ ꯊꯥꯕꯜ ꯆꯣꯡꯕ ꯃꯐꯝ ꯆꯠꯂꯦ꯫ ꯊꯥꯕꯜ ꯆꯣꯡꯕ ꯃꯐꯝꯗ ꯌꯨ ꯉꯥꯎꯕ ꯂꯥꯛꯑꯦꯗꯣ, ꯍꯩꯅꯗꯦꯗꯣ, ꯑꯗꯨꯒꯨꯝꯕ ꯃꯤꯁꯦ ꯑꯣꯏꯔꯦꯕ ꯍꯧꯖꯤꯛ ꯏꯕꯨꯡꯁꯦ꯫ ꯄꯥꯏꯔꯨꯔꯦ, ꯅꯨꯄꯤꯅ ꯌꯥꯕꯤꯔꯛꯇ, ꯑꯗꯒꯤ ꯅꯣꯡ ꯅꯤꯅꯤ ꯈꯪꯅꯔꯝꯃꯒ ꯇꯣꯛꯈꯤ꯫ ꯃꯥꯒꯤ ꯃꯑꯣꯡ ꯃꯇꯧꯁꯤꯅ ꯃꯥꯁꯦ ꯃꯊꯣꯡ ꯌꯥꯝ ꯆꯥꯗꯕ ꯃꯤꯁꯛ ꯑꯃ ꯑꯣꯏꯔꯦ꯫ ꯑꯗꯒꯤ ꯃꯥꯅ ꯍꯥꯏꯔꯨꯕ ꯈꯪꯅꯔꯨꯕ ꯃꯤꯁꯤꯅꯁꯨ ꯃꯊꯣꯡ ꯆꯥꯗꯕ ꯑꯣꯏꯅ ꯎꯕ, ꯑꯗꯒꯤ ꯐꯖꯅ ꯈꯪꯅꯔꯁꯤ ꯍꯥꯏꯕ ꯅꯨꯄꯤꯁꯨ ꯌꯥꯎꯈꯤꯗꯕꯗꯤ ꯅꯠꯇꯦꯕ꯫ ꯑꯗꯣ ꯃꯥꯅ ꯑꯗꯨꯝ ꯏꯟꯇꯔꯦꯁ ꯂꯩꯈꯤꯗꯕꯗꯣ, ꯅꯨꯡꯁꯤꯕꯃꯛ ꯅꯠꯇꯕꯅꯤꯅ ꯐꯣꯟ ꯇꯣꯏꯅ ꯇꯧꯗꯕ, ꯑꯗꯒꯤ ꯋꯥꯔꯤ ꯇꯣꯏꯅ ꯁꯥꯟꯅꯗꯕ, ꯂꯥꯛꯑꯣ ꯍꯥꯏꯔꯒ ꯍꯦꯛ ꯆꯠꯂꯨꯗꯕ, ꯁꯤꯗꯩꯁꯦ ꯁꯨꯡꯀꯣꯏ ꯀꯣꯏꯗꯕꯤ ꯂꯩꯔꯦ꯫ ꯊꯕꯛ ꯈꯔ ꯁꯨꯔꯒ ꯃꯥꯒꯤ ꯍꯥꯏꯕꯨ ꯅꯨꯡꯗꯥꯡꯋꯥꯏꯔꯝ ꯀꯩꯝꯗ ꯄꯦꯛ ꯑꯃ ꯑꯅꯤ ꯄꯥꯏꯕ, ꯑꯗꯩ ꯃꯃꯥꯟꯅꯕꯒ ꯀꯨꯝꯍꯩ ꯍꯔꯥꯎ ꯃꯇꯝꯗ ꯌꯦꯟ ꯑꯃ ꯉꯥꯅꯨ ꯑꯃ ꯀꯣ, ꯁꯦꯡꯅ ꯍꯥꯏꯔ ꯄꯣꯛ ꯑꯃ, ꯑꯗꯒꯤ ꯕꯤꯐ ꯑꯃ ꯉꯧꯗꯅ ꯈꯣꯠꯇꯅ ꯊꯣꯡꯗꯅ ꯊꯥꯛꯇꯅ ꯆꯥꯔ ꯆꯥꯔꯒ ꯂꯦꯟꯕ, ꯍꯤꯗꯥꯛꯇꯗ ꯑꯌꯥꯝꯕ ꯇꯥꯏꯅꯔꯛꯑꯦ꯫ ꯁꯨꯃꯥꯏꯅ ꯁꯨꯝ ꯂꯦꯜꯂꯛꯄꯁꯤꯗ ꯃꯥꯁꯦ ꯌꯨꯝ ꯄꯥꯟꯕ ꯇꯥꯏꯃꯤꯡꯁꯦ ꯍꯦꯟꯗꯣꯔꯛꯑꯦꯕꯀꯣ꯫ ꯉꯁꯥꯏꯒꯤ ꯂꯤꯁꯜꯂꯕ ꯍꯥꯏꯇꯥꯔꯦꯅꯦ꯫ ꯃꯃꯥ ꯃꯄꯥꯅ ꯅꯨꯡꯁꯤꯅꯕ ꯑꯃ ꯀꯥꯏꯅꯈꯤꯁꯤꯗꯒꯤ ꯅꯨꯄꯤ ꯀꯣꯏꯈꯤꯗꯕꯅꯦ ꯍꯥꯏꯕꯗꯤ ꯈꯪꯕꯅꯤꯅ ꯃꯃꯥꯁꯤꯅꯀꯣ ꯅꯨꯄꯤꯁꯦ ꯊꯤꯅꯕ ꯀꯣꯏꯊꯤ ꯊꯤꯔꯦ꯫ ꯈꯪꯅꯧ ꯈꯣꯠꯅꯧ ꯅꯨꯄꯤꯁꯦ ꯃꯌꯥꯝ ꯌꯦꯡꯉꯨꯔꯦ꯫ ꯌꯦꯡꯉꯨꯔꯀꯥꯟꯗ ꯃꯁꯛꯁꯤꯅ ꯈꯔ ꯐꯖꯩꯅ ꯏꯕꯨꯡꯁꯤꯅ ꯁꯤ ꯑꯣꯏꯗꯤ ꯌꯥꯔꯦ ꯂꯨꯍꯣꯡꯕ ꯍꯥꯏꯔꯀꯥꯟꯗ ꯅꯨꯄꯤꯗꯨꯅ ꯍꯦꯛ ꯌꯥꯕꯤꯔꯛꯇ ꯉꯁꯥꯏ ꯃꯥꯒꯤ ꯐꯤꯕꯝꯗꯨꯅꯅꯤ ꯈꯪꯗꯦ ꯑꯃꯅꯅꯤ ꯈꯪꯗꯦ, ꯌꯥꯅꯤꯡꯗꯕꯒꯤ ꯃꯑꯣꯡꯁꯦ ꯎꯠꯂꯛꯄ꯫ ꯑꯗꯩ ꯅꯨꯄꯤ ꯑꯃꯗꯤ ꯃꯥ ꯌꯦꯡꯉꯨꯔꯦ ꯃꯔꯛꯇ꯫ ꯏꯅꯝꯕꯦꯝꯃꯁꯦ ꯑꯣꯏꯗꯣꯏꯅꯦꯕ꯫ ꯏꯅꯝꯕꯦꯝꯃꯁꯦ ꯎꯕꯗ ꯀꯩꯅꯣꯁꯤꯅ ꯄꯥꯝꯗꯦꯕ, ꯏꯕꯨꯡꯁꯤꯅ ꯃꯥꯁꯦ ꯄꯥꯝꯗꯦꯕ, ꯃꯁꯛ ꯐꯖꯗꯦꯕ ꯃꯥꯁꯦ꯫ ꯇꯨꯡꯗ ꯌꯦꯡꯉꯗꯤ ꯇꯣꯡꯒꯥꯟꯅꯕ ꯍꯥꯏꯕ꯭ꯔꯥ, ꯉꯥꯔꯣꯏ ꯁꯕꯥꯡꯒ ꯇꯥꯔ ꯌꯥꯝ ꯐꯖꯩ꯫ ꯃꯥꯡꯗ ꯌꯦꯡꯉꯒ ꯁꯒꯣꯜ ꯃꯩꯗꯥ ꯇꯥꯏꯌꯦꯕꯀꯣ ꯏꯅꯝꯕꯦꯝꯃꯁꯦ꯫ ꯄꯥꯝꯗꯦ, ꯄꯥꯝꯗꯦ꯫ ꯑꯁ, ꯑꯗꯨ ꯅꯨꯄꯤꯗꯣ ꯑꯩ ꯄꯥꯝꯗꯦ ꯁꯤꯅꯤ꯫ ꯑꯗ ꯃꯌꯥꯝꯗꯤ ꯍꯥꯏ, ꯃꯔꯝ ꯌꯥꯝ ꯃꯣꯛꯄꯅꯤ, ꯑꯗꯒꯤ ꯏꯔꯥꯡ ꯐꯂꯥꯡ ꯌꯥꯝꯅ ꯇꯧꯕ ꯅꯨꯄꯤ ꯅꯠꯇꯦ꯫ ꯌꯨꯝꯗꯗ ꯊꯕꯛ ꯏꯪꯈꯥꯡ ꯁꯨꯖ ꯅꯣꯝꯖꯔꯒ ꯐꯤ ꯅꯨꯡ ꯁꯥꯔꯒ ꯂꯩꯖꯕꯅꯤ, ꯌꯥꯝ ꯐꯕꯅꯤꯅ ꯍꯥꯏꯕꯗꯒꯤ ꯃꯥꯁꯦ ꯁꯨꯡꯌꯥ ꯌꯥꯗꯦꯀꯣ꯫ ꯑꯗꯒꯤ ꯎꯅꯧꯁꯣ, ꯎꯅꯧꯁꯣꯅ ꯍꯥꯏꯕ ꯅꯨꯄꯤꯁꯦ ꯂꯩꯃꯜꯂꯛꯇꯕ, ꯍꯣꯡꯉꯨ, ꯍꯣꯡꯉꯣꯏ꯫ ꯃꯃꯥꯁꯤꯅ ꯆꯔꯥꯒ ꯍꯦꯟꯗꯅ, ꯑꯗꯩ ꯃꯄꯥꯅ ꯀꯧ ꯉꯥꯡꯗꯗꯅ ꯇꯧꯕꯗꯒꯤ ꯃꯥꯁꯦ ꯁꯨꯝ ꯌꯨꯝ ꯄꯥꯟꯗꯕꯤ ꯂꯩꯕꯗꯨꯅ ꯃꯈꯜ ꯑꯃꯅꯤ꯫ ꯃꯥꯁꯦ ꯅꯤꯁꯥꯗ ꯁꯨꯝ ꯍꯦꯟꯖꯜꯂꯕ, ꯅꯨꯄꯤ ꯊꯤꯖꯤꯟꯗ꯭ꯔꯗꯤ ꯌꯥꯔꯔꯣꯏꯅ ꯈꯟꯕꯗꯒꯤ ꯃꯥꯁꯦ ꯊꯤꯔꯛꯄꯅꯦꯕ ꯅꯨꯄꯤꯁꯦ꯫ ꯃꯃꯥ ꯃꯄꯥ, ꯃꯇꯩꯃ, ꯃꯌꯥꯝꯕꯁꯤꯡꯁꯤꯅ ꯐꯣꯟ ꯋꯥꯔꯤ ꯃꯔꯛꯇ ꯑꯃꯨꯔꯛ ꯁꯥꯟꯅꯒꯦ, ꯑꯃꯨꯔꯛꯂ ꯑꯅꯤꯔꯛꯈꯛ ꯁꯥꯟꯅꯒꯦ ꯍꯥꯏ꯫ ꯆꯥꯛ ꯆꯥꯔꯕꯣ ꯈꯣꯠꯂꯕꯣ, ꯑꯩ ꯐꯣꯟ ꯅꯝꯕꯔꯁꯦ ꯄꯤꯔꯛꯄꯩ ꯇꯧꯔꯛꯄꯅꯦ ꯍꯥꯏꯔꯒ ꯎꯅꯕ ꯆꯠꯈꯤ꯫ ꯎꯅꯕ ꯆꯠꯈ꯭ꯔꯤꯁꯤꯅ ꯉꯁꯥꯏ ꯏꯕꯨꯡꯁꯦ, ꯁꯤꯁꯤꯅ ꯀꯩꯅꯣꯗ, ꯐꯣꯟ ꯇꯧꯕ ꯃꯃꯥꯟꯅꯕꯗꯣ, ꯂꯨꯍꯣꯡꯕꯒꯤ ꯅꯨꯃꯤꯗꯥꯡꯁꯤꯗ ꯁꯤ ꯃꯃꯥꯟꯅꯕꯒ ꯆꯠꯂꯦ꯫ ꯑꯗꯣ ꯃꯁꯛꯁꯦ ꯎꯕꯁꯦ ꯕꯤꯠꯁꯦ ꯍꯟꯗꯅ ꯁꯤ ꯁꯨꯡꯎꯟ ꯎꯅꯗ꯭ꯔꯦꯀꯣ꯫ ꯎꯅꯗꯕꯗꯒꯤ ꯐꯅ ꯀꯨꯏꯅ ꯂꯩꯔꯒ ꯃꯣꯏꯁꯦ ꯂꯨꯍꯣꯡꯕ ꯑꯣꯏꯅ ꯌꯥꯅꯔꯦ꯫ ꯋꯥꯔꯤ ꯁꯨꯛꯁꯥꯟ ꯁꯥꯟꯅꯗꯦ ꯂꯨꯍꯣꯡꯗꯣꯏꯅ ꯍꯥꯏꯁꯦ꯫ ꯏꯕꯨꯡꯁꯤꯅꯁꯨ ꯅꯣꯡꯃꯇ ꯐꯣꯟ ꯇꯧꯔꯨꯗꯦ, ꯏꯅꯝꯕꯦꯝꯅꯁꯨ ꯅꯣꯡꯃꯇ ꯐꯣꯟ ꯇꯧꯔꯛꯈꯤꯕ ꯂꯩꯇꯦ꯫ ꯏꯅꯝꯕꯦꯝꯃꯒ ꯏꯕꯨꯡꯒꯒꯤ ꯂꯥꯏꯕꯛꯁꯦ ꯏꯁꯣꯔꯅ ꯇꯝꯕꯤꯕ ꯍꯥꯏꯗꯣꯏꯔꯥ, ꯃꯣꯏꯕꯥꯅꯤꯁꯦ ꯂꯨꯍꯣꯡꯉꯦ꯫ ꯍꯩꯖꯤꯡꯄꯣꯠꯀꯤ ꯀꯩꯒꯤ ꯑꯆꯥꯄꯣꯠ ꯃꯈꯜ ꯃꯊꯦꯜ ꯀꯔꯤꯝꯇ ꯍꯥꯏꯔꯛꯈꯤꯕ ꯂꯩꯇꯦ꯫ ꯏꯅꯝ ꯕꯦꯝꯃꯁꯤꯅ ꯀꯦꯛ ꯌꯥꯎꯕ ꯌꯥꯎꯗꯕ ꯀꯔꯤꯝꯇ ꯃꯔꯣꯜꯁꯦ ꯀꯔꯤꯝꯇ ꯂꯣꯟꯖꯔꯛꯈꯤꯗꯦꯕ꯫ ꯏꯕꯨꯡꯁꯤꯅꯁꯨ ꯀꯔꯤ ꯍꯥꯞꯈꯤꯕꯅꯣ, ꯀꯔꯤ ꯇꯧꯈꯤꯕꯅꯣꯁꯦ ꯃꯥꯁꯨ ꯈꯪꯗꯦ꯫ ꯁꯨꯃꯥꯏꯅ ꯃꯣꯏꯕꯥꯅꯤꯁꯦ ꯂꯨꯍꯣꯡꯈꯤꯕꯅꯤ꯫ ꯁꯤꯅ ꯃꯔꯝ ꯑꯣꯏꯔꯒꯅꯦꯕ ꯏꯕꯨꯡꯁꯤꯅ ꯏꯅꯝ ꯕꯦꯝꯃꯁꯦ ꯀꯌꯥ ꯂꯨꯍꯣꯡꯉꯒ ꯂꯩꯃꯤꯟꯅꯔꯒꯁꯨ ꯀꯌꯥ ꯈꯣꯏꯗꯥꯕ, ꯑꯄꯥꯝꯕ, ꯅꯛꯁꯟꯅꯅꯤꯡꯕ ꯀꯌꯥ ꯄꯣꯛꯇ꯭ꯔꯤꯁꯦ꯫ ꯃꯣꯏꯕꯥꯅꯤꯁꯤꯅ ꯍꯦꯛ ꯊꯦꯡꯅꯕ, ꯃꯥꯌꯣꯛꯅꯕꯁꯦ, ꯌꯥꯝꯕꯨꯡꯁꯤꯅ ꯊꯣꯡꯁꯦ ꯊꯤꯟꯗꯣꯏꯅꯦꯕ꯫ ꯀꯔꯤꯝꯇ ꯍꯥꯏꯔꯣꯏ, ꯊꯣꯡꯁꯦ ꯑꯗꯨꯝ ꯊꯤꯜꯂꯦ, ꯇꯥꯕ꯭ꯔꯥ ꯈꯣꯠꯄ꯭ꯔꯥ ꯀꯔꯤꯝ ꯍꯥꯏꯗꯣꯏꯅꯦ꯫ ꯑꯗꯣ ꯊꯣꯡ ꯊꯤꯟꯕꯁꯦ ꯃꯔꯤ ꯃꯉꯥꯔꯛꯀ ꯊꯤꯜꯂꯒ ꯏꯅꯝ ꯕꯦꯝꯃꯁꯦ ꯊꯣꯡꯁꯤꯅ ꯍꯥꯡꯗꯣꯔꯛꯇꯣꯏꯅꯦ꯫ ꯃꯥꯅ ꯉꯥꯔꯒ ꯍꯤꯗꯥꯛꯀ ꯉꯥꯎꯔ ꯉꯥ ꯂꯩꯔꯀꯥꯟꯗꯀꯣ, ꯏꯅꯝ ꯕꯦꯝꯃ ꯊꯣꯡ ꯕꯛ ꯍꯥꯡꯗꯣꯛꯄ ꯀꯥꯟꯗ ꯃꯣꯏꯕꯥꯅꯤ ꯗꯛ ꯂꯥꯎꯅ ꯈꯪꯅꯕ ꯍꯥꯏꯇꯥꯔꯦ꯫ ꯅꯛꯁꯟꯅ ꯇꯧꯕꯩ ꯗꯛ ꯂꯥꯎꯅ ꯈꯪꯕ ꯑꯗꯨꯒꯨꯝꯕ, ꯑꯗꯒꯤ ꯕꯥꯠꯔꯨꯝꯗꯒ ꯏꯔꯨꯖꯕ, ꯏꯅꯝ ꯕꯦꯝꯃꯅ ꯍꯦꯛ ꯊꯣꯛꯂꯛꯄ, ꯑꯗꯒꯤ ꯀꯩꯅꯣꯅ ꯍꯦꯛ, ꯏꯕꯨꯡꯁꯤꯅ ꯍꯦꯛ ꯆꯪꯒꯦ ꯇꯧꯕꯗ ꯃꯥꯌꯣꯛꯅꯕ, ꯑꯗꯩ ꯂꯦꯇ꯭ꯔꯤꯟꯗꯒ ꯃꯣꯏꯁꯦ ꯇꯁꯦꯡꯅ ꯍꯥꯏꯔꯒ ꯂꯦꯇ꯭ꯔꯤꯟꯗꯒ ꯃꯥꯌꯣꯛꯅꯕ ꯀꯥꯏꯁꯦ ꯂꯣꯏꯔꯦ꯫ ꯁꯤꯗꯤ ꯑꯋꯥꯕꯅꯦ ꯍꯥꯏ꯫ ꯀꯧꯕꯁꯨ ꯌꯥꯗꯒꯨꯝ ꯇꯧ, ꯏꯅꯝ ꯕꯦꯝꯃꯅꯗꯤ ꯂꯦꯇ꯭ꯔꯤꯟ ꯃꯅꯨꯡꯁꯤꯗ ꯂꯩꯊꯣꯛꯈ꯭ꯔꯕ, ꯑꯗꯩ ꯏꯕꯨꯡꯁꯤꯅꯗꯤ ꯃꯥꯗꯤ ꯈꯣꯡ ꯍꯥꯝꯅꯤꯡꯕꯅꯗꯤ ꯉꯥꯎꯔꯕ, ꯀꯩ ꯀꯧꯗꯣꯏꯅꯣꯁꯨ ꯈꯪꯗꯕꯒꯤ ꯑꯗꯨꯝ ꯈꯥꯡꯖꯤꯜꯂꯒ ꯉꯥꯏꯕ꯫ ꯑꯗꯨꯗꯣ ꯏꯅꯝ ꯕꯦꯝꯃꯅꯁꯨ ꯌꯥꯎꯈꯤꯗꯕꯗꯤ ꯅꯠꯇꯦꯕꯀꯣ꯫ ꯏꯕꯨꯡꯁꯤꯅ ꯂꯦꯇ꯭ꯔꯤꯟꯗ ꯂꯩꯔꯀꯥꯟꯗ ꯏꯅꯝ ꯕꯦꯝꯃꯁꯦ ꯃꯄꯥꯟꯁꯤꯗ ꯇꯨ ꯈ꯭ꯌꯥꯎ ꯈ꯭ꯌꯥꯎ ꯆꯣꯡꯈꯩ ꯈꯥꯡꯉꯤꯕ ꯌꯥꯎ꯫ ꯋꯥꯁꯦ ꯑꯌꯥꯝꯕ ꯃꯇꯝꯗ ꯁꯨꯡꯁꯥꯟ ꯁꯥꯟꯅꯗꯦꯕ ꯃꯣꯏꯕꯥꯅꯤꯁꯦ ꯋꯥꯔꯤꯁꯦ꯫ ꯁꯨꯃꯥꯏꯅ ꯁꯨꯝ ꯂꯩꯔꯛꯄꯁꯤꯅ ꯃꯣꯏꯁꯦ ꯊꯥ ꯐꯥꯖꯤꯜꯂꯛꯀꯗꯧꯔꯦꯕ꯫ ꯊꯥ ꯐꯥꯕꯒꯤ ꯅꯨꯄꯥ ꯃꯌꯨꯝ ꯅꯨꯄꯤ ꯃꯌꯨꯝ ꯆꯠꯅꯕꯗꯣ ꯁ꯭ꯋꯥꯏꯁꯦ ꯌꯧꯗꯤ ꯌꯧꯗ꯭ꯔꯤ ꯃꯣꯏꯁꯦ꯫ ꯆꯠꯄꯒꯤ ꯅꯨꯃꯤꯠꯇꯤ ꯂꯦꯞꯅꯔꯕ, ꯂꯦꯞꯅꯔꯕ ꯀꯥꯟꯁꯤꯗ ꯅꯣꯡꯃ ꯀꯩꯅꯣ ꯇꯧꯋꯦ ꯍꯥꯏꯌꯦ꯫ ꯏꯕꯨꯡꯁꯦ ꯃꯥꯁꯦ ꯍꯤꯗꯥꯛꯁꯦ ꯌꯥꯝ ꯉꯥꯎꯕꯖꯥꯠꯅꯤ꯫ ꯍꯤꯗꯥꯛꯁꯦ ꯉꯥꯎꯔꯒ ꯅꯨꯃꯤꯠꯁꯦ ꯆꯥꯛ ꯆꯥꯅꯕ꯭ꯔꯥ ꯀꯩꯅꯣ, ꯅꯨꯃꯤꯠꯁꯤꯗ ꯆꯥꯕꯁꯦ ꯃꯌꯥꯝꯅ ꯄꯥꯛꯅ ꯆꯥꯅꯗꯕ, ꯑꯩꯈꯣꯏ ꯅꯨꯄꯥꯁꯤꯡꯅ ꯑꯗꯨꯝ ꯆꯥꯅꯕ ꯆꯤꯟꯖꯥꯛꯅꯦ꯫ ꯁꯤꯁꯦ ꯍꯦꯛꯇ ꯑꯌꯨꯛꯇꯒꯤ ꯆꯥꯔ ꯃꯣꯏꯗꯤ ꯉꯥꯎꯗꯅ ꯈꯣꯠꯇꯅ ꯂꯩꯔꯒ ꯃꯔꯩ ꯃꯔꯩ ꯇꯧꯅꯔꯛꯄ, ꯍꯤꯗꯥꯛ ꯉꯥꯎꯕꯁꯦ ꯉꯥꯛꯇ ꯈꯠꯅꯔꯕ ꯍꯥꯏꯇꯥꯔꯦ꯫ ꯅꯨꯃꯤꯠꯁꯦ ꯏꯕꯨꯡꯁꯤꯅ ꯄꯨꯟꯕ ꯄꯥꯔꯇꯤꯁꯦ ꯇꯣꯏꯅ ꯄꯨꯜꯂꯒꯗꯤ ꯀꯩꯁꯨ ꯈꯠꯅꯔꯣꯏꯗꯕ, ꯃꯤꯇꯣꯞ ꯌꯥꯎꯔꯛꯄ ꯍꯥꯏꯇꯥꯔꯦ꯫ ꯃꯤꯇꯣꯞ ꯑꯩꯈꯣꯏ ꯂꯩꯀꯥꯏꯒꯤ ꯈꯔ ꯇꯣꯏꯅ ꯄꯨꯟꯗꯕ ꯃꯤ ꯂꯩꯗꯅ, ꯃꯣꯠ ꯃꯥꯟꯅꯗꯕ ꯈꯔ ꯂꯩꯕꯁꯤꯗ ꯃꯔꯩ ꯆꯀ꯭ꯔꯤ ꯇꯧꯅꯔꯛꯄꯗꯒꯤ ꯏꯕꯨꯡꯁꯦ ꯃꯤꯁꯦ ꯌꯥꯝ ꯊꯤꯅ ꯈꯠꯅꯩꯌꯦꯕꯀꯣ꯫ ꯑꯗꯩ ꯂꯩꯀꯥꯏꯒꯤ ꯃꯤꯒꯁꯦ ꯊꯣꯛꯑꯒ ꯌꯦꯡꯅꯔꯛꯄꯤ, ꯂꯩꯔꯛꯀꯤ ꯃꯤ ꯂꯩꯔꯛ ꯂꯩꯔꯛꯇꯒ ꯂꯦꯞꯄ ꯂꯦꯞꯄ ꯌꯦꯡꯅꯕꯤ, ꯒꯥꯔꯤ ꯊꯧꯔꯒ ꯆꯠꯈꯤꯕ ꯃꯤꯒꯁꯦ ꯃꯅꯤꯡ ꯍꯜꯂ ꯍꯜꯂ ꯌꯦꯡꯅꯕꯤ, ꯎꯇꯨꯞ ꯋꯥꯇꯨꯞꯀ ꯄꯥꯏꯅꯕꯤ, ꯍꯦꯛꯇ ꯈꯠꯅꯕꯤꯗꯣ ꯇꯧꯔꯕꯖꯥꯠꯅꯤ꯫ ꯑꯗꯩ ꯄꯨꯁꯜꯂꯛꯑꯦꯀꯣ꯫ ꯑꯗꯒꯤ ꯅꯨꯃꯤꯠꯁꯤꯗ ꯃꯌꯥꯝꯕ ꯌꯥꯏꯃꯁꯦ ꯂꯩꯇꯕ, ꯃꯌꯥꯝꯕ ꯌꯥꯏꯃ ꯂꯩꯔꯒꯗꯤ ꯈꯔ ꯑꯃꯨꯛ ꯐꯒꯗꯕ, ꯃꯌꯥꯝꯕ ꯑꯍꯟꯁꯦ ꯁꯤꯁꯤꯗꯤ ꯂꯩꯕ꯫ ꯃꯥꯅ ꯈꯥꯝꯃꯒ ꯑꯩꯈꯣꯏ ꯍꯧꯖꯤꯛꯇ ꯏꯕꯨꯡꯁꯤꯗ ꯑꯣꯏꯅ ꯇꯥꯏꯅꯕ ꯍꯥꯏꯇꯥꯔꯦ, ꯃꯤ ꯑꯇꯣꯞꯄꯒꯤ ꯍꯤꯗꯥꯛ ꯉꯥꯎ ꯃꯤ ꯈꯠꯅꯩꯅꯣꯅ ꯃꯥꯁꯦ ꯆꯪꯉꯦ, ꯌꯥꯆꯪꯉꯛꯑꯦꯀꯣ ꯁꯤ ꯃꯇꯝꯁꯦ꯫ ꯏꯅꯝꯕꯦꯝꯃꯗꯤ ꯃꯥꯗꯤ ꯙꯨꯞ ꯊꯥꯎꯃꯩꯁꯦ ꯌꯥꯆꯪꯕꯩ ꯊꯥꯔꯒ ꯆꯥꯛꯁꯤꯅ ꯔꯥꯏꯁ ꯀꯨꯀꯔꯗ ꯅꯝꯖꯔꯒ ꯏꯃꯨꯡꯗ ꯂꯩꯖꯕ ꯖꯥꯠꯅꯤꯗ꯫ ꯅꯨꯃꯤꯠꯁꯤꯅ ꯑꯍꯥꯟꯕꯅꯦ ꯏꯅꯝꯕꯦꯝꯃꯅ ꯍꯥꯏꯗꯤ ꯁꯥꯎꯅ ꯋꯥ ꯉꯥꯡꯕ ꯇꯥꯕꯁꯦ꯫ ꯀꯞꯂꯤ ꯀꯞꯂꯤ ꯇꯧꯔꯒ ꯍꯥꯏꯔꯛꯑꯦꯕꯀꯣ ꯏꯕꯨꯡꯁꯤꯗ, "ꯑꯗꯨ ꯌꯥꯝ ꯃꯊꯣꯡ ꯍꯨꯛꯇ꯭ꯔꯤꯗꯣ ꯀꯩꯒꯤꯅꯣ? ꯑꯉꯥꯡ ꯃꯆꯥꯒꯤ ꯇꯥꯏꯞꯇ ꯅꯪꯅ ꯇꯧꯔꯤꯗꯨꯕꯨ ꯀꯩꯅꯣ? ꯐꯖꯕ꯭ꯔꯥ? ꯃꯤ ꯃꯃꯥꯡꯗ ꯌꯥꯝ ꯏꯀꯥꯏꯖꯩ" ꯁꯤꯅꯦꯕ꯫ ꯃꯤꯅ ꯄꯦꯔꯤ ꯄꯦꯔꯤ ꯀꯞꯂꯤ ꯀꯞꯂꯤꯒ ꯍꯥꯏꯕ ꯀꯥꯟꯁꯤꯗꯅꯦ ꯏꯕꯨꯡꯁꯤꯅ ꯃꯋꯥ ꯂꯧꯕꯤꯗꯕꯗꯣ, ꯍꯥꯏꯗꯤ ꯍꯤꯗꯥꯛꯀ ꯉꯥꯎꯔꯒ ꯇꯥꯂꯛꯇꯨꯗ ꯏꯅꯝꯕꯦꯝꯃꯁꯦ ꯑꯣꯏꯅ ꯆꯩꯁꯟꯕꯤꯕꯗꯣ꯫ "ꯅꯪ ꯀꯔꯤ ꯈꯪꯒꯦ?" ꯀꯥꯏꯅꯒ ꯂꯥꯎꯊꯠꯄꯤꯀꯣ꯫ "ꯅꯪꯁꯦ ꯑꯩꯅ ꯄꯥꯝꯅ ꯂꯧꯈꯤꯕꯒ ꯃꯥꯟꯕ꯭ꯔꯥ, ꯍꯥ? ꯅꯨꯄꯤꯅꯦ ꯀꯥꯏꯅꯒ꯫ ꯅꯪ ꯇꯧꯐꯝ ꯊꯣꯛꯄ ꯇꯧꯔ ꯂꯩꯌꯨ" ꯁꯤꯅꯦꯕ꯫ ꯁꯨꯃꯥꯏꯅ ꯉꯥꯡꯕ ꯍꯥꯏꯇꯥꯔꯦ꯫ "ꯅꯁꯛꯇꯤ ꯂꯥꯏꯗꯅ ꯅꯈꯣꯟꯐꯥꯎ ꯇꯥꯅꯤꯡꯗꯦ, ꯑꯩꯈꯣꯏ ꯑꯁ꯭ꯋꯥꯏ ꯆꯠꯈ꯭ꯔꯣ, ꯆꯠꯂꯣ" ꯀꯥꯏꯅꯒ ꯂꯥꯎꯈꯠꯂꯛꯄꯤꯗꯣ ꯑꯗꯨꯃꯥꯏꯅ ꯇꯧꯕ ꯍꯥꯏ꯫ ꯇꯞꯅ ꯏꯪꯅ ꯉꯥꯡꯉꯗꯤ ꯅꯨꯃꯤꯠꯁꯦ ꯈꯔꯁꯦ ꯐꯒꯗꯧꯕ꯫ ꯏꯃꯨꯡꯗ ꯉꯥꯡꯅꯕꯁꯦ ꯃꯄꯥꯟꯗ ꯇꯥꯅꯩ꯫ ꯑꯗꯣ ꯏꯅꯝꯕꯦꯝꯃꯁꯨ ꯏꯀꯥꯏꯈꯤꯕ ꯍꯥꯏꯇꯥꯔꯦ꯫ "ꯅꯪꯁꯦ ꯑꯩꯅ ꯄꯥꯝꯅ ꯂꯧꯈꯤꯕ ꯅꯠꯇꯦ ꯈꯣꯠꯇꯦ, ꯅꯈꯣꯟꯐꯥꯎ ꯇꯥꯅꯤꯡꯗꯦ"ꯒ ꯍꯥꯏꯕꯁꯤꯗ ꯏꯅꯝꯕꯦꯝꯃꯁꯨ ꯅꯨꯃꯤꯠꯁꯦ ꯁꯥꯎꯕꯖꯥꯠꯅꯦꯕꯀꯣ꯫ ꯃꯥꯁꯨ ꯈꯨꯝꯃꯦ ꯍꯥꯏ, "ꯑꯩꯁꯨ ꯅꯪꯁꯦ ꯄꯥꯝꯅ ꯂꯩꯔꯛꯄ ꯅꯠꯇꯦ"ꯅ ꯈꯨꯝꯃꯛꯄꯖꯥꯠꯅꯤ꯫ ꯑꯁꯤ ꯋꯥꯁꯦ ꯇꯥꯕꯁꯤꯗ ꯏꯕꯨꯡꯁꯦ ꯃꯥꯁꯦ ꯏꯁꯦ ꯀꯥꯃꯟꯗꯅꯀꯣ, ꯃꯉꯛꯁꯝꯁꯤꯒ ꯃꯁꯝꯁꯤꯒ ꯄꯥꯟꯅꯅ ꯄꯥꯏꯔꯒ ꯏꯜꯂꯒ ꯊꯥꯖꯟꯕꯖꯥꯠꯅꯤꯗ꯫ ꯃꯤ ꯂꯨꯈꯝꯁꯤꯗ ꯑꯅꯤꯔꯛ ꯑꯍꯨꯝꯂꯛ ꯄꯥꯛ ꯄꯥꯛ ꯊꯥꯖꯟꯕꯤꯔꯕ꯫ ꯑꯗꯣ ꯀꯩꯝꯇ ꯑꯣꯟꯈꯠꯂꯛꯇꯦ ꯍꯥꯏꯕ ꯃꯥꯁꯦ꯫ ꯑꯗꯣ ꯃꯤ ꯇꯨꯃꯤꯟꯅ ꯎꯞꯁꯔ ꯂꯩꯖꯔꯕꯗꯣ ꯑꯃꯨꯛ ꯆꯤꯡꯈꯠꯂꯒꯅꯦ, ꯀꯩ ꯍꯥꯏꯅꯤ, ꯃꯈꯖꯥꯏꯗꯨꯗ ꯑꯃꯨꯔꯛ ꯑꯅꯤꯔꯛꯁꯨ ꯑꯃꯨꯛ ꯊꯥꯔꯕꯖꯥꯠꯅꯤ꯫ ꯉꯁꯥꯏꯒꯤ ꯃꯤꯒ ꯈꯠꯅꯔꯨꯕꯒꯤ ꯏ ꯁꯥꯒꯠꯂꯒ ꯂꯩꯔꯤꯀꯥꯟꯗ ꯃꯌꯥꯝꯕꯅ ꯆꯩꯔꯛꯄꯒꯤ ꯁꯥꯎꯅꯤꯡꯕꯗꯣ ꯏꯅꯝꯕꯦꯝꯃꯁꯤꯗ ꯂꯣꯏꯅ ꯇꯥꯏꯅꯕꯤꯔꯕ ꯃꯥꯁꯦ꯫ ꯏꯅꯝꯕꯦꯝꯃꯁꯦ ꯇꯨꯃꯤꯟꯅ ꯇꯥꯁꯜꯂꯒ ꯂꯩ ꯍꯥꯏꯌꯦꯕꯀꯣ꯫ ꯍꯥꯏꯗꯤ ꯃꯁꯝ ꯃꯅꯥꯒ ꯃꯦꯟꯃꯥꯟ ꯇꯥꯗꯕꯤ, ꯃꯃꯥꯏ ꯃꯤꯠ ꯀꯥꯏꯗ ꯊꯥꯖꯤꯜꯂꯤꯅꯣꯁꯨ ꯈꯪꯗꯕꯤ, ꯃꯤꯒꯤ ꯃꯅꯥ ꯃꯃꯥꯏ ꯒ꯭ꯌꯥꯟ ꯃꯦꯟ ꯇꯥꯗꯅ ꯑꯅꯤ ꯑꯍꯨꯝꯂꯛ ꯊꯥꯔꯛꯀꯗꯧꯕ ꯑꯗꯨꯝ ꯃꯥꯟꯕꯒꯤ ꯏꯅꯝꯕꯦꯝꯃꯁꯦ ꯀꯩꯅꯣ ꯇꯧꯔꯒ ꯂꯩꯕꯗꯣ, ꯃꯈꯨꯠꯅ ꯉꯥꯛꯑꯒ ꯃꯥꯁꯦ ꯃꯃꯥꯏꯒꯤ ꯁꯔꯨꯛꯁꯤꯃ, ꯃꯀꯣꯛꯀꯤ ꯁꯔꯨꯛꯁꯤꯃ ꯎꯗꯅꯕꯅ ꯉꯥꯛꯑꯒ ꯃꯥꯁꯦ ꯂꯩ ꯍꯥꯏꯌꯦꯕꯀꯣ꯫ ꯑꯗꯩ ꯃꯥꯁꯦ ꯃꯈꯥ ꯇꯥꯅꯁꯨ ꯑꯃꯨꯛ ꯐꯨꯔꯝꯗ꯭ꯔꯦ꯫ ꯁꯤꯗꯩ ꯃꯥꯁꯦ ꯁꯥꯎꯔꯒ ꯊꯣꯛꯑꯒ ꯃꯣꯏꯒꯤ ꯃꯇꯩꯃ ꯌꯥꯏꯃꯒꯤ ꯇꯤꯚꯤ ꯀꯥꯁꯦ ꯁꯤꯗ ꯂꯣꯡꯅ ꯍꯦꯛꯇ ꯍꯤꯞꯄꯒ ꯂꯩ꯫ ꯃꯇꯩꯃ ꯌꯥꯏꯃꯒꯤ ꯑꯉꯥꯡꯁꯤꯡꯁꯦ ꯀꯤꯕꯖꯥꯠꯅꯤꯗ, ꯍꯥꯏꯗꯤ ꯉꯁꯥꯏ ꯑꯩꯈꯣꯏ ꯀꯀꯥꯝꯆꯥ ꯀꯧꯋꯦ ꯍꯥꯏ ꯃꯥꯁꯦꯕꯀꯣ ꯃꯌꯥꯝ꯫ ꯀꯀꯥꯝꯆꯥꯁꯦ ꯃꯥꯁꯦ ꯃꯤ ꯈꯠꯅꯔꯨꯕꯅꯤ ꯀꯥꯏ, ꯐꯣꯟꯒꯁꯦ, ꯀꯩꯅꯣ, ꯇꯤꯚꯤꯒꯁꯦ ꯌꯦꯡꯖꯔꯕꯁꯦ ꯇꯨꯃꯤꯟꯅ ꯃꯆꯤ ꯑꯃ ꯇꯥꯁꯜꯂꯒ ꯑꯉꯥꯡꯁꯦ ꯇꯤꯡꯉꯛ ꯇꯤꯡꯉꯛ ꯌꯦꯡꯉ ꯂꯩ ꯍꯥꯏꯕ꯫ ꯅꯣꯛꯁꯨ ꯅꯣꯛꯅꯤꯡꯉꯦ ꯍꯥꯏ, ꯍꯥꯏꯗꯤ ꯃꯥꯁꯦ ꯀꯤꯖꯔꯦ ꯑꯉꯥꯡꯉꯩꯁꯤꯅꯅ ꯈꯜꯂꯒ꯫ ꯏꯅꯝ ꯕꯦꯝꯃꯁꯦ ꯁꯤꯒꯤ ꯅꯨꯃꯤꯠꯁꯦ ꯌꯥꯝ ꯀꯞꯄꯦꯕꯀꯣ, ꯃꯥꯁꯦ ꯑꯗꯨꯝ ꯀꯞꯄꯦ꯫ ꯑꯩ ꯁ꯭ꯋꯥꯏꯗꯒꯤ ꯏꯅꯝ ꯕꯦꯝꯃꯒꯤ ꯋꯥꯔꯤꯁꯦ ꯑꯃꯨꯛ ꯂꯥꯛꯆꯔꯒꯦ꯫ ꯏꯅꯝ ꯕꯦꯝꯃꯁꯦ ꯉꯁꯥꯏꯁꯨ ꯍꯥꯏꯈ꯭ꯔꯦꯗꯅ, ꯃꯥꯁꯦ ꯃꯁꯛ ꯃꯇꯧ ꯀꯌꯥ ꯐꯖꯕ ꯑꯣꯏꯗꯦ, ꯑꯗꯨꯒ ꯃꯥꯁꯦ ꯅꯨꯄꯥ ꯀꯣꯏꯕ ꯈꯣꯠꯄꯁꯨ ꯀꯌꯥ ꯀꯣꯏꯖꯔꯛꯇꯦ꯫ ꯃꯁꯛ ꯂꯩꯗꯅ, ꯃꯤꯁꯦ ꯃꯁꯛꯇꯣ ꯍꯥꯏꯖꯤꯟꯗꯅ ꯊꯤꯔꯁꯨ ꯏꯔꯥꯡ ꯇꯤꯀꯠꯇꯅ ꯇꯧꯕꯤ, ꯅꯨꯄꯥ ꯁꯨꯡꯋꯥꯠ ꯋꯥꯠꯇꯕꯤ ꯅꯨꯄꯤꯁꯨ ꯂꯩ꯫ ꯑꯗꯨꯒ ꯅꯠꯇꯦ, ꯏꯅꯝ ꯕꯦꯝꯃꯁꯦ ꯃꯕꯨꯡ ꯑꯅꯤ ꯂꯩ ꯃꯥꯒꯤ꯫ ꯑꯗꯨꯝ ꯁꯥꯊꯤ, ꯃꯁꯛ ꯊꯤꯔꯒꯁꯨ ꯆꯠꯅꯤꯡꯕꯗ ꯆꯠꯆꯒꯦ, ꯀꯣꯏꯅꯤꯡꯕꯗ ꯀꯣꯏꯖꯒꯦ ꯍꯥꯏꯕꯁꯦ ꯌꯥꯗꯦ꯫ ꯃꯅꯝꯃꯁꯤꯡꯅꯕꯨ ꯃꯁꯛꯀ ꯊꯤꯔꯤꯁꯤꯒꯁꯦ ꯁꯤꯠꯂꯔꯣꯏꯅꯦ, ꯈꯔ ꯆꯠꯍꯜꯂꯣ ꯀꯥꯏꯅꯒ ꯐꯥꯒꯤ ꯖꯣꯒꯥꯏ ꯑꯣꯏ ꯍꯥꯏꯕꯤꯕꯩ ꯋꯥꯅꯤ꯫ ꯈꯤꯇꯪꯗꯤ ꯊꯤꯖꯩ ꯃꯥꯁꯦ, ꯀꯨꯆꯨꯁꯨ ꯄꯪꯍꯧ ꯍꯦꯛ ꯉꯧꯗꯕ ꯏꯅꯝ ꯕꯦꯝꯃꯁꯦ꯫ ꯐꯤ ꯅꯨꯡ ꯁꯥꯔꯒ ꯂꯩꯀꯣ꯫ ꯏꯅꯝ ꯕꯦꯝꯃꯩ ꯃꯃꯥꯁꯦ, ꯃꯥꯁꯦ ꯐꯤꯁꯦ ꯌꯥꯝ ꯁꯥꯕ ꯀꯟꯖꯔꯛꯑꯦꯕꯀꯣ꯫ ꯐꯅꯦꯛ ꯑꯇꯥꯡ ꯑꯇꯥꯡꯕ ꯈꯨꯔꯈꯨꯜ ꯀꯥꯏ ꯍꯥꯏꯕꯗꯣ ꯑꯗꯨꯒꯨꯝꯕ ꯁꯥꯏ꯫ ꯑꯗꯒꯤ ꯏꯅꯝ ꯕꯦꯝꯃꯁꯦ ꯃꯥꯁꯦ ꯂꯥꯏꯔꯤꯛ ꯂꯥꯏꯁꯨꯁꯨ ꯑꯗꯨꯝ ꯇꯝꯃꯛꯑꯦ, ꯃꯌꯥꯝꯅ ꯇꯝꯅꯔꯤꯕ ꯁꯨꯃꯥꯏꯅ꯫ ꯌꯥꯝ ꯀꯥ ꯍꯦꯟꯅ ꯍꯩꯇꯕꯁꯨ ꯅꯠꯇꯦ, ꯌꯥꯝ ꯀꯥ ꯍꯦꯟꯅ ꯍꯩꯕꯁꯨ ꯅꯠꯇꯦ꯫ ꯃꯣꯏ ꯏꯃꯨꯡꯁꯤꯒꯤ ꯑꯣꯏꯅ ꯅꯨꯄꯤꯅꯀꯣ ꯂꯥꯏꯔꯤꯛ ꯂꯥꯏꯁꯨ ꯌꯥꯝ ꯇꯝꯗꯅ ꯈꯣꯠꯇꯅ ꯁꯤꯁꯤꯃ ꯃꯇꯤꯛ ꯆꯥꯅꯕ ꯑꯣꯏꯍꯟꯒꯦꯅ ꯍꯥꯏꯕꯗꯣ ꯏꯅꯝ ꯕꯦꯝꯃꯅ ꯌꯥꯝ ꯀꯟꯅ ꯍꯣꯠꯅꯖꯔꯒꯕꯨꯗꯤ ꯑꯣꯏꯍꯟꯗꯧꯕ꯫ ꯏꯅꯝ ꯕꯦꯝꯃꯅꯁꯨ ꯂꯥꯏꯔꯤꯛꯁꯦ ꯀꯌꯥ ꯊꯋꯥꯏ ꯌꯥꯎꯖꯔꯛꯇꯦ꯫ ꯃꯥꯁꯦ ꯔꯥꯅꯤ ꯐꯤꯁꯦ ꯁꯥꯔ ꯁꯥꯔꯒ ꯄꯩꯁꯥ ꯅꯨꯡꯁꯥꯁꯦ ꯇꯨꯡꯁꯤꯟꯖꯔꯛꯄꯤ ꯑꯣꯏꯌꯦ꯫ ꯁꯦꯀꯦꯟꯗ꯭ꯔꯤ ꯃꯇꯝ, ꯍꯥꯏ ꯁ꯭ꯀꯨꯜ ꯃꯇꯝꯗꯤ ꯃꯥꯁꯦ ꯅꯨꯄꯥ ꯑꯃꯠꯇꯅꯕꯨ ꯀꯣꯏꯒꯦ ꯁꯨꯡꯍꯥꯏ ꯍꯥꯏꯔꯛꯇꯦ꯫ ꯁꯦꯀꯦꯟꯗ꯭ꯔꯤ ꯃꯇꯝꯗ ꯍꯥꯏꯐꯦꯠꯇꯤ ꯂꯛꯅꯔꯦ, ꯄꯥꯎ ꯐꯥꯎꯅꯈꯤꯗꯦ, ꯑꯗꯨꯝ ꯇꯣꯛꯈ꯭ꯔꯦꯕꯀꯣ꯫ ꯁꯨꯃꯥꯏꯅ ꯍꯤꯡꯖꯔꯛꯄꯤꯅꯦ ꯏꯅꯝ ꯕꯦꯝꯃꯁꯦ꯫ ꯒ꯭ꯔꯦꯖꯨꯋꯦꯠ ꯐꯥꯎꯕꯗꯤ ꯇꯝꯍꯧꯋꯦꯕꯀꯣ꯫ ꯑꯗꯣ ꯇꯝꯕ ꯀꯥꯟꯁꯤꯗ ꯁꯤꯒꯤ ꯃꯅꯨꯡꯗꯅꯦ, ꯃꯥꯅ ꯀꯣꯂꯦꯖ ꯀꯥꯔꯤꯉꯩ ꯃꯅꯨꯡꯗꯅꯦ ꯅꯨꯄꯥ ꯑꯃ ꯊꯦꯡꯅꯕꯁꯦ꯫ ꯅꯨꯄꯥꯁꯦ ꯀꯃꯥꯏꯅ ꯊꯦꯡꯅꯒꯦ ꯍꯥꯏꯕ ꯀꯥꯟꯁꯤꯗ, ꯅꯣꯡꯃ ꯃꯣꯏꯗꯤ ꯀꯣꯂꯦꯖꯁꯦ, ꯏꯅꯝ ꯕꯦꯝꯃꯁꯦ ꯑꯦꯛꯖꯥꯝ ꯃꯇꯝ ꯃꯇꯝ ꯈꯛꯇꯗ ꯆꯠꯂꯦ ꯍꯥꯏꯌꯦꯕꯀꯣ, ꯃꯣꯏ ꯃꯃꯥꯟꯅꯕꯤꯁꯤꯡꯁꯤꯒ꯫ ꯑꯗꯩ ꯅꯨꯃꯤꯠꯁꯤꯗ ꯃꯃꯥꯟꯅꯕꯤ ꯈꯔꯒ ꯆꯠꯄꯁꯤꯗ ꯁꯤꯡꯖꯨ ꯕꯣꯔꯥ ꯆꯥꯁꯦꯅ ꯍꯥꯏ꯫ ꯃꯣꯏꯗꯤ ꯁꯤꯡꯖꯨ ꯕꯣꯔꯥꯁꯦ ꯌꯥꯝ ꯆꯥꯅꯩ ꯍꯥꯏꯌꯦ꯫ ꯑꯗ ꯀꯩꯊꯦꯜ ꯃꯆꯥꯗꯩ ꯆꯥꯔꯨꯁꯦꯅ ꯃꯣꯏꯒꯤ ꯀꯩꯅꯣꯗꯒꯤ, ꯀꯣꯂꯦꯖꯇꯒꯤ ꯈꯔ ꯆꯠꯂꯒ ꯀꯩꯊꯦꯜ ꯃꯆꯥ ꯕꯖꯥꯔ ꯂꯩꯅ, ꯑꯗ ꯆꯥꯁꯦꯅ ꯆꯠꯄ ꯀꯥꯟꯁꯤꯗ ꯅꯨꯄꯥ ꯃꯣꯏ ꯑꯅꯤ ꯑꯍꯨꯝꯃꯨꯛ ꯏꯟꯅꯔꯛꯄꯖꯥꯠꯅꯤ꯫ ꯏꯟꯅꯔꯛꯄꯗ ꯋꯥꯔꯤ ꯁꯥꯕ ꯍꯧꯔꯛꯑꯦ꯫ ꯁꯥꯕ ꯍꯧꯔꯛꯑꯒ ꯏꯅꯝ ꯕꯦꯝꯃ ꯅꯨꯃꯤꯠꯁꯦ ꯃꯇꯥꯏ ꯊꯥꯡꯉꯦ꯫ ꯅꯨꯄꯥ ꯑꯃꯁꯨ ꯃꯃꯥꯟꯅꯕ ꯑꯃꯅ ꯒꯥꯔꯤ ꯏꯜꯂꯒ ꯅꯨꯄꯥ ꯑꯃꯅ ꯃꯉꯣꯟꯗ ꯋꯥ ꯁꯨꯝ ꯍꯥꯏ ꯍꯥꯏꯕꯗꯒꯤ ꯐꯣꯟ ꯅꯝꯕꯔ ꯍꯪꯉꯛꯑꯦ꯫ ꯏꯅꯝ ꯕꯦꯝꯃꯁꯦ ꯐꯣꯟ ꯅꯝꯕꯔꯁꯦ ꯄꯤꯌꯦꯕꯀꯣ꯫ ꯃꯥꯁꯨ ꯅꯨꯄꯥꯗꯣ ꯈꯪꯅꯕ ꯂꯩꯇꯕꯒꯤ ꯈꯪꯅꯅꯤꯡꯕꯗꯣ, ꯈꯪꯅꯅꯤꯡꯕꯒꯤ ꯄꯤꯔꯦ꯫ ꯅꯨꯃꯤꯗꯥꯡ ꯐꯤ ꯁꯥꯔꯤꯉꯩꯗ ꯐꯣꯟ ꯇꯧꯔꯛꯑꯦ ꯅꯨꯄꯥꯁꯤꯅ꯫ ꯁꯥꯟꯅꯔꯦ ꯁꯤꯁꯨ ꯃꯇꯝ ꯈꯔ ꯋꯥꯔꯤ ꯁꯥꯟꯅꯔꯦ꯫ ꯁꯥꯟꯅꯔꯀꯥꯟꯗ ꯀꯣꯏꯔꯛꯀꯦ ꯈꯣꯠꯂꯛꯀꯦꯅ ꯍꯥꯏꯕ ꯀꯥꯟꯁꯤꯗ ꯆꯩꯔꯥꯎꯕꯅꯦ ꯍꯥꯏꯌꯦ꯫ ꯆꯩꯔꯥꯎꯕꯁꯦ ꯒꯧꯔ ꯆꯩꯔꯥꯎꯕꯗꯅꯦ ꯍꯥꯏ꯫ ꯒꯧꯔ ꯆꯩꯔꯥꯎꯕꯁꯤꯗ ꯎꯅꯁꯦꯅ ꯍꯥꯏꯕꯖꯥꯠꯅꯦ꯫ ꯑꯗꯒꯤ ꯏꯅꯝꯕꯦꯝꯃꯁꯦꯀꯣ, ꯅꯨꯡꯁꯤꯅꯕ ꯅꯨꯄꯥꯁꯦ ꯎꯅꯗꯣꯔꯦ ꯈꯟꯕꯒꯤ ꯌꯥꯝ ꯍꯔꯥꯎꯖꯕꯗꯣ, ꯀꯣꯏꯂꯥꯡ ꯂꯥꯡꯉꯦ ꯍꯥꯏ꯫ ꯅꯍꯥꯟꯈꯩ ꯃꯃꯥꯡ ꯃꯃꯥꯡꯗ ꯆꯠꯂꯁꯨ ꯑꯗꯨꯃꯥꯏꯅꯅꯦ, ꯐꯤꯔꯣꯟꯁꯦ ꯌꯦꯡꯁꯤꯟꯖꯗꯦ ꯍꯥꯏꯕ꯫ ꯐꯅꯦꯛꯀ ꯐꯤꯒꯅ ꯀꯔꯤ ꯆꯥꯟꯅꯕ, ꯐꯨꯔꯤꯠꯅ ꯀꯔꯤ ꯂꯤꯠꯄ, ꯇꯣꯞꯁꯀꯨꯝꯕꯁꯦ ꯂꯤꯠꯀꯜꯂꯤꯗꯅꯀꯣ, ꯀꯔꯤ ꯂꯤꯠꯄ, ꯑꯗꯒꯤ ꯑꯩꯁꯦ ꯀꯔꯤ ꯁꯦꯠꯂ ꯐꯖꯒꯗꯕ ꯀꯣ, ꯀꯨꯆꯨꯒꯁꯦ ꯁꯤ ꯇꯩꯔꯒꯅ ꯉꯧꯕ ꯈꯣꯠꯄ ꯀꯥꯏꯅ ꯌꯥꯝꯅ ꯀꯦꯀꯣ꯫ ꯃꯣꯏ ꯃꯃꯥꯟꯅꯕꯤ ꯃꯔꯤ, ꯑꯩꯈꯣꯏ ꯍꯤꯡꯒꯣꯜ ꯅꯨꯡꯁꯤꯗ ꯃꯔꯤ ꯇꯤꯟꯅꯩꯌꯦꯕ꯫ ꯃꯔꯤꯁꯦ ꯑꯃꯗꯤ ꯃꯁꯛ ꯃꯇꯧ ꯌꯥꯝ ꯐꯖꯩ, ꯃꯕꯨꯛꯁꯨ ꯌꯥꯝ ꯐꯩꯌꯦ ꯃꯥꯁꯦ꯫ ꯋꯥ ꯉꯥꯡꯕꯗ ꯗ꯭ꯔꯣ ꯗ꯭ꯔꯣ ꯉꯥꯡꯒꯜꯂꯒ, ꯃꯆꯤꯟꯒꯁꯦ ꯌꯥꯝ ꯉꯥꯡꯒꯜꯂꯒ ꯃꯁꯛ ꯌꯥꯝ ꯐꯖꯕꯗꯣ ꯑꯣꯏ꯫ ꯑꯅꯤꯃꯁꯨ ꯑꯗꯨꯝ ꯀꯩꯁꯨ ꯌꯥꯝꯅ ꯊꯤꯕ ꯅꯠꯇꯦ꯫ ꯃꯣꯏ ꯃꯔꯤꯁꯤꯗ ꯏꯅꯝꯕꯦꯝꯃꯅ ꯏꯊꯤ ꯊꯤꯌꯦꯕꯀꯣ꯫ ꯃꯣꯏ ꯃꯔꯤꯁꯦ ꯆꯠꯂꯦ, ꯆꯠꯂꯒ ꯆꯤꯡꯊꯛꯁꯤꯗ, ꯆꯤꯡꯈꯣꯡꯁꯦ ꯀꯥꯗ꯭ꯔꯤꯉꯩꯁꯤꯗ ꯉꯥꯏꯔꯝꯃꯦꯕꯀꯣ꯫ ꯉꯥꯏꯔꯝꯃꯀꯥꯟꯁꯤꯗ ꯋꯥꯔꯤ ꯁꯥꯟꯅꯔꯦ꯫ ꯋꯥꯔꯤ ꯈꯔ ꯁꯥꯟꯅꯔꯀꯥꯟꯁꯤꯗ ꯄꯨꯟꯅ ꯀꯥꯃꯤꯟꯅꯔꯦ꯫ ꯀꯥꯃꯤꯟꯅꯕ ꯀꯥꯟꯁꯤꯗ ꯉꯁꯥꯏꯒꯤ ꯏꯅꯝꯕꯦꯝꯃꯁꯤꯅ ꯗꯥꯆꯧ ꯀꯧꯋꯦꯕ, ꯅꯨꯄꯥꯗ ꯑꯍꯟꯅꯤ ꯍꯥꯏꯌꯦ, ꯃꯥ ꯈꯪꯅꯔꯤꯕ ꯅꯨꯄꯥꯁꯦ꯫ ꯗꯥꯆꯧꯁꯤꯅ ꯃꯉꯣꯟꯗ ꯀꯌꯥ ꯋꯥꯔꯤ ꯑꯣꯏꯅ ꯁꯥꯔꯛꯇꯕ, ꯉꯁꯥꯏꯒꯤ ꯃꯁꯛ ꯌꯥꯝ ꯐꯖꯕ ꯅꯨꯄꯤꯁꯦ ꯃꯉꯣꯟꯗ ꯑꯣꯏꯅ ꯋꯥꯔꯤꯁꯦ ꯑꯗꯨꯝ ꯁꯥꯕ, ꯀꯩ ꯃꯤꯡ ꯀꯧꯏ ꯈꯣꯠꯂꯤ ꯀꯥꯏꯅ ꯍꯪꯕꯖꯥꯠꯅꯤꯗ꯫ ꯑꯗꯩ ꯃꯃꯥꯟꯅꯕꯤꯁꯤꯁꯨ ꯀꯩꯝꯇ ꯏꯀꯣꯏ ꯀꯣꯏꯗꯅ ꯑꯗꯨꯝ ꯈꯨꯝꯖꯕꯗꯣ, ꯏꯅꯝꯕꯦꯝꯃꯅ ꯁꯤꯗ ꯀꯩꯁꯨ ꯊꯣꯏꯅ ꯈꯜꯂꯨꯗꯦꯕ꯫ ꯃꯃꯥꯟꯅꯕꯤꯁꯦ ꯃꯕꯨꯛ ꯌꯥꯝ ꯆꯝꯃꯦꯕꯀꯣ꯫ ꯑꯗꯒꯤ ꯆꯝꯕꯗꯩ ꯋꯥꯔꯤ ꯁꯥꯟꯅꯔꯦ, ꯆꯤꯡꯊꯛꯇ ꯀꯥꯔꯒ ꯑꯆꯥꯄꯣꯠ ꯆꯥꯁꯤ ꯈꯣꯠꯁꯦꯅ ꯍꯥꯏꯕ ꯀꯥꯟꯁꯤꯗ, ꯀꯩ ꯆꯥꯒꯦ ꯍꯥꯏꯅꯣ ꯈꯣꯠꯂꯤꯅꯣꯅ ꯍꯪꯕ ꯀꯥꯟꯁꯤꯗ, ꯃꯈꯥꯗ ꯀꯨꯝꯊꯔꯒ ꯆꯥꯔꯁꯦ, ꯁꯤꯗꯗꯤ ꯌꯥꯝ ꯇꯥꯡꯕꯅꯦ ꯈꯣꯠꯄꯅꯦ ꯍꯥꯏ꯫ ꯀꯨꯝꯊꯔꯦꯀꯣ꯫ ꯅꯨꯃꯤꯠꯀꯥꯁꯦ ꯇꯥꯔꯨꯝ ꯇꯥꯔꯨꯝ ꯇꯧꯁꯜꯂꯛꯑꯦ ꯁꯤꯗꯩꯁꯤꯗ꯫ ꯏꯅꯝꯕꯦꯝꯃꯁꯦ ꯌꯥꯝ ꯍꯔꯥꯎꯋꯦ ꯍꯥꯏ, ꯆꯤꯡꯊꯛꯀꯤꯗꯣ ꯌꯥꯝ ꯐꯖꯩꯗꯅ, ꯆꯤꯡꯊꯛꯀꯤ ꯐꯖꯕꯁꯤꯗꯤ ꯀꯩ ꯍꯥꯏꯔꯨꯅꯤ, ꯃꯄꯥꯟ ꯅꯥꯏꯄꯣꯠꯇꯦ, ꯆꯩꯔꯥꯎ ꯆꯤꯡ ꯀꯥꯕ ꯐꯖꯩꯗꯅ꯫ ꯑꯗꯨꯗ ꯔꯥꯁꯤꯗꯣ ꯂꯩꯌꯦꯕꯀꯣ, ꯅꯨꯄꯥꯁꯦ ꯔꯥꯁꯤ ꯂꯩ, ꯃꯤꯒꯁꯦ ꯌꯥꯝ ꯀꯥ ꯍꯦꯟꯅ ꯋꯥꯡꯗꯦ, ꯄꯤꯛꯇꯛꯀ ꯇꯧꯔꯒ, ꯌꯥꯝ ꯔꯥꯁꯤ ꯂꯩꯕꯒꯤ ꯏꯅꯝꯕꯦꯝꯃꯁꯦ ꯌꯥꯝ ꯍꯔꯥꯎꯖꯕꯗꯣ, ꯃꯥꯏ ꯅꯨꯄꯥ ꯄꯨꯟꯁꯤꯗ ꯑꯍꯥꯟꯕ ꯑꯣꯏꯅ ꯆꯤꯡ ꯀꯥꯃꯤꯟꯅꯕ, ꯗꯦꯠ ꯇꯧꯕꯗꯣ ꯑꯗꯨ ꯐꯪꯕꯒꯤ꯫ ꯀꯨꯝꯊꯔꯛꯑꯒꯀꯣ, ꯉꯁꯥꯏ ꯃꯁꯛ ꯌꯥꯝ ꯐꯖꯩ ꯃꯃꯥꯟꯅꯕꯤꯁꯦ, ꯁꯤꯅ ꯍꯥꯏ, "ꯅꯣꯏꯕꯥꯅꯤ ꯃꯅꯤꯡꯗ ꯂꯥꯛꯍꯧꯔꯣ, ꯉꯥꯏꯍꯥꯛꯇꯪ ꯋꯥꯔꯤ ꯁꯥꯟꯅꯔꯣ, ꯑꯩꯈꯣꯏ ꯃꯃꯥꯡꯗ ꯆꯠꯄꯤꯒꯦꯀꯣ" ꯀꯥꯏ ꯃꯃꯥꯡꯗ ꯆꯠꯈꯤꯕ꯫ ꯑꯗꯨꯒ ꯗꯥꯆꯧꯁꯤꯅ ꯏꯅꯝ ꯕꯦꯝꯃꯗ ꯍꯥꯏꯕꯀꯣ, "ꯅꯃꯥꯟꯅꯕꯤꯉꯩꯒ ꯄꯨꯟꯅ ꯆꯠꯃꯤꯟꯅꯧ, ꯃꯤꯅ ꯌꯦꯡꯉꯒ ꯂꯥꯟꯅ ꯎꯈꯤꯅꯤ, ꯅꯪ ꯅꯣꯏꯔꯣꯝꯒꯤ ꯃꯤ ꯊꯦꯡꯅꯔꯒ" ꯁꯤꯅꯦꯕ꯫ ꯁꯤꯗꯩꯁꯤꯗ ꯏꯅꯝ ꯕꯦꯝꯃꯅ ꯈꯜꯂꯤꯁꯤꯅ ꯑꯃꯨꯛ ꯌꯥꯝ ꯐꯕ ꯃꯤꯅꯤ, ꯑꯩꯒꯤꯗꯃꯛꯇ ꯌꯥꯝ ꯈꯟꯕꯤꯕ ꯃꯤꯅꯤ ꯈꯟꯕꯒꯤ ꯃꯌꯥꯝ ꯅꯨꯡꯁꯤꯕꯗꯣ꯫ ꯑꯗ ꯉꯁꯥꯏ ꯑꯆꯥꯄꯣꯠ ꯆꯥꯁꯦ ꯍꯥꯏꯕꯗꯣ ꯀꯩ ꯆꯥꯁꯤꯒꯦ ꯁꯤꯗ ꯆꯥꯁꯤꯔꯥꯅ ꯄꯣꯠꯐꯝꯗ ꯆꯪꯉꯦ ꯍꯥꯏꯌꯦ꯫ ꯆꯪꯁꯦ ꯍꯥꯏꯕ ꯀꯥꯟꯁꯤꯗ ꯉꯁꯥꯏ ꯊꯦꯡꯉꯦ, ꯑꯗꯨꯅ ꯂꯩꯔꯛꯑꯣ, ꯄꯤꯖꯅꯤꯡꯉꯒꯅ ꯂꯩꯔꯛꯑꯣ, ꯁꯤꯗꯗꯤ ꯆꯥꯔꯔꯣꯏꯁꯦꯅ ꯃꯃꯥꯟꯅꯕꯤꯅ ꯍꯥꯏꯕꯗꯒꯤ ꯀꯩ ꯆꯥꯅꯤꯡꯒꯦꯅ ꯍꯪꯕꯖꯥꯠꯅꯤ꯫ ꯉꯁꯥꯏꯒꯤ ꯃꯁꯛ ꯃꯇꯧ ꯌꯥꯝ ꯐꯖꯕꯤꯀꯣ, ꯏꯅꯝ ꯕꯦꯝꯃ ꯃꯃꯥꯟꯅꯕꯤꯁꯤꯅ, "ꯅꯣꯏ ꯁꯥꯏꯗꯤ ꯌꯦꯔꯨꯝ ꯕꯣꯔꯥ ꯌꯥꯝ ꯄꯥꯝꯖꯕꯅꯦ, ꯀꯩꯅꯣ, ꯑꯩꯈꯣꯏꯒꯤꯗꯤ ꯀꯩꯅꯣꯗꯣ ꯂꯩꯔꯛꯑꯣ" ꯍꯥꯏ꯫ ꯃꯇꯝꯗꯨꯗ ꯑꯩꯁꯦ ꯁꯤ ꯍꯋꯥꯏꯁꯦ ꯑꯩꯁꯦ ꯑꯩꯈꯣꯏꯒꯤ ꯂꯩꯕꯥꯛ ꯍꯋꯥꯏꯗꯣ ꯃꯅꯨꯡꯗ ꯃꯀꯨ ꯌꯥꯎꯕꯗꯣ ꯅꯠꯇꯦ, ꯃꯊꯛꯇ ꯃꯀꯨ ꯌꯥꯎꯕꯗꯣ, ꯗꯣꯝ ꯂꯥꯎ ꯊꯨꯒꯥꯏꯔꯒ ꯃꯅꯨꯡꯗ ꯂꯩꯕꯥꯛ ꯍꯋꯥꯏ ꯌꯥꯎꯕꯗꯣ, ꯑꯗꯨꯗꯨꯅꯦꯕ꯫ ꯑꯗꯨꯗꯣ ꯑꯁꯤ ꯑꯣꯏꯅ ꯂꯩꯔꯛꯑꯣꯅ ꯍꯥꯏꯕ ꯀꯥꯟꯁꯤꯗꯀꯣ, ꯆꯠꯈ꯭ꯔꯦ꯫ ꯆꯠꯈ꯭ꯔ ꯂꯩꯔꯛꯄꯁꯤꯗ ꯀꯩ ꯑꯣꯏꯅ ꯂꯩꯔꯛꯀꯦꯗ, ꯉꯁꯥꯏꯒꯤ ꯂꯩꯕꯥꯛ ꯍꯋꯥꯏꯗꯣ ꯑꯗꯨ ꯉꯥꯛꯇ ꯃꯌꯥꯝꯒ ꯂꯩꯔ ꯂꯥꯛꯑꯦ ꯍꯥꯏꯕꯀꯣ꯫ ꯌꯦꯔꯨꯝ ꯕꯣꯔꯥꯁꯤꯗꯤ ꯂꯩꯔꯛꯇ꯭ꯔꯕ꯫ ꯏꯅꯝ ꯕꯦꯝꯃꯁꯦ ꯀꯩꯁꯨ ꯊꯣꯏꯗꯣꯛꯅ ꯈꯟꯖꯜꯂꯨꯗꯦꯕ ꯑꯗꯨ ꯐꯥꯎꯗꯗꯤ꯫ ꯆꯥꯃꯤꯟꯅꯔꯦ, ꯆꯥꯃꯤꯟꯅꯔꯒ ꯍꯜꯂꯛꯑꯦꯀꯣ꯫ ꯍꯜꯂꯛꯑꯒ ꯁꯤꯗꯒꯤ ꯑꯗꯨꯝ ꯅꯨꯡꯁꯤꯅꯈ꯭ꯔꯦ꯫ ꯅꯨꯡꯁꯤꯅꯕ ꯀꯥꯟꯗ ꯇꯣꯏꯅ ꯇꯣꯏꯅ ꯂꯥꯛꯑꯦꯀꯣ꯫ ꯅꯨꯄꯥꯁꯦ ꯌꯥꯝ ꯇꯣꯏ ꯇꯣꯏꯅ ꯂꯥꯛꯑꯦ ꯗꯥꯆꯧꯁꯦ꯫ ꯂꯥꯛꯄ ꯀꯥꯟꯗ ꯏꯅꯝ ꯕꯦꯝꯃ ꯃꯊꯟ ꯊꯣꯛꯂꯛꯑꯣꯁꯦ ꯁꯨꯡꯍꯥꯏ ꯍꯥꯏꯗꯦꯕꯀꯣ꯫ "ꯅꯃꯥꯟꯅꯕꯤꯉꯩꯒ ꯄꯨꯂꯞ ꯊꯣꯛꯂꯛꯑꯣ, ꯑꯆꯥꯄꯣꯠ ꯆꯥꯁꯦꯅ" ꯍꯥꯏꯔꯒ ꯃꯃꯥꯟꯅꯕꯤꯉꯩꯒ ꯊꯣꯛꯂꯛꯑꯒ ꯄꯀꯣꯔꯥ ꯆꯥꯗꯣꯏꯅꯤ, ꯑꯗꯒꯤ ꯁꯤꯡꯖꯨ ꯆꯥꯗꯣꯏꯅꯤꯀꯣ꯫ ꯑꯗꯩ ꯃꯤꯅꯁꯨ ꯌꯥꯝ ꯍꯥꯏꯕꯤꯕꯗꯣ ꯏꯅꯝ ꯕꯦꯝꯃꯗ, "ꯑꯁ, ꯅꯪ ꯅꯨꯄꯥꯁꯤꯗꯤ ꯃꯤ ꯈꯤꯇꯪ ꯄꯤꯛꯇꯛꯀ ꯇꯧꯔꯒ, ꯑꯁ, ꯃꯁꯛꯀꯁꯦ ꯌꯥꯝ ꯐꯖꯩ, ꯔꯥꯁꯤꯒ ꯌꯥꯝ ꯂꯩ, ꯅꯪꯒ ꯌꯥꯝ ꯆꯥꯟꯅꯗꯦ ꯏꯕꯦꯝꯃ, ꯍꯌꯦꯡꯋꯥꯏ ꯅꯪꯅꯒ ꯌꯥꯝ ꯐꯨꯕꯤꯗꯧ ꯃꯥꯜꯂꯤꯀꯣ" ꯀꯥꯏꯅ ꯐꯥꯒꯤꯒ ꯇꯧꯗꯅ ꯈꯣꯠꯇꯅ ꯇꯧꯋꯦ꯫ ꯁꯤꯗꯒꯤ ꯊꯥꯕꯜꯒ ꯆꯣꯡꯕ ꯀꯥꯁꯦ ꯀꯨꯝꯍꯩ ꯍꯔꯥꯎ ꯑꯝꯇ ꯆꯤꯊꯗꯦ ꯗꯥꯆꯧꯁꯦ꯫ ꯊꯥꯕꯜ ꯆꯣꯡꯕ ꯀꯥꯏꯁꯦ ꯍꯦꯛꯇ ꯄꯥꯏꯕ ꯀꯥꯁꯦ ꯏꯅꯝ ꯕꯦꯝꯃ ꯃꯅꯥꯛꯇꯒ ꯄꯥꯏꯗꯕ꯫ ꯉꯁꯥꯏꯒꯤ ꯃꯃꯥꯟꯅꯕꯤ ꯃꯁꯛ ꯌꯥꯝ ꯐꯖꯕꯗꯣ ꯑꯗ ꯄꯥꯏꯕꯀꯣ꯫ ꯑꯗꯩ ꯃꯃꯥꯟꯅꯕꯤ ꯃꯁꯛ ꯐꯖꯕꯤꯁꯤꯅ ꯑꯃꯨꯛ ꯏꯅꯝ ꯕꯦꯝꯃ ꯃꯈꯨꯠꯁꯦ ꯁꯝꯅꯔ ꯂꯥꯛꯑꯒ ꯏꯅꯝ ꯕꯦꯝꯃꯒꯤ ꯃꯅꯥꯛꯁꯤꯗ ꯆꯪꯁꯤꯜꯂꯒ ꯍꯦꯛ ꯄꯥꯏꯕꯤꯕ꯫ ꯁꯨꯃꯥꯏꯅ ꯇꯧꯋꯦ꯫ ꯅꯣꯡꯃ ꯁꯤꯁꯨ ꯅꯨꯃꯤꯗꯥꯡ ꯑꯃꯅꯦ꯫ ꯅꯨꯃꯤꯗꯥꯡ ꯑꯃ ꯏꯅꯝ ꯕꯦꯝꯃ ꯃꯣꯏꯁꯦ ꯑꯩꯈꯣꯏꯒꯤ ꯍꯧꯖꯤꯛꯀꯤ ꯃꯃꯥꯟꯅꯕꯤ ꯃꯁꯛ ꯌꯥꯝ ꯐꯖꯕꯁꯦ, ꯁꯤꯁꯤꯅ ꯀꯣ, ꯁꯤꯁꯤꯒꯤ ꯃꯣꯏ ꯁꯥꯏꯅ ꯌꯦꯟ ꯕꯣꯏꯂꯔꯗꯣ ꯀꯦꯖꯤ 10ꯃꯨꯛ ꯑꯁꯦꯝꯕꯗꯣ ꯂꯩꯔꯒ ꯄꯤꯔꯛꯄꯖꯥꯠꯅꯤ꯫ ꯃꯥꯒꯤ ꯕꯔꯊꯗꯦꯅꯦꯅ ꯁꯤꯁꯦ ꯆꯥꯎꯑꯣꯅꯀꯣ꯫ ꯑꯗꯩ ꯉꯁꯥꯏꯒꯤ ꯃꯃꯥꯟꯅꯕꯤ ꯑꯅꯤꯗꯣ ꯃꯣꯏꯁꯨ ꯃꯣꯏꯒꯤ ꯁꯥꯏ ꯂꯥꯛꯑꯦ ꯍꯥꯏ ꯅꯨꯃꯤꯠꯁꯦ꯫ ꯀꯩꯅꯣꯝꯃꯗꯤ ꯊꯣꯛꯑꯦ ꯍꯥꯏꯌꯦꯕꯀꯣ꯫ ꯀꯨꯝꯍꯩꯗꯤ ꯀꯨꯝꯍꯩ ꯅꯠꯇꯦ꯫ ꯃꯣꯏ ꯑꯗꯥꯏꯗ ꯀꯩꯅꯣꯝꯃꯗꯤ ꯊꯣꯛꯑꯦ꯫ ꯑꯗ ꯂꯥꯛꯄꯖꯥꯠꯅꯤꯗ, ꯂꯥꯛꯑꯒ ꯑꯆꯥꯄꯣꯠ ꯀꯩꯒ ꯂꯩꯔꯝꯕ ꯑꯣꯏꯌꯦ꯫ ꯑꯗ ꯏꯅꯝ ꯕꯦꯝꯃꯒꯤꯗꯤ ꯂꯥꯛꯇꯦꯕꯀꯣ꯫ ꯃꯃꯥꯟꯅꯕꯤꯁꯤꯡꯁꯤꯅꯁꯨ ꯀꯌꯥ ꯍꯥꯏꯗꯦ, ꯃꯥꯒꯤꯗꯤ ꯉꯥꯏꯇꯦ ꯉꯥꯏꯇꯦ ꯂꯥꯛꯄꯅꯤꯅ ꯀꯥꯏꯅ ꯃꯣꯏꯅ ꯍꯥꯏꯗꯕꯗꯣ, ꯄꯩꯁꯥꯒ ꯇꯤꯡꯉꯅꯤ, ꯅꯪ ꯅꯨꯄꯥꯁꯦ ꯌꯥꯝ ꯐꯩ, ꯑꯇꯩ ꯅꯨꯄꯥꯒ ꯃꯥꯟꯅꯗꯦ, ꯑꯆꯥꯄꯣꯠ ꯄꯤꯖꯕꯗ ꯑꯩꯈꯣꯏ ꯃꯌꯥꯝ ꯃꯌꯥꯝ ꯄꯤꯖꯩ ꯀꯥꯏꯅ ꯍꯥꯏꯕ ꯃꯣꯏ ꯗꯥꯆꯧꯁꯦ꯫ ꯁꯤꯗꯒꯤ ꯐꯣꯟ ꯇꯧꯔꯛꯄꯖꯥꯠꯅꯤꯗ꯫ ꯐꯣꯟ ꯇꯧꯔꯀꯥꯟꯁꯤꯗ ꯏꯅꯝ ꯕꯦꯝꯃꯅ ꯍꯥꯏ, ꯉꯁꯤꯗꯤ ꯑꯩꯈꯣꯏ ꯃꯃꯥꯟꯅꯕꯤ ꯃꯃꯤꯡꯗꯣ ꯃꯥ ꯍꯥꯏꯔꯒ, ꯃꯥꯒꯤ ꯕꯥꯔꯗꯦꯒꯤ ꯃꯣꯏ ꯁꯥꯏꯅ ꯀꯩꯅꯣ ꯄꯤꯔꯛꯑꯦ, ꯌꯦꯟ ꯄꯤꯔꯛꯑꯦ, ꯑꯗꯨꯒꯤ ꯆꯥꯁꯦ ꯂꯩꯔꯦ꯫ ꯑꯗꯣ ꯑꯩꯉꯣꯟꯗ ꯍꯥꯏꯔꯛꯇꯕ ꯀꯥꯏꯅ ꯊꯑꯣꯏꯒ ꯁꯥꯎꯋꯦꯕꯀꯣ꯫ ꯐꯣꯟꯒꯁꯦ ꯂꯥꯎꯠ ꯊꯥꯗꯣꯛꯑꯒ ꯗꯥꯆꯧꯁꯤꯅ ꯉꯁꯥꯏ ꯃꯃꯥꯟꯅꯕꯤ ꯃꯃꯤꯡꯁꯦ, ꯃꯃꯥꯟꯅꯕꯤꯒꯤ ꯃꯃꯤꯡꯁꯦ ꯀꯧꯔꯒ, "ꯅꯪꯒꯤ ꯕꯥꯔꯗꯦꯅꯦ ꯍꯥꯏ ꯑꯩꯈꯣꯏ ꯈꯪꯍꯟꯅꯤꯡꯗꯕꯅꯤꯅꯦ, ꯑꯩꯈꯣꯏ ꯆꯥꯒꯦ ꯍꯥꯏꯔꯛꯀꯅꯤ ꯄꯥꯈꯠꯇꯅ ꯈꯣꯠꯇꯅ, ꯑꯗꯨꯒꯤ ꯅꯠꯇꯦ ꯈꯣꯠꯇꯦ" ꯍꯥꯏ꯫ ꯑꯗꯩ "ꯏꯟꯁꯥꯡ ꯂꯧꯕ ꯂꯥꯛꯀꯦ ꯈꯣꯠꯀꯦ, ꯀꯅꯥ ꯊꯣꯡꯗꯣꯏꯅꯣ?" "ꯑꯩꯅ ꯊꯣꯡꯗꯣꯏꯅꯦ" ꯍꯥꯏ ꯃꯃꯥꯟꯅꯕꯤ ꯃꯁꯛ ꯐꯖꯕꯤꯁꯦ꯫ ꯃꯥꯅ ꯊꯣꯡꯗꯣꯏꯅꯦ ꯍꯥꯏꯕꯗꯤ, "ꯁꯤꯗꯤ ꯅꯈꯨꯠ ꯌꯦꯡ ꯇꯥꯔꯦꯅ, ꯂꯧꯕ ꯂꯥꯛꯀꯦꯒ" ꯍꯥꯏ꯫ "ꯑꯁꯦꯡꯕꯩ ꯂꯥꯛꯇꯣꯏꯅꯤ?" "ꯍꯣꯏ" ꯍꯥꯏꯔ ꯀꯥꯟꯁꯤꯗ ꯂꯥꯛꯑꯦꯕꯀꯣ, ꯂꯥꯛꯑꯦ꯫ ꯑꯗꯩ ꯅꯨꯃꯤꯠꯁꯤꯗ ꯀꯩ ꯂꯩꯔꯒꯦ, ꯇꯦꯗꯤ ꯕꯤꯌꯔꯁꯦ, ꯇꯦꯗꯤ ꯕꯤꯌꯔ ꯑꯆꯧꯕ ꯑꯃ ꯂꯩꯔꯛꯄꯖꯥꯠꯅꯤ, ꯌꯥꯝ ꯆꯥꯎꯋꯦ꯫ ꯃꯆꯨꯁꯦ ꯌꯥꯝ ꯐꯖꯩ, ꯔꯦꯗꯅꯦꯕꯀꯣ, ꯔꯦꯗꯇ ꯋꯥꯏꯠꯅ ꯀꯩꯅꯣ, ꯕꯇꯔꯐ꯭ꯂꯥꯏ ꯅꯞꯄꯗꯣ, ꯑꯗꯨꯒꯨꯝꯕ ꯇꯦꯗꯤ ꯕꯤꯌꯔ ꯌꯥꯝ ꯐꯖꯩ ꯍꯥꯏ, ꯆꯥꯎꯁꯨ ꯌꯥꯝ ꯆꯥꯎꯋꯦ꯫ ꯆꯥꯎꯔꯀꯥꯟꯁꯤꯗ ꯅꯨꯃꯤꯗꯥꯡꯅꯤꯅ ꯀꯩꯝꯇ ꯌꯥꯎꯔꯝꯗ꯭ꯔꯦ, ꯁꯤ ꯑꯣꯏꯅ ꯂꯩꯔꯛꯑꯦ ꯁꯤꯅꯤ, ꯗꯛ ꯂꯥꯎꯅ ꯄꯤꯕꯖꯥꯠꯅꯤ꯫ ꯏꯅꯝ ꯕꯦꯝꯃꯁꯦ ꯁꯤꯗꯗꯤ ꯈꯤꯇꯪ ꯏꯀꯥꯏ ꯅꯨꯡꯁꯤ ꯌꯥꯅꯩꯌꯦꯕꯀꯣ, ꯍꯥꯏꯗꯤ ꯃꯉꯣꯟꯗꯗꯤ ꯁꯨꯃꯥꯏꯅ ꯇꯧꯕ ꯄꯣꯠꯁꯦ ꯄꯤꯔꯛꯇꯦ꯫ ꯃꯥꯒꯤ ꯕꯥꯔꯗꯦ ꯃꯃꯥꯡ ꯃꯃꯥꯡꯗꯁꯨ ꯂꯩꯈ꯭ꯔꯕꯅꯤ꯫ ꯍꯣꯏ, ꯕꯥꯔꯗꯦꯗ, ꯃꯥꯒꯤ ꯕꯥꯔꯗꯦꯗ ꯁꯤꯅꯤ ꯁꯤꯅꯤ ꯍꯥꯏꯕ ꯀꯔꯤꯝ ꯄꯤꯔꯛꯇꯦ꯫ ꯉꯁꯤꯁꯦ ꯑꯩ ꯏꯄꯣꯛ ꯅꯨꯃꯤꯠꯅꯤ ꯈꯣꯠꯄꯅꯤ ꯍꯥꯏꯕꯗꯤ ꯑꯗꯨꯝ ꯈꯪꯅꯕꯀꯣ, ꯋꯤꯁ ꯄꯤꯔꯛꯄꯁꯨ ꯂꯩꯇꯦ, ꯑꯗꯒꯤ ꯅꯪ ꯁꯤꯁꯤꯃ ꯆꯥꯎ ꯍꯥꯏꯕꯁꯨ ꯂꯩꯇꯦ꯫ ꯑꯗꯣ ꯏꯅꯝ ꯕꯦꯝꯃꯅ ꯊꯣꯏꯅ ꯀꯩꯁꯨꯝꯇ ꯈꯟꯖꯤꯜꯂꯨꯗꯦꯕ꯫ ꯉꯁꯥꯏꯒꯤ ꯃꯥꯗꯤ ꯇꯣꯏ ꯇꯣꯏꯅ ꯂꯥꯛꯄꯅꯤ, ꯑꯗꯨꯝ ꯄꯤꯖꯕꯅꯤꯅ ꯄꯩꯁꯥ ꯂꯩꯔꯝꯃꯣꯏꯗ ꯈꯜꯂꯨꯕ꯫ ꯑꯗꯨꯒ ꯍꯧꯖꯤꯛꯀꯤ ꯃꯃꯥꯟꯅꯕꯤꯒꯤ ꯀꯩꯅꯣ, ꯕꯥꯔꯗꯦ ꯅꯨꯃꯤꯠꯁꯦ, ꯁꯤꯗꯅ ꯇꯦꯗꯤ ꯕꯤꯌꯔꯒ ꯑꯆꯧꯕ ꯑꯃ ꯂꯩꯔꯒ ꯄꯤꯁꯜꯂꯛꯄꯁꯦ ꯃꯥꯁꯦ ꯏꯀꯥꯏ ꯅꯨꯡꯁꯤ ꯌꯥꯅꯩꯗ꯫ ꯏꯅꯝ ꯕꯦꯝꯃꯒꯤ ꯅꯨꯃꯤꯠꯁꯤꯗꯁꯨ ꯃꯥꯒꯤꯁꯨ ꯂꯩꯔꯛꯑꯦꯕꯀꯣ꯫ "ꯁꯤꯁꯤꯅ ꯅꯪꯒꯤꯅ" ꯍꯥꯏꯌꯦꯀꯣ꯫ "ꯅꯪꯒꯤꯅꯦ ꯄꯤꯔꯛꯏꯗꯣ, ꯑꯗꯨꯅ ꯇꯦꯗꯤ ꯕꯤꯌꯔ ꯃꯆꯥ꯫ ꯌꯥꯝ ꯀꯟꯅ ꯄꯤꯛꯄꯗꯤ ꯅꯠꯇꯦ, ꯑꯗꯣ ꯈꯔ ꯑꯗꯨꯝ ꯄꯤꯛꯇꯛꯇꯤ ꯇꯧꯋꯦ, ꯁꯤꯁꯤꯅ ꯅꯪꯒꯤꯅꯦꯅ ꯍꯥꯏ꯫ ꯑꯗ ꯏꯅꯝ ꯕꯦꯝꯃꯁꯦ ꯀꯩꯁꯨ ꯈꯟꯗ꯭ꯔꯦ, ꯃꯥꯁꯦ ꯅꯨꯡꯗꯤ ꯌꯥꯝ ꯅꯨꯡꯉꯥꯏꯇ꯭ꯔꯦꯕ, ꯏꯀꯥꯏ ꯅꯨꯡꯁꯤ ꯌꯥꯝ ꯌꯥꯅꯔꯦ꯫ ꯌꯥꯅꯔꯒ ꯃꯣꯏꯁꯦ ꯆꯪꯉꯦ, ꯑꯁꯤꯗꯤ ꯌꯥꯝ ꯆꯥꯎꯋꯦ ꯈꯣꯠꯂꯦ ꯀꯥꯏꯅ ꯋꯥꯔꯤꯒ ꯁꯥꯟꯅꯩꯌꯦ꯫ ꯑꯗꯩ ꯃꯥꯁꯦ, ꯏꯅꯝ ꯕꯦꯝꯃꯁꯦ ꯃꯥ ꯃꯁꯥꯒꯤ ꯑꯣꯏꯅ ꯃꯕꯨꯛ ꯌꯥꯝ ꯂꯨꯖꯩꯌꯦꯕꯀꯣ꯫ ꯃꯥꯒꯤ ꯅꯨꯡꯉꯥꯏꯇꯕꯁꯦ ꯃꯤꯉꯣꯟꯗ ꯁꯨꯛꯈꯪ ꯈꯪꯍꯟꯗꯦ, ꯑꯗꯨꯒ ꯃꯤꯒꯤ ꯅꯨꯡꯉꯥꯏꯇꯕ ꯍꯪꯍꯟꯅꯤꯡꯗꯕ ꯀꯩꯅꯣꯗꯨꯁꯨ ꯃꯥꯁꯦ ꯌꯥꯝ ꯍꯪꯒꯟꯗꯕ, ꯌꯥꯝꯅ ꯄꯨꯛꯇꯥ ꯌꯥꯝ ꯂꯨꯕ ꯃꯤ ꯑꯣꯏꯌꯦ ꯏꯅꯝ ꯕꯦꯝꯃꯁꯦ꯫ ꯁꯤꯗꯒꯤ ꯃꯥꯁꯦ ꯇꯨꯃꯤꯟꯅ ꯂꯩꯔꯦ, ꯅꯨꯃꯤꯠꯁꯦ ꯌꯦꯟꯊꯣꯛꯑꯦꯒ ꯍꯥꯏꯕ ꯋꯥꯅꯤ, ꯃꯥꯁꯦ ꯅꯨꯡꯉꯥꯏꯇꯕ ꯀꯩꯝꯗꯤ ꯀꯩꯝꯇ ꯐꯥꯎꯗꯦ꯫ ꯐꯥꯎꯗꯕꯗꯤ ꯁꯥꯕ, ꯊꯃꯣꯏꯗꯗꯤ ꯑꯣꯝꯆꯥꯛꯅꯕꯅ ꯂꯣꯏꯔꯦ꯫ ꯁꯤꯒꯤ ꯅꯨꯃꯤꯠꯁꯤꯗꯒꯤ ꯃꯥꯁꯦ ꯈꯤꯇꯪ ꯈꯤꯇꯪꯗꯤ ꯆꯤꯡꯅꯕ ꯍꯧꯋꯦꯕꯀꯣ꯫ ꯆꯤꯡꯅꯕ ꯍꯧꯔꯁꯨ ꯑꯗꯨꯝ ꯐꯈ꯭ꯔꯦ, ꯅꯨꯡꯁꯤꯕꯅꯕꯨ ꯍꯥꯏꯗꯤ ꯏꯊꯥ ꯊꯥꯖꯕꯗꯣ꯫ ꯑꯗꯩ ꯀꯩꯅꯣꯒ ꯍꯪꯉꯤ, ꯅꯝꯕꯔꯒ, ꯗꯥꯆꯧꯁꯤꯅ ꯅꯝꯕꯔꯒ ꯍꯪꯉꯤ, "ꯅꯣꯏ ꯅꯃꯥꯟꯅꯕꯤꯒꯤ ꯅꯝꯕꯔ ꯂꯣꯏ ꯄꯤꯔꯛꯎ" ꯁꯤꯅꯤꯗ꯫ ꯏꯅꯝ ꯕꯦꯝꯃꯅ "ꯀꯩꯒꯤꯅꯣ?" ꯁꯤꯅꯤ꯫ "ꯅꯪ ꯑꯩꯒ ꯀꯔꯤꯒꯨꯝꯕ ꯄꯥꯎ ꯐꯥꯎꯅꯗ꯭ꯔꯗꯤ ꯃꯣꯏꯗ ꯍꯪꯉꯛꯄ ꯀꯩ ꯀꯥꯏꯒꯦ? ꯃꯣꯏ ꯂꯣꯏꯅꯃꯛꯀꯤ ꯄꯤꯔꯛꯑꯣ, ꯅꯪ ꯀꯥꯏ ꯀꯥꯏꯗ ꯅꯨꯄꯥ ꯀꯣꯏꯒꯦ ꯍꯪꯗꯣꯏꯅꯤ" ꯁꯤꯅꯦꯕ꯫ ꯏꯅꯝ ꯕꯦꯝꯃꯁꯦ ꯁꯤꯁꯨ ꯊꯥꯖꯕꯒꯤ ꯑꯗꯨꯝ ꯄꯤꯔꯦꯕꯀꯣ꯫ ꯃꯥ ꯆꯤꯡꯗꯤ ꯈꯔ ꯈꯔꯗꯤ ꯆꯤꯡꯅꯩ, ꯑꯗꯨꯕꯨ ꯄꯤꯔꯣ ꯍꯥꯏꯕꯒꯤ ꯅꯨꯡꯁꯤꯕꯅ ꯍꯥꯏꯕꯅꯤꯅ ꯃꯥꯁꯦ ꯌꯥꯅꯤꯡꯉꯨꯕꯩ ꯄꯤꯔꯨꯕ꯫ ꯑꯗꯩ ꯄꯤꯔꯨꯔꯒ ꯅꯝꯕꯔꯁꯦ ꯍꯦꯛ ꯂꯧꯈꯤꯕꯗꯒꯤꯗꯤ ꯑꯁꯣꯝ ꯅꯥꯀꯟꯗ ꯉꯁꯥꯏ ꯃꯃꯥꯟꯅꯕꯤ ꯃꯁꯛ ꯌꯥꯝ ꯐꯖꯕ, ꯌꯥꯝ ꯅꯨꯡꯁꯤꯕ ꯑꯃ ꯌꯥꯎꯕꯗꯣ, ꯃꯉꯣꯟꯗ ꯋꯥꯔꯤꯁꯦ ꯁꯨꯝ ꯏꯆꯝ ꯆꯝꯅ ꯁꯥꯟꯅꯔꯝꯕꯗꯒꯤ ꯇꯣꯏ ꯇꯣꯏꯅ ꯁꯨꯝ ꯁꯥꯟꯅꯔꯕ ꯖꯥꯠꯅꯤꯗ꯫ ꯁꯤꯗꯒꯤ ꯃꯃꯥꯟꯅꯕꯤ ꯃꯁꯛ ꯃꯇꯧ ꯌꯥꯝ ꯐꯖꯕꯤꯁꯦ, ꯁꯤꯁꯦ ꯃꯣꯏꯗ ꯅꯣꯡꯃ ꯂꯥꯛꯑꯦ꯫ ꯏꯅꯝ ꯕꯦꯝꯃꯁꯦ ꯃꯥꯁꯦ ꯐꯤ ꯀꯟꯅ ꯁꯥꯔꯤꯕꯀꯣ꯫ ꯐꯤ ꯀꯟꯅ ꯁꯥꯔꯒ ꯃꯥꯁꯦ "ꯀꯩꯅꯣꯝꯇ ꯍꯥꯏꯒꯦ" ꯁꯤꯅꯦꯕ ꯅꯉꯣꯟꯗ꯫ "ꯀꯩꯅꯣ ꯍꯥꯏꯌꯨ, ꯀꯩꯗꯧꯔꯒꯦꯅ" ꯍꯥꯏ꯫ "ꯑꯗꯣ ꯑꯩ ꯀꯩꯅꯣꯝ ꯍꯥꯏꯒꯦ, ꯅꯪ ꯂꯥꯟꯅꯗꯤ ꯂꯧꯅꯨꯀꯣ, ꯃꯣꯏ ꯑꯅꯤꯗꯗꯤ ꯍꯥꯏꯗꯣꯔꯛꯀꯅꯨꯀꯣ" ꯁꯤꯅꯤ꯫ "ꯍꯥꯏꯗꯣꯛꯑꯣꯏꯌꯦ, ꯀꯩꯅꯣ, ꯀꯩ ꯋꯥꯅꯣ, ꯌꯥꯝ ꯂꯨꯕ ꯃꯥꯜꯂꯤꯗꯅ" ꯍꯥꯏ꯫ "ꯅꯣꯏ ꯁꯥꯏꯗꯣ ꯑꯩꯉꯣꯟꯗ ꯌꯥꯝ ꯅꯨꯡꯉꯥꯏꯇꯕ ꯋꯥ ꯑꯃ ꯍꯥꯏꯔꯛꯑꯦ" ꯁꯤꯅꯦꯕ꯫ ꯏꯅꯝ ꯕꯦꯝꯃꯁꯦ ꯃꯥꯁꯦ ꯆꯤꯡꯗꯤ ꯆꯤꯡꯅꯩꯕ꯫ "ꯀꯩ ꯋꯥꯅꯣ ꯍꯥꯏꯁꯦ?" ꯁꯤꯅꯦꯕ꯫ ꯃꯥꯅ ꯑꯩꯉꯣꯟꯗ ꯑꯩꯁꯦ ꯅꯨꯡꯁꯤ ꯈꯣꯠꯂꯤ, ꯄꯥꯝꯃꯤ ꯈꯣꯠꯂꯤ ꯀꯥꯏꯅ ꯍꯥꯏꯔꯛꯏ ꯏꯕꯦꯝꯃ, ꯀꯩꯅꯣꯝ ꯇꯧꯏ ꯁꯤ ꯅꯨꯄꯥꯁꯦ ꯍꯥꯏ꯫ ꯏꯅꯝ ꯕꯦꯝꯃꯁꯦ ꯌꯥꯝ ꯏꯀꯥꯏꯔꯦꯕꯀꯣ, ꯏꯀꯥꯏꯔꯦ, ꯃꯥ ꯄꯥꯈꯠꯂ ꯍꯥꯏ꯫ ꯃꯃꯥꯟꯅꯕꯤꯁꯦ ꯃꯥ ꯅꯨꯡꯁꯤꯖꯩꯌꯦꯕ, ꯍꯥꯏꯗꯤ ꯑꯗꯨꯃꯥꯏꯅꯒ ꯍꯥꯏꯕꯤꯔꯛꯄꯗꯣ, ꯍꯥꯏꯕꯤꯔ ꯃꯥ ꯍꯥꯏ, "ꯅꯪ ꯁꯤ ꯋꯥꯁꯦ ꯀꯅꯥꯝꯇ ꯍꯥꯏꯗꯣꯛꯄꯤꯒꯅꯨ", ꯍꯥꯏꯗꯤ ꯌꯥꯝ ꯏꯀꯥꯏꯖꯕꯗꯣ, ꯏꯅꯝ ꯕꯦꯝꯃꯁꯦ ꯃꯤꯅ ꯀꯔꯤ ꯍꯥꯏꯅꯈꯤꯒꯗꯒꯦ ꯌꯥꯝ ꯈꯟꯖꯕ ꯅꯨꯄꯤꯅꯦꯕꯀꯣ꯫ ꯑꯗꯣ ꯍꯥꯏꯗꯣꯛꯑꯦ, "ꯏꯕꯥꯅꯤ ꯍꯥꯏꯗꯣꯛꯅꯔꯣꯏꯁꯤꯀꯣ, ꯑꯗꯣ ꯑꯩ ꯃꯥꯏ ꯅꯝꯕꯔꯁꯦ ꯕ꯭ꯂꯣꯛ ꯄꯤꯔꯒꯦ ꯈꯣꯠꯂꯒꯦꯅ" ꯍꯥꯏ꯫ ꯏꯅꯝ ꯕꯦꯝꯃꯅ "ꯍꯣꯏꯅ" ꯍꯥꯏ꯫ ꯏꯅꯝ ꯕꯦꯝꯃ ꯁꯥꯎꯅꯤꯡꯃꯟꯕꯒꯤ ꯃꯥꯁꯦ ꯅꯨꯃꯤꯠꯁꯦ ꯐꯣꯟ ꯇꯧꯗ꯭ꯔꯦ, ꯃꯥꯁꯦ ꯑꯁꯥꯎꯕꯁꯦ ꯂꯣꯏ ꯐꯥꯊꯔꯒ ꯅꯨꯃꯤꯗꯥꯡꯁꯦ ꯃꯥꯅ ꯐꯣꯟ ꯇꯧꯋꯦ꯫ ꯐꯣꯟ ꯇꯧꯔꯒ ꯑꯗꯨꯝ ꯍꯥꯟꯅꯗꯧꯅ ꯄꯥꯏꯔꯛꯑꯦ ꯗꯥꯆꯧꯁꯦ꯫ ꯗꯥꯆꯧꯁꯦ ꯄꯥꯏꯔꯒ, "ꯗꯥꯆꯧ, ꯅꯪ ꯑꯩꯈꯣꯏꯒꯤ ꯃꯃꯥꯟꯅꯕꯤ ꯃꯃꯤꯡꯗꯣ ꯑꯗꯨ ꯅꯪ ꯀꯔꯤ ꯍꯥꯏꯔꯨꯒꯦ?" ꯁꯤꯅꯦꯕ꯫ "ꯑꯩ ꯀꯩ ꯍꯥꯏꯔꯒꯦ?" ꯁꯤꯅꯦꯕ꯫ ꯅꯪ ꯁꯨꯃꯥꯏ ꯁꯨꯃꯥꯏꯅ ꯍꯥꯏꯔꯛꯑꯦ ꯇꯝꯃꯦ ꯍꯥꯏ꯫ ꯈꯪꯉꯕ ꯅꯠꯇ꯭ꯔꯣ ꯁꯤꯅꯦꯕ꯫ ꯌꯥꯝ ꯎꯁꯤꯠꯇꯅ ꯈꯪꯉꯕ ꯅꯠꯇ꯭ꯔꯣ ꯍꯥꯏ꯫ ꯅꯪꯅ ꯈꯜꯂꯤꯗꯨꯕꯨ ꯀꯔꯤꯅꯣ? ꯑꯩꯅ ꯅꯪꯉꯣꯟꯗ ꯀꯔꯤ ꯂꯥꯟꯈ꯭ꯔꯒꯦ, ꯁꯣꯏꯈ꯭ꯔꯒꯦ? ꯑꯗꯣ ꯅꯪꯒꯤ ꯑꯅꯤꯡꯕ ꯑꯄꯥꯝꯕꯗꯨꯗꯤ ꯍꯥꯏꯔꯛꯑꯣ꯫ ꯑꯩ ꯅꯪꯉꯣꯟꯗ ꯁꯥꯎꯕꯒꯤ ꯅꯠꯇꯦ, ꯈꯪꯅꯤꯡ ꯇꯧꯕꯅꯦ꯫ ꯏꯕꯥꯅꯤ ꯍꯥꯟꯅ ꯁꯨꯈꯪ ꯈꯪꯅꯗꯕ ꯑꯣꯏꯇꯥꯔꯗꯤ ꯑꯩ ꯅꯪꯉꯣꯟꯗ ꯀꯩꯁꯨ ꯍꯪꯉꯝꯗꯕ ꯌꯥꯏ꯫ ꯑꯗꯣ ꯏꯕꯥꯅꯤ ꯍꯥꯟꯅ ꯈꯪꯅ ꯈꯪꯅꯅ ꯍꯥꯏꯕꯁꯤꯗ ꯑꯩꯒꯤ ꯑꯁꯣꯏꯕ ꯂꯩꯕ꯭ꯔꯅ ꯑꯩ ꯍꯪꯉꯛꯄꯅꯦ ꯗꯥ ꯆꯧꯑꯅ ꯐꯖꯅ ꯐꯥꯊꯔꯒ ꯏꯅꯝꯕꯦꯝꯃꯁꯦ ꯍꯪꯉꯤ꯫ ꯏꯅꯝꯕꯦꯝꯃꯁꯦ ꯈꯔ ꯁꯥꯎꯒꯜꯂꯁꯨ ꯅꯨꯡꯗ ꯁꯥꯎꯋꯤ, ꯃꯄꯥꯟꯗ ꯑꯁꯥꯎꯕ ꯀꯌꯥ ꯐꯨꯗꯣꯛꯇꯦꯕꯀꯣ꯫ ꯃꯥꯅ ꯁꯨꯃꯥꯏꯅ ꯐꯖꯅ ꯍꯥꯏꯔꯛꯄꯁꯦ ꯗꯥ ꯆꯧꯅꯁꯨ ꯍꯥꯏꯔꯛꯑꯦ, "ꯍꯣꯏ, ꯑꯩ ꯑꯍꯥꯟꯕꯒꯤ ꯅꯪꯒ ꯑꯗꯨꯝ ꯈꯪꯅꯕꯅꯦ, ꯅꯨꯄꯤ ꯈꯪꯅꯕ ꯀꯅꯥꯝ ꯂꯩꯇꯦ, ꯂꯩꯉꯥꯎ ꯊꯤꯉꯥꯎ ꯑꯣꯏꯅ ꯅꯪꯒ ꯈꯪꯅꯈꯤꯕꯅꯦ꯫ ꯑꯗꯣ ꯑꯍꯥꯟꯕ ꯊꯣꯛꯂꯛꯃꯤꯟꯅꯕ ꯀꯥꯟꯗ ꯅꯣꯏ ꯅꯃꯥꯟꯅꯕꯤꯗꯣꯀꯣ, ꯑꯩꯅ ꯎꯕ ꯀꯥꯟꯗ ꯑꯩꯅ ꯃꯥꯁꯦ ꯊꯃꯣꯏ ꯁꯦꯡꯅ ꯅꯨꯡꯁꯤꯔꯨꯔꯦ" ꯁꯤꯅꯦꯕ꯫ ꯄꯨꯟꯁꯤꯗ ꯑꯩ ꯃꯥꯗꯧꯅ ꯅꯨꯡꯁꯤꯕ ꯅꯨꯄꯤ ꯊꯦꯡꯅꯔꯛꯇ꯭ꯔꯤ꯫ ꯃꯥꯅ ꯌꯥꯕ ꯌꯥꯏ, ꯌꯥꯗꯕ ꯌꯥꯏ, ꯍꯣꯏ, ꯌꯥꯁꯨ ꯌꯥꯗꯦ꯫ ꯄꯨꯟꯁꯤꯒꯤ ꯑꯩ ꯃꯥꯒ ꯀꯥꯏꯅꯈꯤꯕꯁꯨ ꯌꯥꯏ, ꯑꯗꯣ ꯑꯩ ꯃꯥꯅ ꯑꯗꯨꯝ ꯅꯨꯡꯁꯤꯔꯒ ꯂꯩꯔꯅꯤ꯫ ꯃꯥ ꯈꯛꯇꯅꯦ ꯑꯩꯅ ꯊꯃꯣꯏ ꯁꯦꯡꯅ ꯅꯨꯡꯁꯤꯔꯒ ꯂꯩꯔꯤꯁꯦ꯫ ꯑꯩ ꯏꯊꯟꯇ ꯀꯞꯈꯤꯕꯁꯨ ꯌꯥꯎꯋꯦ ꯍꯥꯏ ꯗꯥ ꯆꯧꯁꯤꯅ꯫ ꯀꯣꯂꯦꯖ ꯑꯃꯠꯇꯗ ꯅꯣꯏ ꯄꯨꯟꯅ ꯇꯝꯃꯤꯟꯅꯔꯒ ꯅꯨꯃꯤꯠꯇꯨꯗ ꯅꯪ ꯊꯦꯡꯅꯔꯒ ꯃꯥ ꯊꯦꯡꯅꯗ꯭ꯔꯤꯁꯦ ꯀꯩꯒꯤꯅꯣꯅ ꯑꯩ ꯊꯃꯣꯏꯁꯦ ꯆꯥꯛꯅ ꯆꯥꯛꯅ ꯂꯦꯝꯕꯅꯦ, ꯅꯪꯉꯣꯟꯗ ꯍꯥꯏꯅꯤꯡ ꯍꯥꯏꯅꯤꯡꯅ ꯂꯩꯕꯅꯦ꯫ ꯅꯪꯅ ꯈꯪꯉꯛꯄꯁꯦ ꯌꯥꯝ ꯐꯔꯦ, ꯅꯪꯅꯁꯨ ꯈꯪꯉꯝꯅꯤ꯫ ꯅꯣꯡꯃꯇ ꯑꯩ ꯅꯪꯒ ꯎꯅꯕꯗ ꯅꯪꯒꯤ ꯏꯖꯠ ꯁꯣꯛꯄ ꯌꯥꯕ, ꯑꯗꯩ ꯅꯪꯒꯤ ꯃꯥꯏ ꯈꯨꯒꯗꯕ ꯊꯕꯛ ꯑꯃꯠꯇꯗꯤ ꯑꯩ ꯇꯧꯗꯕꯅꯤ꯫ ꯇꯁꯦꯡꯅ ꯃꯣꯏꯕꯥꯅꯤꯈꯛ ꯎꯅꯗꯦ, ꯑꯗꯒꯤ ꯅꯨꯄꯤ ꯑꯣꯏꯕꯤꯒꯤꯀꯣ ꯇꯁꯦꯡꯅ ꯃꯥꯡꯕ ꯌꯥꯕ ꯊꯕꯛ ꯑꯃꯠꯇ ꯇꯧꯗꯦ ꯁꯤꯅꯤ ꯗꯥꯆꯧꯁꯤꯅ ꯍꯥꯏꯔꯤꯁꯦ꯫ ꯏꯅꯝꯕꯦꯝꯃꯁꯦ ꯃꯥꯁꯦ ꯇꯨꯃꯤꯟꯅ ꯂꯩꯌꯦꯕꯀꯣ꯫ "ꯑꯧ, ꯍꯣꯏ"ꯅ ꯍꯥꯏ꯫ ꯑꯗꯣ ꯃꯥꯒꯤꯗꯤ ꯈꯪꯅꯕ ꯂꯩꯕꯅꯦ ꯗꯥꯆꯧ, ꯃꯥꯒꯤ ꯅꯨꯡꯁꯤꯅꯖꯕ ꯂꯩꯕꯅꯦ, ꯑꯩ ꯂꯣꯏ ꯈꯪꯉꯦ ꯁꯤꯅꯦꯕ꯫ ꯑꯗꯣ ꯗꯥꯆꯧꯁꯤꯅ ꯍꯥꯏ, "ꯐꯔꯦ, ꯅꯪꯅ ꯁꯤ ꯈꯪꯉꯕꯅꯤꯅ ꯉꯁꯤꯗꯒꯤ ꯏꯕꯥꯅꯤ ꯑꯃꯨꯛ ꯍꯟꯅ ꯄꯥꯎ ꯐꯥꯎꯅꯔꯔꯣꯏꯁꯦ꯫ ꯑꯩꯅ ꯃꯥ ꯀꯌꯥꯃꯨꯛ ꯌꯥꯝ ꯅꯨꯡꯁꯤꯒꯦꯁꯦ ꯃꯥꯁꯦ ꯈꯪꯉꯁꯅꯨ" ꯁꯤꯅꯦꯕ ꯍꯥꯏꯔꯤꯁꯦ꯫ ꯀꯩꯝ ꯍꯥꯏꯗ꯭ꯔꯦ꯫ ꯏꯅꯝꯕꯦꯝꯃꯁꯦ ꯃꯥꯁꯨ ꯅꯨꯡꯗ ꯆꯤꯛꯄ ꯃꯤꯅꯤꯅ ꯇꯨꯃꯤꯟꯅ ꯑꯗꯨꯝ ꯂꯩ꯫ ꯀꯞꯇꯤ ꯌꯥꯝ ꯀꯞꯄꯦ ꯃꯥꯁꯦꯀꯣ꯫ ꯑꯁ, ꯃꯥ ꯃꯇꯝꯗ ꯐꯤꯁꯨ ꯑꯩꯈꯣꯏꯒꯤ ꯂꯂꯣꯟꯕꯤꯅꯀꯣ, ꯔꯥꯅꯤ ꯐꯤꯁꯦ, ꯐꯤꯁꯨ ꯄꯤꯈꯠꯂꯛꯑꯣꯅ ꯍꯥꯏꯕ ꯃꯇꯝ, ꯅꯨꯡꯁꯤꯕꯁꯨ ꯀꯥꯏꯅꯕ ꯃꯇꯝ, ꯃꯥꯁꯦ ꯌꯥꯝ ꯀꯞꯈꯤ ꯍꯥꯏꯌꯦ꯫ ꯀꯞꯄ ꯍꯦꯟꯃꯟꯗꯅꯅꯦ ꯃꯥꯁꯦ ꯑꯩꯈꯣꯏꯒꯤ ꯅꯥꯇꯣꯟꯒꯁꯦ ꯄꯨꯔꯥ ꯐꯨꯡꯐꯨꯟ ꯐꯨꯟꯀꯠꯂꯒ ꯃꯥꯏ ꯃꯤꯠꯀ ꯂꯧꯈꯠꯄ ꯌꯥꯗꯕꯤ, ꯃꯀꯣꯛꯀꯥꯁꯦꯗ ꯕꯪ ꯕꯪ ꯆꯤꯛꯄꯤ, ꯃꯁꯥ ꯅꯨꯡꯉꯥꯏꯇꯗꯅ ꯏꯃꯨꯡꯒꯤ ꯃꯤꯁꯤꯡꯅꯒ ꯌꯥꯝ ꯄꯥꯈꯠꯅꯈꯤ ꯍꯥꯏꯕ꯫ ꯏꯅꯝꯕꯦꯝꯃꯁꯦ ꯄꯥꯛ ꯄꯥꯛꯅꯁꯨ ꯅꯥꯒꯟꯗꯦꯕ, ꯃꯁꯥ ꯌꯥꯝꯅ ꯌꯥꯡꯖꯩꯌꯦꯕꯀꯣ꯫ ꯑꯗꯣ ꯀꯥꯏꯅꯕ ꯃꯇꯝꯗꯗꯤ ꯌꯥꯝ ꯋꯥꯈꯤ ꯍꯥꯏꯌꯦ꯫ ꯃꯥꯅ ꯈꯟꯖꯔꯨꯕꯅ ꯃꯥꯁꯦ ꯌꯥꯝ ꯐꯩ, ꯑꯐꯕ ꯃꯤꯁꯛꯅꯤ ꯈꯜꯂꯒ, ꯊꯃꯣꯏꯗꯤ ꯄꯤꯊꯣꯛꯎꯔꯕ ꯏꯅꯝꯕꯦꯝ ꯑꯃꯅ ꯅꯨꯡꯁꯤꯊꯣꯛꯈ꯭ꯔꯕ ꯗꯥꯆꯧꯁꯦ꯫ ꯗꯥꯆꯧꯁꯤꯅꯗꯤ ꯑꯣꯟꯅ ꯇꯩꯅꯕꯗ ꯃꯃꯥꯟꯅꯕꯤꯁꯦ ꯑꯃꯨꯛ ꯊꯃꯣꯏ ꯁꯦꯡꯅ ꯅꯨꯡꯁꯤ ꯍꯥꯏꯕꯗ ꯃꯥꯁꯦ ꯌꯥꯝ ꯏꯀꯥꯏꯖꯩꯌꯦꯕꯀꯣ꯫ ꯏꯀꯥꯏ ꯄꯥꯎꯁꯦ ꯐꯥꯎꯅꯗ꯭ꯔꯦ꯫ ꯐꯥꯎꯅꯗ꯭ꯔꯒ ꯃꯣꯏꯁꯦ ꯀꯨꯝꯍꯩ ꯍꯔꯥꯎꯁꯤꯗꯤ ꯗꯥꯆꯧꯁꯦ ꯁꯨꯡꯂꯦꯞ ꯂꯦꯞꯇꯕ ꯃꯣꯏ ꯂꯝꯒꯤꯅꯤ ꯍꯥꯏꯔꯗꯤ꯫ ꯑꯗꯨꯝ ꯂꯥꯛꯄ, ꯂꯥꯛꯄ ꯈꯣꯠꯄ ꯇꯧꯕꯁꯤꯗ ꯅꯣꯡꯃ ꯁꯤꯁꯦ ꯂꯤꯂꯥ ꯌꯦꯡꯕꯅꯤ ꯍꯥꯏꯌꯦ꯫ ꯃꯇꯝꯗꯨꯗ ꯑꯗꯨꯝ ꯏꯅꯝꯕꯦꯝ ꯃꯣꯏꯁꯦ ꯂꯤꯂꯥꯒ ꯆꯤꯊꯒꯟꯗꯦ ꯍꯥꯏꯕꯀꯣ꯫ ꯂꯤꯂꯥ ꯌꯦꯡꯕꯁꯤꯗ ꯃꯣꯏ ꯃꯔꯤꯁꯦ ꯍꯜꯂꯛꯑꯦ꯫ ꯃꯣꯏ ꯃꯔꯤ ꯍꯜꯂꯛꯄꯁꯤꯗ ꯅꯨꯄꯥꯁꯤꯡꯁꯦ ꯏꯟꯅꯔꯛꯄꯖꯥꯠꯅꯤꯗ꯫ ꯏꯟꯅꯔꯛꯑꯦ, ꯑꯗꯨꯒ ꯀꯩꯅꯣꯁꯨ ꯑꯗꯨꯝ ꯆꯠꯄ꯫ ꯅꯥꯀꯟꯁꯤꯗ ꯋꯥ ꯑꯝꯇ ꯍꯥꯏꯅꯕ ꯅꯠꯇꯦꯀꯣ꯫ ꯗꯥꯆꯧꯁꯤꯁꯨ ꯅꯥꯀꯟꯁꯤꯗ ꯆꯠꯄ꯫ ꯏꯅꯝꯕꯦꯝꯃꯗꯤ ꯃꯥꯗꯤ ꯄꯨꯔꯥ ꯀꯩꯅꯣ ꯇꯧꯔꯕꯅꯤ, ꯁꯣꯛ ꯆꯠꯂꯕꯅꯤ꯫ ꯃꯥ ꯅꯨꯡꯁꯤꯕ ꯅꯠꯇꯦ, ꯃꯃꯥꯟꯅꯕꯤꯁꯦ ꯅꯨꯡꯁꯤꯅꯤ ꯈꯟꯕꯒꯤ ꯃꯥꯒꯤ ꯃꯥꯡꯗ ꯆꯠꯄ ꯐꯥꯎꯕ ꯏꯀꯥꯏꯖꯕꯗꯣ꯫ ꯑꯩꯁꯦ ꯃꯥꯒꯤ ꯃꯐꯝꯗꯗꯤ ꯃꯃꯜ ꯀꯩꯁꯨ ꯂꯩꯇꯦ, ꯑꯩꯁꯦ ꯁꯛ ꯌꯥꯝ ꯊꯤꯀꯣ꯫ ꯏꯅꯝꯕꯦꯝꯃꯁꯦ ꯀꯅꯥꯝꯇꯅ ꯁꯛ ꯐꯖꯩ ꯍꯥꯏꯗꯦꯕꯀꯣ꯫ ꯑꯗꯨꯅ ꯃꯁꯥ ꯃꯊꯟ ꯌꯥꯝ ꯇꯣꯟꯊꯖꯕꯗꯣ, ꯑꯩꯁꯦ ꯁꯛ ꯌꯥꯝ ꯊꯤꯕ ꯃꯤꯅꯤ, ꯃꯤꯅ ꯄꯥꯎ ꯄꯥꯝꯕꯤꯗꯕ ꯑꯩꯁꯦ, ꯑꯩꯅ ꯃꯥꯏ ꯃꯥꯡꯗ ꯆꯠꯂꯤꯁꯦ, ꯑꯩꯁꯦ ꯂꯤꯂꯥ ꯌꯦꯡꯕꯒ ꯆꯠꯂꯝꯃꯣꯏꯗꯕꯅꯤꯗ ꯈꯜꯂ ꯃꯥꯁꯦ ꯄꯤꯁꯦ ꯂꯣꯟ ꯂꯣꯟꯅ ꯇꯩꯊꯣꯛꯑꯦꯕꯀꯣ꯫ ꯃꯥꯁꯦ ꯑꯃꯝꯕꯒꯤ ꯖꯒꯥꯁꯦ ꯂꯧꯔꯒ ꯂꯣꯟ ꯂꯣꯟ ꯇꯩꯊꯣꯛꯑꯦ꯫ ꯃꯃꯥꯟꯅꯕꯤ ꯑꯃꯁꯤꯁꯨ ꯀꯩꯝ ꯍꯥꯏꯗꯦꯕꯀꯣ꯫ ꯃꯃꯥꯟꯅꯕꯤ ꯑꯃꯁꯤꯅ ꯗꯥꯆꯧꯅ ꯃꯥꯏ ꯃꯅꯥꯛꯇ ꯆꯪꯉꯛꯄꯁꯦ ꯎꯔꯒ ꯃꯃꯥꯟꯅꯕꯤ ꯑꯅꯤꯗꯨꯃꯗꯤ ꯀꯩꯝꯇ ꯈꯪꯕ ꯅꯠꯇꯦꯀꯣ, ꯈꯪꯍꯟꯅꯔꯣꯏꯁꯦ ꯍꯥꯏꯕꯒꯤ꯫ ꯁꯣꯝ ꯃꯇꯥꯏꯗꯒ ꯆꯠꯄ ꯀꯥꯟꯁꯤꯗ ꯃꯃꯥꯟꯅꯕꯤ ꯃꯁꯛ ꯌꯥꯝ ꯐꯖꯕꯁꯦ ꯁꯤꯁꯤꯅ ꯏꯅꯝꯕꯦꯝꯃꯒꯤ ꯃꯅꯥꯛꯇꯒ ꯆꯪꯁꯤꯜꯂ ꯃꯈꯨꯠꯇꯒ ꯇꯥꯞ ꯄꯥꯏꯔꯒ ꯃꯣꯏꯕꯥꯅꯤ ꯍꯦꯛ ꯆꯠꯃꯤꯟꯅꯕ꯫ ꯆꯠꯃꯤꯟꯅꯕ ꯀꯥꯟꯁꯤꯗ ꯃꯣꯏꯒꯤ ꯃꯤ ꯍꯥꯏꯇꯥꯔꯦꯅꯦ, ꯈꯠꯅꯕ ꯂꯩꯀꯥꯏꯒꯤ ꯃꯤ ꯈꯔ ꯅꯤꯁꯥ ꯄꯁꯥꯒ ꯑꯗꯨꯝ ꯆꯥꯕ, ꯃꯤ ꯍꯤꯗꯥꯛ ꯉꯥꯎꯔꯒꯗꯤ ꯀꯥꯔꯟ ꯇꯥꯕꯁꯦ ꯍꯧꯅꯁꯥꯅꯤꯗꯅ꯫ ꯃꯁꯦ ꯀꯩꯅꯣ, ꯃꯥꯡꯒꯤ ꯇꯨꯡꯒꯤ ꯋꯥ ꯅꯠꯇ꯭ꯔꯦ, ꯀꯥꯔꯟ ꯌꯥꯝ ꯇꯥꯕꯅꯤ ꯍꯤꯗꯥꯛ ꯉꯥꯎꯔꯗꯤ ꯅꯨꯄꯥꯁꯤꯡꯁꯦ꯫ ꯃꯣꯏ ꯂꯩꯀꯥꯏꯒꯤ ꯃꯤꯁꯤꯡ ꯎꯕꯗ ꯀꯥꯔꯟ ꯇꯨꯔꯟ ꯁꯨꯝ ꯇꯥꯔꯛꯄꯖꯥꯠꯅꯤꯗ꯫ ꯈꯨꯝꯗꯅ ꯆꯠꯂꯗꯤ ꯀꯩꯁꯨꯝ ꯇꯧꯔꯣꯏꯗꯕ꯫ ꯑꯗ ꯀꯌꯥꯃꯨꯛ ꯌꯥꯝꯅ ꯀꯥꯔꯟ ꯇꯥꯒꯦꯗ, ꯀꯩꯁꯨ ꯑꯀꯥꯏꯕ ꯋꯥꯗꯤ ꯅꯠꯇꯦꯕ ꯁꯤꯗ ꯍꯥꯏꯅꯗꯣꯏꯁꯦ꯫ ꯃꯣꯏꯒꯤ ꯂꯩꯀꯥꯏꯒꯤ ꯃꯤꯁꯤꯡꯅ ꯍꯧꯖꯤꯛꯀꯤ ꯃꯃꯥꯟꯅꯕꯤ ꯃꯁꯛ ꯌꯥꯝ ꯐꯖꯕꯁꯦ, ꯁꯤꯗꯩꯁꯤꯗꯀꯣ ꯍꯤꯗꯥꯛꯀ ꯐꯨꯜꯗ ꯉꯥꯎꯁꯜꯂꯒ, ꯅꯪꯁꯦ ꯑꯩꯈꯣꯏꯒꯤ, ꯃꯣꯏꯒꯤ ꯂꯩꯀꯥꯏꯒꯤ ꯃꯕꯨꯡ ꯃꯧꯄ꯭ꯋꯥꯁꯤꯡ ꯍꯥꯏꯇꯥꯔꯦꯅꯦ, ꯁꯤꯅ ꯐꯨꯜꯗ ꯉꯥꯎꯁꯜꯂꯒ, ꯉꯥꯎꯁꯟꯅꯕꯗ ꯃꯃꯤꯡ ꯆꯠꯄ ꯃꯤꯅꯤ, ꯃꯤꯒꯁꯦ ꯉꯥꯏꯇꯦ ꯉꯥꯏꯇꯦ ꯈꯠꯅꯕ ꯃꯤꯗꯥꯅꯦꯕ꯫ ꯅꯪꯁꯦ ꯑꯩꯈꯣꯏꯒꯤ ꯏꯃꯥꯟꯅꯕꯅ ꯀꯣꯏꯒꯦ ꯍꯥꯏꯔꯒ ꯅꯪ ꯌꯥꯗꯦꯅꯦ, ꯌꯥꯗꯕ ꯌꯥꯔꯣꯏꯀꯣ, ꯑꯩꯗꯤ ꯅꯉꯣꯟꯗ ꯌꯥꯔꯦꯅ ꯍꯥꯏꯗꯣꯛꯈ꯭ꯔꯗꯕꯅꯤ ꯀꯥꯏ ꯁꯨꯃꯥꯏꯅ ꯉꯥꯡꯉꯛꯄ ꯀꯥꯟꯁꯤꯗ ꯉꯁꯥꯏꯒꯤ ꯗꯥꯆꯧꯁꯦ ꯁꯤꯅ ꯃꯊꯧ ꯏꯔꯩ ꯂꯩꯇꯉꯩ ꯃꯥꯅ ꯍꯦꯛꯇ ꯑꯗꯨꯃꯥꯏꯅ ꯑꯩꯈꯣꯏ ꯌꯥꯎꯔꯤꯉꯩꯗ ꯑꯗꯨꯃꯥꯏꯅ ꯉꯥꯡ ꯌꯥꯕ꯭ꯔꯥ ꯈꯣꯠꯄ꯭ꯔꯥ ꯍꯦꯛꯇ ꯐꯤꯡꯒꯠꯅꯔꯕ꯫ ꯐꯤꯡꯒꯠꯅꯔꯒ ꯏꯅꯝ ꯕꯦꯝꯃꯁꯦ ꯄꯥꯈꯠꯇꯅ ꯃꯥꯅ ꯈꯥꯝꯃꯕꯀꯣ꯫ ꯉꯁꯥꯏ ꯈꯥꯝꯃꯒ ꯉꯁꯥꯏꯒꯤ ꯁꯣꯝ ꯅꯥꯀꯟꯒꯤꯗꯤ ꯃꯤ ꯌꯥꯝꯕ, ꯃꯣꯏ ꯂꯩꯀꯥꯏꯒꯤ ꯃꯕꯨꯡ ꯃꯧꯄ꯭ꯋꯥꯁꯤꯡꯁꯤꯗꯤ ꯃꯤ ꯌꯥꯝꯕ, ꯑꯗꯩ ꯃꯃꯥꯟꯅꯕꯤꯁꯤꯁꯨ ꯁꯤꯁꯨ ꯄꯥꯈꯠꯂꯕ ꯍꯥꯏꯇꯥꯔꯦꯅꯦ꯫ ꯌꯥꯝ ꯁꯥꯊꯤꯅ ꯄꯥꯈꯠꯄꯗꯣ꯫ ꯄꯥꯈꯠꯄꯗꯒꯤ ꯏꯅꯝ ꯕꯦꯝꯃꯅ ꯗꯥꯆꯧꯒꯤ ꯈꯨꯗꯥꯡꯁꯦ ꯀꯣꯏꯕꯣꯏ ꯀꯣꯏꯗꯕꯣꯏ, ꯀꯩ ꯍꯥꯏꯅꯤ, ꯐꯔꯁꯨ ꯐꯠꯇ꯭ꯔꯁꯨ ꯃꯥꯅ ꯊꯃꯣꯏ ꯄꯤꯊꯣꯛꯆꯔꯨꯕ ꯅꯨꯡꯁꯤꯕꯅꯤꯅ ꯃꯥꯁꯦ ꯄꯥꯝꯕꯣꯝꯁꯤꯗ ꯄꯥꯏꯔꯒ, "ꯗꯥꯆꯧ, ꯑꯗꯨꯃꯥꯏꯅ ꯇꯧꯅꯨ, ꯑꯗꯨꯃꯥꯏꯅ ꯇꯧꯅꯨꯅ" ꯈꯥꯝꯕꯖꯥꯠꯅꯤ꯫ ꯗꯥꯆꯧꯁꯤꯅ ꯍꯦꯛꯇ ꯄꯥꯏꯈꯠ ꯀꯟꯊꯣꯔꯛꯑꯒ ꯏꯅꯝ ꯕꯦꯝꯃꯁꯦ ꯌꯥꯝ ꯍꯩꯅꯗꯕꯩ ꯇꯥꯏꯞꯇ "ꯇꯥꯞ ꯇꯥꯞ ꯄꯥꯏꯔꯛꯀꯅꯣ" ꯀꯥꯏꯅ ꯍꯥꯏꯅ ꯂꯥꯎꯊꯠꯄ ꯍꯥꯏꯇꯥꯔꯦ꯫ "ꯇꯥꯞ ꯇꯥꯞ ꯄꯥꯏꯔꯛꯀꯅꯣ" ꯂꯥꯎꯊꯠꯂꯛꯄ꯫ ꯏꯅꯝ ꯕꯦꯝꯃꯁꯦ ꯏꯀꯥꯏ ꯍꯥꯏ, ꯃꯥꯁꯦ ꯊꯤꯡꯕ ꯉꯝꯗ꯭ꯔꯦ, ꯃꯥꯁꯦ ꯀꯞꯅꯤꯡꯉꯦ, ꯃꯥꯁꯦ ꯅꯥꯀꯜ ꯑꯃꯗ ꯆꯪꯁꯤꯜꯂꯒ ꯀꯞꯄꯦ ꯍꯥꯏꯕꯀꯣ꯫ ꯑꯃꯝꯕ ꯖꯒꯥ ꯍꯥꯏꯗꯤ ꯋꯥꯔꯛ ꯑꯣꯏ ꯀꯩ ꯑꯣꯏ, ꯀꯩ ꯍꯥꯏꯅꯤ, ꯑꯩꯈꯣꯏ ꯂꯝꯕꯤ ꯄꯔꯦꯡꯒꯤ ꯈꯤꯇꯪ ꯃꯝꯕ ꯖꯒꯥ ꯑꯗꯨꯃꯥꯏꯅ ꯆꯪꯁꯤꯜꯂ ꯃꯥꯁꯦ ꯑꯣ ꯈꯣꯡꯉꯦ ꯀꯞꯊꯣꯛꯑꯕ꯫ ꯁꯣꯝ ꯅꯥꯀꯟꯗ ꯈꯠꯅꯗꯅ ꯇꯧꯔꯦ, ꯂꯩꯀꯥꯏ ꯃꯌꯥꯝ ꯊꯣꯛꯂꯛꯑꯦ꯫ ꯊꯣꯛꯂꯛꯑꯒ ꯑꯍꯟ ꯃꯌꯥꯝꯁꯤꯅ ꯈꯥꯝꯃꯦꯀꯣ꯫ ꯉꯁꯥꯏꯒꯤ ꯍꯤꯗꯥꯛ ꯉꯥꯎ ꯃꯣꯏꯁꯦ ꯃꯤ ꯑꯗꯨꯝ ꯈꯠꯅ ꯂꯩꯔꯕꯅꯤ, "ꯅꯣꯏ ꯆꯠꯂꯣ, ꯆꯠꯂꯣ ꯁ꯭ꯋꯥꯏꯗꯒꯤ" ꯈꯣꯠꯄꯒꯤ ꯍꯥꯏꯔꯒ ꯆꯠꯈ꯭ꯔꯦ꯫ ꯑꯗꯒꯤ ꯏꯅꯝ ꯕꯦꯝꯃꯁꯦ ꯃꯥꯁꯦ ꯀꯞꯄꯁꯦ ꯈꯥꯡꯖꯜꯂꯦ꯫ ꯈꯥꯡꯖꯜꯂꯒ ꯃꯃꯥꯟꯅꯕꯤꯀꯣ ꯑꯅꯤꯗꯨꯅ ꯍꯥꯏ, ꯍꯧꯖꯤꯛꯀꯤ ꯃꯃꯥꯟꯅꯕꯤ ꯃꯁꯛ ꯃꯇꯧ ꯌꯥꯝ ꯐꯖꯕꯤꯁꯦ ꯃꯥꯁꯨ ꯀꯞꯄꯦ ꯍꯥꯏꯌꯦꯕꯀꯣ꯫ ꯃꯥꯒꯤꯅ ꯑꯃꯨꯛ ꯉꯁꯥꯏꯒꯤ ꯁꯥꯎꯅꯤꯡꯕꯗꯣ, ꯃꯥꯅ ꯄꯥꯝꯖꯕ ꯅꯨꯄꯥꯁꯨ ꯅꯠꯇꯦ, ꯃꯃꯥꯟꯅꯕꯤꯒꯤ ꯅꯨꯄꯥꯅ ꯃꯉꯣꯟꯗ ꯍꯥꯏꯔꯦ ꯍꯥꯏꯕꯒꯤ ꯁꯥꯎꯅꯤꯡꯕꯒꯤ ꯀꯞꯄ꯫ ꯃꯃꯥꯟꯅꯕꯤ ꯑꯅꯤꯁꯤꯅ, "ꯀꯩꯅꯣ ꯉꯁꯥꯏ ꯅꯣꯏ ꯁꯥꯏꯅ ꯏꯅꯝ ꯕꯦꯝꯃꯁꯤꯗ, ꯅꯣꯏ ꯁꯥꯏꯅ ꯃꯤ ꯈꯠꯅꯔ ꯅꯪꯅ ꯀꯗꯥꯏꯗꯅꯣ ꯂꯣꯠꯂꯨꯏꯗꯨꯅ?" ꯇꯧꯔꯦ꯫ ꯏꯅꯝ ꯕꯦꯝꯃꯅ, "ꯑꯁ, ꯑꯩ ꯀꯤꯖꯗꯅ, ꯑꯗꯨꯒ ꯑꯩ ꯀꯩꯅꯣꯗꯣ, ꯑꯩ ꯋꯥꯟ ꯇꯧꯅꯤꯡꯃꯟꯗꯅ ꯑꯩ ꯆꯪꯉꯒ ꯇꯧꯔꯕꯅꯤ꯫ ꯃꯣꯏ ꯈꯠꯅꯕꯒ ꯆꯪꯗꯦ ꯏꯕꯦꯝꯃ ꯑꯩꯉꯣꯟꯗ" ꯀꯥꯏ ꯀꯔꯤꯝꯇ ꯋꯥꯗꯕ ꯁꯥꯔꯒ, ꯀꯞꯄꯨꯕꯗꯣ ꯂꯣꯠꯁꯜꯂꯒ ꯃꯥꯁꯦ ꯈꯥꯡꯉꯦ ꯍꯥꯏꯌꯦꯕꯀꯣ꯫ ꯈꯥꯡꯉꯒ ꯁꯨꯃꯥꯏꯅ ꯂꯩꯔꯦ꯫ ꯂꯩꯕꯗꯒꯤ ꯃꯥꯁꯦ ꯀꯔꯤꯝꯇ ꯄꯥꯎ ꯐꯥꯎꯅꯗ꯭ꯔꯦ, ꯐꯥꯎꯅꯗ꯭ꯔꯦ꯫ ꯏꯀꯨꯏ ꯀꯨꯏꯗꯅ ꯃꯃꯥꯟꯅꯕꯤ ꯃꯁꯛ ꯃꯇꯧ ꯌꯥꯝ ꯐꯖꯕꯤꯁꯦ ꯃꯥꯁꯦ ꯆꯦꯟꯈ꯭ꯔꯦꯕ꯫ ꯉꯁꯥꯏ ꯃꯥꯒ ꯅꯨꯡꯁꯤꯅꯖꯕ ꯅꯨꯄꯥꯁꯦ, ꯁꯤꯁꯤꯅ ꯈꯠꯅꯩ ꯈꯣꯠꯅꯩ ꯇꯥꯕꯗꯒꯤ ꯃꯃꯥꯟꯅꯕꯤꯁꯦ ꯂꯣꯏ ꯍꯥꯏꯗꯣꯛꯑꯕ, "ꯏꯃꯥꯟꯅꯕꯤꯒꯤ ꯅꯨꯄꯥꯅ ꯑꯩꯉꯣꯟꯗ ꯁꯨꯃꯥꯏꯅ ꯅꯨꯡꯁꯤ ꯈꯣꯠꯂꯦ ꯍꯥꯏ, ꯑꯩ ꯍꯥꯏꯗꯣꯛꯇꯦ ꯈꯣꯠꯇꯦ" ꯍꯥꯏꯕꯗꯒꯤ, "ꯑꯣ, ꯑꯗꯨꯗꯤ ꯆꯦꯜꯂꯁꯤ" ꯁꯤꯅꯦ꯫ ꯆꯦꯜꯁꯦ ꯍꯥꯏꯕꯗꯒꯤ ꯆꯦꯟꯈ꯭ꯔꯦ꯫ ꯆꯦꯟꯈ꯭ꯔꯀꯥꯟꯁꯤꯗ ꯉꯁꯥꯏꯒꯤ ꯄꯥꯎꯁꯦ ꯑꯗꯨꯝ ꯐꯪꯅꯔꯕꯖꯥꯠꯅꯤ꯫ ꯐꯪꯅꯔꯒ ꯆꯦꯟꯕꯒꯤ ꯅꯨꯃꯤꯠꯁꯤꯗ ꯏꯅꯝ ꯕꯦꯝꯃꯁꯦ ꯃꯥꯁꯦ ꯃꯃꯥꯟꯅꯕꯤ ꯆꯦꯟꯕꯒꯤ ꯅꯨꯃꯤꯗꯥꯡ ꯊꯤꯜꯂꯛꯀꯗꯕꯁꯦ ꯐꯃꯨꯡꯁꯤꯗ ꯀꯥꯈꯠꯂ ꯀꯥꯈꯠꯂꯒ ꯐꯝꯃꯒ ꯂꯩꯔꯦ꯫ ꯂꯩꯔꯀꯥꯟꯁꯤꯗ ꯐꯣꯟ ꯇꯧꯔꯦ ꯗꯥꯆꯧꯁꯤꯅꯀꯣ꯫ ꯗꯥꯆꯧꯁꯤ ꯐꯣꯟ ꯇꯧꯔꯦ, ꯏꯅꯝ ꯕꯦꯝꯃꯁꯦ ꯄꯥꯏꯔꯦ꯫ ꯌꯥꯝ ꯏꯊꯥ ꯊꯥꯖꯗꯅ ꯐꯣꯟ ꯇꯧꯔꯛꯄꯁꯤꯗ ꯏꯅꯝ ꯕꯦꯝꯃꯅ ꯄꯥꯏꯔꯤꯁꯤꯅ, ꯍꯥꯏꯗꯤ ꯃꯃꯥꯟꯅꯕꯤꯁꯦ ꯆꯦꯟꯈ꯭ꯔꯕꯅꯤꯅ ꯃꯣꯏꯕꯥꯅꯤꯁꯦ ꯑꯃꯨꯛ ꯅꯨꯡꯁꯤꯅꯔꯦ, ꯑꯩꯁꯦ ꯅꯨꯡꯁꯤ ꯍꯥꯏꯔꯛꯇꯣꯏꯅꯤ ꯀꯥꯏ꯫ ꯃꯥꯁꯦ ꯐꯣꯟꯁꯦ ꯄꯥꯏꯈꯠꯇꯔꯦꯕꯀꯣ꯫ ꯄꯥꯏꯈꯠꯇꯕ ꯌꯥꯝ ꯄꯥꯏꯈꯠꯇ꯭ꯔꯦ꯫ ꯃꯥꯁꯦ ꯁꯥꯎꯔꯦ ꯀꯥꯏꯅ ꯈꯪꯍꯜꯂꯤꯅꯤ, ꯅꯪ ꯈꯔ ꯁꯥꯎꯍꯟꯒꯦ ꯀꯥꯏꯅ ꯃꯃꯜ ꯂꯩꯍꯟꯕꯗꯣ, ꯅꯍꯥꯟꯈꯩ ꯐꯣꯟ ꯁꯨꯡꯇꯧ ꯇꯧꯔꯛꯇ꯭ꯔꯒ, ꯄꯥꯎ ꯐꯥꯎꯅꯗ꯭ꯔꯒ, ꯉꯁꯤ ꯈꯛꯇꯪ ꯇꯧꯔꯛꯄꯅꯤꯅ ꯅꯪꯁꯨ ꯈꯔ ꯋꯥꯋꯣ ꯀꯥꯏꯅꯒ, ꯆꯤꯝꯕꯥꯟꯗꯗꯤ ꯃꯣꯃꯣꯟ ꯃꯣꯃꯣꯟ ꯅꯣꯛꯆꯕꯗꯣ, ꯑꯗꯨꯃꯥꯏꯅ ꯇꯧꯈꯤ ꯏꯅꯝ ꯕꯦꯝꯃꯁꯦ꯫ ꯃꯃꯥꯟꯅꯕꯤ ꯊꯤꯜꯂ ꯑꯆꯥꯄꯣꯠ ꯅꯨꯡꯄꯣꯠꯀ ꯆꯥꯔꯒ, ꯄꯣꯠ ꯆꯩꯒꯁꯦ ꯂꯣꯏ ꯂꯣꯏꯁꯟꯕꯤꯔꯝꯃꯒ ꯃꯥꯁꯦ ꯃꯌꯨꯝꯗ ꯍꯜꯂꯛꯑꯦ꯫ ꯊꯦꯡꯉꯦ, ꯅꯨꯃꯤꯗꯥꯡꯒꯤ ꯄꯨꯡ 9, 10ꯃꯨꯛ ꯇꯥꯔꯦ꯫ 10ꯃꯨꯛ ꯇꯥꯔꯀꯥꯟꯁꯤꯗ ꯐꯣꯟꯁꯦ ꯃꯤꯁ ꯀꯣꯜ ꯃꯌꯥꯝ ꯂꯩꯔꯝꯃꯦꯕꯀꯣ꯫ ꯃꯤꯁ ꯀꯣꯜ ꯃꯌꯥꯝ ꯂꯩꯔꯝꯕ ꯀꯥꯟꯁꯤꯗ ꯐꯣꯟꯁꯦ ꯃꯩ ꯌꯥꯎꯗ꯭ꯔꯕ꯫ ꯏꯅꯝ ꯕꯦꯝꯃꯅꯀꯣ ꯐꯣꯟ ꯆꯥꯔꯖꯁꯦ ꯊꯤꯟꯖꯟ ꯊꯤꯟꯖꯟꯅ ꯏꯌꯥꯔꯄꯤꯁꯁꯦ ꯊꯤꯜꯂꯒ ꯃꯥꯅ ꯃꯥꯒꯤ ꯀꯥꯁꯤꯗ ꯊꯥꯔꯒ, ꯃꯣꯔꯥ ꯊꯥꯔꯒ ꯐꯝꯕꯖꯥꯠꯅꯤ꯫ ꯐꯃꯨꯡꯗꯒꯤꯗꯤ ꯆꯥꯔꯖ ꯇꯧꯕꯁꯦ ꯐꯪꯗꯕ꯫ ꯑꯗꯣ ꯐꯣꯟ ꯇꯧꯔꯒ, "ꯍꯜꯂꯣ, ꯗꯥꯆꯧ"ꯅ ꯀꯧꯕꯖꯥꯠꯅꯤ꯫ "ꯍꯥꯎ" ꯍꯥꯏ꯫ "ꯑꯩ ꯀꯩꯅꯣꯝꯇ ꯍꯪꯒꯦ" ꯁꯤꯅꯤ, ꯌꯥꯝ ꯍꯥꯊꯨ ꯍꯥꯊꯨꯅ꯫ ꯏꯅꯝ ꯕꯦꯝꯃꯁꯦ ꯂꯣꯏ ꯈꯪꯉꯦ, ꯃꯥꯁꯦ ꯅꯣꯛꯐꯦꯠꯀ ꯇꯧꯋꯦꯕꯀꯣ꯫ "ꯀꯩꯅꯣ ꯍꯪꯉꯣ" ꯁꯤꯅꯤ꯫ "ꯃꯥ ꯆꯦꯟꯈ꯭ꯔꯦ ꯍꯥꯏ ꯆꯨꯝꯕ꯭ꯔꯥ?" ꯁꯤꯅꯤ꯫ "ꯑꯧ, ꯆꯦꯟꯈ꯭ꯔꯦꯅ" ꯍꯥꯏ꯫ "ꯃꯥ ꯃꯁꯥꯅ ꯌꯥꯏ ꯍꯥꯏꯕ꯭ꯔꯥ?" ꯁꯤꯅꯤ꯫ "ꯑꯧ, ꯃꯥꯒ ꯅꯨꯡꯁꯤꯅꯖꯕꯗꯨꯗ ꯃꯥ ꯆꯦꯟꯈꯤꯕꯅꯦ" ꯁꯤꯅꯤ꯫ "ꯑꯣ"ꯅ ꯍꯥꯏ꯫ ꯀꯞꯄꯛꯑꯦꯕꯀꯣ ꯗꯥꯆꯧꯁꯦ꯫ ꯌꯥꯝ ꯅꯨꯡꯉꯥꯏꯇꯅ ꯀꯞꯄꯛꯑꯦ꯫ "ꯑꯩꯅ ꯂꯣꯏꯅ ꯂꯥꯟꯕꯅꯦ꯫ ꯑꯩꯅ ꯅꯪꯉꯣꯟꯗ ꯅꯨꯡꯁꯤ ꯍꯥꯏꯔꯨꯕꯒꯤꯗꯃꯛꯇ ꯃꯥꯅ ꯑꯩꯁꯦ ꯃꯤꯔꯥꯏꯕꯅꯦ꯫ ꯑꯩꯅ ꯅꯪꯉꯣꯟꯗ ꯅꯨꯡꯁꯤ ꯍꯥꯏꯅ ꯍꯥꯏꯔꯝꯗ꯭ꯔꯕ, ꯅꯪꯒ ꯑꯩꯒꯁꯦ ꯃꯔꯤ ꯂꯩꯅꯔꯝꯗ꯭ꯔꯒꯗꯤ ꯃꯥꯁꯦ ꯑꯩꯅ ꯅꯨꯡꯁꯤ ꯍꯥꯏꯕꯗ ꯌꯥꯔꯛꯀꯅꯤꯀꯣ" ꯁꯤꯅꯦꯕ ꯍꯥꯏꯔꯤꯁꯦ꯫ ꯁꯤꯒꯤ ꯋꯥꯍꯩꯁꯦ ꯇꯥꯕꯁꯤꯗ ꯏꯅꯝ ꯕꯦꯝꯃꯁꯦ ꯃꯥꯁꯦ ꯊꯃꯣꯏꯁꯦ ꯍꯦꯛꯇ ꯀꯥꯏꯔꯦꯕꯀꯣ, ꯀꯥꯏꯔꯦ ꯃꯥꯁꯦ꯫ ꯑꯍꯥꯟꯕꯁꯦ "ꯀꯩꯅꯣ ꯍꯥꯏꯁꯤꯕꯣꯅ" ꯅꯣꯛꯐꯦꯠ ꯇꯧꯋꯦꯕ꯫ ꯍꯥꯏꯕꯗꯤ ꯑꯍꯥꯟꯕ ꯊꯃꯣꯏꯅ ꯆꯥꯛꯄ ꯋꯥꯍꯩꯁꯦ ꯍꯥꯏꯕꯁꯤꯗ ꯃꯥꯁꯦ ꯅꯨꯡꯉꯥꯏꯇꯕꯗꯤ ꯐꯥꯎꯔꯒ ꯅꯣꯛꯐꯦꯠ ꯇꯧꯅ ꯋꯥ ꯍꯥꯏꯗꯣꯛꯈꯤꯕꯗꯣ꯫ ꯑꯗꯩ ꯃꯥꯁꯦ ꯕꯪ ꯕꯪ, ꯀꯩ ꯍꯥꯏꯅꯤ, ꯃꯊꯥ ꯁꯥꯔꯗꯤ ꯏꯁꯥꯁꯦ ꯋꯥꯈꯜ ꯅꯨꯡꯉꯥꯏꯇ꯭ꯔꯗꯤ ꯍꯛꯆꯥꯡꯁꯦ ꯈꯤꯔꯨꯝ ꯈꯤꯔꯨꯝ ꯂꯥꯎꯔꯒ ꯀꯩꯅꯣꯝ ꯇꯧꯕꯗꯣ꯫ ꯃꯁꯥ ꯃꯊꯟꯇ ꯃꯥꯁꯦ ꯏꯀꯥꯏꯖꯩ ꯍꯥꯏꯌꯦ꯫ ꯐꯣꯟ ꯄꯥꯏꯔꯤꯁꯦ ꯈꯣꯟꯖꯦꯜꯃꯛ ꯇꯥꯕꯁꯤꯗ ꯏꯀꯥꯏꯕ ꯑꯃ ꯐꯥꯎꯕꯗꯣ ꯗꯥꯆꯧꯒꯤ ꯃꯃꯥꯡꯁꯤꯗ꯫ ꯃꯥꯁꯦ ꯋꯥꯈꯜꯁꯦ ꯐꯖꯅ ꯐꯥꯊꯔꯒ ꯃꯥꯅ ꯍꯥꯏꯒꯦ ꯍꯥꯏꯕ, "ꯗꯥꯆꯧ, ꯑꯩꯁꯨ ꯃꯉꯣꯟꯗ ꯍꯥꯏꯕ ꯉꯝꯗ꯭ꯔꯦ꯫ ꯅꯪꯅ ꯃꯥꯕꯨ ꯊꯃꯣꯏ ꯁꯦꯡꯅ ꯑꯗꯨꯉꯩ ꯅꯨꯡꯁꯤ ꯍꯥꯏꯕꯗꯨ ꯈꯪꯉꯝꯃꯗꯤ ꯑꯩꯅ ꯃꯉꯣꯟꯗ ꯌꯥꯕꯤꯌꯣ ꯈꯣꯠꯄꯤꯌꯣꯅ ꯐꯖꯅ ꯍꯥꯏꯒꯗꯕꯅꯤ꯫ ꯃꯥꯅ ꯍꯥꯏꯔꯛꯄ ꯅꯨꯃꯤꯠꯇꯨꯗ ꯑꯩꯁꯨ ꯑꯩꯒ ꯅꯨꯡꯁꯤꯅꯔꯤꯕ ꯅꯨꯄꯥ ꯑꯃꯅ ꯃꯉꯣꯟꯗ ꯀꯣꯏꯒꯦꯅ ꯍꯥꯏꯕꯗ ꯑꯩꯁꯨ ꯏꯃꯥꯟꯅꯕꯤꯒꯤ ꯃꯃꯥꯡꯗꯨꯗ ꯏꯀꯥꯏꯕꯣꯏ ꯀꯩꯕꯣꯏ ꯋꯥꯍꯩ ꯑꯝꯇ ꯍꯥꯏꯍꯧꯗ꯭ꯔꯦ꯫ ꯑꯩꯁꯨ ꯅꯪꯒꯤ ꯃꯇꯦꯡꯁꯦ ꯄꯥꯡꯕ ꯉꯝꯈꯤꯗ꯭ꯔꯦ, ꯅꯪ ꯁꯥꯎꯅꯨꯀꯣꯅ ꯏꯅꯝꯕꯦꯝꯃꯁꯦ ꯌꯥꯝ ꯒ꯭ꯌꯥꯟ ꯇꯥꯅ ꯍꯥꯏꯌꯦꯕꯀꯣ꯫ ꯁꯣꯝꯗ ꯊꯃꯣꯏꯁꯦ ꯆꯥꯛꯄ ꯂꯣꯏꯔꯕꯅꯦ꯫ ꯍꯣꯏ, ꯅꯪꯅꯁꯨ ꯂꯥꯟꯗꯦꯗ ꯂꯥꯟꯕꯒꯤꯗꯤ, ꯑꯗꯣ ꯑꯩꯅ ꯂꯥꯟꯕ ꯉꯥꯛꯇꯅꯦ꯫ ꯑꯩꯁꯦ ꯃꯥꯏ ꯌꯥꯝ ꯊꯛꯄ ꯃꯤꯅꯦ, ꯊꯃꯣꯏꯅ ꯅꯨꯡꯁꯤꯕ ꯃꯤ ꯃꯁꯛ ꯈꯪꯗꯕꯅꯤ꯫ ꯉꯥꯛꯇꯪꯒꯤ ꯄꯪꯍꯥꯏꯗ ꯍꯥꯏꯕ ꯑꯩꯒꯤ ꯃꯊꯣꯡ ꯃꯔꯝ ꯈꯪꯗꯅ ꯄꯪꯇꯧ ꯇꯧꯁꯟꯕ ꯊꯕꯛ ꯑꯃ ꯂꯩ, ꯁꯤꯗꯒꯤ ꯑꯩ ꯁꯣꯏꯕꯅꯤ ꯁꯤꯅꯤ꯫ ꯏꯅꯝꯕꯦꯝꯃꯁꯦ ꯃꯥꯁꯦ ꯐꯣꯟ ꯄꯥꯏꯕ ꯉꯝꯃꯛꯇ꯭ꯔꯦ꯫ ꯉꯁꯥꯏꯒꯤ ꯃꯊꯣꯡ ꯃꯔꯝ ꯈꯪꯗꯅ ꯇꯧꯁꯟꯕ ꯊꯕꯛ ꯍꯥꯏꯕꯁꯤꯗ ꯏꯅꯝꯕꯦꯝꯃꯁꯤꯁꯨ ꯄꯥꯝꯅ ꯅꯨꯡꯁꯤꯅ ꯍꯥꯏꯔꯛꯈꯤꯕ ꯅꯠꯇꯦ, ꯅꯝꯕꯔꯗꯣ ꯍꯪꯈꯤꯕ ꯅꯠꯇꯦ, ꯇꯔꯪ ꯃꯔꯪ ꯑꯃꯗ ꯍꯪꯈꯤꯕꯅꯤ ꯍꯥꯏꯕꯁꯤꯗ ꯏꯀꯥꯏꯃꯟꯗꯅ ꯍꯥꯏ, "ꯗꯥꯆꯧ, ꯑꯩ ꯅꯪꯅ ꯅꯨꯡꯉꯥꯏꯇꯕ ꯍꯥꯏꯕ ꯃꯌꯥꯝꯁꯦ ꯑꯩ ꯃꯉꯣꯟꯗ ꯍꯌꯦꯡ ꯁꯣꯏꯗꯅ ꯍꯥꯏꯕꯤꯔꯒꯦ꯫ ꯊꯦꯡꯁꯨ ꯊꯦꯡꯉꯦ, ꯄꯣꯊꯥꯔꯣ, ꯑꯩꯁꯨ ꯋꯥꯔꯦꯅ" ꯍꯥꯏ꯫ "ꯍꯣꯏ, ꯍꯣꯏꯅ" ꯍꯥꯏꯔꯒ ꯁꯤꯗꯒꯤ ꯐꯣꯟꯗꯣ ꯊꯝꯈ꯭ꯔꯒ ꯏꯅꯝꯕꯦꯝꯃꯁꯦ ꯃꯥ ꯀꯞꯄꯁꯤ, ꯀꯞꯄꯁꯤ, ꯀꯞꯄꯁꯤꯀꯣ, ꯀꯞꯄꯁꯦ ꯍꯦꯛ ꯄꯦꯟꯃꯟꯗꯗꯅ ꯃꯥꯅꯅꯦ ꯀꯩꯅꯣ ꯇꯧꯋꯦ, ꯀꯦꯟꯗꯜꯁꯦ ꯊꯥꯜꯂꯒ ꯃꯈꯨꯠꯁꯦ, ꯐꯣꯟ ꯄꯥꯏꯔꯨꯕ ꯃꯈꯨꯠꯁꯦ ꯃꯥꯅ ꯀꯦꯟꯗꯜꯁꯦ ꯆꯨꯕꯖꯥꯠꯅꯤꯗ, ꯈꯨꯠꯌꯥꯏꯗ ꯆꯨꯕꯤꯗꯣ ꯆꯨꯏ꯫ ꯐꯤꯂꯝꯗ ꯀꯩꯗꯕꯨꯗꯤ ꯄꯪꯎ ꯎꯏ ꯏꯅꯝꯕꯦꯝꯃꯁꯨ, ꯑꯗꯣ ꯐꯤꯂꯝꯒꯤ ꯃꯇꯧ ꯇꯝꯕꯃꯛꯇꯤ ꯅꯠꯇꯦ꯫ ꯆꯩꯅꯥ ꯑꯃ ꯃꯁꯥ ꯃꯊꯟꯇ ꯐꯥꯎꯍꯟꯅꯤꯡꯕꯗꯣ, ꯊꯃꯣꯏꯗ ꯆꯥꯛꯏꯕ ꯆꯩꯅꯥꯁꯦ ꯍꯦꯟꯃꯟꯕꯒꯤ ꯀꯔꯤꯅ ꯆꯩꯅꯥ ꯀꯣꯛꯍꯟꯒꯗꯒꯦꯁꯦ ꯈꯪꯗꯕꯩ ꯃꯥꯁꯦ ꯃꯈꯨꯠꯁꯦ ꯌꯥꯝ ꯁꯥꯏ, ꯁꯥꯕꯗꯤ ꯃꯥ ꯇꯣꯛꯑꯦ ꯍꯥꯏꯌꯦꯕꯀꯣ꯫ ꯁꯥꯕꯗꯤ ꯃꯥꯁꯦ ꯇꯣꯛꯑꯦ, ꯀꯦꯟꯗꯜꯁꯦ ꯃꯨꯠꯊꯠꯂꯦꯕ, ꯃꯨꯠꯊꯠꯂ ꯃꯥꯁꯦ ꯀꯞꯄꯅꯦ ꯍꯥꯏ꯫ ꯃꯥꯁꯦ ꯄꯦꯟꯃꯟꯗꯗꯅ ꯃꯥꯁꯦ ꯃꯄꯥꯟꯗ ꯊꯣꯛꯑꯒ ꯃꯣꯏꯒꯤ ꯁꯪꯒꯣꯏ ꯃꯃꯥꯡꯀꯣ, ꯁꯪꯒꯣꯏ ꯃꯃꯥꯡꯁꯤꯗ ꯃꯥꯁꯦ ꯊꯣꯛꯑꯒ ꯃꯥꯁꯦ ꯀꯞꯄꯅꯦ, ꯀꯞꯄ ꯌꯥꯕ ꯀꯞꯄꯦ ꯍꯥꯏ꯫ ꯃꯥꯁꯦ ꯃꯈꯣꯟ ꯊꯣꯛꯅꯅꯦ ꯄꯨꯟꯁꯤꯗ ꯑꯗꯨꯃꯥꯏꯅ ꯀꯞꯄꯁꯦ ꯌꯥꯎꯗ꯭ꯔꯤ ꯍꯥꯏꯌꯦ꯫ ꯀꯞꯈ꯭ꯔꯦ, ꯀꯞꯈꯤꯕꯗꯒꯤ ꯑꯗꯨꯝ ꯂꯩꯔꯛꯑꯦ ꯃꯥꯁꯦ꯫ ꯗꯥꯆꯧꯁꯤꯒ ꯄꯥꯎ ꯁꯨꯡꯐꯥꯎ ꯐꯥꯎꯅꯗ꯭ꯔꯦ꯫ ꯃꯥꯅꯗꯤ ꯃꯔꯛ ꯃꯔꯛꯇ ꯗꯥꯆꯧꯁꯤꯗ ꯅꯨꯡꯉꯥꯏꯔꯤꯕ ꯈꯣꯠꯂꯤꯕꯅ ꯐꯣꯟ ꯍꯦꯛ ꯇꯧꯏ꯫ ꯗꯥꯆꯧꯁꯤꯅ ꯍꯦꯛ ꯄꯥꯏꯈꯠꯂꯛꯇ, ꯕ꯭ꯂꯣꯛ ꯍꯦꯛ ꯊꯝꯖꯤꯜꯂꯛꯀꯣ꯫ ꯑꯗꯩ ꯕ꯭ꯂꯣꯛꯁꯤꯅ ꯑꯗꯨꯝ ꯊꯝꯕꯗꯤ ꯅꯠꯇꯕ, ꯑꯃꯨꯛ ꯍꯦꯛ ꯍꯥꯡꯉꯛꯄꯤ꯫ ꯁꯨꯃꯥꯏꯅ ꯇꯧꯋꯦ, ꯃꯥꯁꯦ ꯀꯔꯤꯝꯇ ꯍꯥꯏꯔꯔꯣꯏꯒꯦꯗꯅꯀꯣ꯫ ꯏꯅꯝꯕꯦꯝꯃꯁꯦ ꯍꯥꯏꯈꯤꯗ꯭ꯔꯦ꯫ ꯁꯤꯗꯒꯤ ꯅꯨꯄꯥꯁꯦ ꯁꯨꯡ ꯀꯣꯏ ꯀꯣꯏꯗꯅ ꯂꯩꯔꯛꯄꯅꯦ ꯃꯥꯁꯦ꯫ ꯄꯩꯁꯥ ꯇꯥꯜꯂ, ꯇꯥꯜꯂ, ꯇꯥꯜꯂꯒ ꯁꯦꯜꯁꯤꯡꯁꯤꯅ ꯁꯅꯥ ꯈꯔ ꯁꯥꯖꯟꯀꯣ꯫ ꯑꯗꯒꯤ ꯏꯃꯨꯡꯒꯤ ꯀꯔꯤ ꯀꯔꯤ ꯈꯔ ꯂꯦꯞꯁꯟꯖꯕ ꯂꯩꯔꯒ ꯃꯤꯅꯗꯤ ꯍꯥꯏꯅꯕꯤꯗꯣ ꯑꯣꯏꯌꯦ, "ꯏꯅꯝ ꯕꯦꯝꯃꯁꯦ ꯑꯋꯨꯟꯄꯣꯠꯇꯤ ꯂꯩꯔꯒ ꯅꯨꯄꯥ ꯂꯩꯇꯕꯤ" ꯀꯥꯏꯅ, "ꯁꯥꯃꯨ ꯂꯣꯏꯕꯤ ꯅꯨꯄꯥ ꯂꯩꯇꯕꯤ" ꯀꯥꯏꯅ ꯂꯛꯅꯕꯤꯕꯗꯣ ꯂꯛꯅꯩ꯫ ꯁꯤꯗꯒꯤ ꯃꯥꯁꯦ ꯂꯨꯍꯣꯡꯕꯁꯦ ꯌꯥꯔꯛꯈꯤꯕꯅꯤ꯫ ꯂꯨꯍꯣꯡꯕ ꯌꯥꯕꯁꯤꯗ ꯏꯅꯝ ꯕꯦꯝꯃꯁꯦ ꯍꯔꯥꯎꯖꯕꯗꯣ, ꯉꯁꯥꯏꯒꯤ ꯅꯨꯄꯥꯁꯦ ꯃꯥꯒꯤ ꯃꯄꯨꯔꯣꯏꯕ ꯑꯣꯏꯔꯤꯕ ꯉꯁꯥꯏꯒꯤ ꯏꯕꯨꯡꯁꯦ, ꯃꯥꯁꯦ ꯀꯥꯝꯆꯥ ꯀꯧꯋꯦꯕ, ꯀꯥꯆꯥ ꯀꯥꯆꯥꯅ ꯑꯁꯝꯕꯤꯗ ꯀꯧꯋꯦ꯫ ꯀꯥꯆꯥꯁꯦ ꯊꯦꯡꯅꯕꯁꯤꯗ ꯀꯥꯆꯥꯁꯦ ꯃꯥꯗꯤ ꯋꯥꯡꯉꯤ, ꯋꯥꯡꯉꯒ ꯃꯁꯥꯒ ꯄꯥꯇꯛ ꯇꯧꯔꯒ, ꯁꯛꯇꯤ ꯌꯥꯝ ꯐꯖꯕ ꯅꯨꯄꯤ ꯁꯛꯇꯥ ꯇꯥꯕꯗꯤ ꯅꯠꯇꯦ, ꯌꯦꯡꯕꯗ ꯅꯨꯄꯥ ꯃꯥꯟꯕꯗꯣ, ꯋꯥꯡꯗꯤ ꯋꯥꯡꯕꯗꯣ꯫ ꯏꯅꯝ ꯕꯦꯝꯃꯁꯤꯁꯨ ꯋꯥꯡꯉꯦꯕ, ꯋꯥꯡꯒ ꯆꯥꯎꯕꯅꯤꯅ ꯀꯥꯏꯅ ꯈꯟꯖꯕ, "ꯌꯥꯔꯦꯗ ꯁꯤ ꯑꯣꯏꯔꯗꯤ" ꯀꯥꯏꯅ ꯈꯟꯕ꯫ ꯅꯨꯡꯁꯤꯕꯅ ꯉꯁꯥꯏꯒꯤ ꯗꯥꯆꯧꯗꯨꯗꯤ ꯅꯨꯡꯁꯤꯖꯕ꯫ ꯑꯗ ꯑꯃꯨꯛꯇꯪ ꯎꯅꯔꯒ ꯂꯨꯍꯣꯡꯉꯛꯄꯅꯦ꯫ ꯂꯨꯍꯣꯡꯉꯛꯄ ꯀꯥꯟꯁꯤꯗ ꯏꯅꯝ ꯕꯦꯝꯃꯁꯦ ꯀꯃꯥꯏꯅ ꯇꯧꯒꯦ? ꯉꯁꯥꯏꯒꯤ ꯂꯨꯍꯣꯡꯕꯒꯤ ꯑꯍꯤꯡꯁꯦ, ꯁꯤꯗꯩꯁꯤꯗ ꯀꯥꯆꯥꯁꯤꯅ ꯃꯥꯒꯤ ꯁꯣꯐꯥ ꯀꯥꯁꯤꯗ ꯂꯩꯊꯣꯛꯏꯗꯅ, ꯏꯅꯝ ꯕꯦꯝꯃꯁꯦ ꯐꯃꯨꯡꯁꯤꯗ ꯃꯥꯁꯦ ꯉꯥꯏ, ꯐꯃꯨꯡꯒꯤ ꯐꯝꯖꯥꯎꯁꯤꯗ꯫ ꯇꯨꯝꯗ꯭ꯔꯗꯤ ꯀꯩꯅꯣ ꯆꯪꯉꯛꯄꯗ ꯃꯥꯁꯦ ꯇꯨꯝꯃꯝꯃꯦ ꯍꯥꯏꯒꯗ꯭ꯔꯅ ꯃꯥꯁꯦ ꯉꯥꯏꯔ, ꯉꯥꯏꯔ, ꯉꯥꯏꯔꯒ ꯂꯩ꯫ ꯄꯨꯟꯁꯤꯒꯤ ꯈ꯭ꯋꯥꯏꯗꯒꯤ ꯀꯦꯕ ꯅꯨꯃꯤꯠꯅꯤ ꯂꯨꯍꯣꯡꯕ ꯅꯨꯃꯤꯠꯁꯦ꯫ ꯀꯦꯔꯒ ꯐꯤ ꯏꯔꯣꯜ ꯑꯉꯥꯡꯕ ꯁꯨꯠꯀ ꯇꯧꯗꯅ ꯄꯨꯟꯁꯤꯒꯤ ꯃꯄꯨꯔꯣꯏꯕ ꯑꯣꯏꯒꯗꯧꯔꯤꯕꯗꯨꯅ ꯃꯅꯥꯛꯇꯒ ꯆꯪꯉꯒ ꯋꯥꯍꯩ ꯋꯥꯇꯥ ꯍꯥꯏꯕꯤꯒꯗꯕꯗꯣ ꯏꯅꯝ ꯕꯦꯝꯃꯒꯤ ꯃꯔꯥꯏꯕꯛꯇꯗꯤ ꯃꯥꯁꯦ ꯐꯪꯈꯤꯗꯦꯕꯀꯣ꯫ ꯊꯣꯡ ꯂꯣꯟꯁꯤꯟꯕꯒꯤ ꯃꯈꯣꯟꯁꯤꯁꯨ ꯃꯥ ꯂꯣꯏꯅ ꯇꯥꯏꯌꯦ꯫ ꯇꯥꯔ ꯀꯩꯝꯇ ꯍꯥꯏꯔꯛꯇꯕꯗ ꯃꯥꯁꯦ ꯐꯅ ꯀꯨꯏꯅ ꯂꯩ, ꯃꯥꯁꯦ ꯍꯥꯏꯐꯦꯠ ꯆꯦꯞꯊꯔ ꯌꯦꯡꯕ ꯀꯥꯟꯁꯤꯗ ꯀꯥꯆꯥꯁꯤꯅ ꯁꯣꯐꯥꯗ ꯇꯨꯝꯕꯁꯦ ꯃꯥꯁꯦ ꯎꯔꯕꯀꯣ꯫ ꯑꯗ ꯃꯥꯁꯤꯅ ꯈꯜꯂꯤ, "ꯃꯥꯏꯁꯤꯕꯨ, ꯑꯩꯁꯤꯕꯨ ꯑꯃꯨꯛ ꯄꯥꯝꯗ꯭ꯔꯖꯥꯠꯂꯅꯦ?" ꯉꯁꯥꯏꯒꯤ ꯋꯥꯈꯜꯅ ꯗꯥꯎꯟ ꯆꯠꯂ, ꯆꯠꯂ, ꯆꯠꯂ ꯁꯨꯝ ꯂꯥꯛꯄꯒꯤ ꯃꯥꯁꯦ ꯀꯥꯡꯗꯣꯟꯗ ꯑꯃꯨꯛ ꯍꯥꯏꯐꯦꯠ ꯉꯥ, ꯍꯥꯏꯐꯦꯠ ꯑꯃꯨꯛ ꯍꯤꯞ, ꯃꯥꯁꯦ ꯃꯈꯥꯗꯥꯡ ꯑꯣꯟꯅꯔ ꯇꯨꯝꯃꯦ ꯍꯥꯏ꯫ ꯕ꯭ꯂꯥꯡꯀꯦꯠ ꯊꯝꯕ ꯅꯥꯀꯟꯗ ꯃꯥꯁꯦ ꯀꯣꯛ ꯈꯥꯡꯉꯒ ꯇꯨꯝꯃꯦ ꯍꯥꯏꯌꯦꯕꯀꯣ꯫ ꯇꯨꯝꯕ ꯀꯥꯟꯁꯤꯗ ꯉꯁꯥꯏꯒꯤꯅꯦ, ꯑꯩꯈꯣꯏꯒꯤ ꯂꯨꯍꯣꯡꯕꯗ ꯍꯥꯞꯄꯗ ꯐꯤꯉꯥꯏꯔꯨꯛꯇ ꯍꯥꯞꯄ ꯑꯆꯥꯄꯣꯠꯁꯦ ꯃꯇꯩ ꯃꯅꯥꯎꯈꯛ ꯆꯥꯒꯗꯕꯅꯤ ꯍꯥꯏꯗꯅ, ꯆꯥꯕꯁꯤꯁꯨ ꯏꯅꯝ ꯕꯦꯝꯃꯅ ꯆꯥꯕ ꯂꯣꯏꯁꯤꯟꯗ꯭ꯔꯗꯤ ꯐꯠꯇꯦꯅ ꯏꯄꯪ ꯄꯪꯒꯩ ꯏꯅꯝ ꯕꯦꯝꯃꯁꯦ ꯂꯣꯏꯅ ꯍꯦꯛ ꯆꯥꯁꯟꯕ, ꯂꯣꯏ ꯂꯦꯝꯕ ꯐꯠꯇꯦꯅ꯫ ꯃꯥꯁꯦ ꯏꯀꯥꯏꯖꯩ ꯍꯥꯏꯕ, ꯅꯨꯄꯥꯁꯦ ꯀꯌꯥꯁꯨ ꯂꯣꯏꯅꯔꯛꯇꯦ, ꯄꯥꯝꯃꯤ ꯅꯨꯡꯁꯤꯁꯨ ꯍꯥꯏꯕꯤꯔꯛꯇꯦ, ꯑꯃꯈꯛ ꯀꯣꯏꯖꯔꯨꯕꯗꯨꯁꯨ ꯅꯨꯡꯁꯤꯗꯦ ꯄꯥꯝꯃꯤ ꯍꯥꯏꯔꯛꯄꯅꯤꯅ ꯏꯀꯥꯏꯖꯖꯕꯗꯣ꯫ ꯁꯤꯗꯒꯤ ꯃꯥꯁꯦ ꯌꯥꯝ ꯅꯨꯡꯉꯥꯏꯖꯗꯦ꯫ ꯑꯗꯩ ꯃꯄꯨꯔꯣꯏꯕꯅꯁꯨ ꯀꯌꯥ ꯊꯧꯑꯣꯏꯗꯕꯁꯦ ꯎꯔꯒ ꯃꯥꯁꯦ ꯂꯨꯍꯣꯡꯕꯒꯤ ꯑꯍꯤꯡꯁꯦꯀꯣ, ꯃꯥ ꯗꯥꯆꯧꯁꯦ ꯅꯤꯡꯁꯤꯡꯉꯒ ꯀꯞꯄꯦꯕ꯫ ꯀꯞꯄꯣꯏꯗꯕꯅꯤ ꯇꯁꯦꯡꯅ꯫ ꯏꯅꯝꯕꯦꯝꯅ ꯍꯥꯏ, "ꯑꯩꯒꯤ ꯏꯄꯨꯔꯣꯏꯕ ꯑꯣꯏꯔꯤꯕꯗꯨꯅ ꯑꯩꯒꯤ ꯏꯅꯥꯛꯇ ꯆꯪꯉꯒ ꯑꯩꯒꯤ ꯄꯨꯛꯅꯤꯡ ꯊꯦꯝꯖꯤꯟꯕꯤꯔꯗꯤ ꯑꯩ ꯁꯨꯡꯀꯞ ꯀꯞꯄꯣꯏ꯫" ꯑꯗꯣ ꯃꯥꯁꯨ ꯆꯪꯉꯛꯇ꯭ꯔꯒ ꯃꯤꯀꯞꯀ ꯊꯣꯛꯂꯛꯑꯀꯥꯟꯗ ꯃꯩꯗꯤ ꯑꯗꯨꯝ ꯊꯥꯜꯂꯝꯃꯦ꯫ ꯏꯅꯝꯕꯦꯝ ꯑꯁꯦ ꯃꯩ ꯊꯥꯜꯂꯒ ꯇꯨꯝꯕ ꯍꯩꯅꯗꯦ ꯍꯥꯏꯌꯦꯕꯀꯣ꯫ ꯃꯩꯉꯥꯟꯁꯦ ꯀꯌꯥ ꯍꯩꯅꯗꯦ, ꯉꯁꯥꯏ ꯐꯤ ꯁꯥꯕꯗ ꯃꯩꯉꯥꯟꯁꯦ ꯑꯗꯨꯝ ꯉꯥꯜꯂ ꯊꯝꯕꯅꯤꯅ꯫ ꯗꯥꯆꯧꯁꯦ ꯅꯤꯡꯁꯤꯡꯉꯒ ꯀꯞꯄꯅꯦ ꯃꯥꯅ꯫ "ꯗꯥꯆꯧ, ꯅꯪ ꯅꯕꯨꯛ ꯌꯥꯝ ꯐꯠꯇꯦ꯫" ꯀꯞꯅꯤꯡꯉꯦ꯫ "ꯗꯥꯆꯧ, ꯅꯪ ꯅꯕꯨꯛ ꯌꯥꯝ ꯐꯠꯇꯦ꯫ ꯑꯩꯁꯦ ꯂꯧꯁꯟꯕꯤꯕꯗꯤ ꯌꯥꯕꯅꯦ, ꯏꯃꯥꯟꯅꯕꯤꯗꯨꯁꯨ ꯃꯌꯨꯝ ꯄꯥꯟꯈ꯭ꯔꯕꯅꯤ꯫ ꯅꯪꯅ ꯑꯩꯁꯦ ꯀꯌꯥꯃꯨꯛ ꯌꯥꯝ ꯅꯨꯡꯁꯤꯗꯕꯅꯣ? ꯑꯩꯁꯦ ꯁꯛ ꯀꯌꯥꯃꯨꯛ ꯌꯥꯝꯅ ꯊꯤꯕꯅꯣ, ꯗꯥꯆꯧ? ꯑꯗꯣ ꯍꯧꯖꯤꯛ ꯑꯩ ꯂꯨꯍꯣꯡꯉꯁꯨ ꯏꯄꯨꯔꯣꯏꯕꯅꯁꯨ ꯑꯩꯉꯣꯟꯗ ꯍꯟꯅꯁꯨ ꯌꯦꯡꯕꯤꯗꯕꯁꯤꯕꯨ, ꯑꯩꯒꯤ ꯂꯥꯏꯕꯛꯁꯤꯕꯨ꯫ ꯗꯥꯆꯧ, ꯅꯪ ꯅꯨꯡꯉꯥꯏꯅ ꯂꯩꯌꯨꯀꯣ, ꯅꯨꯡꯉꯥꯏꯅ ꯂꯩꯌꯨꯀꯣꯅ" ꯈꯜꯂꯒ ꯃꯥꯁꯦ ꯀꯞꯄꯦꯕꯀꯣ ꯂꯨꯍꯣꯡꯕꯒꯤ ꯅꯨꯃꯤꯠꯁꯦ꯫ ꯅꯣꯡꯉꯥꯜꯂꯒ ꯑꯗꯨꯝ ꯂꯩꯔꯦ꯫ ꯅꯣꯡꯉꯥꯜꯂ ꯃꯥꯁꯦ ꯊꯕꯛ ꯇꯧ ꯂꯥꯛꯐꯝ ꯈꯪꯗꯗꯤ ꯑꯗꯨꯝ ꯍꯦꯛ ꯇꯧꯕ, ꯑꯗꯩ ꯇꯨꯝꯕ ꯆꯪꯉꯛꯇꯕꯗꯣ ꯏꯅꯝꯕꯦꯝꯃꯁꯦ ꯈꯜꯂꯦꯕ, ꯃꯥꯒꯤꯁꯨ ꯇꯣꯉꯥꯟꯕ ꯑꯃ ꯅꯨꯡꯁꯤꯅꯕ ꯂꯩꯖꯕ ꯖꯥꯠꯂꯥ, ꯑꯩꯁꯤꯕꯨ ꯑꯃꯨꯛ ꯌꯨꯝꯗ ꯍꯜꯂꯣ ꯍꯥꯏꯗꯣꯏ ꯖꯥꯠꯂꯥꯅ꯫ ꯏꯅꯝꯕꯦꯝꯃꯁꯦ ꯌꯥꯝ ꯄꯥꯈꯠꯆꯩꯕ꯫ ꯄꯥꯈꯠꯆꯔꯤꯁꯤ ꯃꯔꯝꯁꯤꯅ ꯉꯁꯥꯏꯒꯤ ꯃꯧ ꯑꯣꯏꯔꯕꯅꯤ, ꯂꯨꯍꯣꯡꯗ꯭ꯔꯤꯉꯩꯗ ꯀꯥꯏꯅꯕꯅ ꯀꯥꯏꯅꯕꯅꯤ, ꯂꯨꯍꯣꯡꯉꯀꯥꯟꯗ ꯑꯩꯕꯨ ꯍꯜꯂꯣ ꯍꯥꯏꯔꯒꯅ ꯑꯩꯕꯨ ꯑꯃꯨꯛ ꯀꯃꯥꯏꯅ ꯇꯧꯗꯣꯏꯕꯅ ꯁꯤꯒꯤ ꯋꯥꯈꯜꯁꯤꯗ ꯆꯥꯒꯅꯤ ꯊꯛꯀꯅꯤꯁꯤ ꯃꯥꯁꯦ ꯈꯪꯖꯗꯕꯤ, ꯑꯗꯒꯤ ꯇꯨꯝꯕꯁꯨ ꯆꯪꯉꯛꯇꯕꯤ꯫ ꯑꯗ ꯉꯁꯥꯏꯒꯤ ꯃꯥꯅ ꯃꯉꯥꯅꯤ ꯆꯥꯛꯀꯧꯕꯗ ꯃꯃꯥꯏ ꯃꯃꯤꯠ ꯏꯄꯣꯝ ꯄꯣꯝꯈꯩ ꯀꯞꯈꯤꯕ ꯅꯨꯃꯤꯠꯁꯦ ꯉꯁꯥꯏꯒꯤ ꯀꯩꯅꯣꯅꯁꯨ ꯍꯥꯏꯈꯤꯗꯅ, ꯀꯥꯆꯥꯅꯁꯨ ꯍꯥꯏꯈꯤꯗꯅꯀꯣ, ꯀꯞꯄ ꯃꯥꯜꯂꯦꯅ ꯃꯥꯁꯦ꯫ ꯀꯞꯄꯁꯤꯗ ꯉꯁꯥꯏꯒꯤ ꯁꯦꯠꯂꯝ ꯆꯥꯔꯝꯕꯁꯦ ꯃꯥꯁꯦ ꯊꯨꯞꯄ ꯊꯨꯞꯄꯒ ꯊꯝꯕꯁꯤꯗ ꯗꯥꯆꯧꯁꯦ ꯅꯤꯡꯁꯤꯡꯉꯛꯄ꯫ "ꯗꯥꯆꯧ, ꯉꯁꯤ ꯃꯉꯥꯅꯤ ꯆꯥꯛꯀꯧꯕ ꯑꯣꯏꯔꯕꯁꯦ, ꯏꯕꯥꯅꯤ ꯂꯨꯍꯣꯡꯉꯝꯕ ꯑꯣꯏꯔꯒꯗꯤ ꯑꯩ ꯅꯉꯣꯟꯗ ꯗꯥꯆꯧ ꯍꯥꯏꯅ ꯀꯧꯕ ꯐꯥꯎꯗꯤ ꯌꯥꯔꯅꯤꯀꯣ, ꯅꯪꯅ ꯐꯅ ꯁꯥꯎꯔꯒ ꯏꯕꯥꯅꯤ ꯂꯨꯍꯣꯡꯉꯁꯨ" ꯍꯥꯏꯕ꯫ "ꯅꯪꯅ ꯑꯩꯁꯦ ꯂꯝꯂꯥꯟꯕ ꯑꯃꯒꯤ ꯃꯅꯥꯛꯇ ꯁꯤꯟꯅꯩꯀꯣ", ꯍꯥꯏꯗꯤ ꯗꯥꯆꯧꯁꯤꯅꯗꯤ ꯍꯣꯡꯉꯣ ꯈꯣꯠꯂꯣ ꯍꯥꯏꯕ ꯅꯠꯇꯦ, ꯏꯅꯝꯕꯦꯝꯃꯅ ꯋꯥꯔꯧꯖꯕꯒꯤ ꯍꯥꯏꯖꯕꯗꯣ, "ꯗꯥꯆꯧ, ꯅꯪꯅ ꯑꯩꯁꯦ ꯂꯝꯂꯥꯟꯕ ꯑꯃꯒꯤ ꯃꯐꯝꯗ ꯁꯤꯟꯅꯔꯦꯀꯣ, ꯑꯩ ꯌꯥꯝ ꯋꯥꯏꯌꯦ" ꯀꯥꯏꯅꯒ ꯈꯜꯂ ꯃꯥꯁꯦ ꯑꯣ ꯈꯣꯡꯉꯩ ꯀꯞꯄ, ꯃꯌꯨꯝ ꯊꯥꯗꯣꯔꯛꯄꯒꯤ ꯈꯔꯒ ꯅꯨꯡꯉꯥꯏꯇꯕꯅꯦ, ꯈꯔꯒ ꯁꯥꯎꯅꯤꯡꯕꯣꯏ, ꯄꯨꯛꯅꯤꯡ ꯅꯨꯡꯁꯤꯕꯣꯏ ꯀꯩꯕꯣꯏ ꯃꯥꯁꯦ ꯀꯞꯄ ꯌꯥꯕ ꯀꯞꯄ, ꯀꯞꯄ ꯃꯥ ꯀꯞꯄ ꯂꯩꯊꯣꯛꯑ ꯃꯥꯁꯦ ꯉꯁꯥꯏꯒꯤ ꯐꯤꯁꯤꯗꯤ ꯊꯨꯞꯇ ꯌꯥꯗꯕꯅꯤꯅ ꯀꯞ ꯀꯞꯅ ꯊꯨꯞꯄꯁꯤꯗ ꯀꯥꯆꯥꯁꯦ ꯆꯪꯉꯛꯄꯅꯦꯕꯀꯣ꯫ ꯆꯪꯉꯛꯄꯗꯒꯤ ꯁꯨꯃꯥꯏꯅ ꯂꯩꯔ ꯂꯩꯔꯒ ꯃꯥꯁꯦ ꯊꯥꯃꯨꯛꯁꯦ ꯂꯩꯕꯁꯤꯗ ꯉꯁꯥꯏ ꯃꯥꯁꯦ ꯁꯥꯎꯅꯤꯡꯗꯅ ꯃꯆꯤꯟ ꯈꯨꯝꯃꯨꯕꯩ ꯐꯨꯖꯜꯂꯛꯄꯁꯤꯗ ꯁꯤꯒꯤ ꯐꯨꯖꯜꯂꯛꯄꯒꯤ ꯀꯥꯆꯥꯅ ꯊꯤꯅ ꯐꯨꯔꯝꯕꯁꯦ, ꯑꯁꯤꯒꯤ ꯃꯇꯨꯡꯁꯦ ꯃꯥꯁꯦ ꯀꯞꯄꯦꯕ꯫ ꯀꯞꯄꯁꯨ ꯀꯞꯅ ꯃꯥꯁꯦ ꯊꯕꯛꯇꯤ ꯇꯧꯗ ꯌꯥꯗꯦ, ꯃꯧꯅꯤꯅꯀꯣ꯫ ꯆꯥꯛ ꯊꯣꯡꯗ ꯌꯥꯗ, ꯃꯥꯁꯦ ꯅꯥꯗꯤ ꯅꯥꯔꯦ, ꯀꯣꯛꯀꯁꯦ ꯕꯪ ꯕꯪ ꯁꯥꯒꯠꯄꯤ, ꯃꯃꯥꯏ ꯃꯃꯤꯠꯀ ꯈꯪꯗꯕꯤ꯫ ꯑꯗꯨꯒ ꯑꯩꯈꯣꯏ ꯆꯩꯔꯣꯡ ꯃꯄꯥꯁꯦ, ꯆꯩꯔꯣꯡꯁꯨ ꯈꯤꯇꯪ ꯆꯥꯎꯋꯦ ꯍꯥꯏ ꯏꯅꯝ ꯕꯦꯝꯃꯩ꯫ ꯆꯩꯔꯣꯡꯒ ꯅꯥꯀꯣꯡꯒ ꯊꯥꯖꯤꯜꯂꯛꯄꯩ ꯁ꯭ꯋꯥꯏꯁꯦ, ꯃꯥꯏ ꯃꯤꯠꯁꯦ ꯂꯦꯡꯗꯕꯤ ꯇꯨꯃꯤꯟ ꯂꯩꯔꯗꯤ ꯕꯪ ꯕꯪ ꯁꯥꯒꯠꯂ ꯃꯔꯩꯕ꯫ ꯐꯨꯔꯝꯕ ꯉꯥꯛꯇꯪꯗꯨꯗꯤ ꯆꯩꯅꯥ ꯅꯥꯔꯝꯕꯩ ꯋꯥꯅꯤ, ꯅꯥꯔꯝꯗꯦ ꯍꯥꯏꯕ꯫ ꯀꯨꯏꯔ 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 ꯁꯨꯝ ꯅꯥꯈꯠꯂꯛꯄꯩ ꯇꯥꯏꯞ ꯇꯧꯕꯗꯣ, ꯈꯖꯥꯏ ꯂꯦꯡꯕ ꯀꯥꯟꯗ ꯅꯥꯔꯛꯄꯤꯗꯣ ꯇꯧꯕꯖꯥꯠꯅꯤ ꯏꯅꯝ ꯕꯦꯝꯃꯁꯦ꯫ ꯆꯥꯛꯁꯦ ꯊꯣꯡꯗ ꯌꯥꯗꯕꯅꯤꯅ ꯃꯥꯅ ꯊꯣꯡꯉꯦ꯫ ꯀꯞꯁꯨ ꯀꯞꯄꯦ ꯍꯥꯏ ꯃꯥꯁꯦ, ꯃꯄꯤꯁꯦ ꯍꯦꯛꯇ ꯂꯦꯞꯇꯕꯤ ꯇꯥꯏ꯫ ꯑꯗꯩ ꯃꯅꯦꯝꯕꯣꯛꯅꯀꯣ, ꯏꯟꯁꯥꯡ ꯁꯤ ꯊꯣꯡꯉꯨ, ꯁꯤ ꯊꯣꯡꯉꯣꯅ ꯍꯥꯏꯕ ꯀꯥꯟꯁꯤꯗ ꯃꯥꯁꯦ ꯊꯣꯡꯉꯦ꯫ ꯊꯣꯡꯉꯒ ꯉꯁꯥꯏꯒꯤ ꯀꯤꯁꯨ ꯀꯤꯖꯕꯀꯣ, ꯑꯃꯨꯛ ꯍꯦꯟꯅ ꯐꯨꯕꯤꯔꯛꯑꯗꯤ ꯀꯥꯏꯅ꯫ ꯑꯗ ꯃꯥꯁꯦ ꯌꯥꯝ ꯇꯣꯟꯅ ꯍꯤꯡꯉꯦ꯫ ꯅꯨꯄꯤ ꯑꯣꯏꯕꯤꯁꯦ ꯃꯁꯛ ꯊꯤꯕ ꯅꯨꯄꯤꯁꯦ ꯁꯨꯃꯥꯏꯅ ꯂꯣꯏꯅ ꯍꯤꯡꯅꯖꯥꯠꯂꯥ, ꯑꯩ ꯈꯛꯇꯔꯣ ꯀꯥꯏꯅꯒ ꯈꯜꯂꯒ ꯏꯅꯝ ꯕꯦꯝꯃꯁꯦ ꯀꯞꯄꯦ꯫ ꯆꯥꯛꯁꯦ ꯂꯣꯏꯔꯒ ꯃꯥꯁꯦ ꯊꯥꯡꯖꯜꯂꯦ꯫ ꯑꯗ "ꯏꯕꯨꯡꯉꯣ, ꯆꯥꯛꯇꯤ ꯊꯥꯡꯖꯜꯂꯗꯣꯏꯔꯥ?" ꯍꯥꯏ꯫ "ꯍꯣꯏ" ꯍꯥꯏ꯫ "ꯆꯥꯛ ꯆꯥꯊꯣꯛꯑꯁꯤ ꯂꯥꯛꯑꯣ", ꯃꯅꯦꯝꯕꯣꯛꯀ ꯃꯥꯒꯁꯦ ꯆꯥꯛ ꯆꯥꯃꯤꯟꯅꯩꯌꯦꯕꯀꯣ, ꯑꯇꯩꯗꯤ ꯇꯣꯉꯥꯟ ꯂꯣꯏ ꯆꯥꯅꯈ꯭ꯔꯦꯕ꯫ ꯏꯅꯝ ꯕꯦꯝꯃꯁꯤꯅ, "ꯏꯃꯥ, ꯑꯩ ꯆꯥꯛꯇꯣ ꯀꯌꯥ ꯆꯥꯅꯤꯡꯗꯔꯦ ꯉꯁꯤꯗꯤꯅ" ꯍꯥꯏ꯫ ꯃꯥꯁꯦ ꯆꯥꯛꯁꯦ ꯊꯥꯡꯖꯜꯂꯝꯃꯒ ꯇꯦꯕꯜꯗ ꯊꯝꯃꯦ꯫ ꯇꯦꯕꯜꯗ ꯊꯝꯃꯒ ꯊꯣꯡꯁꯦ ꯑꯗꯨꯝ ꯍꯥꯡꯗꯣꯛꯑ ꯃꯥꯁꯦ ꯀꯞꯄꯦ꯫ ꯀꯞꯄ ꯌꯥꯕ ꯀꯞꯄꯒ ꯅꯍꯥꯟꯋꯥꯏ ꯃꯥꯅ ꯐꯣꯇꯣ ꯑꯃꯈꯛ ꯊꯝꯖꯩꯌꯦꯕꯀꯣ꯫ ꯗꯥꯆꯧꯒꯤ ꯁꯤꯁꯦ ꯂꯣꯟꯅ ꯂꯣꯟꯅ ꯌꯦꯡꯉꯒ ꯀꯞꯆꯕ꯫ ꯁꯣꯝꯗ ꯀꯥꯆꯥꯁꯤꯅꯁꯨ ꯃꯥꯒꯤ ꯊꯥꯏꯅꯒꯤ ꯑꯦꯛꯁ ꯅꯨꯄꯤ ꯃꯆꯥꯗꯣ, ꯑꯗꯨꯒꯤ ꯐꯣꯇꯣꯁꯦ ꯂꯣꯟꯅ ꯂꯣꯟꯅ ꯍꯦꯛ ꯌꯦꯡꯉꯒ ꯃꯥꯁꯨ ꯑꯋꯥ ꯄꯣꯊꯥꯖꯩꯌꯦꯕꯀꯣ꯫ ꯑꯗꯨꯒ ꯇꯨꯝꯃꯨꯔꯦ, ꯇꯨꯝꯃꯨꯔꯒ ꯀꯥꯆꯥꯁꯦ ꯃꯥꯁꯦ ꯃꯤꯀꯞ ꯊꯣꯛꯂꯛꯑꯦ꯫ ꯃꯤꯀꯞ ꯊꯣꯛꯂꯛꯀꯥꯟꯗ ꯉꯁꯥꯏ ꯃꯥꯅ ꯐꯨꯕꯤꯕꯗꯨꯗꯤ ꯃꯥꯁꯦ ꯈꯪꯉꯦꯕꯀꯣ꯫ ꯐꯨꯕ ꯀꯥꯟꯗ ꯃꯥꯁꯦ ꯆꯪꯉꯛꯑꯦꯀꯣ꯫ ꯆꯪꯉ ꯆꯥꯛꯁꯪꯗ ꯆꯪꯕꯁꯤꯗ ꯆꯥꯛꯁꯤꯗꯤ ꯀꯥꯗ ꯊꯥꯡꯖꯟꯈ꯭ꯔ ꯃꯥꯜꯂꯦꯅ ꯃꯥꯁꯦ ꯀꯥꯗ ꯆꯪꯉ ꯊꯣꯡ ꯂꯣꯟꯁꯤꯜꯂꯦ꯫ ꯊꯣꯡ ꯂꯣꯟꯁꯤꯟꯕꯁꯤꯗ ꯆꯪꯉꯦꯀꯣ, ꯆꯥꯛꯁꯦ ꯂꯩꯔꯝꯃꯦ꯫ ꯆꯥꯛꯁꯦ ꯈꯔ ꯆꯥꯔꯦ, ꯉꯁꯥꯏ ꯆꯥꯛꯇꯣ ꯂꯥꯝꯃꯛꯄ ꯍꯥꯏꯇꯥꯔꯦ꯫ ꯅꯤꯁꯥꯒ ꯄꯨꯡꯍꯟ ꯍꯟꯈ꯭ꯔꯀꯥꯟꯗ ꯄꯨꯡꯒ ꯊꯦꯡꯉꯀꯥꯟꯁꯤꯗ ꯆꯥꯛ ꯆꯥꯊꯣꯛꯑꯒ ꯃꯥꯁꯦ ꯃꯈꯨꯠ ꯍꯥꯝꯃꯒ ꯇꯨꯝꯐꯝ ꯀꯥꯗ ꯆꯪꯉꯛꯄꯁꯤꯗ ꯃꯥꯅ ꯆꯪꯉꯛꯄꯒꯤ ꯀꯩꯅꯣꯁꯦ, ꯃꯈꯣꯟꯁꯦ ꯇꯥꯕꯁꯤꯗ ꯑꯗꯨꯝ ꯃꯥꯁꯨ ꯃꯥ ꯆꯪꯉꯦ ꯈꯪꯁꯅꯣꯅ ꯃꯌꯥꯝꯅ ꯒ꯭ꯌꯥꯟ ꯇꯥꯅꯕꯩ ꯀꯥꯆꯥ ꯑꯗꯨꯝ ꯍꯥꯏꯖꯔꯛꯀꯦꯀꯣ꯫ ꯀꯥꯆꯥꯁꯦ ꯐꯠ ꯂꯥꯎ ꯆꯪꯉꯛꯄ ꯀꯥꯟꯁꯤꯗ ꯁꯥꯎꯔꯥꯡꯅꯅ ꯇꯧꯕ ꯃꯥꯏ ꯃꯑꯣꯡꯁꯦ꯫ ꯁꯥꯎꯕ ꯐꯔꯦ ꯀꯥꯏꯅ ꯈꯟꯈꯤꯅꯤ ꯍꯥꯏꯕꯒꯤ ꯃꯑꯣꯡ ꯇꯧꯅ ꯑꯁꯥꯎꯕꯗꯣ ꯎꯠꯆꯕꯁꯤꯗ ꯏꯅꯝ ꯕꯦꯝꯃꯁꯦ ꯃꯥ ꯇꯨꯝꯕꯗꯤ ꯕꯨꯛ ꯂꯥꯎ ꯍꯧꯒꯠꯄ ꯍꯥꯏꯇꯥꯔꯦ꯫ ꯀꯤꯖꯕꯗꯣ ꯃꯥꯗꯤ ꯀꯤꯔꯕꯖꯥꯠꯅꯤꯗ꯫ ꯑꯗ ꯄꯨꯛ ꯂꯥꯎ ꯍꯧꯒꯠꯂ ꯃꯥ ꯇꯨꯃꯤꯟꯅ ꯐꯃꯨꯡ ꯃꯌꯥꯏꯁꯤꯗ ꯐꯝꯃ ꯂꯩ ꯍꯥꯏꯕꯀꯣ꯫ ꯀꯩꯗꯧꯗꯣꯏꯅꯣ, ꯀꯩꯗꯧꯗꯣꯏꯅꯣꯅ꯫ ꯑꯗꯩ ꯊꯛꯀꯠꯄꯣꯏ ꯀꯩꯕꯣꯏ ꯀꯥꯆꯥꯁꯤꯁꯨ ꯀꯩꯅꯣꯝ ꯀꯣꯏꯊꯤ ꯊꯤꯕ꯫ ꯀꯣꯏꯊꯤ ꯊꯤꯗꯨꯅ, ꯈꯨꯗꯩ ꯑꯣꯏꯕꯖꯥꯠꯅꯤ꯫ ꯈꯨꯗꯩꯁꯦ ꯐꯤꯌꯥꯡꯈꯣꯛꯁꯤꯗ ꯁꯨꯝ ꯁꯨꯝ ꯌꯥꯜꯂꯒ ꯂꯩꯕꯁꯤꯗ ꯊꯤꯐꯝ ꯈꯪꯗꯕꯒꯤ ꯁꯥꯎꯅꯤꯡꯉꯤꯅꯤ ꯈꯪꯗꯦ, ꯇꯥꯏꯅꯔꯤꯅꯤ ꯈꯪꯗꯦ, ꯐꯤꯌꯥꯟꯈꯣꯛꯀꯤ ꯐꯤꯁꯤꯡꯁꯦ ꯃꯥꯅꯅꯦ ꯇꯞ ꯇꯞ ꯂꯣꯏ ꯊꯥꯗꯔꯕ, ꯆꯤꯡꯊꯔꯕ ꯍꯥꯏꯇꯥꯔꯦꯅꯦ꯫ ꯆꯤꯡꯊꯕꯁꯤꯗ ꯐꯅꯦꯛꯇꯒꯤ ꯀꯩꯗꯒꯤ ꯃꯤꯒꯤ ꯃꯧ ꯑꯅꯧꯕꯤꯒꯤ ꯐꯤꯔꯣꯜꯁꯤꯡꯁꯦ ꯂꯣꯏ ꯆꯤꯡꯊꯕꯤꯔꯕ꯫ ꯈꯟꯁꯨ ꯈꯜꯂꯦ, ꯃꯁꯛ ꯑꯁꯥꯝ ꯊꯤꯕ ꯃꯥꯅ, ꯃꯁꯛꯅ ꯏꯊꯤ ꯊꯤꯔꯗꯅ ꯑꯩꯉꯣꯟꯗ ꯃꯆꯤꯟꯒ ꯈꯨꯝ ꯁꯥꯔꯗꯅ ꯀꯥꯏ ꯈꯟꯖꯕꯗꯣ, ꯄꯪꯁꯥꯎꯗ ꯁꯥꯎꯅꯤꯡꯕ, ꯅꯨꯡꯁꯤꯅꯅ ꯂꯧꯕꯗꯣ ꯅꯠꯇ꯭ꯔꯕꯅꯤꯅ꯫ ꯑꯗꯒꯤ "ꯈꯨꯗꯩꯗꯤ?" ꯀꯥꯏ ꯍꯪꯉꯦ ꯍꯥꯏꯕꯀꯣ꯫ ꯑꯗ ꯏꯅꯝ ꯕꯦꯝꯃꯁꯦ ꯃꯥꯁꯨ ꯑꯗꯨꯋꯥꯏꯗ ꯑꯗꯨꯝ ꯇꯥ ꯂꯩ ꯈꯨꯗꯩꯗꯣ ꯈꯨꯟꯕ ꯀꯤꯗꯅ ꯃꯥꯁꯨ ꯎꯄꯨꯗꯩ ꯑꯃ ꯄ꯭ꯔꯞ ꯄ꯭ꯔꯞ ꯂꯧꯊꯣꯛꯑꯦꯀꯣ꯫ ꯑꯗ ꯄꯤꯔꯦ ꯃꯥꯁꯨ ꯉꯁꯥꯏ ꯈꯨꯟꯕ ꯐꯥꯎꯕ ꯀꯤꯖꯕꯗꯣ, ꯊꯛꯀꯠꯄꯣꯏ ꯀꯩꯕꯣꯏ ꯎꯔꯤꯔꯥ ꯎꯗ꯭ꯔꯤꯔꯥ ꯈꯪꯗ꯭ꯔꯦ꯫ ꯃꯥ ꯈꯨꯗꯩꯁꯦ ꯄꯤꯔꯦ, ꯈꯨꯗꯩꯁꯦ ꯍꯣꯡꯇꯣꯛꯑ ꯃꯥ ꯇꯨꯝꯕ ꯆꯪꯈ꯭ꯔꯦ꯫ ꯑꯗꯒꯤ ꯏꯅꯝ ꯕꯦꯝꯃꯁꯦ ꯃꯥ ꯊꯋꯥꯏ ꯌꯥꯝ ꯅꯨꯡꯉꯥꯏꯇꯦ꯫ ꯃꯤꯅ ꯋꯥꯔꯤꯉꯩ ꯀꯞꯄ ꯐꯥꯎꯕ ꯃꯅꯤꯡ ꯃꯈꯥ ꯇꯝꯅ ꯀꯞꯄ ꯐꯪꯗꯕꯗꯣ, ꯆꯥꯛ ꯏꯁꯤꯡꯗꯣ ꯋꯥꯉꯩ ꯊꯣꯡꯉꯦ, ꯑꯗꯒꯤ ꯑꯃꯨꯛ ꯉꯥꯏꯍꯥꯛꯇꯪ ꯄꯣꯊꯥꯔꯦ, ꯃꯥ ꯆꯪꯉꯦ, ꯑꯗꯨꯝ ꯀꯤꯕꯣꯏ ꯍꯧꯒꯠꯂꯦ꯫ ꯐꯤꯌꯥꯡꯈꯣꯛꯀꯤ ꯐꯤꯌꯥꯝꯗꯨ ꯑꯃꯨꯛ ꯂꯣꯏ ꯆꯤꯡꯊꯔꯝꯃꯦ, ꯁꯨꯗꯕꯁꯨ ꯌꯥꯔꯔꯣꯏ, ꯃꯈꯥ ꯇꯥꯔꯕꯅꯤꯅ꯫ ꯉꯁꯥꯏꯒꯤ ꯌꯥꯝ ꯀꯟꯅ ꯃꯣꯠꯄ ꯅꯠꯇ꯭ꯔꯁꯨ ꯆꯨꯞ ꯆꯨꯞ ꯂꯨꯞꯊꯣꯛꯇ꯭ꯔꯗꯤ ꯍꯥꯒꯠꯆꯅꯤꯗꯅ꯫ ꯂꯝꯇꯥ ꯊꯥ ꯍꯥꯏꯁꯦ ꯈꯔ ꯁꯥꯒꯠꯂꯛꯄꯩ ꯍꯥꯒꯠꯆꯕꯁꯨ ꯐꯥꯎꯋꯤꯗꯅ꯫ ꯑꯗꯨ ꯑꯣꯏꯕꯅꯤꯅ ꯃꯥꯁꯦ ꯐꯤꯁꯤꯡꯁꯦ ꯑꯃꯃꯝꯇ ꯊꯨꯞꯄ ꯊꯨꯞꯄꯒ ꯌꯥꯟꯁꯜꯂꯦ꯫ ꯃꯄꯤꯗꯤ ꯂꯦꯞꯇꯦ ꯃꯥꯁꯦ꯫ ꯃꯄꯤ ꯑꯗꯨꯝ ꯇꯩꯊꯣꯛ ꯇꯩꯊꯣꯛꯑꯒ ꯈꯥꯡꯉꯦꯕꯀꯣ꯫ ꯈꯥꯡꯉꯒ ꯅꯨꯄꯥꯁꯤꯗꯤ ꯑꯗꯨꯝ ꯇꯨꯝꯈ꯭ꯔꯦ꯫ ꯅꯨꯄꯥ ꯍꯥꯏꯔꯦꯗꯅꯀꯣ꯫ ꯀꯥꯆꯥꯁꯤꯗꯤ ꯃꯥꯁꯦ ꯐꯤꯔꯣꯟꯁꯦ ꯂꯣꯏꯁꯤꯜꯂ ꯃꯥꯁꯦ ꯇꯨꯝꯃꯦ꯫ ꯇꯨꯝꯃꯒ ꯃꯥꯁꯦ ꯀꯔꯤꯝꯇ ꯍꯥꯏꯅꯗ꯭ꯔꯦꯕꯀꯣ꯫ ꯅꯤꯅꯤ ꯍꯨꯝꯅꯤ ꯐꯅ ꯀꯨꯏꯔꯦ꯫ ꯊꯥ ꯐꯥꯕꯒꯤꯒ ꯆꯠꯅꯔꯦꯕꯀꯣ꯫ ꯊꯥ ꯐꯥꯕꯒꯤ ꯆꯠꯅꯔꯦ꯫ ꯁꯤꯗꯩꯁꯤꯗ ꯏꯅꯝ ꯕꯦꯝꯃꯁꯦ ꯃꯥꯁꯦ ꯅꯣꯡꯃ ꯃꯁꯥ ꯉꯝꯗꯕ ꯖꯥꯠꯅꯤꯗ꯫ ꯃꯁꯥ ꯉꯝꯗꯕꯁꯦ ꯃꯥꯅ ꯅꯥꯔꯤꯁꯦ ꯑꯩꯈꯣꯏꯒꯤ ꯅꯨꯄꯤ ꯑꯣꯏꯕꯤꯒꯤꯗꯤ ꯊꯥꯒꯤ ꯀꯩꯅꯣ ꯂꯥꯛꯄꯁꯦ, ꯄꯦꯔꯦꯠ ꯂꯥꯛꯄꯁꯦ ꯄꯨꯛ ꯌꯥꯝ ꯅꯥꯏꯗꯅꯀꯣ꯫ ꯄꯨꯛ ꯌꯥꯝ ꯅꯥꯕ ꯈꯣꯠꯄꯗꯣ ꯃꯥꯁꯦ ꯂꯦꯡꯖꯜꯂꯒ ꯉꯁꯥꯏꯒꯤ ꯃꯁꯥꯗꯣ ꯈꯤꯔꯨꯝ ꯈꯤꯔꯨꯝꯁꯨ ꯇꯧꯕ꯫ ꯃꯁꯥꯒꯤ ꯈꯔ ꯅꯨꯡꯉꯥꯏꯇꯕꯅꯦ, ꯐꯨꯕꯒꯤ ꯆꯩꯅꯥꯈꯣꯟꯗꯨꯁꯨ ꯍꯤꯗꯥꯛ ꯂꯥꯡꯊꯛꯀ ꯀꯩꯝꯇ ꯇꯩꯍꯧꯗꯕꯒꯤ ꯅꯥꯕꯅꯦ, ꯋꯥꯈꯜ ꯅꯨꯡꯉꯥꯏꯇꯕꯒꯤ ꯀꯣꯛꯁꯤꯁꯨ ꯆꯤꯛꯄꯅꯦ, ꯀꯞꯄ ꯍꯦꯟꯃꯟꯕꯒꯤ ꯀꯣꯛ ꯆꯤꯛꯄꯅꯦ, ꯊꯥꯒꯤ ꯂꯥꯛꯄꯒꯤ ꯑꯍꯥꯟꯕꯒꯤ ꯄꯨꯛ ꯌꯥꯝ ꯌꯦꯛꯄꯒꯤ ꯃꯥꯁꯦ ꯊꯛ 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 ꯅꯤꯛꯑꯒ ꯃꯁꯥꯁꯦ ꯍꯟꯇꯣꯛꯅꯤꯡꯉꯒ ꯃꯤꯅ ꯉꯥꯡꯕꯁꯨ ꯇꯥꯅꯤꯡꯗꯕꯤ, ꯑꯗꯒꯤ ꯐꯛꯂꯥꯡ ꯅꯥꯀꯟꯗꯒ ꯗꯨꯡ ꯗꯨꯡꯒ ꯆꯦꯟꯈꯤꯕꯁꯦ ꯈꯣꯏꯗꯧ ꯁꯥꯎꯒꯠꯄꯤꯗꯣ, ꯑꯗꯨ ꯇꯧꯔ ꯃꯥ ꯊꯛ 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 ꯅꯤꯛꯑꯒ ꯂꯩꯕꯖꯥꯠꯅꯤ꯫ ꯑꯣꯅꯤꯡꯕ ꯍꯦꯟꯃꯟꯕꯩ ꯃꯥꯁꯦ ꯄꯦꯂꯥꯗꯣ, ꯄꯦꯂꯥꯁꯨ ꯂꯩꯇꯦ ꯃꯇꯝꯗꯨꯗ, ꯄꯦꯂꯥ ꯍꯥꯄꯛꯇꯕꯖꯥꯠꯅꯤ꯫ ꯑꯗ ꯃꯥꯅ ꯈꯨꯗꯦꯡꯗ ꯑꯣꯏꯅ ꯃꯥꯁꯦ ꯍꯟꯇꯣꯛꯄ ꯌꯥꯕ꯭ꯔꯥ ꯌꯦꯡꯉꯒ ꯃꯥꯁꯦ ꯌꯥꯝ ꯋꯥꯅ ꯈꯥꯡꯕ ꯍꯥꯏꯇꯥꯔꯦꯅꯦ꯫ ꯋꯥꯅ ꯈꯥꯡꯉꯤ ꯇꯥꯏꯃꯤꯡꯁꯤꯗ ꯀꯥꯆꯥꯁꯦ ꯆꯪꯉꯛꯄ꯫ ꯀꯥꯆꯥꯁꯦ ꯆꯪꯉꯛꯑꯦ, ꯆꯪꯉꯛꯑꯒ ꯁꯣꯝ ꯅꯥꯀꯟꯗꯅ ꯃꯄꯥꯟꯗꯅ ꯏꯁꯧ ꯂꯥꯡꯕꯖꯥꯠꯅꯤꯗ ꯀꯥꯆꯥꯏ ꯃꯃꯥꯁꯤꯅ, "ꯌꯥꯆꯪꯉꯕꯧ ꯊꯕꯛ ꯇꯧꯅꯤ ꯈꯪꯗꯦ, ꯉꯁꯥꯏꯗꯒꯤ ꯇꯨꯝꯈꯤꯕꯗꯨꯅ ꯍꯧꯖꯤꯛꯐꯥꯎ ꯇꯧꯗꯦ, ꯃꯧꯅꯦ ꯀꯥꯏꯅ ꯈꯣꯠꯅꯦ ꯀꯥꯏ" ꯏꯁꯧꯁꯦ ꯂꯥꯡ ꯂꯥꯡ ꯂꯩꯕꯁꯤꯗ ꯀꯥꯆꯥꯁꯤꯅ "ꯀꯩꯗꯧꯔꯒꯦ?" ꯁꯤꯅꯤ꯫ "ꯑꯣ, ꯉꯁꯥꯏꯗꯒꯤ ꯇꯨꯝꯃꯤ, ꯑꯝꯇ ꯍꯧꯗꯣꯛꯎ ꯈꯣꯠꯂꯨ, ꯀꯩꯗꯧꯔꯕꯅꯣ ꯈꯪꯗꯦ ꯈꯣꯠꯇꯦꯅ"꯫ ꯃꯅꯦꯝꯕꯣꯛꯁꯤꯅꯁꯨ ꯅꯍꯥꯟꯈꯩꯗꯤ ꯊꯕꯛ ꯇꯧꯖꯕꯅꯤ, ꯉꯁꯤꯗꯤ ꯃꯁꯥ ꯉꯝꯗ꯭ꯔꯖꯥꯠꯂꯅ ꯆꯪꯕꯤꯗ꯭ꯔꯕꯖꯥꯠꯅꯤꯗ꯫ ꯇꯧꯕꯨꯗꯤ ꯃꯣꯏꯁꯨ ꯍꯤꯡꯒꯣꯜ ꯀꯩꯀꯥ ꯁꯨꯔꯨꯕꯒꯤ ꯑꯍꯜꯅꯤꯅ ꯋꯥꯕꯒꯤ ꯉꯥꯛꯇꯪꯒꯤ ꯇꯥꯏꯅꯕ ꯑꯣꯏꯕꯖꯥꯠꯅꯤ꯫ ꯑꯗꯩ ꯀꯥꯆꯥꯁꯤꯅ ꯃꯥ ꯄ꯭ꯔꯞ ꯄ꯭ꯔꯞ ꯆꯪꯉꯒ, "ꯅꯪ ꯀꯩꯗꯧꯔꯤꯗ ꯍꯧꯖꯤꯛꯐꯥꯎ ꯇꯨꯝꯃꯤꯗꯣ? ꯉꯁꯥꯏ ꯏꯃꯥ ꯉꯥꯡꯉꯤ ꯇꯥꯗ꯭ꯔꯥ? ꯍꯧꯖꯤꯛꯐꯥꯎ ꯇꯨꯝꯕ ꯃꯇꯝ ꯂꯣ?" ꯀꯥꯏꯅꯒ ꯂꯥꯎꯊꯠꯄꯤꯔꯕ ꯍꯥꯏꯇꯥꯔꯦ ꯃꯥꯗꯤ꯫ ꯑꯗ ꯏꯅꯝꯕꯦꯝꯃꯁꯦ ꯃꯥꯁꯦ ꯅꯨꯃꯤꯠꯁꯦ ꯍꯧꯒꯠꯂꯒ ꯇꯨꯃꯤꯟꯅ ꯃꯥꯁꯦ ꯐꯝꯃꯦ ꯍꯥꯏ ꯉꯥꯛꯇꯪ꯫ ꯋꯥꯒ ꯋꯥꯕꯅꯦ, ꯁꯣꯔꯒ ꯊꯕꯦꯠ ꯊꯕꯦꯠ ꯍꯣꯜꯂꯒ ꯃꯥꯅ ꯍꯥꯏꯀꯣ, ꯑꯉꯥꯡꯁꯤꯡ ꯃꯉꯣꯟꯗ ꯀꯆꯥ ꯀꯆꯥ ꯀꯧꯕꯅꯦ ꯃꯥꯁꯦ꯫ "ꯀꯆꯥ, ꯑꯩꯁꯦ ꯌꯥꯝ ꯋꯥꯔꯦ, ꯍꯛꯆꯥꯡ ꯅꯨꯡꯉꯥꯏꯇꯕꯒꯤꯅꯦ, ꯑꯗꯨꯒꯤꯅꯦ, ꯑꯩ ꯅꯥꯕ ꯐꯔꯒ ꯑꯩ ꯂꯣꯏ ꯇꯧꯔꯒꯦ" ꯍꯥꯏ ꯃꯥꯁꯦ ꯍꯦꯛ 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 ꯀꯞꯊꯣꯔꯛꯑꯕ ꯈꯪꯕ꯭ꯔꯥ? ꯉꯁꯥꯏꯒꯤ ꯀꯩꯅꯣ ꯇꯧꯖꯕꯗꯣ ꯃꯥꯁꯦ, ꯃꯕꯨꯛꯅꯤꯡ ꯅꯨꯡꯁꯤꯕꯗꯣꯀꯣ, ꯃꯕꯨꯛꯅꯤꯡ ꯅꯨꯡꯁꯤꯔꯒ ꯃꯃꯥ ꯃꯄꯥꯁꯨ ꯅꯤꯡꯁꯤꯡꯉꯦ, ꯂꯩꯁꯥꯔꯤꯉꯩ ꯃꯇꯝꯗꯗꯤ ꯍꯥꯏꯔꯒ, ꯃꯄꯨꯔꯣꯏꯕꯅꯒ ꯏꯟꯊꯤ ꯅꯨꯡꯉꯥꯏꯅ ꯇꯧꯕꯤꯗꯕꯤ ꯃꯥꯁꯦ ꯀꯞꯄꯦꯕꯀꯣ꯫ "ꯑꯩ ꯏꯁꯥ ꯌꯥꯝ ꯅꯨꯡꯉꯥꯏꯇꯕꯒꯤꯅꯦ" ꯍꯥꯏꯔ ꯃꯥꯁꯦ, ꯑꯩ, ꯍꯥꯏꯔꯦꯗꯅꯀꯣ꯫ ꯑꯗꯩ ꯍꯦꯛ ꯍꯦꯛ ꯃꯥꯏ ꯃꯥꯡꯗ ꯀꯞꯄꯁꯤꯗ ꯀꯥꯆꯥꯁꯦ ꯃꯥꯁꯦ ꯅꯨꯡꯉꯥꯏꯇ꯭ꯔꯕꯖꯥꯠꯅꯦꯕꯀꯣ꯫ "ꯅꯁꯥ ꯅꯨꯡꯉꯥꯏꯇꯦꯗꯣ ꯏꯃꯥꯅ ꯈꯪꯗꯕ ꯑꯣꯏꯔꯝꯅꯤ, ꯑꯩꯁꯨ ꯈꯪꯗꯦ, ꯊꯕꯛ ꯍꯜꯂꯛꯇ ꯉꯥꯏꯔꯤ, ꯀꯩ ꯑꯣꯏꯅ ꯅꯨꯡꯉꯥꯏꯇ꯭ꯔꯤꯅꯣ?" ꯁꯤꯅꯦꯕꯀꯣ꯫ ꯑꯗꯒꯤ ꯏꯅꯝꯕꯦꯝꯃꯁꯤꯅ, "ꯑꯩ ꯀꯩꯅꯣ ꯇꯧꯔꯦ" ꯑꯗꯨꯝ ꯍꯥꯏ, "ꯑꯩ ꯄꯨꯛ ꯌꯥꯝ ꯅꯥꯏꯌꯦꯅ" ꯍꯥꯏꯕꯖꯥꯠꯅꯤ꯫ "ꯀꯩ ꯆꯥꯁꯜꯂꯨꯔꯒꯦ?" ꯁꯤꯅꯤ, "ꯁꯤꯡꯖꯨ ꯆꯥꯁꯟꯕ꯭ꯔꯥ?" ꯁꯤ ꯍꯪꯕꯁꯦ꯫ "ꯁꯤꯡꯖꯨ ꯆꯥꯗꯦ, ꯑꯩ ꯑꯗꯨꯝ ꯄꯨꯛ ꯅꯥꯕꯤ ꯇꯧꯋꯦ" ꯍꯥꯏ, "ꯗꯣꯛꯇꯔ ꯆꯠꯁꯤ" ꯁꯤꯅꯦꯕ꯫ ꯀꯥꯆꯥꯁꯤꯗ ꯍꯥꯏꯔꯤꯁꯦ, "ꯆꯠꯇ꯭ꯔꯁꯨ ꯌꯥꯔꯦ" ꯁꯤꯅꯤ꯫ ꯀꯥꯆꯥꯅ, "ꯅꯥꯔꯗꯤ ꯗꯣꯛꯇꯔ ꯆꯠ ꯇꯥꯕꯅꯤ, ꯗꯣꯛꯇꯔ ꯆꯠꯇꯅ ꯀꯃꯥꯏꯅ ꯅꯥ ꯐꯗꯣꯔꯤꯒꯦ?" ꯍꯥꯏ꯫ "ꯑꯩ ꯁꯤꯁꯦ ꯊꯥ ꯈꯨꯗꯤꯡꯒꯤ ꯅꯥꯏ" ꯁꯤꯅꯤ꯫ ꯀꯥꯆꯥꯁꯤꯗꯤ ꯒ꯭ꯌꯥꯟ ꯁꯨꯡꯇꯥ ꯇꯥꯗ꯭ꯔꯦ, ꯃꯣꯏꯗꯤ ꯃꯆꯟꯅꯨꯄꯤꯁꯨ ꯂꯩꯇꯦ, ꯃꯇꯩꯃꯁꯤꯡꯒꯗꯤ ꯑꯗꯨꯝꯕ ꯋꯥꯔꯤ ꯋꯥꯇꯥꯏ ꯀꯌꯥ ꯁꯥꯟꯅꯗꯦꯗꯅꯀꯣ꯫ ꯑꯗꯩ "ꯊꯥ ꯈꯨꯗꯤꯡꯒꯤ ꯅꯕꯨꯛ ꯅꯥꯔ ꯗꯣꯛꯇꯔ ꯁꯨꯡꯌꯦꯡ ꯊꯣꯔꯛꯇ꯭ꯔꯥ ꯍꯥꯏꯁꯦ?" ꯍꯥꯏ ꯃꯥ, "ꯑꯩꯁꯤ ꯊꯥꯒꯤ ꯀꯩꯅꯣ ꯂꯥꯛꯄꯒꯤ ꯄꯨꯛ ꯅꯥꯕꯤ ꯍꯦꯛ ꯍꯦꯛ ꯇꯧꯋꯦꯅ" ꯍꯥꯏꯕꯖꯥꯠꯅꯤ꯫ ꯀꯥꯆꯥꯁꯦ ꯈꯔ ꯃꯈꯩꯗꯤ ꯑꯗꯨꯝ ꯈꯪꯉꯤꯅꯦ, ꯉꯁꯥꯏꯒꯤ ꯃꯥ ꯀꯩꯅꯣꯒ ꯈꯪꯅꯔꯤ, ꯅꯨꯄꯤ ꯃꯆꯥꯒ ꯈꯪꯅꯔꯤ ꯇꯥꯏꯃꯤꯡꯗꯗꯤ ꯈꯪꯕ, ꯉꯥꯛꯇꯪꯗꯨꯗꯅꯦ ꯚꯥꯞꯇꯣ ꯀꯥꯎꯊꯣꯛꯆꯕ ꯍꯥꯏꯇꯥꯔꯦ꯫ ꯃꯥ "ꯑꯣ, ꯑꯣ" ꯍꯥꯏ꯫ ꯍꯥꯏꯗꯤ "ꯑꯩ ꯀꯩꯗꯧꯔꯛꯎꯒꯦ?" ꯁꯤꯅꯦꯕ꯫ ꯑꯗꯩ ꯃꯃꯥꯁꯤꯅ ꯃꯄꯥꯟꯁꯤꯗ ꯏꯁꯧ ꯂꯥꯡꯕꯁꯨ ꯂꯦꯞꯇꯦꯕꯀꯣ꯫ ꯀꯥꯆꯥꯁꯦ ꯄꯠ ꯄꯠ ꯊꯣꯛꯑꯒ ꯂꯥꯎꯊꯠꯄꯖꯥꯠꯅꯤ ꯃꯃꯥꯗ꯫ "ꯆꯕꯦꯠ ꯆꯕꯦꯠ ꯉꯥꯡꯉꯦ ꯍꯥꯏ, ꯃꯤ ꯃꯁꯥ ꯉꯝꯗꯦ ꯍꯥꯏꯁꯦ ꯈꯪꯗ꯭ꯔꯣ?" ꯁꯨꯃꯥꯏꯅ ꯉꯥꯡꯉꯨꯔꯕ ꯀꯥꯆꯥꯁꯦ, ꯈꯪꯕ꯭ꯔꯥ? ꯊꯥꯈꯩꯗꯤ ꯁꯨꯡꯉꯥꯡ ꯉꯥꯡꯗꯕꯅꯦꯕ, ꯈꯪꯕ꯭ꯔꯥ? ꯁꯨꯡꯍꯥꯏ ꯍꯥꯏꯗꯕꯅꯦꯕꯀꯣ꯫ ꯑꯗ ꯏꯅꯝꯕꯦꯝꯃꯁꯦ ꯃꯥꯁꯦ ꯃꯃꯤꯠ ꯑꯣꯟꯈꯠꯂꯦ꯫ ꯀꯤꯖꯕ ꯃꯥꯜꯂꯦ, ꯄꯪꯀꯤꯗ ꯀꯤꯖꯕ꯫ ꯉꯁꯥꯏꯒꯤ ꯃꯉꯣꯟꯗ ꯈꯛꯇꯪ ꯐꯨꯕ꯭ꯔꯥ ꯉꯥꯡꯕ꯭ꯔꯥ ꯈꯜꯂꯒ ꯃꯃꯥꯗꯁꯨ ꯁꯨꯃꯥꯏꯅ ꯁꯪꯀꯠꯂ ꯈꯨꯝꯕꯁꯤꯗ, ꯑꯗꯨꯗ ꯃꯃꯤꯠꯁꯦ ꯍꯥꯏꯅ ꯂꯥꯎꯊꯣꯛꯑꯒ ꯌꯦꯡ ꯂꯩ, ꯈꯪꯕ꯭ꯔꯥ? ꯑꯗ "ꯃꯁꯥ ꯉꯝꯗ꯭ꯔꯗꯤ ꯍꯥꯏꯕ ꯀꯩꯗꯧꯒꯦꯅ" ꯍꯥꯏ꯫ "ꯑꯗꯣ ꯅꯪ ꯆꯪꯉꯒ ꯍꯪꯕꯗꯤ ꯀꯩꯗꯧꯒꯦ?" ꯀꯥꯏꯅ ꯀꯥꯆꯥꯁꯤꯅ, "ꯃꯁꯥ ꯉꯝꯗ꯭ꯔꯦ ꯍꯥꯏꯔꯗꯤ ꯅꯣꯏ ꯆꯪꯉꯒ ꯍꯪꯕ ꯀꯩꯗꯧꯒꯦ? ꯅꯣꯏ ꯑꯁꯥꯝ ꯂꯩꯕꯁꯦ ꯍꯪꯉꯝꯗꯦꯅꯦ, ꯀꯞꯄꯒ ꯂꯩꯔꯝꯃꯤꯁꯦ ꯎꯗ꯭ꯔꯣ ꯃꯤ ꯃꯆꯥꯁꯦ?" ꯀꯥꯏꯅ ꯍꯥꯏꯔꯦꯕꯀꯣ꯫ ꯑꯐꯥꯎ ꯑꯃ ꯁꯥꯕꯗꯣ꯫ ꯏꯅꯝꯕꯦꯝꯃꯁꯦ ꯃꯥꯁꯦ ꯀꯞꯄꯝꯕꯗꯒꯤ ꯃꯥꯁꯦ ꯅꯣꯛꯅꯤꯡꯉꯛꯑꯕꯀꯣ, ꯀꯩꯅꯣ ꯃꯥ ꯁꯨꯃꯥꯏꯅ ꯍꯥꯏꯕꯤꯔꯤꯁꯦꯅ꯫ ꯊꯃꯣꯏꯗ ꯀꯩꯅꯣ ꯈꯪꯗꯕ ꯌꯥꯝ ꯄꯦꯟꯖꯕꯗꯣ, ꯃꯥꯒꯤꯗꯃꯛꯇ ꯅꯣꯡꯃꯇ ꯃꯥꯅ ꯅꯨꯡꯁꯤꯖꯔꯨꯕ ꯗꯥꯆꯧꯅꯁꯨ ꯍꯥꯏꯈꯤꯕ ꯂꯩꯇꯦ꯫ ꯑꯗꯨꯒ ꯀꯥꯆꯥꯁꯤꯅꯁꯨ ꯃꯥꯁꯦ ꯂꯨꯍꯣꯡꯕ ꯀꯥꯟꯗ ꯂꯨꯅ ꯇꯧꯕꯤꯗꯦꯗꯅ, ꯑꯗꯣ ꯅꯥꯔꯦ ꯀꯥꯏꯅ ꯃꯉꯣꯟꯗ ꯀꯞꯆꯕ ꯀꯥꯟꯗꯗꯤ ꯍꯥꯏꯕꯤꯕꯗꯣ꯫ ꯑꯗ ꯍꯥꯏꯔꯦ, ꯀꯥꯆꯥꯁꯤ ꯆꯪꯁꯤꯜꯂꯒ "ꯑꯩ ꯀꯩꯅꯣ ꯍꯣꯡꯈꯤꯒꯦ, ꯐꯤꯔꯣꯟ ꯍꯣꯡꯈꯤꯒꯦ, ꯊꯕꯛ ꯁꯨꯔꯨꯕꯩꯅꯤ, ꯁꯤ ꯃꯣꯠꯂꯦ" ꯍꯥꯏꯔꯒ ꯐꯤꯔꯣꯟꯁꯦ ꯍꯣꯡꯕꯤꯔꯦ꯫ ꯍꯣꯡꯕꯤꯔꯦ, ꯍꯣꯡꯉꯦ ꯍꯥꯏꯒꯗꯕꯗ꯫ ꯐꯤꯔꯣꯟꯁꯦ ꯍꯣꯡꯉꯦ꯫ ꯑꯗꯨꯗꯨꯒꯅꯦ "ꯑꯩ ꯀꯩꯗꯧꯔꯛꯎꯒꯦ?" ꯍꯥꯏ꯫ ꯏꯅꯝꯕꯦꯝꯃꯁꯤꯅ "ꯑꯩ ꯋꯥꯇꯔ ꯕꯦꯒꯇꯣ, ꯑꯗꯨꯗꯣ ꯏꯁꯤꯡ ꯈꯔ ꯁꯥꯍꯜꯂ ꯈꯤꯇꯪ ꯍꯥꯞꯄꯤꯔꯛꯑꯣ, ꯄꯨꯛꯇ ꯍꯥꯞꯀꯦꯅ" ꯍꯥꯏ꯫ ꯄꯨꯛꯇ ꯍꯥꯞꯀꯦꯅ ꯍꯥꯏꯔꯒ ꯋꯥꯇꯔ ꯕꯦꯒꯁꯦ ꯄ꯭ꯔꯞ ꯄ꯭ꯔꯞ ꯁꯥꯍꯜꯂꯦ꯫ ꯁꯥꯍꯜꯂꯒ ꯍꯤꯞꯄꯦ, ꯀꯩꯝ ꯍꯥꯏꯗꯦ꯫ ꯑꯗꯨꯗ ꯀꯩꯅꯣꯁꯤꯅ ꯍꯥꯏꯕꯤꯕꯀꯣ, "ꯐꯣꯟꯗ ꯐꯤꯂꯝ ꯌꯦꯡꯉꯒ ꯂꯩꯌꯣ, ꯑꯩ ꯀꯩꯗꯧꯔꯛꯎꯒꯦꯅ"꯫ ꯃꯈꯣꯡꯒꯁꯦ ꯇꯞ ꯇꯞ ꯄꯥꯏꯔꯛꯄꯤꯅꯦꯌꯦ꯫ ꯉꯁꯥꯏꯒꯤ ꯏꯅꯝꯕꯦꯝꯃꯅꯗꯤ ꯄꯥꯏꯍꯟꯅꯤꯡꯗ꯭ꯔꯕ, ꯄꯥꯏꯍꯟꯅꯤꯡꯗꯕ ꯍꯥꯏꯗꯤ ꯑꯩꯈꯣꯏꯒꯤ ꯊꯥꯒꯤ ꯅꯨꯄꯤ ꯑꯣꯏꯕꯤ ꯀꯩꯅꯣꯁꯦ ꯂꯥꯛꯄꯗ ꯐꯠꯇꯕ ꯄꯣꯠꯁꯛ ꯆꯠꯄꯅꯤꯅ, ꯃꯅꯝ ꯃꯍꯥꯁꯦ ꯈꯤꯇꯪ ꯐꯖꯗꯦꯗ, ꯃꯅꯝ ꯃꯍꯥꯁꯦ ꯈꯤꯇꯪ ꯐꯠꯇꯕ ꯃꯅꯝ ꯅꯝꯃꯤꯗꯅ, ꯑꯗꯨ ꯃꯅꯝꯁꯦ ꯅꯝꯈꯤꯗ꯭ꯔꯥ ꯄꯥꯈꯠꯆꯕꯗꯣ, ꯉꯁꯥꯏꯒꯤ ꯇꯣꯔꯣ ꯈꯣꯟꯗꯥꯅꯅ ꯂꯩꯃꯤꯟꯅꯕ ꯅꯠꯇꯦ, ꯌꯥꯝ ꯀꯣꯏꯅꯕꯅꯦ꯫ "ꯌꯥꯔꯅꯤ, ꯌꯥꯔꯅꯤ" ꯍꯥꯏ꯫ ꯀꯥ ꯁꯆꯤꯟ "ꯑꯩ ꯇꯧꯒꯦ" ꯍꯥꯏ, ꯃꯈꯣꯡꯒꯁꯦ ꯏꯪ ꯏꯪ ꯂꯥꯎꯕꯗꯣ꯫ ꯏꯪ ꯏꯪ ꯂꯥꯎꯕꯁꯤꯗ ꯃꯈꯣꯡꯁꯦ ꯇꯞ ꯇꯞ ꯄꯥꯏꯕꯁꯤꯗ ꯃꯈꯣꯡꯁꯦ ꯄꯥꯏꯔꯦ꯫ ꯋꯥꯇꯔ ꯕꯦꯒꯇꯤ ꯑꯅꯤ ꯁꯨꯗꯕꯅꯤꯅ ꯃꯕꯨꯛꯇ ꯍꯥꯞꯄ ꯐꯤꯂꯝ ꯌꯦꯡꯉ ꯂꯩꯔꯨꯁꯦ꯫ ꯁꯤ ꯐꯤꯂꯝꯁꯤ ꯀꯩ ꯍꯥꯏꯅꯤ, ꯅꯨꯃꯤꯠꯁꯤꯗꯤ ꯁꯤ ꯐꯤꯂꯝꯁꯤ ꯌꯥꯝ ꯐꯖꯕꯅꯤ, ꯁꯤ ꯐꯤꯂꯝꯁꯤ ꯌꯦꯡꯉꯨ ꯍꯥꯏ꯫ ꯌꯦꯡꯁꯨ ꯌꯦꯡꯅꯤꯡꯗꯕꯗꯣ ꯏꯅꯝ ꯕꯦꯝꯃꯅ ꯊꯥꯔꯒ ꯊꯝꯃꯦ ꯐꯣꯟꯁꯦ꯫ ꯌꯦꯡꯉꯨꯅ ꯍꯥꯏꯔꯒ ꯋꯥꯇꯔ ꯕꯦꯒꯀ ꯍꯥꯞꯄꯦ꯫ ꯑꯗꯩ ꯉꯁꯥꯏꯒꯤ ꯃꯥꯅ ꯏꯁꯧ ꯂꯥꯡꯗꯔꯝꯕꯗꯣ, ꯍꯥꯏꯗꯤ ꯃꯆꯦ ꯑꯅꯤꯁꯦ, ꯀꯥꯆꯥꯒꯤꯗꯤ ꯃꯇꯩ ꯑꯅꯤꯁꯦ ꯆꯪꯉꯛꯑꯦꯕ꯫ "ꯀꯩ ꯑꯣꯏꯅ ꯉꯝꯗ꯭ꯔꯤꯅꯣ, ꯀꯩ ꯑꯣꯏꯅ ꯅꯥꯔꯤꯅꯣ?" ꯀꯥꯏꯅ ꯍꯥꯏꯔꯒ ꯃꯥꯅ, "ꯑꯩ ꯊꯥꯒꯤ ꯀꯩꯅꯣ ꯂꯥꯛꯄꯗꯣ, ꯑꯗꯨꯗꯣꯒꯤ ꯑꯩꯗꯣ ꯄꯨꯛ ꯅꯥꯕꯅꯦ ꯈꯣꯠꯄꯅꯦ, ꯏꯁꯥꯁꯤꯁꯨ ꯌꯥꯝ ꯋꯥꯕꯗꯣ ꯑꯗꯨꯒꯤꯅꯦ" ꯍꯥꯏ ꯀꯥꯟꯁꯤꯗ, ꯑꯩꯈꯣꯏꯒꯤ ꯃꯅꯝ ꯑꯍꯟꯁꯦ ꯌꯥꯝ ꯐꯥꯒꯤ ꯇꯧꯒꯜꯂꯦ ꯍꯥꯏꯌꯦꯕꯀꯣ꯫ ꯑꯗꯨ ꯃꯇꯩꯃ ꯑꯍꯟꯁꯦ ꯀꯥꯆꯥꯒꯤ, "ꯏꯁ, ꯑꯩꯈꯣꯏꯗꯤ ꯁꯤꯗꯣꯔꯕ ꯃꯥꯜꯂꯤ ꯅꯪ ꯅꯇꯨꯁꯦ, ꯑꯗꯨꯒ ꯁꯤꯁꯦ ꯅꯥꯕ꯭ꯔꯦ, ꯁꯤꯗꯤ ꯂꯣꯏ ꯅꯥꯟꯅꯕꯅꯤ, ꯅꯪꯅ ꯁꯦꯕꯥ ꯇꯧꯒꯗꯕꯅꯤ, ꯑꯩꯈꯣꯏꯒꯤ ꯁꯦꯕꯥ ꯅꯠꯇꯦ" ꯀꯥꯏꯅ ꯍꯥꯏꯔꯒ ꯆꯠꯈ꯭ꯔꯦ, ꯈꯪꯕ꯭ꯔꯥ? ꯑꯗ "ꯀꯔꯤ ꯊꯛꯀꯦꯒꯦ, ꯀꯔꯤ ꯆꯥꯒꯦ?" ꯍꯪꯕ ꯀꯥꯟꯁꯤꯗ ꯏꯅꯝ ꯕꯦꯝꯃꯁꯨ ꯈꯔ ꯀꯦꯖꯕꯗꯣ, "ꯉꯁꯤꯗꯤ ꯑꯩ ꯏꯄꯨꯔꯣꯏꯕꯅ ꯑꯩꯁꯦ ꯌꯥꯔꯦ, ꯑꯩꯅ ꯍꯥꯏꯔꯤꯈꯩ ꯌꯥꯔꯦ, ꯁꯤꯖꯤꯟꯅꯔꯒꯦ" ꯈꯟꯕꯗꯤ ꯅꯠꯇꯕꯀꯣ, ꯑꯣꯏꯅꯕ ꯀꯩꯕꯣꯏ, "ꯀꯥꯆꯥ, ꯑꯩ ꯆꯥꯔꯥ, ꯀꯩꯅꯣꯔꯥ, ꯏꯁꯤꯡ ꯑꯁꯥꯕ ꯊꯛꯀꯦ" ꯁꯤꯅꯦꯕ꯫ ꯉꯁꯥꯏ ꯃꯥꯗꯤ ꯆꯥꯛꯇꯣ ꯂꯥꯝꯈꯠꯂꯛꯑꯕ, ꯋꯥꯇꯔ ꯕꯦꯒ ꯍꯥꯞꯄꯗꯤ ꯈꯤꯇꯪꯁꯨ ꯐꯔꯛꯄ, ꯌꯦꯛꯄ ꯈꯤꯇꯪꯗꯤ ꯐꯔꯛꯄ, ꯃꯆꯤ ꯂꯦꯡꯕ ꯈꯨꯗꯤꯡꯒꯤꯗꯤ ꯌꯦꯛꯄ ꯑꯃ ꯂꯩꯗꯥꯏꯅꯦ꯫ ꯑꯗ "ꯆꯥ ꯑꯣꯏꯅ ꯊꯛꯀꯦꯔꯥ, ꯏꯁꯤꯡ ꯑꯁꯥꯕ ꯑꯣꯏꯅ ꯇꯧꯔꯣꯔꯥ?" ꯍꯥꯏꯔꯒ, "ꯆꯥ ꯂꯩꯔꯒꯗꯤ ꯆꯥ ꯊꯛꯀꯦ" ꯁꯤꯅꯦꯕ꯫ ꯑꯗ ꯆꯥꯁꯤꯗꯤ ꯀꯥꯆꯥꯁꯤꯅ ꯂꯣꯟꯕ ꯏꯀꯥꯏꯔꯕ ꯈꯪꯗꯦ, ꯃꯥ ꯍꯣꯇꯦꯜꯗꯒꯤ ꯆꯠꯂꯒ ꯂꯩꯔꯛꯑꯦ꯫ ꯅꯨꯡꯗꯥꯡ ꯋꯥꯏꯔꯝꯅꯤꯅ ꯆꯉꯥꯡ ꯇꯧꯔꯝꯃꯦ꯫ ꯆꯉꯥꯡꯅꯦ, ꯑꯗꯨꯒ ꯕꯣꯔꯥ ꯈꯔꯒ ꯂꯩꯕꯖꯥꯠꯅꯤ꯫ ꯕꯣꯔꯥꯁꯦ ꯆꯥꯎꯁꯤꯅꯦ, "ꯕꯣꯔꯥ ꯑꯩ ꯆꯥꯁꯜꯂꯣꯏꯒꯦ, ꯑꯩ ꯁꯤ ꯆꯥꯕ ꯌꯥꯗꯦ, ꯑꯩ ꯁꯨꯝ ꯀꯥꯟ ꯇꯧꯔꯤꯀꯥꯟꯗꯗꯤ ꯆꯥꯛꯀ ꯊꯨꯝꯒ ꯑꯂꯨꯒ, ꯑꯗꯒꯤ ꯉꯥ ꯂꯩꯔꯒꯅ ꯉꯥꯒ ꯆꯥꯏ, ꯉꯥ ꯌꯥꯎꯗ꯭ꯔꯒꯅ ꯑꯂꯨ ꯈꯛꯇꯪꯒ ꯑꯣꯏꯔꯁꯨ ꯆꯥꯏꯌꯦ" ꯁꯤꯅꯦꯕ꯫ ꯑꯗꯒꯤ ꯆꯥꯛ ꯂꯣꯏꯔꯦꯅ ꯃꯅꯦꯝꯕꯣꯛꯅ ꯍꯥꯏꯔꯛꯄ ꯀꯥꯟꯁꯤꯗ ꯍꯦꯟꯖꯥꯡꯁꯤꯅ ꯅꯨꯃꯤꯠꯇꯣ ꯀꯩꯅꯣꯝ ꯊꯣꯡꯉꯝꯃꯦ ꯍꯥꯏꯌꯦ꯫ ꯍꯋꯥꯏꯔꯥ? ꯍꯋꯥꯏꯗꯨꯁꯨ ꯑꯩꯈꯣꯏ ꯆꯨꯝꯅꯒꯤ ꯍꯋꯥꯏ ꯅꯠꯇꯕꯤ ꯑꯃ ꯃꯀꯨ ꯈꯣꯛꯑ ꯆꯥ ꯌꯥꯕꯤ ꯍꯋꯥꯏꯗꯣ ꯊꯣꯡꯉꯝꯕꯖꯥꯠꯅꯤꯗ꯫ ꯑꯗꯨ ꯊꯣꯡꯉꯝꯕꯗ ꯁꯤꯕꯨ ꯀꯅꯥ ꯆꯥꯗꯣꯏꯅꯣ ꯈꯣꯠꯇꯣꯏꯅꯣꯅ ꯀꯥꯆꯥꯁꯤꯅ ꯌꯦꯔꯨꯝꯒꯁꯦ ꯈꯨꯗꯛꯇ ꯐꯥꯝꯒꯤꯗꯣ ꯂꯩꯔꯨꯔꯒ ꯂꯨꯄꯥ 20ꯒꯤꯔ ꯀꯩꯅꯣ ꯂꯩꯔꯨꯏ ꯍꯥꯏ ꯃꯇꯝꯗ 20ꯒꯤ ꯑꯍꯨꯝꯒ ꯇꯧꯋꯦ ꯍꯥꯏꯕ꯫ ꯂꯨꯄꯥ 20ꯒꯤ ꯂꯩꯔꯨꯔꯒ ꯑꯂꯨꯒ ꯀꯥꯝꯃꯒ ꯍꯣꯕꯦ ꯍꯣꯕꯦꯒ ꯃꯥꯒꯤ ꯄꯤꯖꯕꯤ ꯍꯥꯏꯕꯀꯣ, ꯏꯅꯝ ꯕꯦꯝꯃꯒꯤ꯫ ꯑꯁꯤꯗ ꯌꯥꯝ ꯅꯨꯡꯁꯤꯕꯗꯣ ꯏꯅꯝ ꯕꯦꯝꯃꯁꯦ꯫ ꯁꯤꯅ ꯑꯃꯨꯛ ꯅꯨꯡꯁꯤꯕꯒꯤ ꯄꯤꯅꯤ ꯇꯥꯔꯛꯏꯁꯦ, ꯈꯪꯕ꯭ꯔꯥ? ꯅꯣꯡꯃꯇꯗ ꯂꯣꯏ ꯅꯨꯡꯁꯤꯅ ꯊꯣꯛꯈꯤꯕꯗꯣ꯫ ꯅꯍꯥꯟꯈꯩꯅ ꯀꯩꯝꯇ ꯅꯨꯡꯁꯤꯗ꯭ꯔꯒ ꯐꯨꯁꯨ ꯐꯨꯕꯤꯔꯒ꯫ ꯁꯤꯗꯒꯤ ꯅꯨꯡꯁꯤꯕꯗꯣ ꯅꯨꯡꯁꯤꯅꯔꯦ꯫ ꯆꯥꯛꯀꯗꯤ ꯏꯟꯕꯤ ꯈꯣꯠꯄꯤꯗꯅ ꯇꯧꯕ ꯅꯠꯇꯦ꯫ ꯀꯥꯁꯥꯁꯤꯅ ꯆꯥꯎꯑꯣ ꯇꯧꯔ ꯏꯁꯤꯡ ꯑꯁꯥꯕ ꯊꯛꯑ ꯃꯥꯁꯦ ꯅꯨꯡꯉꯥꯏꯅ ꯄꯣꯊꯥꯔꯦ꯫ ꯋꯥꯈꯜꯁꯦ ꯑꯔꯣꯏꯕꯤꯗ ꯅꯨꯡꯉꯥꯏ꯫ ꯀꯥꯁꯥꯁꯤꯅ ꯑꯁꯣꯝ ꯅꯥꯀꯟꯗꯒ ꯇꯨꯝꯈꯤꯕꯁꯦ ꯌꯦꯡꯉꯒ ꯅꯣꯛꯍꯧꯕꯤꯗꯣ꯫ ꯑꯗꯨꯒ ꯇꯧꯋꯦ ꯍꯥꯏ ꯏꯅꯝ ꯕꯦꯝꯃꯁꯦ꯫ ꯁꯤꯒꯤ ꯍꯦꯛ ꯅꯨꯃꯤꯠꯇꯒꯤ ꯀꯥꯆꯥꯒ ꯏꯅꯝ ꯕꯦꯝꯃꯒꯁꯦ ꯈꯔ ꯈꯔ ꯇꯧꯔ ꯈꯣꯟꯗꯥꯅꯕ ꯍꯧꯔꯛꯑꯦ꯫ ꯑꯗꯩ ꯍꯧꯔꯛꯄꯗꯒꯤ ꯑꯗꯨꯝ ꯈꯔ ꯈꯔ ꯃꯇꯩ ꯃꯅꯥꯎ ꯑꯣꯏꯕꯒꯤ ꯃꯔꯤ ꯊꯝꯅꯤꯡꯕꯒꯤ ꯈꯣꯠꯅꯤꯡꯕꯒꯤ ꯀꯥꯆꯥꯁꯤꯅ ꯍꯦꯛ ꯍꯦꯛ ꯍꯥꯏꯕꯗꯣ, ꯑꯉꯥꯡꯁꯨ ꯅꯠꯇ꯭ꯔꯦ, ꯃꯤꯅꯁꯨ ꯑꯉꯥꯡ ꯑꯗꯨꯝ ꯊꯥꯒꯤ ꯄꯦꯔꯠ ꯂꯥꯛꯄ ꯈꯣꯠꯄꯗ "ꯑꯉꯥꯡ ꯌꯥꯎꯅꯕ ꯇꯧ, ꯏꯅꯝ ꯕꯦꯝꯃꯁꯨ ꯆꯍꯤꯗꯣ ꯄꯪꯅꯧ ꯅꯧꯕ ꯅꯠꯇ꯭ꯔꯕꯅꯤꯅ ꯈꯣꯠꯇ꯭ꯔꯕꯅꯤꯅ" ꯍꯥꯏꯔꯒ ꯀꯥꯆꯥꯁꯨ ꯑꯗꯨꯝ ꯏꯀꯥꯏ ꯈꯪꯗꯕꯗꯣ, ꯅꯨꯄꯥꯅ ꯑꯗꯨꯝ ꯏꯀꯥꯏ ꯈꯪꯗꯕ ꯑꯣꯏꯕꯗꯣꯀꯣ, ꯍꯥꯏꯕꯗꯤ ꯍꯤꯗꯥꯛ ꯀꯩꯀꯥꯒ ꯉꯥꯎꯁꯟꯕꯅꯤꯅ ꯃꯤꯅ ꯑꯩꯁꯦ ꯀꯩꯅꯣ, ꯍꯟꯗꯤ ꯍꯟꯅꯨꯔꯦ, ꯍꯧꯖꯤꯛꯐꯥꯎ ꯃꯄꯥ ꯑꯣꯏꯕ ꯉꯝꯗꯦ ꯈꯣꯠꯇꯦ ꯍꯥꯏ, ꯗꯥꯛꯇꯔꯗ ꯌꯦꯡꯊꯣꯛꯎꯒꯅ ꯍꯥꯏ, ꯑꯩ ꯏꯀꯥꯏ ꯈꯪꯕ꯭ꯔꯥ ꯀꯥꯏꯅꯒ ꯁꯨꯃꯥꯏꯅꯒ ꯍꯥꯏꯕꯀꯣ ꯏꯅꯝ ꯕꯦꯝꯃꯁꯤꯗ꯫ ꯏꯅꯝ ꯕꯦꯝꯃꯁꯤ ꯏꯀꯥꯏ, ꯃꯃꯥꯏ ꯃꯤꯠꯀ ꯉꯥꯡꯁꯪ ꯉꯥꯡꯈꯠꯂꯤ ꯈꯪꯕ꯭ꯔꯥ? ꯍꯥꯏꯕꯗꯤ ꯃꯥꯗꯤ ꯍꯤꯗꯥꯛ ꯉꯥꯎꯔ ꯉꯥꯡꯉꯛꯏꯅꯤ, ꯑꯗꯨꯒ ꯏꯅꯝ ꯕꯦꯝꯃꯅ ꯆꯨꯝꯅ ꯀꯩꯝꯇ ꯆꯥꯗꯕꯤꯗ ꯂꯩꯌꯦꯅ ꯏꯀꯥꯏꯖꯕꯗꯣ꯫ ꯑꯗ ꯈꯔ ꯈꯔ ꯍꯥꯏꯕ ꯍꯧꯋꯤ, "ꯍꯤꯗꯥꯛꯇꯣ ꯌꯥꯝ ꯇꯣꯏꯅ ꯇꯣꯏꯅ ꯊꯛꯀꯅꯨ, ꯅꯁꯥ ꯁꯣꯛꯀꯅꯤ ꯅꯪ", ꯍꯥꯏꯕꯖꯥꯠꯅꯤꯗ꯫ ꯍꯣꯏ, ꯍꯣꯏꯗꯤ ꯍꯥꯏ, ꯆꯞꯇꯤ ꯂꯦꯞꯇꯦ, ꯑꯗꯨꯝ ꯍꯩꯅꯈꯤꯕ ꯄꯣꯠꯁꯛ ꯑꯣꯏꯕꯅꯤꯅ ꯊꯥꯗꯣꯛꯄ ꯉꯝꯗꯕꯗꯣ ꯉꯝꯗꯦ ꯍꯥꯏ꯫ ꯑꯗꯒꯤ ꯁꯤꯗꯒꯤ ꯑꯗꯨꯝ ꯀꯩꯅꯣ ꯑꯣꯏꯔꯕꯅꯤꯅ, ꯃꯇꯩ ꯃꯅꯥꯎ ꯑꯣꯏꯔꯕꯅꯤꯅ ꯑꯗꯨꯝ ꯏꯅꯝ ꯕꯦꯝꯃꯅ ꯌꯥꯅꯤꯡꯉꯁꯨ ꯌꯥꯅꯤꯡꯗ꯭ꯔꯁꯨ ꯀꯥꯆꯥꯅ ꯑꯗꯨꯝ ꯀꯩꯅꯣ ꯇꯧꯔꯦꯕꯀꯣ, ꯀꯩꯅꯣ ꯑꯣꯏꯅꯕ, ꯑꯉꯥꯡꯁꯦ ꯊꯨꯅ ꯑꯣꯏꯅꯕ ꯍꯤꯗꯥꯛ ꯒꯨꯂꯤꯒ ꯑꯗꯨꯝ ꯆꯥꯔꯦ꯫ ꯆꯥꯔꯒ ꯏꯅꯝ ꯕꯦꯝꯃꯁꯦ ꯑꯣꯏꯔꯦꯀꯣ, ꯑꯉꯥꯡꯁꯦ ꯑꯣꯏꯔꯦ꯫ ꯑꯣꯏꯔꯀꯥꯟꯁꯤꯗ ꯌꯨꯗꯤ ꯑꯗꯨꯝ ꯈꯔ ꯈꯔ ꯑꯗꯨꯝ ꯊꯛꯑꯦ ꯀꯥꯆꯥꯁꯦ꯫ ꯁꯥꯎꯅꯤꯡꯕꯗꯣ ꯈꯪꯕ꯭ꯔꯥ? ꯉꯁꯥꯏꯒꯤ ꯊꯛꯀꯅꯨ ꯍꯥꯏꯔꯒ ꯍꯩꯅꯈꯤꯕꯅꯤꯅ ꯊꯥꯗꯣꯛꯄ ꯉꯝꯗꯕ, ꯑꯗꯩ ꯃꯁꯥꯁꯨ ꯉꯝꯗꯦ, ꯃꯧꯕ ꯈꯣꯠꯄꯒ ꯈꯔ ꯃꯧꯕ ꯈꯣꯠꯄ, ꯆꯥꯕ ꯌꯥꯗꯕ ꯈꯣꯠꯇꯕ ꯇꯧꯋꯦ ꯍꯥꯏ ꯏꯅꯝ ꯕꯦꯝꯃꯁꯦ꯫ ꯇꯧꯕꯅꯤꯅꯅꯦ, ꯑꯁ, ꯀꯩꯅꯣ, ꯄꯩꯁꯥ ꯂꯩꯒꯦꯔꯥ ꯂꯩꯔꯣꯏꯔꯥ, ꯀꯩꯅꯣꯗ ꯑꯣꯏꯔꯁꯨ, ꯑꯪꯒꯨꯔꯗ ꯑꯣꯏꯔꯁꯨ ꯈꯖꯤꯛꯇꯪ, ꯑꯗꯒꯤ ꯀꯤꯁꯃꯤꯁꯇ ꯑꯣꯏꯔꯁꯨ ꯈꯖꯤꯛꯇꯪ, ꯌꯥꯝꯗ꯭ꯔꯁꯨ ꯈꯖꯤꯛ ꯈꯖꯤꯛ ꯆꯥꯎ ꯆꯥꯎ ꯍꯥꯏꯕꯒꯤ, ꯀꯩꯅꯣ ꯇꯧꯕꯒꯤ, ꯃꯥꯒꯤꯗꯃꯛꯇ ꯃꯥꯒꯤ ꯄ꯭ꯔꯗꯛ ꯑꯃ ꯊꯣꯛꯂꯛꯇꯧꯔꯕꯅꯤꯅ ꯌꯥꯝ ꯀꯩꯅꯣ ꯇꯧꯖꯕꯗꯣ, ꯌꯥꯝ ꯐꯍꯟꯅꯤꯡꯕꯗꯣꯀꯣ꯫ ꯁꯤꯅꯤ ꯍꯅꯨꯕ ꯂꯤꯔꯒ ꯂꯨꯍꯣꯡꯕ ꯂꯨꯍꯣꯡꯕꯤꯁꯤꯡꯁꯦ ꯔꯣꯃꯥꯟꯁꯁꯦ ꯃꯣꯏꯅ ꯍꯦꯛꯇ ꯃꯅꯤꯡ ꯋꯥꯏꯗ ꯍꯦꯛꯇ ꯅꯩꯈꯠꯂꯛꯑꯦ ꯍꯥꯏꯁꯦ ꯁꯤꯁꯤꯅꯦꯕ꯫ ꯅꯣꯛꯅꯤꯡꯉꯦ꯫ ꯑꯗ ꯑꯗꯨꯝ ꯂꯩꯔꯒ ꯄꯤꯖꯕꯤ ꯈꯣꯠꯄꯤ ꯇꯧꯋꯦ꯫ ꯑꯗꯒꯤ ꯏꯅꯝ ꯕꯦꯝꯃꯅ ꯌꯥꯝ ꯄꯥꯝꯖꯕ ꯌꯦꯔꯨꯝ ꯕꯣꯔꯥꯁꯦ ꯆꯥꯅꯤꯡꯉꯦ ꯍꯥꯏꯗꯣꯏꯅꯦꯕ꯫ ꯑꯗ ꯆꯥꯅꯤꯡꯉꯦ, ꯑꯩ ꯌꯦꯔꯨꯝ ꯕꯣꯔꯥꯁꯦ ꯌꯥꯝ ꯄꯥꯝꯃꯦꯒ ꯍꯥꯏꯕꯁꯦ, ꯌꯦꯔꯨꯝ ꯕꯣꯔꯥ ꯂꯩꯔꯛꯇꯣꯏꯅꯦ꯫ ꯂꯩꯔ ꯐꯪꯗ꯭ꯔꯀꯥꯟꯗ ꯆꯥꯅꯤꯡꯉꯦꯒ ꯍꯥꯏꯕꯁꯦ ꯊꯑꯣꯏꯅ ꯀꯩꯅꯣ ꯀꯥꯆꯥꯁꯤꯅ ꯍꯧꯗꯣꯏꯕ꯫ ꯌꯦꯔꯨꯝꯁꯦ ꯂꯩꯔꯨꯔꯅꯤꯀꯣ꯫ ꯌꯦꯔꯨꯝꯁꯦ ꯂꯩꯔꯨꯔꯒ ꯀꯩꯅꯣ ꯇꯧꯗꯣꯏꯕ, ꯃꯔꯣꯏ ꯑꯃꯅꯤ ꯇꯧꯔ ꯕꯦꯁꯣꯟꯒꯁꯦ ꯊꯤꯠꯂꯒ ꯃꯥꯒꯤꯗꯃꯛꯇ ꯍꯧꯔꯒꯅꯦ ꯑꯗꯨꯝ ꯆꯥꯗꯣꯏꯕ꯫ ꯌꯦꯔꯨꯝ ꯑꯐꯨꯠꯄ ꯑꯗꯨꯝ ꯆꯥꯔꯁꯨ ꯌꯥꯕꯗꯣ ꯌꯦꯔꯨꯝ ꯕꯣꯔꯥ ꯆꯥꯅꯤꯡꯉꯦ ꯍꯥꯏꯕꯒꯤ ꯄꯤꯖꯗꯅꯒ ꯇꯧꯋꯦ꯫ ꯌꯥꯝ ꯅꯨꯡꯁꯤꯅꯩꯌꯦ꯫ ꯁꯤꯗꯒꯤ ꯑꯗꯨꯝ ꯐꯖꯅ ꯅꯨꯡꯁꯤꯅꯔꯒ ꯀꯩꯅꯣ ꯇꯧꯔꯦ꯫ ꯃꯣꯏꯁꯦ ꯃꯆꯥꯅꯨꯄꯥ ꯑꯃ ꯌꯥꯎꯔꯦ꯫ ꯃꯆꯥꯅꯨꯄꯥ ꯑꯃ ꯌꯥꯎꯔꯒ ꯍꯧꯖꯤꯛ ꯌꯥꯝ ꯅꯨꯡꯁꯤꯅꯅ ꯂꯩꯔꯤ꯫ ꯏꯅꯝ ꯕꯦꯝꯃꯅ ꯈꯤꯇꯪ ꯅꯨꯡꯉꯥꯏꯇꯕ ꯍꯥꯏꯔꯒꯗꯤ ꯀꯥꯆꯥꯁꯦ ꯌꯨ ꯈꯔ ꯈꯔ ꯊꯛꯑꯦꯕꯀꯣ꯫ ꯀꯥꯆꯥꯁꯤꯁꯨ ꯊꯛꯑꯣꯏꯒꯦ ꯍꯥꯏꯔꯒꯁꯨ ꯑꯗꯨꯝ ꯊꯛꯄꯤ, ꯀꯞꯇꯅ ꯈꯣꯠꯇꯅ ꯈꯠꯅ ꯆꯩꯅꯕꯁꯨ ꯌꯥꯝ ꯌꯥꯎꯈꯤ ꯍꯥꯏ꯫ ꯐꯨꯕꯗꯤ ꯁꯨꯡꯐꯨ ꯐꯨꯗ꯭ꯔꯦ ꯍꯥꯏ ꯀꯥꯆꯥꯁꯤꯅ꯫ ꯑꯗ ꯏꯅꯝ ꯕꯦꯝꯃꯁꯨ ꯃꯆꯤꯟꯒꯁꯦ ꯀꯜꯂꯦ ꯍꯥꯏꯌꯦꯕꯀꯣ, ꯈꯨꯝꯇꯠꯄꯤꯗꯣ ꯍꯦꯛꯇ ꯇꯧꯋꯦ ꯍꯥꯏ꯫ ꯀꯥꯆꯥꯅꯒ ꯍꯥꯏ, "ꯅꯧꯔꯤꯉꯩꯗ ꯅꯆꯤꯟꯒ ꯈꯨꯝꯗꯦ, ꯍꯧꯖꯤꯛ ꯅꯆꯤꯟ ꯄꯪꯈꯨꯝ ꯈꯨꯝꯃꯤ, ꯅꯪ ꯐꯨꯔꯛꯀꯅꯤꯀꯣ, ꯐꯨꯔꯛꯀꯅꯤꯀꯣ" ꯍꯥꯏ꯫ "ꯐꯨꯔꯔꯣꯏꯒꯦ, ꯋꯥꯁꯛꯈ꯭ꯔꯕ ꯈꯪꯗꯦꯌꯦ꯫ ꯐꯨꯒꯦ ꯇꯧꯕꯁꯦ ꯅꯪꯀꯣ" ꯍꯥꯏ ꯄ꯭ꯔꯞ ꯄ꯭ꯔꯞꯀ ꯆꯪꯁꯤꯜꯂꯒ ꯐꯛꯂꯥꯡꯗ ꯑꯩꯅ ꯀꯤꯟꯅ ꯕꯣꯛ ꯕꯣꯛꯀ ꯊꯤꯟꯕꯤ, ꯃꯈꯨꯠꯇꯪ ꯅꯥꯔ ꯇꯣꯛꯄꯤ ꯇꯧꯏꯌꯦ ꯀꯥꯆꯥꯁꯦ, ꯈꯪꯕ꯭ꯔꯥ? ꯑꯗ ꯏꯅꯝ ꯕꯦꯝꯃꯁꯦ ꯑꯃꯨꯛꯁꯨ ꯅꯨꯡꯉꯥꯏꯇꯦ ꯍꯥꯏꯕ꯫ ꯑꯗꯣ ꯂꯨꯅ ꯇꯧꯕ ꯍꯦꯟꯃꯟꯕꯒꯤ ꯏꯅꯝ ꯕꯦꯝꯃꯁꯤꯁꯨ ꯑꯗꯨꯝ ꯈꯔ ꯑꯗꯨꯝ ꯅꯥꯎ ꯆꯥꯎꯖꯕꯤ ꯇꯧꯋꯦ ꯍꯥꯏꯌꯦ ꯍꯧꯖꯤꯛꯁꯦ꯫ ꯐꯖꯅ ꯅꯨꯡꯁꯤꯅꯅ ꯂꯩꯃꯤꯟꯅꯔꯦ꯫ ꯑꯗꯩ ꯏꯅꯝ ꯕꯦꯝꯃꯁꯨ ꯑꯉꯥꯡ ꯑꯃ ꯌꯥꯎꯔꯕꯅꯤꯅ ꯃꯥꯒꯤ ꯔꯥꯅꯤ ꯐꯤ ꯁꯥꯕꯗꯣ ꯃꯈꯥ ꯆꯠꯊꯩ꯫ ꯀꯥꯆꯥꯅ ꯊꯣꯛꯄ ꯄꯩꯁꯥ ꯈꯛꯇꯅꯗꯤ ꯑꯣꯏꯔꯣꯏ꯫ ꯑꯗꯩ ꯍꯤꯗꯥꯛꯁꯨ ꯑꯗꯨꯝ ꯊꯛꯄꯅꯤꯅ ꯃꯄꯨꯔꯣꯏꯕꯁꯦ ꯌꯥꯝ ꯀꯨꯏꯅꯗꯤ ꯄꯨꯟꯁꯤ ꯅꯨꯡꯁꯥꯡꯅ ꯂꯩꯍꯟꯅꯤꯡꯉꯤ꯫ ꯀꯔꯝꯕ ꯃꯇꯝꯗ ꯃꯄꯨꯔꯣꯏꯕꯁꯦ ꯍꯤꯗꯥꯛꯀ ꯊꯛꯇꯕ ꯃꯤꯁꯛ ꯑꯃ ꯑꯣꯏꯔꯛꯀꯗꯣꯏꯅꯣꯅ ꯈꯜꯂꯒ ꯏꯁꯣꯔꯗ ꯊꯧꯅꯤꯖꯔꯒ ꯂꯩꯔꯤ ꯍꯥꯏꯌꯦ꯫ ꯁꯤꯗ ꯑꯩꯉꯣꯟꯗ ꯋꯥꯔꯤ ꯊꯥꯕꯤꯔꯛꯄꯁꯦ, ꯋꯥꯔꯤ ꯄꯥꯎ ꯇꯝꯃꯛꯄ ꯃꯇꯝꯗꯗꯤ ꯑꯩꯈꯣꯏ ꯍꯧꯖꯤꯛꯀꯤ ꯏꯕꯨꯡꯁꯤꯅ ꯑꯃ, ꯑꯗꯩ ꯏꯅꯝ ꯕꯦꯝꯃꯁꯤꯅ ꯑꯃ ꯇꯝꯃꯛꯑꯦꯕꯀꯣ꯫ ꯃꯣꯏꯕꯥꯅꯤꯁꯦ ꯑꯩꯒꯤ ꯋꯥꯔꯤꯁꯦ ꯇꯥꯕꯤꯕꯖꯥꯠꯅꯤ, ꯇꯥꯕꯤꯔꯒ ꯍꯥꯞꯅꯤꯡꯕꯗꯣ, ꯀꯥꯆꯥꯁꯤꯅ ꯍꯥꯟꯅ ꯍꯥꯞꯁꯦꯅ ꯍꯥꯏꯕꯖꯥꯠꯅꯤꯗ꯫ ꯑꯗ ꯏꯅꯝ ꯕꯦꯝꯃꯁꯦ ꯍꯥꯟꯅ "ꯑꯁ, ꯇꯜꯂꯤ, ꯇꯜꯂꯤ" ꯍꯥꯏ, ꯍꯥꯞꯁꯤ, ꯍꯥꯞꯁꯦꯅ ꯍꯥꯏꯕꯗꯒꯤ, ꯍꯥꯞꯅꯤꯡꯕꯗꯒꯤ ꯏꯅꯝ ꯕꯦꯝꯃꯅꯁꯨ ꯃꯥꯒꯤ ꯑꯣꯏꯕ ꯋꯥꯔꯤꯗꯣ ꯃꯇꯦꯛ ꯈꯔ ꯍꯥꯞꯆꯔꯛꯄꯅꯤ꯫ ꯃꯌꯥꯝꯅꯁꯨ ꯋꯥꯔꯤꯁꯦ ꯇꯥꯕꯗ ꯉꯁꯤꯒꯤꯁꯤꯅ ꯈꯔ ꯅꯨꯡꯉꯥꯏꯔꯝꯒꯅꯤꯅ ꯈꯜꯂꯤ, ꯍꯥꯏꯗꯤ ꯅꯥꯀꯟ ꯑꯅꯤꯃꯛꯀꯤ ꯋꯥꯔꯤꯁꯦ ꯌꯥꯎꯕꯅꯤꯅꯀꯣ꯫ ꯁꯤꯅꯤ ꯉꯁꯤꯒꯤꯗꯤ ꯋꯥꯔꯤꯁꯦ ꯁꯤꯗ ꯂꯣꯏꯁꯤꯟꯖꯔꯒꯦ꯫ ꯁꯣꯏꯈꯤ ꯂꯥꯟꯈꯤꯕ ꯈꯨꯗꯤꯡꯃꯛ ꯃꯌꯥꯝꯅ ꯍꯥꯟꯅꯒꯨꯝꯅ ꯉꯥꯛꯄꯤꯕꯒꯨꯝ ꯉꯁꯤꯁꯨ ꯉꯥꯛꯄꯤꯌꯨ꯫